ꯑꯍꯥꯟꯕꯃꯛꯇꯅꯦ ꯉꯁꯤꯒꯤ ꯂꯥꯟꯊꯣꯛꯆꯔꯤꯕ ꯏꯟꯇꯔꯇꯦꯟꯃꯦꯟ ꯄ꯭ꯔꯣꯒ꯭ꯔꯥꯝ ꯀꯅꯥꯅ ꯉꯝꯃꯤ ꯌꯦꯡꯉꯁꯤ꯫ ꯊꯧꯔꯝ ꯑꯁꯤꯕꯨ ꯁꯔꯨꯛ ꯌꯥꯕꯤꯔꯤꯕ ꯄꯨꯝꯅꯃꯛꯄꯨ ꯅꯆꯦ ꯑꯣꯂꯤꯅꯤꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯒꯤꯅꯦ ꯑꯩꯈꯣꯏꯒꯤ ꯂꯥꯟꯊꯣꯛꯆꯔꯤꯕ ꯊꯧꯔꯝ ꯑꯁꯤꯗ ꯁꯤꯖꯤꯟꯅꯖꯔꯤꯕ ꯅꯝꯕꯔ 7005707808꯫ ꯑꯃꯨꯛꯀ ꯍꯟꯅꯅꯦ, 7005707808 ꯍꯥꯏꯔꯤꯕ ꯅꯝꯕꯔ ꯑꯁꯤꯗꯅꯦ ꯀꯣꯜ ꯇꯧꯕꯤꯗꯅꯅꯦ ꯉꯁꯤꯒꯤ ꯂꯥꯟꯊꯣꯛꯆꯔꯤꯕ ꯏꯟꯇꯔꯇꯦꯟꯃꯦꯟ ꯄ꯭ꯔꯣꯒ꯭ꯔꯥꯝ ꯊꯧꯔꯝ ꯁꯔꯨꯛ ꯌꯥꯃꯤꯟꯅꯁꯤ꯫ ꯂꯥꯟꯊꯣꯛꯆꯔꯤꯕ ꯊꯧꯔꯝ ꯑꯁꯤ ꯄ꯭ꯂꯦꯠꯐꯣꯝ ꯅꯤꯄꯥꯟꯗ ꯈꯣꯟꯖꯦꯜ ꯑꯣꯏꯅ ꯑꯃꯗꯤ ꯃꯤꯠꯌꯦꯡ ꯇꯥꯕ ꯐꯪꯕꯤꯒꯅꯤ꯫ ꯈꯣꯟꯖꯦꯜ ꯑꯣꯏꯅ 90.0 ꯋꯥꯍꯣꯡ ꯔꯦꯗꯤꯑꯣ, ꯈꯨꯠꯁꯦꯝ ꯔꯦꯗꯤꯑꯣ, ꯃꯅꯤꯄꯨꯔ ꯑꯣꯟꯂꯥꯏꯟ ꯔꯦꯗꯤꯑꯣ, ꯚꯤꯖꯨꯋꯦꯜꯗ ꯑꯥꯏꯁꯀꯣꯝ ꯍꯣꯝ ꯆꯦꯅꯦꯜ 129, ꯏꯂꯥꯏꯠ TV, SKTV, GTPL ꯑꯃꯗꯤ ꯗꯥꯏꯃꯟ TVꯒꯤꯅꯦ, ꯐꯦꯁꯕꯨꯛꯅꯦ, ꯋꯥꯍꯣꯡ ꯔꯦꯗꯤꯑꯣꯒꯤ ꯌꯨꯇꯨꯕꯇꯒꯅꯦ ꯊꯧꯔꯝ ꯑꯁꯤ ꯁꯔꯨꯛ ꯌꯥꯕ ꯐꯪꯕꯤꯒꯅꯤ꯫ ꯉꯁꯤꯗꯤ ꯈꯔ ꯂꯥꯡꯉꯛꯀꯗꯧꯔꯤ꯫ ꯇꯧꯕꯇꯕꯨꯅꯦ, ꯍꯛꯆꯥꯡꯁꯦ ꯀꯣꯛ ꯆꯤꯛꯄꯅꯗꯤ ꯂꯣꯏꯔꯦ, ꯂꯣꯛꯁꯨ ꯈꯨꯔꯤꯕꯅꯤ ꯑꯩꯁꯦ꯫ ꯅꯆꯦ ꯑꯁꯤ ꯉꯁꯤꯁꯦ ꯐꯖꯅ ꯀꯦꯊꯔ ꯊꯣꯛꯂꯛꯀꯦ ꯈꯟꯕꯅꯤ꯫ ꯅꯆꯦ ꯑꯁꯤ ꯐꯖꯅ ꯀꯦꯊꯔ ꯊꯣꯛꯂꯛꯀꯦ ꯈꯟꯕ ꯃꯤꯀꯨꯞꯁꯤꯗꯅꯦ, ꯀꯔꯤ ꯃꯍꯥꯒꯤ ꯀꯩꯅꯣꯗꯣ, ꯍꯧꯖꯤꯛꯀꯥꯟꯒꯤ ꯂꯥꯏꯅꯥꯗꯣ ꯅꯥꯗꯅꯅꯦ, ꯂꯣꯛ ꯂꯥꯏꯍꯧ ꯌꯥꯝ ꯀꯟꯅ ꯇꯧꯗꯅ ꯍꯣꯁꯄꯤꯇꯥꯜꯗ ꯃꯤ ꯌꯥꯝꯅ ꯆꯤꯜꯂꯦꯌꯦ ꯍꯧꯖꯤꯛꯁꯦ꯫ ꯑꯗꯨꯅꯅꯦ, ꯂꯣꯛꯁꯨ ꯊꯨꯡꯉꯤꯕꯅꯤꯅꯦ ꯅꯆꯦꯅ ꯀꯦꯔꯨꯔꯤꯁꯦ꯫ ꯀꯔꯤꯅꯣ ꯑꯩ ꯒ꯭ꯌꯥꯟ ꯃꯦꯟ ꯇꯥꯗ꯭ꯔꯦ꯫ ꯑꯍꯥꯟꯕꯒꯤꯗꯤꯅꯦ ꯅꯃꯤꯡꯁꯤꯡꯗꯣ ꯆꯔ ꯄꯥꯔꯝꯃꯒꯦ, ꯑꯗꯨꯒ ꯉꯥꯏꯍꯥꯛ ꯂꯩꯔꯒ ꯄꯥꯔꯔꯣꯏ꯫ ꯑꯗꯨꯒ ꯅꯝꯕꯔ ꯑꯁꯤꯗ ꯁꯤꯖꯤꯟꯅꯖꯔꯤꯕ ꯅꯝꯕꯔ ꯍꯧꯖꯤꯛ ꯃꯌꯥꯝꯗ ꯂꯥꯎꯊꯣꯛꯈ꯭ꯔꯦꯗꯅ, ꯃꯌꯥꯝꯗ ꯂꯥꯎꯊꯣꯛꯈ꯭ꯔꯕꯅꯤꯅ, ꯀꯩꯅꯣꯅꯦ, ꯃꯥꯌꯦꯞ ꯀꯥꯏꯁꯦ ꯄꯥꯏꯒꯦ ꯇꯧꯔꯤꯁꯤꯕꯣ? ꯑꯩꯁꯦ ꯋꯥ ꯉꯥꯡꯕ ꯌꯥꯝ ꯋꯥꯏ꯫ ꯑꯗꯨꯅꯅꯦ, ꯋꯥꯔꯤ ꯂꯤꯒꯦ ꯉꯁꯤꯗꯤ꯫ ꯁꯥꯕꯤꯇ꯭ꯔꯤ, ꯇꯥꯎꯔꯦꯝ ꯏꯆꯟ, ꯔꯣꯁꯣꯄꯇꯤ ꯗꯦꯕꯤ ꯑꯙꯤꯀꯥꯔꯤ ꯃꯌꯨꯝ, ꯁꯥꯔ ꯃꯤꯁ ꯑꯣꯂꯤꯅꯤ ꯇꯔꯥꯝꯅ ꯑꯣꯛꯆꯔꯤ, ꯁꯥꯔ ꯑꯣꯂꯤꯅꯤ ꯒꯥꯏ꯫ ꯀꯩꯅꯣꯅꯦ ꯁꯤꯗꯤ? ꯆꯤꯡꯈꯩ, ꯆꯤꯡꯈꯩ, ꯅꯪ ꯎꯗ ꯀꯨꯏꯔꯦ, ꯅꯪ ꯀꯩꯗꯧꯔꯤ ꯅꯪ? ꯅꯍꯥꯟꯈꯩ ꯀꯗꯥꯏ ꯆꯠꯂꯨꯏ ꯅꯪ? ꯇꯥꯟꯖꯥꯁꯤꯗ ꯌꯥꯝ ꯈꯨꯅꯤꯡꯈ꯭ꯔ ꯄꯣꯠꯅꯤ꯫ May I promise I channel ꯒꯥꯏ꯫ ꯀꯩꯅꯣ? ꯏꯗꯤꯠꯁ ꯃꯅꯤꯄꯨꯔ꯫ ꯍꯥꯏ꯫ ꯄ꯭ꯔꯃꯣꯠ ꯍꯥꯏꯕꯅꯤꯍꯦ, ꯄ꯭ꯔꯣꯃꯤꯁ ꯍꯥꯏꯕ ꯅꯠꯇꯦꯍꯦ꯫ May I promote one channel꯫ ꯐꯔꯦ, ꯐꯔꯦ꯫ ꯑꯗꯨꯅ ꯉꯁꯤꯗꯤꯅꯦ, ꯇꯣꯏꯅ ꯀꯣꯜ ꯐꯪꯕꯁꯤꯡꯗꯣ ꯀꯣꯜ ꯇꯧꯔꯛꯀꯅꯨ, ꯅꯁꯝ ꯅꯅꯥ ꯂꯣꯏ ꯐꯣꯏꯗꯠꯀꯅꯤ꯫ ꯐꯪꯗ꯭ꯔꯤꯕꯁꯤꯡꯗꯣ ꯑꯃꯨꯛ ꯈꯨꯗꯣꯡꯆꯥ ꯄꯤꯁꯤ, ꯃꯈꯜ ꯃꯊꯦꯜꯒꯤ ꯇꯧꯁꯤ꯫ ꯀꯅꯥꯅ ꯉꯝꯃꯤ ꯌꯦꯡꯅꯁꯤ꯫ ꯄꯨꯡ 10ꯐꯥꯎ ꯏꯁꯩ ꯁꯛꯂꯛꯄ ꯑꯝꯇ ꯌꯥꯔꯣꯏ꯫ ꯀꯔꯤꯒꯨꯝꯕ ꯏꯁꯩ ꯁꯛꯂꯛꯀꯦ ꯈꯜꯂꯛꯄ ꯃꯤꯀꯨꯞꯇ ꯅꯈꯨꯗꯥꯡ ꯑꯅꯤꯗꯣ ꯄꯥꯏꯔꯒ ꯑꯩꯅ ꯐꯧꯕꯤ ꯍꯥꯏꯗꯣ ꯍꯥꯏꯅꯤ ꯅꯣꯏ ꯊꯣꯡꯒꯥꯟ ꯊꯣꯡꯒꯥꯟꯗꯨꯗ꯫ ꯏꯁꯩ ꯁꯛꯂꯛꯄ ꯑꯃꯠꯇ ꯌꯥꯔꯣꯏ ꯍꯧꯖꯤꯛ꯫ ꯍꯜꯂꯣ꯫ ꯍꯜꯂꯣ꯫ ꯅꯃꯤꯡ ꯀꯩ ꯀꯧꯏ? ꯁꯩꯇꯕꯇꯤ ꯀꯧꯋꯦ꯫ ꯁꯩꯇꯕꯇꯤ, ꯅꯪꯅ ꯐꯃꯨꯡꯗꯨꯗ ꯀꯩꯗꯧꯔꯤ? ꯉꯥꯛꯇꯪ ꯀꯨꯝꯃꯨꯗꯅ꯫ ꯀꯩꯅꯣ? ꯑꯩ ꯐꯃꯨꯡꯗ ꯂꯩꯇꯦ ꯀꯩꯅꯣ꯫ ꯀꯥꯏ ꯂꯩꯔꯤꯅꯣ? ꯍꯥ? ꯀꯗꯥꯏꯗ ꯂꯩꯔꯤꯅꯣ? ꯁꯣꯐꯥꯗ ꯐꯝꯃꯤꯌꯦ꯫ ꯁꯤ ꯑꯣꯏꯃꯥ꯫ ꯀꯔꯤ ꯏꯟꯖꯥꯡ ꯆꯥꯔꯦ, ꯁꯩꯇꯥ? ꯉꯁꯤꯕꯨ ꯉꯥ ꯊꯣꯡꯕ ꯆꯥꯏꯌꯦ꯫ ꯉꯥ ꯊꯣꯡꯕ? ꯉꯁꯤꯗꯤ ꯔꯦꯗꯤꯅꯤ, ꯁꯝꯒꯥꯏꯁꯦ ꯄꯨꯟꯖꯜꯂ ꯂꯩꯔꯤꯁꯨꯗ꯭ꯔꯥ? ꯃꯗꯨꯅ ꯉꯥ ꯊꯣꯡꯕ ꯆꯥꯔꯗꯤ ꯑꯍꯥꯎꯕ ꯑꯃꯁꯨ ꯆꯥꯕꯤꯔꯕꯅꯤꯅ ꯀꯔꯤ ꯎꯠꯇꯧꯔꯤ? ꯀꯔꯤ ꯎꯠꯇꯣꯔꯤꯒꯦꯕ? ꯈꯪꯗꯦꯅꯦ, ꯀꯔꯤ ꯎꯠꯁꯤꯒꯦ? ꯑꯗꯨꯅ ꯍꯦꯛ ꯐꯔꯦ, ꯑꯗꯨꯅ ꯍꯦꯛ ꯐꯔꯦ꯫ ꯏꯟꯇꯔꯇꯦꯟꯃꯦꯟ ꯄ꯭ꯔꯣꯒ꯭ꯔꯥꯝꯁꯤꯗ ꯐꯣꯟ ꯇꯧꯔꯛꯑꯒ ꯀꯔꯤ ꯎꯠꯇꯣꯏꯅꯣ ꯈꯪꯗꯦ꯫ ꯖꯒꯣꯏ ꯁꯥꯎ ꯅꯣꯏ ꯁꯨꯃꯥꯡꯗꯨꯗ꯫ ꯑꯩ ꯏꯁꯩ ꯁꯛꯂꯛꯀꯦ ꯁꯣꯝꯗ꯫ ꯁꯛꯂꯛꯑꯣ꯫ ꯑꯩ ꯏꯁꯩ ꯁꯛꯂꯒꯦ, ꯅꯪ ꯖꯒꯣꯏ ꯁꯥꯔꯛꯎ꯫ ꯁꯛꯀꯦ꯫ ꯀꯩꯅꯣ ꯍꯥꯏꯁꯤꯕꯣ? ꯗꯥꯏꯂꯣꯛ ꯑꯃ ꯎꯠꯂꯛꯑꯣꯅꯦ, ꯅꯪꯕꯣ꯫ ꯗꯥꯏꯂꯣꯛ? ꯁꯨꯃꯥꯏꯅ ꯇꯧꯁꯤ꯫ ꯎꯠꯂꯒꯦꯀꯣ꯫ ꯎꯠꯂꯣ, ꯎꯠꯂꯣ꯫ ꯑꯣ, ꯁꯅꯥꯝꯕꯤ, ꯅꯪꯕꯨ ꯀꯥꯏ ꯂꯩꯒꯦ? ꯑꯩ ꯁꯤꯗ ꯂꯩꯌꯦ, ꯀꯔꯤ ꯍꯥꯏꯒꯦ? ꯅꯪꯕꯨ ꯀꯔꯤ ꯏꯟꯖꯥꯡ ꯆꯥꯒꯦ, ꯁꯅꯥꯝꯕꯤ ꯅꯪꯕꯨ? ꯑꯩ ꯍꯪꯒꯥꯝ ꯊꯣꯡꯕ ꯆꯥꯏꯌꯦ, ꯂꯩꯇꯕꯅꯤꯅ꯫ ꯁꯤ ꯍꯥꯏ ꯂꯣꯏꯁꯤꯜꯂꯒꯦ꯫ ꯐꯔꯦ, ꯐꯔꯦ, ꯌꯥꯝ ꯐꯖꯈ꯭ꯔꯦ ꯁꯩꯇꯕꯇꯤ꯫ ꯃꯇꯦꯛ ꯑꯃ ꯎꯠꯂꯛꯄꯗꯅꯦ, ꯑꯣꯟꯊꯣꯛꯅ ꯍꯪꯒꯥꯝꯒꯤ ꯃꯊꯦꯜꯒꯤ ꯋꯥꯔꯤ ꯑꯃ ꯇꯧꯁꯜꯂꯝꯃꯦ꯫ Thank you. Thank you, thank you. ꯉꯁꯤꯁꯦ ꯀꯅꯥꯅꯣ ꯑꯝꯇ ꯑꯩꯉꯣꯟꯗ ꯀꯔꯤ ꯏꯟꯖꯥꯡ ꯆꯥꯔꯒꯦ ꯑꯝꯇ ꯍꯪꯉꯧꯅꯦ꯫ ꯁꯝ ꯋꯥꯏꯒꯦꯗ ꯍꯥꯏ꯫ ꯁꯝꯁꯦ ꯂꯧꯊꯣꯛꯈ꯭ꯔꯗꯤ ꯍꯣꯔꯦꯟ ꯂꯣꯏꯔꯝꯗꯥꯏꯗ ꯑꯩꯒꯤ ꯂꯧꯊꯣꯛꯄꯤ ꯑꯃ ꯂꯩꯗꯅ, ꯑꯗꯨ ꯂꯧꯊꯣꯔꯛꯀꯦ, ꯑꯗꯨꯒ ꯋꯥꯏꯌꯣ꯫ ꯍꯧꯖꯤꯛꯇꯤ ꯋꯥꯏꯕ ꯄꯤꯈꯤꯔꯣꯏ꯫ ꯑꯩ ꯅꯠꯇꯦ, ꯐꯨꯔꯤꯠ ꯋꯥꯏꯐꯝ ꯂꯩꯇꯕꯩ ꯅꯠꯇꯦꯅꯦ, ꯑꯟꯖꯂꯤ ꯅꯣꯏꯕꯣ꯫ ꯑꯩꯁꯦ ꯍꯛꯆꯥꯡ ꯈꯔ ꯅꯨꯡꯉꯥꯏꯇꯕ, ꯑꯀꯧ ꯑꯔꯥꯛ ꯂꯤꯠꯅꯤꯡꯗꯦ, ꯑꯊꯥꯕ ꯑꯣꯏꯅ ꯂꯤꯠꯂꯒ ꯐꯝꯃꯤꯅꯤ, ꯂꯥꯏꯍꯧ ꯇꯧꯔꯤꯀꯣ꯫ ꯑꯗꯨꯅꯅꯦ, ꯐꯨꯔꯤꯠ ꯃꯀꯛ ꯃꯔꯥꯡ ꯂꯤꯠꯂꯔꯣꯏꯅ ꯂꯤꯠꯇ꯭ꯔꯦ꯫ ꯑꯗꯨꯅ ꯑꯊꯥꯕ ꯑꯣꯏꯅ ꯂꯤꯠꯂꯕ꯫ ꯇꯨꯕ ꯂꯣꯏꯔꯕ ꯐꯨꯔꯤꯠ, ꯇꯨꯕ ꯂꯣꯏꯗ꯭ꯔꯤꯕ ꯐꯨꯔꯤꯠ ꯂꯤꯠꯄ ꯌꯥꯗ꯭ꯔꯦ ꯍꯧꯖꯤꯛꯀꯥꯟ꯫ ꯑꯗꯨꯅꯅꯦ, ꯅꯨꯄꯤ ꯑꯣꯏꯕꯤ ꯑꯩꯈꯣꯏꯁꯨꯅꯦ ꯈꯔ ꯈꯔ ꯆꯦꯛꯁꯤꯟꯕ ꯐꯩ꯫ ꯅꯨꯄꯤ ꯑꯣꯏꯕꯤ ꯑꯩꯈꯣꯏꯒꯤ ꯐꯖꯐꯝꯗꯤꯅꯦ ꯐꯤꯖꯦꯠ ꯆꯥꯛꯆꯥꯅꯤ꯫ ꯑꯗꯨꯅꯅꯦ, ꯇꯨꯕ ꯂꯣꯏꯔꯕ ꯈꯔ ꯈꯔ ꯂꯤꯠꯂꯣ꯫ ꯇꯨꯕ ꯂꯣꯏꯗ꯭ꯔꯤꯕꯁꯤꯡ ꯍꯥꯏꯇꯥꯔꯦꯅꯦ, ꯑꯗꯨ ꯌꯥꯝ ꯇꯧꯔꯨꯒꯤꯅꯨ ꯍꯧꯖꯤꯛ ꯀꯣ꯫ ꯑꯗꯨꯅ ꯒ꯭ꯌꯥꯟ ꯇꯥꯎ꯫ ꯑꯗꯣ ꯃꯥꯏꯁꯦ ꯀꯩꯅꯣ ꯌꯥꯝ ꯍꯥꯒꯠꯆꯩ꯫ ꯑꯩꯁꯤꯅꯅꯦ, ꯉꯁꯤꯁꯤꯅꯅꯦ, ꯉꯍꯥꯟꯗꯒꯤ ꯆꯥꯛ ꯆꯥꯗꯕ, ꯉꯁꯤꯁꯨ ꯆꯥꯗ꯭ꯔꯤꯕ꯫ ꯉꯍꯥꯟꯗꯩ ꯆꯥꯛ ꯆꯥꯗꯕꯗꯨꯗ ꯉꯁꯤꯁꯦ ꯌꯦꯟ ꯊꯣꯡꯕ ꯈꯛꯇꯪ ꯂꯩꯔ ꯆꯥꯒꯦꯅꯅꯦ, ꯑꯩꯅꯅꯦ ꯌꯦꯟ ꯊꯣꯡꯕꯁꯦ ꯂꯩꯔꯨꯕ꯫ ꯌꯦꯟ ꯊꯣꯡꯕ ꯂꯩꯔꯨꯕꯁꯤꯗꯅꯦ, ꯀꯔꯤꯅꯣ, ꯃꯈꯣꯡꯗꯣ ꯈꯨꯖꯤꯟ ꯑꯃꯐꯥꯎ ꯀꯛꯇꯅ ꯍꯥꯄꯛꯑꯕ ꯃꯣꯏ ꯃꯥꯝꯃꯗꯨꯅ꯫ ꯑꯩꯅꯅꯦ ꯁꯥꯎꯅꯤꯡꯗꯅꯅꯦ, "ꯍꯦ ꯃꯥꯝꯃ, ꯀꯔꯤꯒꯤꯅꯣ ꯅꯪꯅ ꯌꯦꯟ ꯃꯈꯣꯡꯁꯤꯕꯨ, ꯃꯈꯣꯡ ꯃꯁꯥꯁꯤ ꯀꯔꯤ, ꯈꯨꯖꯤꯟ ꯅꯨꯡꯖꯤꯟ ꯑꯃꯐꯥꯎ ꯀꯛꯇ꯭ꯔꯤꯁꯤ ꯀꯩꯗꯧꯔꯒꯦꯅ?" ꯍꯪꯉꯨꯔꯦ꯫ ꯑꯗꯨꯒꯅꯦ ꯃꯥꯝꯃꯅꯅꯦ, "ꯍꯦ ꯑꯣꯂꯤꯅꯤ, ꯉꯁꯤꯒꯤꯅꯦ ꯌꯦꯟ ꯈꯨꯖꯤꯟ ꯀꯛꯇ꯭ꯔꯤꯗꯣ ꯁꯪꯒꯣꯜꯁꯦꯟꯅꯦꯅ ꯀꯛꯈꯤꯗ꯭ꯔꯕꯅꯤ", ꯃꯥꯅ ꯍꯥꯏꯔꯛꯏꯕ꯫ ꯌꯦꯟꯗꯣ, ꯌꯦꯟ ꯃꯈꯣꯡꯗꯣ ꯂꯩꯔꯨꯕꯗꯅꯦ ꯈꯨꯖꯤꯟ ꯀꯛꯇꯅ ꯄꯤꯔꯛꯄꯗꯨꯗ ꯑꯩꯅ "ꯀꯔꯤꯒꯤꯅꯣ ꯈꯨꯖꯤꯟ ꯀꯛꯇ꯭ꯔꯤꯁꯦꯅ?" ꯍꯪꯉꯨꯕꯗ, "ꯀꯔꯤꯅꯣ ꯈꯨꯖꯤꯟ ꯀꯛꯇ꯭ꯔꯤꯗꯣ ꯁꯪꯒꯣꯜꯁꯦꯟꯅꯦꯅ ꯈꯨꯖꯤꯟ ꯀꯛꯈꯤꯗ꯭ꯔꯦ꯫ ꯌꯦꯟꯁꯨ ꯁꯪꯒꯣꯜꯁꯦꯟꯁꯨ ꯈꯨꯖꯤꯟ ꯀꯛꯅꯗꯕ ꯑꯣꯏꯔꯦ꯫" ꯑꯩꯗꯤ ꯌꯥꯝ ꯀꯟꯅ ꯅꯣꯛꯅꯤꯡꯉꯛꯀꯗꯧꯔꯤ ꯑꯩꯗꯤ꯫ ꯑꯣꯏꯃꯥ꯫ ꯑꯗꯨ ꯃꯊꯪ ꯀꯣꯂꯔꯁꯦ ꯑꯃꯨꯛ ꯄꯥꯏꯈꯠꯀꯦ꯫ ꯅꯣꯏ ꯍꯜꯂꯣ꯫ ꯌꯦꯟ ꯊꯣꯡꯂꯩ ꯆꯠꯄꯗ ꯃꯈꯣꯡ ꯂꯩꯔꯛꯀꯅꯨꯀꯣ, ꯁꯪꯒꯣꯜꯁꯦꯟ ꯅꯨꯃꯤꯠꯇ ꯈꯨꯖꯤꯟ ꯌꯥꯎꯖꯔꯛꯁꯅꯤ꯫ ꯍꯜꯂꯣ꯫ ꯍꯜꯂꯣ꯫ ꯃꯤꯡ ꯍꯥꯏꯌꯨ꯫ ꯍꯜꯂꯣ꯫ ꯃꯤꯡ ꯍꯥꯏꯌꯣ꯫ ꯅꯤꯡꯊꯧꯈꯣꯡꯗꯒꯤ ꯒꯨꯅꯄꯇꯤ꯫ ꯒꯨꯅꯄꯇꯤ꯫ ꯍꯥꯎ꯫ ꯂꯥꯎꯠ ꯁ꯭ꯄꯤꯀꯔꯗꯣ ꯃꯨꯊꯠꯂꯣ꯫ ꯃꯨꯊꯠꯂꯦ꯫ ꯀꯔꯤ ꯏꯟꯖꯥꯡ ꯆꯥꯔꯦ ꯉꯁꯤꯗꯤ? ꯉꯁꯤ ꯁꯧꯒ꯭ꯔꯤ ꯏꯔꯣꯜꯂꯦ, ꯀꯥꯡꯍꯧ ꯑꯃ ꯇꯧꯔꯦ꯫ ꯁꯧꯒ꯭ꯔꯤꯒ ꯀꯩꯒ? ꯏꯇꯥꯎꯅꯦ꯫ ꯑꯣ, ꯇꯥꯏꯌꯦ, ꯇꯥꯏꯌꯦ꯫ ꯑꯣ, ꯅꯪꯒꯤ ꯗꯥꯏꯂꯣꯛꯇꯣ ꯌꯥꯝꯅ ꯅꯨꯡꯉꯥꯏ ꯍꯥꯏꯕ꯫ ꯍꯧꯖꯤꯛꯀꯤꯗꯨꯔꯣ? ꯑꯧ꯫ ꯁꯪꯒꯣꯜꯁꯦꯟ ꯑꯣꯏꯔꯝꯗꯅ ꯈꯨꯖꯤꯟ ꯀꯛꯂꯝꯗꯕꯩ ꯋꯥꯔꯤꯅꯤꯗ꯫ ꯀꯔꯤꯝ ꯈꯜꯂꯨꯅꯨ꯫ ꯁꯪꯒꯣꯜꯁꯦꯟ ꯅꯨꯃꯤꯠꯇ ꯌꯦꯟ ꯃꯈꯣꯡ ꯂꯩꯖꯔꯁꯅꯨ, ꯈꯨꯖꯤꯟ ꯀꯛꯆꯔꯛꯁꯔꯣꯏ꯫ ꯑꯣ, ꯁꯒꯣꯜꯁꯦꯟ ꯅꯨꯃꯤꯠꯇ ꯌꯦꯟ ꯂꯩꯕꯁꯦ ꯈꯨꯖꯤꯟ ꯀꯛꯇꯕ ꯑꯣꯏꯔꯦ? ꯈꯨꯖꯤꯟ ꯀꯛꯇꯦ, ꯐꯠꯇꯦꯗꯅ, ꯃꯄꯣꯛ ꯅꯨꯃꯤꯠꯁꯨ ꯐꯠꯇꯦꯗꯅ꯫ ꯌꯦꯟꯁꯦ ꯀꯩ ꯅꯨꯃꯤꯠꯇ ꯄꯣꯛꯀꯦꯒꯅ ꯍꯪꯉꯣ, ꯑꯗꯨꯒ ꯂꯩꯌꯨ꯫ ꯅꯠꯇ꯭ꯔꯗꯤ ꯌꯥꯗ꯭ꯔꯕꯅꯤ ꯍꯧꯖꯤꯛꯀꯥꯟ꯫ ꯑꯩꯈꯣꯏꯁꯨ ꯁꯒꯣꯜꯁꯦꯟ ꯄꯣꯛꯑꯦ, ꯑꯗꯨꯗꯤ ꯌꯦꯟ ꯈꯨꯖꯤꯟ ꯀꯛꯄ ꯇꯥꯔꯦ꯫ ꯑꯗꯣ ꯀꯔꯤ ꯎꯠꯇꯣꯏꯅꯣ? ꯑꯩ ꯑꯍꯥꯟꯕ ꯐꯪꯕꯅꯦ ꯉꯁꯤꯗꯤ, ꯏꯆꯥꯒ ꯋꯥꯔꯤ ꯁꯥꯟꯅꯖꯔꯒꯦ꯫ ꯀꯔꯤꯝ ꯎꯠꯂꯔꯣꯏ ꯉꯁꯤꯗꯤ꯫ ꯑꯍꯥꯟꯕ ꯐꯪꯕꯅꯤ꯫ ꯁꯨꯃꯥꯏꯅ ꯇꯧꯔꯁꯤ, ꯀꯅꯥꯅ ꯉꯝꯃꯤ ꯌꯦꯡꯅꯁꯤꯅꯤꯅ ꯋꯥꯔꯤ ꯁꯥꯟꯅꯕꯗꯤ ꯌꯥꯗꯦ꯫ ꯁꯨꯃꯥꯏꯅ ꯇꯧꯔꯁꯤ, ꯋꯥꯔꯤ ꯈꯨꯁꯥꯟꯅꯁꯦ, ꯋꯥꯔꯤ ꯑꯃ ꯈꯨꯁꯥꯟꯅ ꯑꯃ ꯁꯥꯟꯅꯔꯁꯤ꯫ ꯏꯃꯥꯅꯅꯦ, ꯃꯅꯦꯝ ꯐꯠꯇꯕꯤ ꯁꯥꯔꯣ꯫ ꯑꯩꯅ ꯃꯧ ꯌꯥꯝ ꯐꯕꯤ, ꯏꯪ ꯇꯞꯄꯤ, ꯇꯂꯞ ꯀ꯭ꯋꯥ ꯆꯥꯗꯕꯤ, ꯌꯥꯝ ꯐꯕꯤꯗꯣ ꯈꯪꯉꯤꯗꯅ? ꯑꯣ꯫ ꯑꯗꯨ ꯁꯥꯔꯛꯀꯦ, ꯍꯧꯔꯛꯑꯣ꯫ ꯍꯦ, ꯃꯧꯅꯦꯅ ꯀꯩꯗꯣ ꯅꯪꯅ ꯇꯧꯔꯤꯗꯨꯕꯣ? ꯇꯂꯞ ꯈꯔ ꯆꯥ, ꯀ꯭ꯋꯥ ꯈꯔ ꯆꯥ꯫ ꯅꯣꯡꯉꯥꯟꯕꯗꯩ ꯅꯨꯃꯤꯠ ꯇꯥꯕ ꯀꯣꯏꯆꯠ ꯆꯠꯇꯅ ꯑꯗꯨꯝ ꯂꯩꯁꯤꯕꯨ ꯀꯩꯅꯣꯅꯦꯍꯦ, ꯌꯨꯝꯒꯤ ꯊꯕꯛ ꯇꯧꯅꯦ ꯈꯪꯗꯕ ꯃꯈꯩ꯫ ꯏꯃꯥ, ꯑꯩꯗꯤꯅꯦ, ꯌꯨꯝꯗꯅꯦ ꯏꯃꯥꯒ ꯕꯕꯥꯒꯅꯅꯦ, ꯅꯤꯉꯣꯜ ꯑꯣꯏꯕꯤ ꯑꯩꯅꯅꯦ, ꯃꯄꯥꯝ ꯅꯠꯇꯦꯅꯦ, ꯅꯨꯄꯥ ꯃꯌꯨꯝꯗ ꯆꯠꯈ꯭ꯔꯒꯅꯦ, ꯅꯤꯁꯥ ꯆꯥꯒꯅꯨ, ꯌꯨ ꯅꯨꯡ ꯊꯛꯆꯟꯒꯅꯨꯀꯣ ꯅꯨꯄꯤ ꯅꯣꯏꯅ ꯍꯥꯏꯕꯗꯒꯤꯅꯦ, ꯑꯩꯁꯤ ꯀꯔꯤꯝꯇ ꯆꯥꯖꯗꯤꯌꯦ ꯏꯃꯥ꯫ ꯏꯃꯥꯗ ꯑꯩꯅ ꯉꯁꯥꯏꯗꯒꯤ ꯆꯥꯛ ꯂꯣꯏꯔꯦ, ꯆꯥꯛ ꯆꯥꯕꯤꯌꯨ ꯂꯥꯎ ꯍꯥꯏꯔꯒ ꯏꯃꯥ ꯅꯪꯅ ꯅꯁꯝ ꯅꯅꯥ ꯍꯥꯏ ꯍꯥꯏꯗꯅ ꯑꯩꯉꯣꯟꯗ ꯉꯥꯡꯉꯤꯁꯤ ꯀꯔꯤꯒꯤꯅꯣ? ꯅꯪ ꯎꯝꯃꯤꯕ ꯅꯈ꯭ꯌꯥꯠꯇ ꯄꯣꯡꯕ ꯃꯈꯩ ꯎꯝꯃꯤꯗꯨꯗꯤ ꯑꯩ ꯈꯪꯉꯣꯏꯗꯕꯣꯏ ꯅꯤꯡꯕ꯭ꯔꯣ? ꯎꯏꯅꯦ, ꯃꯤꯠ ꯄꯥꯜꯂꯤꯅꯦ ꯑꯩꯁꯨ꯫ ꯎꯝꯕ ꯅꯠꯇꯦꯅꯦ ꯏꯃꯥ ꯅꯪꯕꯣ, ꯅꯣꯏꯕꯅꯤꯅꯦ ꯁꯤꯗꯤ꯫ ꯀꯔꯤꯅꯣ? ꯅꯣꯏꯔꯤꯅꯦ ꯁꯤꯗꯤ꯫ ꯑꯗꯣ ꯏꯃꯥꯒꯤ ꯏꯁꯧꯁꯦ ꯇꯥꯕꯗꯅꯦ, ꯑꯩꯒꯤ ꯇꯌꯥꯏꯃꯗꯣ ꯅꯤꯡꯁꯤꯡꯉꯛꯏꯗ ꯏꯃꯥ꯫ ꯇꯌꯥꯏꯃꯗꯣ ꯀꯗꯥꯏ ꯆꯠꯈ꯭ꯔꯒꯦ? ꯇꯌꯥꯏꯃꯗꯣ ꯑꯝꯇ ꯄꯨꯍꯜꯂꯣ꯫ ꯑꯩꯒꯤ ꯊꯋꯥꯏꯒꯤ ꯊꯋꯥꯏ ꯇꯌꯥꯏꯃꯗꯣ, ꯇꯤꯌꯥꯏꯃꯗꯣ ꯑꯝꯇ ꯄꯨꯕꯤꯔꯛꯑꯣ, ꯇꯌꯥꯏꯃꯗꯣ꯫ ꯇꯤꯌꯥꯏꯃꯗꯣ? ꯇꯤꯌꯥꯏꯃ ꯆꯠꯈ꯭ꯔꯦ꯫ ꯑꯩꯒꯤ ꯇꯌꯥꯏꯃꯗꯣ ꯂꯩꯔꯝꯃꯗꯤ ꯏꯃꯥꯅ ꯉꯁꯤ ꯉꯥꯡꯉꯤꯁꯤ ꯉꯥꯡꯉꯣꯏꯗꯕꯅꯤꯗꯣ꯫ ꯑꯩꯒꯤ ꯇꯌꯥꯏꯃꯗꯣ ꯅꯨꯡꯁꯤꯕꯅꯤꯗꯀꯣ꯫ ꯂꯋꯥꯏ ꯈꯔ ꯇꯥꯡꯂꯞ ꯇꯧꯔꯒ, ꯃꯈꯣꯟ ꯈꯔ ꯁꯤꯔꯞ ꯇꯧꯔꯒ, "ꯅꯣꯡꯃꯩ ꯄꯤꯌꯨ ꯏꯃꯥ, ꯅꯣꯡꯃꯩ ꯄꯤꯌꯨ"ꯒꯅ ꯀꯣꯏꯂꯥꯎ ꯂꯥꯎꯔꯝꯕꯅꯤ ꯕꯁꯟꯇ ꯅꯣꯡꯉꯥꯜꯂꯝꯗꯥꯏꯗ꯫ ꯑꯗꯨꯒꯅꯤ ꯃꯥꯅ ꯀꯗꯥꯏ ꯆꯠꯈ꯭ꯔꯕꯅꯣ ꯈꯪꯗꯦ, ꯍꯧꯖꯤꯛꯅ ꯊꯕꯥꯇꯣꯟꯁꯤꯗ ꯃꯥꯒꯤ ꯅꯨꯄꯤꯗꯣ ꯃꯤꯉꯣꯟꯗ ꯑꯃꯨꯛ ꯄꯤꯊꯣꯛꯈ꯭ꯔꯦ꯫ ꯑꯩꯒꯤ ꯈꯨꯗꯥꯡꯁꯦ ꯄꯥꯏꯔꯛꯑꯦ ꯃꯥꯅ꯫ ꯑꯩꯅꯅꯦ, "ꯇꯌꯥꯏꯃ, ꯑꯩꯒꯤ ꯈꯨꯗꯥꯡꯁꯦ ꯀꯩꯅꯣꯒꯤ ꯑꯣꯏꯈ꯭ꯔꯦꯅ" ꯍꯥꯏꯈ꯭ꯔꯦ ꯇꯌꯥꯏꯃꯗꯣ꯫ ꯑꯗꯣ ꯑꯩꯒꯤ ꯇꯌꯥꯏꯃꯗꯣ ꯂꯩꯔꯝꯃꯗꯤ ꯏꯃꯥꯅ ꯉꯥꯡꯉꯣꯏꯗꯕꯅꯤꯀꯣ ꯑꯩꯁꯦ꯫ ꯍꯣ, ꯇꯌꯥꯏꯃ, ꯑꯩ ꯌꯥꯝ ꯋꯥꯔꯦ, ꯂꯥꯛꯑꯣ ꯇꯌꯥꯏꯃ꯫ ꯏꯆꯥ ꯐꯪꯉꯤ ꯗꯣꯂꯥꯟꯗꯤ ꯊꯥꯗꯒꯦ ꯇꯧꯏ ꯃꯁꯤꯒꯤ ꯏꯅꯦꯝꯕꯣꯛꯁꯤ ꯇꯌꯥꯏꯃ꯫ ꯑꯣ, ꯇꯌꯥꯏꯃ ꯀꯧꯒꯦ, ꯇꯌꯥꯏꯃ꯫ ꯑꯗꯣ ꯏꯃꯥ, ꯅꯪ ꯑꯩꯉꯣꯟꯗ ꯉꯁꯤꯗꯩꯗꯤ ꯉꯥꯡꯉꯅꯨꯀꯣ꯫ ꯉꯥꯡꯖꯔꯔꯣꯏ, ꯉꯥꯡꯉꯔꯣꯏ꯫ ꯅꯪꯅꯕꯨ ꯐꯔꯗꯤ, ꯒ꯭ꯌꯥꯟ ꯇꯥꯔꯗꯤ ꯉꯥꯡꯉꯔꯣꯏ꯫ ꯑꯩꯗꯤ ꯐꯠꯇ꯭ꯔꯤꯛ ꯐꯕꯤꯅꯤ ꯏꯃꯥ꯫ ꯂꯩꯀꯥꯏꯗꯁꯨ ꯆꯠꯂꯒ ꯃꯤꯋꯥ ꯉꯥꯡꯅꯕꯁꯨ ꯌꯥꯎꯗꯦ꯫ ꯑꯗꯨꯒ ꯏꯃꯥꯅ ꯌꯥꯗꯕ ꯊꯕꯛ ꯑꯝꯇ ꯇꯧꯗꯦ꯫ ꯑꯗꯨꯒꯅꯦ ꯏꯃꯥ, ꯑꯩꯒꯤ ꯃꯆꯤꯡ ꯑꯃꯗꯤ ꯂꯩꯍꯦ꯫ ꯏꯃꯥ, ꯑꯩꯒꯤ ꯃꯆꯤꯡꯗꯣ ꯍꯥꯏꯐꯦꯠ ꯈꯪꯒꯣ꯫ ꯑꯩꯅ ꯃꯆꯤꯡꯁꯦ ꯌꯥꯝꯅ ꯁꯨꯝ ꯀꯥꯔꯛꯇꯅ ꯁꯨꯝ ꯀꯥꯔꯛꯑꯕ, ꯁꯨꯝ ꯀꯥꯔꯛꯑꯕ, ꯁꯨꯝ ꯂꯥꯟꯗꯕ ꯊꯕꯛꯇ ꯁꯨꯝ ꯂꯥꯜꯂꯤ ꯀꯥꯏꯅ ꯁꯨꯝ ꯆꯩꯔꯛꯑꯕ, ꯇꯌꯥꯏꯃ, ꯏꯀꯨꯕꯣꯛ, ꯏꯅꯦꯝꯕꯣꯛ ꯅꯥꯏꯔꯛꯑꯣꯏ ꯑꯗꯨ ꯃꯇꯝꯗꯨꯗꯗꯤ꯫ ꯁꯝꯁꯦ ꯂꯧꯊꯣꯛꯀꯗꯅ ꯐꯗ꯭ꯔ ꯐꯗ꯭ꯔ ꯀꯟꯒꯗꯧꯅꯤ ꯅꯃꯥꯏꯁꯤꯡꯗꯨꯗ, ꯏꯅꯦꯝꯕꯣꯛ ꯑꯣꯏꯒꯦꯔꯥ ꯑꯣꯏꯔꯣꯏꯔꯥ ꯈꯪꯉꯣ ꯑꯗꯣ꯫ ꯑꯩꯗꯤ ꯅꯪꯅ ꯐꯗ꯭ꯔ ꯐꯗ꯭ꯔ ꯀꯜꯂꯁꯨ ꯑꯩꯗꯤ ꯅꯁꯝ ꯂꯋꯥꯏ ꯑꯇꯥꯡꯕꯗ ꯈꯤꯇꯪ ꯍꯧꯔꯤꯗꯣ ꯐꯣꯏꯗꯣꯏꯕ ꯑꯩꯅ꯫ ꯏꯃꯥ, ꯁꯤꯒꯤ ꯏꯅꯦꯝꯕꯣꯛꯁꯤꯗꯤ ꯃꯑꯣꯡ ꯑꯃꯅꯤꯅꯦ꯫ ꯂꯣꯏꯔꯦꯅꯦꯀꯣ ꯑꯗꯨꯗꯤ꯫ ꯐꯔꯦ, ꯐꯔꯦ, ꯏꯆꯥ, ꯏꯃꯥ ꯊꯝꯃꯒꯦ, ꯑꯇꯣꯞꯄ ꯀꯣꯂꯔꯗ ꯄꯤꯕꯤꯔꯣ꯫ Thank you. ꯌꯥꯝ ꯅꯨꯡꯉꯥꯏꯔꯤꯌꯦ ꯉꯁꯤꯗꯤ꯫ ꯑꯩꯗꯤ ꯈꯣꯟꯁꯨ ꯁꯤꯕ ꯍꯧꯔꯛꯀꯗꯧꯔꯦ꯫ ꯍꯌꯨꯝ ꯁꯤꯗꯕ ꯅꯣꯡꯃꯩ ꯈꯣꯔꯁꯥ ꯋꯥꯠꯇꯕ ꯂꯤꯁꯤꯡꯗꯩ ꯇꯥꯗꯕ ꯑꯣꯏꯖꯒꯦ꯫ ꯍꯌꯨꯝ꯫ ꯍꯜꯂꯣ꯫ ꯍꯜꯂꯣ꯫ ꯃꯤꯡ ꯀꯩ ꯀꯧꯒꯦ? ꯃꯤꯡ ꯂꯥꯡꯃꯩꯁꯦꯛꯇꯒꯤ꯫ ꯅꯥꯀꯟꯗꯒꯤ ꯕꯣꯔꯥꯅꯤ꯫ ꯅꯥꯀꯟꯗꯒꯤ ꯔꯦꯗꯤꯑꯣꯗꯣ ꯉꯥꯛꯇꯪ ꯂꯩꯊꯧ, ꯑꯩ ꯁꯥꯎꯔꯛꯀꯗꯧꯔꯦ꯫ ꯂꯩꯊꯔꯕꯣ? ꯂꯩꯊꯔꯦ, ꯃꯨꯊꯠꯈ꯭ꯔꯦ꯫ ꯀꯗꯥꯏꯗꯒꯤꯕ? ꯂꯥꯡꯃꯩꯁꯦꯛꯇꯒꯤ꯫ ꯅꯃꯤꯡꯗꯤ? ꯎꯀ꯭ꯔꯥꯝ ꯕꯣꯔꯅꯤ꯫ ꯕꯣꯔꯅꯤ? ꯑꯥꯎ꯫ ꯕꯣꯔ ꯌꯥꯝ ꯂꯩꯔꯝꯗꯧ ꯃꯥꯜꯂꯤ ꯅꯪꯁꯦ꯫ ꯀꯔꯤ ꯃꯊꯦꯜ ꯑꯩꯁꯦ, ꯑꯩꯒꯤꯁꯦ ꯕꯣꯔ ꯅꯨꯃꯤꯠꯇ ꯄꯣꯛꯑꯦꯅ ꯕꯣꯔꯅꯤꯅ ꯀꯧꯕꯤꯔꯝꯃꯦꯕ ꯏꯃꯥ ꯏꯄꯥꯅ꯫ ꯑꯗꯨꯗꯤ ꯕꯣꯔꯁꯨ ꯀꯨꯏꯔꯛꯇ꯭ꯔꯦꯅꯦ, ꯑꯗꯨꯗꯤ ꯍꯌꯦꯡ ꯍꯪꯆꯤꯠ ꯑꯣꯏꯔꯝꯒꯅꯤꯅꯦ꯫ ꯃꯥꯅꯦ꯫ ꯑꯩ ꯆꯠꯇꯣꯏꯅꯤ꯫ ꯑꯧ꯫ ꯑꯗꯣ ꯀꯩ ꯃꯊꯦꯜ ꯆꯥꯔꯒꯦ ꯉꯁꯤꯗꯤ? ꯉꯁꯤꯗꯤ ꯏꯃꯧ ꯅꯨꯄꯤꯅ ꯕꯦꯂꯟꯗ꯭ꯔꯤꯒ ꯌꯦꯟꯗꯦꯝꯒ ꯁꯦꯕꯣꯠꯀ ꯑꯂꯨꯒ ꯏꯔꯣꯜꯂꯦ꯫ ꯀꯩꯅꯣ, ꯌꯥꯝꯃꯟꯗ꯭ꯔꯣ ꯑꯗꯨꯕꯨ? ꯄꯨꯔꯥ ꯃꯤꯛꯁꯆꯔꯗ ꯂꯣꯜꯂꯦꯅꯦ ꯅꯣꯏꯕꯣ꯫ ꯍꯥꯎꯔꯦ꯫ ꯑꯗꯨꯗꯤ ꯀꯔꯤ ꯎꯠꯇꯣꯏꯅꯣ? ꯗꯥꯏꯂꯣꯛ ꯑꯝꯇ ꯎꯔꯛꯀꯦ꯫ ꯍꯧꯔꯁꯤ, ꯍꯧꯔꯁꯤ꯫ ꯑꯩ ꯏꯁꯨ ꯅꯨꯄꯥꯅ ꯉꯥꯡꯕ ꯗꯥꯏꯂꯣꯛ ꯑꯝꯇ ꯇꯧꯔꯛꯀꯦ꯫ ꯑꯩꯅ ꯑꯩ ꯏꯁꯨ ꯅꯨꯄꯥꯗꯨꯗꯅꯦ, "ꯏꯕꯨꯡꯉꯣ, ꯅꯪꯕꯨ ꯅꯈꯣꯡ ꯍꯥꯝꯃꯨꯅꯦ" ꯍꯥꯏꯕ꯫ ꯑꯗꯩꯗ ꯃꯥꯅ "ꯍꯥꯝꯃꯣꯏ" ꯍꯥꯏꯔꯛꯄ꯫ "ꯀꯔꯤꯒꯤꯅꯣꯕ?"ꯅ ꯍꯥꯏ꯫ "ꯅꯪ ꯅꯌꯥꯗꯣ ꯇꯦꯛꯑꯕꯅꯤꯅ ꯅꯈꯣꯡꯗꯣ ꯍꯥꯝꯃꯣꯕ, ꯅꯪ ꯐꯨꯕ ꯌꯥꯔꯕꯅꯦꯕ, ꯅꯪ ꯅꯌꯥ ꯇꯥꯔꯕꯅꯤꯅ"꯫ ꯑꯗꯩꯗ ꯃꯥꯅ ꯈꯨꯝꯃꯛꯄꯅꯦꯕꯀꯣ, ꯏꯁꯨ ꯅꯨꯄꯥꯗꯨꯅ ꯈꯨꯝꯃꯛꯄꯗꯣ, "ꯕꯣꯕꯣꯛ, ꯑꯩꯈꯣꯏ ꯏꯄꯨꯁꯨ ꯃꯌꯥ ꯇꯦꯛꯑꯦ, ꯑꯁꯤ ꯐꯨꯕ ꯌꯥꯗ꯭ꯔꯣ?" ꯍꯥꯏꯔꯛꯄ ꯋꯥꯅꯤ꯫ ꯃꯣꯏꯗꯨꯗꯤ ꯃꯌꯥ ꯊꯤꯗꯣꯛꯅꯕꯒꯤ ꯋꯥꯔꯤꯅꯤꯅꯦ꯫ ꯑꯗꯨꯃꯥꯏꯅ ꯍꯥꯏꯔꯛꯏꯅꯦ ꯏꯁꯨ ꯅꯨꯄꯥꯗꯨꯅ꯫ ꯌꯥꯝ ꯐꯖꯈ꯭ꯔꯦ ꯋꯥꯔꯤ, ꯌꯥꯝ ꯅꯣꯛꯅꯤꯡꯕ ꯋꯥꯔꯤ ꯑꯃ ꯂꯤꯁꯤꯟꯕꯤꯔꯝꯃꯦ꯫ ꯃꯌꯥꯝꯁꯦ ꯉꯥꯛꯇꯪ ꯏꯍꯥ ꯏꯍꯥ ꯅꯣꯛꯍꯜꯂꯝꯕꯤꯔꯝꯃꯦ꯫ ꯂꯣꯏꯔꯦꯀꯣ? ꯋꯥꯔꯤ ꯂꯤꯕ ꯂꯣꯏꯔꯕꯣ? ꯂꯣꯏꯔꯦ, ꯂꯣꯏꯔꯦ꯫ ꯊꯤꯗꯣꯛꯀꯗꯧꯅꯤ꯫ ꯑꯩ ꯊꯤꯗꯣꯛꯑꯗꯤ ꯃꯥꯁꯨ ꯂꯣꯏ ꯊꯤꯗꯣꯛꯅꯗꯧꯅꯤ꯫ ꯀꯩꯗꯧꯖꯔꯨꯅꯦꯒꯦ? ꯃꯥꯏ ꯃꯥꯏ ꯉꯝꯖꯕꯤ ꯊꯥꯛꯇ ꯅꯠꯇ꯭ꯔꯅꯦ? ꯉꯁꯤꯗꯤꯅꯦ, ꯀꯣꯛꯁꯤ ꯂꯨꯝꯃꯟꯗꯅꯅꯦ, ꯗꯥꯏꯂꯣꯛ ꯑꯃ ꯊꯣꯛꯂꯛꯑꯣ ꯌꯥꯗ꯭ꯔꯦꯗ ꯑꯩ꯫ ꯗꯥꯏꯂꯣꯛꯁꯦ꯫ ꯍꯜꯂꯣ? ꯍꯜꯂꯣ? ꯍꯜꯂꯣ꯫ ꯃꯤꯡ ꯂꯩꯐꯝ ꯍꯥꯏꯕꯤꯌꯨ꯫ ꯈꯣꯡꯁꯥꯡꯗꯒꯤ ꯔꯣꯁꯅꯤ꯫ ꯔꯣꯁꯅꯤ? ꯔꯣꯁꯅꯤ, ꯀꯔꯤ ꯃꯊꯦꯜ ꯆꯥꯔꯦ ꯉꯁꯤꯗꯤ? ꯁꯥꯔ, ꯉꯁꯤꯗꯤ ꯍꯪꯒꯥꯝ ꯊꯣꯡꯉꯦ꯫ ꯍꯪꯒꯥꯝ ꯊꯣꯡꯉꯦ? ꯑꯗꯨꯒ ꯉꯁꯤꯗꯤ ꯀꯔꯤꯒꯤꯅꯣ ꯀꯣꯜꯒ ꯌꯥꯝ ꯌꯥꯝ ꯌꯥꯡꯅ ꯐꯪꯉꯛꯏꯅ ꯉꯁꯤꯗꯤ? ꯀꯣꯜ ꯌꯥꯝ ꯌꯥꯡꯉꯛꯇ꯭ꯔꯤꯉꯩꯔꯣ, ꯁꯥꯔ? ꯁꯨꯃꯥꯏꯅ ꯇꯧꯔꯁꯤ, ꯔꯣꯁꯅꯤ꯫ ꯅꯪꯅ ꯃꯧ ꯑꯍꯟ ꯁꯥꯔꯣ, ꯑꯩꯅ ꯃꯧ ꯑꯇꯣꯝꯕꯤ ꯁꯥꯔꯒꯦ꯫ ꯍꯣꯏ꯫ ꯑꯩꯈꯣꯏꯅꯤ ꯋꯦꯠ ꯀꯌꯥ ꯂꯨꯝꯃꯤ? ꯀꯌꯥ ꯂꯨꯝꯒꯦ ꯋꯦꯠ? ꯍꯛꯆꯥꯡ ꯀꯌꯥ ꯂꯨꯝꯒꯦ? ꯑꯁ, ꯋꯦꯠꯇꯤ ꯍꯥꯏꯕ ꯏꯀꯥꯏꯗ꯫ 90ꯔꯣ? ꯑꯧ꯫ ꯐꯔꯦ, ꯐꯔꯦ, 90, 90, 90 ꯀꯦꯇꯥꯒꯣꯔꯤ ꯐꯥꯏꯠ ꯇꯧ ꯇꯥꯔꯤ ꯍꯧꯖꯤꯛ꯫ ꯃꯧ ꯑꯅꯤ ꯈꯟꯅꯔꯁꯤꯅꯦ꯫ ꯍꯧꯔꯣ꯫ ꯑꯍꯟꯅꯤꯅ ꯑꯍꯟꯅ ꯍꯧꯔꯣ꯫ ꯍꯧꯔꯣ, ꯍꯧꯔꯣ꯫ ꯍꯧꯔꯛꯑꯒꯦꯀꯣ, ꯁꯥꯔ꯫ ꯀꯩꯒꯤꯅꯣ ꯅꯪꯅ ꯑꯩꯅ ꯊꯕꯛ ꯇꯧꯕ ꯈꯨꯗꯤꯡꯒꯤ ꯇꯣꯡꯖꯟꯗꯅ ꯌꯦꯠꯂꯤꯁꯤꯕꯣ? ꯌꯦꯠꯇ꯭ꯔꯗꯤ꯫ ꯅꯪ ꯍꯥꯏꯌꯨ꯫ ꯅꯪ ꯌꯥꯝ ꯎꯁꯤꯠꯇꯕꯩ ꯋꯥꯔꯣ? ꯏꯆꯦꯗ ꯑꯩ ꯎꯁꯤꯠꯆꯩ꯫ ꯀꯔꯤꯒꯤꯅꯣ ꯏꯆꯦꯅ ꯕꯤꯔꯤ ꯊꯛꯑꯒ ꯂꯝꯌꯥꯏꯗ ꯊꯥꯗꯔ ꯊꯝꯃꯝꯃꯤꯗꯤ ꯋꯥꯏ ꯁꯤꯠꯂꯤꯉꯩꯁꯤꯗ ꯑꯩꯅ? ꯑꯗꯨꯗꯤ ꯑꯩꯅ ꯇꯧꯒꯦꯅ ꯇꯧꯕꯅꯦ꯫ ꯑꯗꯨꯗꯅꯦ ꯑꯩꯅ ꯁꯥꯎꯅꯤꯡꯉꯛꯀꯗꯣꯏꯁꯦ꯫ ꯁꯨꯃꯥꯡꯁꯤꯗ ꯊꯣꯛꯑꯒꯅꯦ, "ꯕꯤꯔꯤ ꯊꯛꯄꯤ, ꯕꯤꯔꯤ ꯊꯛꯄꯤ" ꯍꯥꯏꯅ ꯂꯥꯎꯔꯛꯀꯗꯣꯏꯁꯦ ꯑꯩꯅ꯫ ꯑꯗꯨꯗꯤ ꯑꯩꯅ ꯆꯥ ꯂꯣꯜꯂꯦ, ꯆꯤꯅꯤ ꯌꯥꯝꯃꯤ ꯌꯥꯝꯗꯦꯅ ꯅꯪꯅ ꯑꯃꯨꯛ ꯍꯥꯞꯆꯜꯂꯝꯃꯤꯗꯨ ꯀꯩꯒꯤꯅꯣꯕ? ꯏꯆꯦꯅꯅꯦ, ꯁꯨꯃꯥꯏꯅ ꯇꯧ꯫ ꯆꯤꯅꯤꯁꯦ ꯏꯃꯨꯡꯁꯤꯗ ꯀꯅꯥ ꯀꯅꯥꯅ ꯊꯨꯝꯅ ꯊꯛꯄ ꯄꯥꯝꯃꯤ, ꯊꯨꯝꯗꯅ ꯊꯛꯄ ꯀꯅꯥꯅ ꯄꯥꯝꯃꯤꯁꯦ ꯃꯨꯟꯅ ꯈꯪꯒꯗꯧꯅꯤ꯫ ꯏꯆꯦꯅ ꯑꯍꯟꯅꯤꯅ꯫ ꯏꯆꯦꯅ ꯑꯗꯨꯒꯨꯝꯕꯗꯤ ꯈꯪꯗꯦ꯫ ꯑꯗꯨꯒ ꯆꯥ ꯂꯣꯜꯂꯤꯅꯦꯅ ꯀꯅꯥ, ꯑꯁꯤ ꯍꯨꯏꯅꯐꯥꯎ ꯊꯛꯑꯔꯣꯏꯅꯦ ꯁꯤ ꯆꯥꯁꯤꯗꯤ꯫ ꯑꯗꯨꯗꯤ ꯆꯤꯅꯤ ꯌꯥꯝꯅ ꯊꯛꯑꯗꯤ ꯑꯍꯟꯁꯤꯡꯗꯨꯗꯤ ꯗꯥꯏꯕꯤꯇꯤꯁ ꯅꯥꯅꯦꯅ ꯑꯩꯅ ꯌꯥꯝ ꯍꯥꯞꯇꯕ꯫ ꯑꯣ, ꯑꯩꯈꯣꯏ ꯑꯍꯜ ꯂꯃꯟꯁꯤꯡꯗꯨꯗꯤꯅꯦ, ꯖꯤꯝ ꯁꯥꯟꯅꯔꯤꯕꯅꯤ꯫ ꯑꯗꯨꯅꯅꯦ, ꯖꯨꯝꯕꯥꯒ ꯌꯥꯝ ꯆꯣꯡ ꯆꯠꯂꯤꯕꯅꯤ꯫ ꯑꯗꯨꯅꯅꯦ, ꯃꯣꯏ ꯗꯥꯏꯕꯤꯇꯤꯁ ꯂꯩꯔꯣꯏ꯫ ꯍꯨꯃꯥꯡ ꯇꯥꯍꯜꯂꯦꯕꯀꯣ꯫ ꯑꯗꯨꯅꯅꯦ, ꯗꯥꯏꯕꯤꯇꯤꯁ ꯂꯩꯇꯦ ꯃꯣꯏꯗꯤ꯫ ꯑꯗꯨꯅ ꯆꯥꯗꯣ ꯍꯥꯎꯅ ꯂꯣꯜꯂꯣ ꯍꯥꯏꯕ ꯏꯆꯦ꯫ ꯑꯗꯨꯒ ꯆꯥ ꯂꯣꯟꯒꯦꯗꯤ ꯍꯥꯏꯗꯅ ꯕꯤꯔꯤ ꯊꯛꯑꯒ ꯂꯝꯕꯤ ꯁꯣꯔꯣꯛꯇ ꯅꯠꯇꯦ, ꯌꯨꯝꯌꯥꯏꯗꯒ ꯊꯥꯗꯔ ꯊꯝꯃꯤ꯫ ꯁꯦꯔꯥꯟ ꯇꯨꯔꯥꯟ ꯇꯧꯅꯨ ꯏꯆꯦ, ꯅꯪ ꯏꯇꯩꯗ ꯍꯥꯏꯗꯣꯛꯀꯅꯤꯍꯦ꯫ ꯑꯗꯨ ꯍꯤꯔꯝ ꯈꯨꯗꯤꯡꯃꯛꯇ ꯅꯪꯅ ꯌꯥꯝ ꯌꯦꯠꯂꯦ ꯍꯥꯏꯕꯅꯤꯗ꯫ ꯑꯩ ꯌꯥꯝ ꯌꯦꯠꯅꯤꯡꯕ ꯏꯆꯦꯁꯦ꯫ ꯍꯣꯏ, ꯅꯪꯁꯦ ꯅꯁꯝꯁꯦ ꯑꯝꯇꯪ ꯐꯣꯏꯒꯦ ꯇꯧꯔꯤꯅꯦ ꯑꯩꯅ꯫ ꯏꯆꯦ, ꯑꯩꯒꯤ ꯁꯝꯁꯦ ꯌꯥꯝ ꯐꯣꯏꯅꯤꯡꯉꯤꯔꯣ? ꯐꯣꯏꯅꯤꯡꯉꯤꯅꯦ꯫ ꯀꯔꯤꯒꯤꯅꯣ ꯈꯪꯗꯦ, ꯑꯩꯅ ꯑꯗꯨꯝ ꯌꯦꯠꯅꯤꯡꯉꯒ ꯂꯩꯔꯤꯁꯦ ꯏꯆꯦꯁꯤꯗ꯫ ꯏꯆꯦꯒꯤ ꯁꯛꯁꯤꯗ ꯌꯥꯝ ꯐꯨꯅꯤꯡꯕ ꯑꯃ ꯌꯥꯎꯔꯤꯌꯦ, ꯀꯔꯤꯒꯤꯅꯣ ꯈꯪꯗꯕ ꯑꯃ꯫ ꯑꯗꯨꯗꯤ ꯑꯝꯇꯪ ꯉꯥꯝꯊꯣꯛꯅꯁꯦ ꯍꯥꯏꯕ꯭ꯔꯣ? ꯁꯝ ꯐꯣꯏꯔꯛꯀꯅꯨ, ꯅꯥꯅꯤꯍꯦ꯫ ꯀꯗꯥꯏ ꯂꯝꯖꯦꯟ ꯆꯦꯟꯅꯁꯤꯔꯣ? ꯁꯤꯗꯩꯅ ꯁꯨꯒꯨꯅꯨꯐꯧ ꯆꯦꯟꯁꯤꯔꯣ? ꯅꯠꯇ꯭ꯔ ꯃꯣꯔꯦꯐꯧ ꯆꯦꯟꯁꯤꯔꯣ? ꯃꯣꯔꯦꯗꯗꯤ ꯌꯥꯔꯣꯏꯌꯦ꯫ ꯌꯥꯏ꯫ ꯐꯥꯒꯤꯅꯤ ꯑꯃꯨꯛ꯫ ꯑꯩ ꯐꯥꯍꯟ ꯌꯥꯄꯣꯠꯇ꯭ꯔꯤ꯫ ꯆꯦꯟꯅꯁꯤꯅꯦ꯫ ꯏꯆꯥ ꯄꯤꯛꯏ, ꯐꯥꯍꯟ ꯌꯥꯄꯣꯠꯇꯦ ꯍꯧꯖꯤꯛ꯫ ꯏꯁꯤꯡ ꯍꯩꯖꯤꯟꯅꯁꯦꯁꯨ ꯌꯥꯏꯅꯦ꯫ ꯏꯁꯤꯡ ꯍꯩꯖꯤꯟꯅꯁꯦ? ꯅꯠꯇꯦ, ꯀꯩꯅꯣꯗ, ꯅꯤꯡꯊꯦꯝ ꯄꯨꯈ꯭ꯔꯤ ꯃꯄꯥꯟꯒꯤ ꯐꯖꯔꯕ ꯃꯩꯉꯥꯟꯗꯨꯗ ꯍꯪꯒꯠ ꯍꯟꯗꯥ ꯏꯔꯣꯏꯕꯤ ꯁꯥꯟꯅꯁꯤꯔꯣ? ꯌꯥꯏꯅꯦ꯫ ꯐꯔꯦ, ꯐꯔꯦ꯫ Thank you. ꯃꯦꯗꯥꯝꯒꯤꯗꯤ ꯀꯔꯤ? Thank you, sir. ꯂꯣꯏꯕꯤꯔꯦꯀꯣ, madam. ꯃꯊꯪꯒꯤ ꯀꯣꯂꯔꯗ ꯁꯤꯟꯅꯖꯔꯒꯦ, ꯁꯔ꯫ ꯏꯁ, ꯃꯧ ꯐꯥꯏꯇꯤꯡꯅꯤ, ꯅꯨꯡꯉꯥꯏ꯫ ꯕꯤꯔꯤ ꯊꯛꯄꯤ, ꯕꯤꯔꯤ ꯊꯛꯄꯤ꯫ ꯃꯥꯁꯨ ꯌꯨ ꯊꯛꯄꯤꯒ ꯂꯥꯎꯔꯛꯀꯗꯧ ꯃꯥꯜꯂꯦ, ꯂꯥꯎꯔꯛꯇꯦ꯫ ꯕꯤꯔꯤ ꯊꯛꯄꯤ, ꯕꯤꯔꯤ ꯊꯛꯄꯤ, ꯌꯨ ꯊꯛꯄꯤ, ꯌꯨ ꯊꯛꯄꯤ꯫ ꯍꯧꯖꯤꯛꯀꯥꯟꯒꯤ ꯃꯧꯁꯤꯡ, ꯃꯣꯏ ꯃꯧ ꯃꯆꯤꯟ ꯃꯅꯥꯎ ꯂꯩꯕꯁꯤꯡꯗꯤ ꯐꯨꯅꯕꯗ ꯁꯨꯃꯥꯏꯅ ꯂꯥꯎꯅꯔꯤ꯫ ꯍꯥꯟꯅꯗꯤꯅꯦ, "ꯏꯆꯦ, ꯅꯪꯅ ꯇꯧꯔꯤꯗꯣ ꯀꯔꯤꯅꯣ? ꯑꯗꯨ ꯇꯧꯕ, ꯑꯗꯥ ꯇꯧꯕ"ꯅ ꯂꯥꯎꯅꯩꯌꯦ꯫ ꯍꯧꯖꯤꯛꯀꯥꯟꯗꯤ ꯆꯥꯎꯈꯠꯂꯛꯄꯩ ꯃꯇꯨꯡ, "ꯏꯆꯦ, ꯅꯪꯅ ꯉꯔꯥꯡ ꯌꯨ ꯊꯛꯆꯜꯂꯒ ꯑꯩꯉꯣꯟꯗ ꯀꯥꯔꯟ ꯑꯗꯨ ꯌꯥꯝ ꯇꯥꯔꯤꯗꯣ ꯀꯩꯅꯣ?" ꯁꯤꯗꯩ ꯈꯠꯅꯕ ꯍꯥꯟꯅ ꯍꯧꯔꯛꯑꯦ ꯍꯥꯏꯁꯤꯅꯤ꯫ "ꯅꯪꯅ ꯇꯂꯞ ꯆꯥꯁꯜꯂꯒꯅꯦ ꯑꯩꯒꯤ ꯐꯤ ꯐꯖꯕꯗꯨꯗ ꯃꯍꯤ ꯑꯣꯠꯁꯜꯂꯝꯃꯤꯗꯨꯅ ꯀꯔꯤꯒꯤꯅ?" ꯁꯤꯗꯒꯤ ꯍꯥꯟꯅ ꯍꯧꯔꯤ꯫ ꯈꯪꯉꯤꯗꯅ? ꯄ꯭ꯔꯤꯇꯤ, ꯑꯩ ꯁꯛꯁꯦ ꯀꯩꯗꯧꯔꯦ ꯍꯥꯏꯕꯅꯣ? ꯍꯜꯂꯣ? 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 ꯏꯁ, ꯀꯔꯤꯅꯣ ꯑꯗꯨ ꯀꯟꯅ ꯀꯧꯔꯤꯗꯨꯕꯣ? ꯅꯃꯤꯡꯒ ꯂꯩꯐꯝꯒ ꯍꯥꯏꯌꯨ꯫ ꯌꯣꯂꯤꯅꯤ꯫ ꯅꯃꯤꯡꯒ ꯂꯩꯐꯝꯒ ꯍꯥꯏꯌꯣ꯫ ꯑꯣ, ꯍꯥꯏꯒꯦ, ꯈꯣꯡꯖꯥꯡꯗꯒꯤ ꯊꯥꯡꯖꯝ ꯖꯤꯃꯤꯇꯥ꯫ ꯀꯔꯤ ꯃꯊꯦꯜ ꯆꯥꯔꯦ ꯉꯁꯤꯗꯤ? ꯏꯆꯥ ꯅꯨꯄꯥꯅ ꯄꯥꯟ ꯏꯔꯣꯜꯂꯦ꯫ ꯅꯆꯥꯅꯨꯄꯥꯅ ꯄꯥꯟ ꯏꯔꯣꯜꯂꯦ, ꯑꯗꯨ ꯌꯥꯝ ꯅꯥꯜꯂꯝꯒꯅꯤ꯫ ꯐꯔꯦ꯫ ꯑꯗꯨ ꯀꯔꯤ ꯎꯠꯇꯣꯏꯅꯣ? ꯃꯄꯤ ꯂꯥꯏꯔꯤꯛ ꯄꯥꯔꯛꯀꯦ꯫ ꯃꯄꯤ? ꯄꯥꯎ, ꯄꯥꯎ꯫ ꯑꯗꯨꯗꯤ ꯑꯣꯖꯥ ꯍꯧꯔꯛꯑꯒꯦꯀꯣ꯫ ꯍꯧꯔꯣ, ꯍꯧꯔꯣ꯫ ꯁꯣꯔꯣ, ꯁꯔꯥ, ꯂꯁꯩ, ꯗꯤꯒꯩ, ꯂꯁꯧ, ꯗꯤꯒꯧ, ꯂꯁꯣꯔꯤ, ꯂꯁꯂꯤ, ꯌꯦ, ꯑꯩ, ꯑꯣ, ꯑꯧ, ꯑꯪ, ꯑꯥ꯫ ꯑꯣꯖꯥ, ꯐꯥꯗꯕꯈꯩꯗꯣ ꯍꯣꯔꯦꯟ ꯆꯩꯅ ꯀꯟꯁꯤꯀꯣ, ꯑꯃꯒ ꯄꯥꯔꯛꯑꯒꯦ꯫ ꯀꯣ, ꯐꯣ, ꯒꯣ, ꯒꯣꯍꯣ, ꯉꯣ꯫ ꯌꯥꯝ ꯐꯖꯈ꯭ꯔꯦ꯫ ꯀꯣꯈꯣ ꯑꯃꯨꯛ ꯇꯥꯛꯁꯜꯂꯛꯏ ꯃꯤꯗꯣ ꯏꯟꯇꯔꯇꯦꯟꯃꯦꯟꯁꯤꯗ꯫ ꯌꯥꯝ ꯐꯖꯅ ꯇꯥꯛꯂꯛꯈ꯭ꯔꯖꯥꯠꯅꯤ ꯃꯌꯦꯛ ꯁꯦꯡꯅ꯫ ꯑꯗꯨꯗꯤ ꯇꯥꯖ ꯃꯍꯜ ꯀꯗꯥꯏꯗ ꯂꯩ? ꯑꯣꯖꯥ, ꯇꯥꯖ ꯃꯍꯜꯂꯣ? ꯀꯗꯥꯏꯗ ꯂꯩ? ꯑꯣꯖꯥ, ꯇꯥꯖ ꯃꯍꯜꯗꯤ ꯑꯩꯅ ꯈꯨꯅꯤꯡꯅ ꯀꯥꯡꯈꯠꯂꯁꯨ ꯎꯕ ꯐꯪꯗ꯭ꯔꯤ꯫ ꯁꯤꯗꯗꯤ ꯂꯥꯏꯙꯤ ꯑꯃ ꯂꯩꯔꯦ꯫ ꯁꯨꯝ ꯀꯥꯡꯈꯠꯂ ꯌꯦꯡꯉꯨꯕꯗ ꯖꯤꯃꯤ ꯎꯔꯦ, ꯃꯦꯝꯗꯣꯟ ꯎꯔꯦ, ꯃꯅꯤꯁꯪ ꯍꯣꯏ ꯀꯩ ꯍꯣꯏ ꯂꯣꯏ ꯎꯔꯦ꯫ ꯁꯨꯝ ꯀꯥꯡꯈꯠꯂ ꯁꯨꯝ ꯌꯦꯡꯕꯗ ꯑꯣꯖꯥ, ꯇꯥꯖ ꯃꯍꯜꯗꯤ ꯂꯩꯔꯝꯗ꯭ꯔꯤ꯫ ꯑꯗꯨ ꯅꯤꯡꯁꯤꯡꯉꯤ꯫ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯁꯤ ꯅꯨꯡꯉꯥꯏꯇ꯭ꯔꯅꯦ ꯁꯦ? ꯉꯥꯏꯍꯥꯛ ꯄꯣꯊꯥꯕ ꯑꯣꯏꯅ ꯑꯩꯁꯨ ꯂꯣꯛ ꯂꯥꯏꯍꯧꯒ ꯂꯣꯏ ꯐꯔꯦ, ꯏꯃꯥ ꯏꯕꯦꯜꯁꯤꯡ ꯃꯌꯥꯝ ꯊꯦꯡꯅꯕꯗ꯫ ꯍꯜꯂꯣ꯫ ꯍꯜꯂꯣ꯫ ꯃꯤꯡ ꯂꯩꯐꯝ ꯇꯥꯛꯄꯤꯌꯨ꯫ ꯌꯥꯔꯕꯣ, ꯀꯃꯌꯥꯗꯒꯤ ꯏꯃꯥ ꯂꯟꯗꯣꯅꯤꯅꯦ꯫ ꯂꯟꯗꯣꯅꯤ? ꯍꯥꯎ꯫ ꯑꯩꯗꯤ ꯁꯤꯅꯤꯡꯕ ꯑꯃ ꯌꯥꯎꯏꯍꯦ ꯂꯟꯗꯣꯅꯤ, ꯅꯪ ꯉꯍꯥꯟ ꯂꯥꯛꯀꯅꯤ ꯍꯥꯏꯅ ꯂꯥꯛꯇ꯭ꯔꯤꯗꯨ ꯀꯔꯤꯒꯤꯅꯣ? ꯁꯪꯗ꯭ꯔꯕꯗꯣ꯫ ꯊꯕꯛ ꯌꯥꯝ ꯆꯤꯟꯈꯤꯕꯩ ꯃꯑꯣꯡꯅꯤꯅꯦ ꯂꯟꯗꯣꯅꯤ꯫ ꯌꯥꯝ ꯆꯤꯜꯂꯕꯩ ꯃꯑꯣꯡꯅꯦ꯫ ꯑꯗꯨꯗꯤ ꯐꯔꯦ ꯂꯟꯗꯣꯅꯤ꯫ ꯀꯔꯤ ꯃꯊꯦꯜ ꯆꯥꯔꯦ ꯉꯁꯤꯗꯤ? ꯉꯁꯤꯁꯦ ꯁꯦꯕꯣꯠꯂꯣ, ꯀꯦꯡꯉꯧ ꯃꯥꯟꯕꯤꯌꯦ, ꯌꯦꯟꯗꯦꯝꯂꯣ ꯏꯔꯣꯜꯂꯦ꯫ ꯑꯗꯨꯗꯤ ꯀꯔꯤ ꯎꯠꯇꯧꯔꯤ? ꯗꯥꯏꯂꯣꯛ ꯇꯧꯔꯤ ꯇꯥꯏ꯫ ꯍꯧꯔꯣ, ꯍꯧꯔꯣ, ꯗꯥꯏꯂꯣꯛ ꯍꯧꯔꯣ꯫ ꯌꯥꯝ ꯀꯩꯅꯣ, ꯏꯁꯧ ꯀꯥꯕꯒꯤ ꯗꯥꯏꯂꯣꯛ ꯑꯃ ꯇꯧꯔꯛꯑꯦ꯫ ꯍꯥꯏ, ꯏꯕꯦꯝꯃ! ꯀꯔꯤꯅꯣ ꯅꯪꯅ ꯉꯁꯤꯐꯥꯎ ꯍꯧꯖꯤꯛꯐꯥꯎ ꯆꯥꯛ ꯊꯣꯡꯗ꯭ꯔꯤꯁꯤꯕꯣ? ꯅꯅꯝꯃ ꯐꯪꯉꯤꯅꯦ, ꯂꯧꯇꯥꯅꯗꯅ ꯑꯗꯨꯝ ꯂꯩ꯫ ꯀꯩꯅꯣꯅꯦ ꯅꯣꯏꯅ ꯆꯥꯛ ꯏꯁꯤꯡ ꯊꯣꯡꯗ꯭ꯔꯤꯁꯤꯕꯣ? ꯏꯃꯨꯡ ꯑꯁꯤꯗꯅꯦ, ꯑꯩꯅꯦ ꯏꯁꯧ ꯌꯥꯝ ꯂꯥꯡꯅꯤꯡꯉꯤꯀꯣ, ꯌꯥꯝ ꯂꯥꯡꯅꯤꯡꯉꯤ꯫ ꯅꯣꯡꯃꯇꯅꯦ ꯆꯥꯛ ꯑꯃ ꯉꯟꯅ ꯊꯣꯡꯉ ꯆꯥꯕꯁꯨ ꯂꯩꯇ꯭ꯔꯕꯅꯤ꯫ ꯂꯧꯇꯥꯅꯗꯅ ꯑꯗꯨꯝ ꯂꯩꯅꯦꯕ꯫ ꯍꯅꯨꯕꯤ ꯑꯩꯅ ꯊꯣꯡꯉꯒ ꯆꯥꯒꯦ ꯍꯥꯏꯔꯣ? ꯍꯥ? ꯅꯣꯏ ꯍꯧꯅꯣꯏ ꯍꯥꯏ, ꯅꯣꯏ ꯏꯃꯨꯡꯁꯤꯗ ꯑꯩ ꯏꯁꯧ ꯌꯥꯝ ꯂꯥꯡꯅꯤꯡꯉꯤꯀꯣ ꯅꯣꯏ꯫ ꯑꯃꯗ ꯌꯦꯡꯉꯨꯏ, ꯀꯔꯤ, ꯐꯣꯟ ꯈꯔ ꯌꯦꯡ, ꯑꯃ ꯈꯔ ꯇꯧ, ꯇꯧ ꯂꯩꯔꯝꯃꯤ꯫ ꯃꯧ ꯐꯪꯉꯤ, ꯐꯣꯟ ꯃꯦꯠꯄꯒ, ꯐꯃꯨꯡ ꯐꯪꯕꯒ꯫ ꯑꯩ ꯌꯥꯝ ꯁꯥꯎꯅꯤꯡꯉꯤꯀꯣ ꯉꯁꯤ, ꯌꯥꯝ ꯏ ꯀꯥꯏꯍꯦ꯫ ꯑꯩ ꯍꯥꯏꯁꯤꯅꯤꯀꯣ, ꯅꯣꯏ ꯑꯩꯅ ꯁꯥꯎꯔꯛꯄꯗ ꯉꯥꯏꯖꯅꯨ ꯅꯣꯏ꯫ ꯃꯄꯥ ꯐꯪꯉꯤ ꯌꯨ ꯉꯥꯎ ꯉꯥꯎꯗꯅ ꯂꯩ꯫ ꯑꯗꯒꯤ ꯃꯆꯥ ꯐꯪꯉꯤ ꯐꯣꯟ ꯌꯦꯡꯗꯅ ꯂꯩ꯫ ꯃꯃꯧ ꯐꯪꯉꯤ ꯁꯨꯅꯤꯡꯗꯕ ꯉꯥꯛꯇ꯫ ꯏꯃꯨꯡꯁꯤꯗ ꯑꯩ ꯌꯥꯝ ꯁꯥꯎꯅꯤꯡꯀꯣ, ꯏ ꯀꯥꯏꯀꯣ ꯉꯁꯤꯁꯦ꯫ ꯇꯦꯟꯁꯟ ꯌꯥꯝ ꯋꯥꯡꯉꯦ ꯑꯩ꯫ ꯁ꯭ꯋꯥꯏꯗ ꯁꯨꯝ ꯂꯣꯏꯁꯜꯂꯒꯦ꯫ ꯏꯃꯥꯁꯤ ꯑꯩꯒꯤ ꯏꯅꯦꯝꯕꯣꯛ ꯑꯣꯏꯕꯗ ꯃꯇꯤꯛ ꯌꯥꯝꯅ ꯆꯥꯒꯗꯧꯔꯤꯕ ꯏꯃꯥ ꯑꯃꯈꯛ ꯑꯣꯏ ꯂꯩꯔꯝꯃꯦ꯫ ꯏꯃꯥ, ꯅꯪ ꯅꯆꯥꯅꯨꯄꯥ ꯂꯩꯔꯤꯕꯣ? ꯅꯆꯥꯅꯨꯄꯥ ꯂꯩꯕ꯭ꯔꯣ? ꯀꯩꯗꯧꯕ? ꯅꯆꯥꯅꯨꯄꯥ ꯂꯩꯕ꯭ꯔꯣ? ꯂꯩꯌꯦ꯫ ꯑꯩꯒꯤ ꯊꯃꯣꯏꯁꯦ ꯄꯤꯈ꯭ꯔꯒꯦ ꯑꯗꯨꯗꯤ꯫ ꯄꯤꯈ꯭ꯔꯣ꯫ ꯑꯗꯣ ꯅꯃꯧ ꯅꯨꯄꯤꯗꯤ ꯂꯩꯇ꯭ꯔꯣ? ꯂꯩ꯫ ꯑꯁ, ꯑꯩ ꯁꯣꯏꯗ꯭ꯔꯦꯗꯅ ꯐꯣꯏꯕ꯫ ꯑꯗꯣ ꯏꯃꯥꯅ ꯈꯔ ꯉꯥꯡꯅꯕꯤꯔꯣ꯫ ꯍꯣꯏ, ꯍꯣꯏ, ꯉꯥꯡꯅꯔꯛꯑꯒꯦ꯫ ꯑꯗꯨꯒ ꯑꯩ ꯅꯣꯏꯒꯤ ꯅꯆꯥꯅꯨꯄꯥꯗꯨꯗ ꯑꯩ ꯂꯩꯔꯅꯤ꯫ ꯌꯥꯔꯦꯀꯣ? ꯍꯣꯏ, ꯂꯩꯔꯣ, ꯂꯩꯔꯣ꯫ ꯑꯩ ꯏꯃꯧ ꯑꯣꯏꯅ ꯂꯧꯁꯜꯂꯒꯦꯀꯣ꯫ ꯑꯗꯣ ꯌꯥꯔꯦꯀꯣ, ꯁꯦꯡꯉꯦꯀꯣ? ꯌꯥꯔꯦ, ꯌꯥꯔꯦ꯫ ꯑꯩꯒꯤ ꯊꯃꯣꯏꯁꯦ ꯂꯥꯛꯅꯤꯡꯕ ꯑꯝꯗ ꯂꯥꯛꯑꯣ, ꯌꯥꯔꯦ꯫ ꯑꯩ ꯊꯃꯣꯏꯁꯦ ꯄꯤꯈꯤ ꯇꯥꯔꯤꯕ꯭ꯔꯣ? ꯅꯪꯒꯤ ꯊꯃꯣꯏꯗ ꯄꯤꯌꯨ꯫ ꯄꯤꯌꯨ, ꯄꯤꯌꯨ꯫ ꯄꯤꯊꯣꯛꯀꯦ, ꯄꯤꯊꯣꯛꯀꯦ, ꯄꯤꯊꯣꯛꯀꯦ꯫ ꯄꯤꯊꯣꯛꯎ, ꯂꯧꯁꯟꯒꯦ꯫ ꯐꯔꯦ꯫ ꯑꯗꯨꯗꯤꯅꯦ, ꯌꯥꯝ ꯅꯨꯡꯉꯥꯏꯔꯦ꯫ ꯊꯝꯃꯒꯦꯀꯣ꯫ ꯊꯝꯃꯒꯦ꯫ ꯑꯩꯒꯤ ꯊꯃꯣꯏꯁꯤ ꯉꯁꯤꯗꯤ ꯃꯔꯥꯡ ꯃꯔꯥꯡꯏ꯫ ꯑꯩꯒꯤ ꯊꯃꯣꯏꯁꯤ ꯄꯤꯈ꯭ꯔꯁꯤꯔ ꯈꯪꯗꯦ ꯀꯅꯥꯅꯣꯝꯗ꯫ ꯀꯅꯥꯅ ꯂꯧꯕꯤꯅꯤ? ꯑꯩꯒꯤ ꯊꯃꯣꯏꯁꯤꯕꯨ ꯂꯧꯕꯤꯅꯤꯡꯕꯁꯤꯡꯅꯗꯤꯅꯦ, ꯈꯨꯕꯥꯛ ꯑꯃꯃꯝ ꯈꯨꯕꯤꯗꯨꯅꯅꯦ, ꯉꯁꯤꯒꯤ ꯊꯧꯔꯝ ꯑꯁꯤꯗ ꯁꯔꯨꯛ ꯌꯥꯃꯤꯟꯅꯁꯤ꯫ ꯅꯪꯒꯤ ꯊꯃꯣꯏꯗ ꯄꯤꯌꯨ ꯑꯩꯒꯤꯁꯨ ꯄꯤꯛꯂꯕ ꯃꯐꯝ ꯑꯃ, ꯅꯪꯅ ꯈꯖꯤꯛꯇꯪ ꯑꯣꯏꯔꯕꯁꯨ ꯑꯩꯕꯨ ꯈꯟꯕꯤꯅꯕ꯫ ꯅꯪꯒꯤ ꯋꯥꯈꯜꯗ ꯄꯤꯌꯨ ꯑꯩꯒꯤꯁꯨ ꯄꯤꯛꯂꯕ ꯃꯐꯝ ꯑꯃ, ꯅꯪꯅ ꯈꯖꯤꯛꯇꯪ ꯑꯣꯏꯔꯕꯁꯨ ꯑꯩꯕꯨ ꯅꯨꯡꯁꯤꯅꯕ꯫ ꯅꯪꯒꯤ ꯅꯨꯡꯉꯥꯏꯕꯅ ꯑꯩꯒꯤ ꯅꯨꯡꯉꯥꯏꯕꯅꯤ, ꯅꯪꯒꯤ ꯑꯋꯥꯕꯅ ꯑꯩꯒꯤꯁꯨ ꯑꯋꯥꯕꯅꯤ꯫ ꯅꯪꯒꯤ ꯅꯨꯡꯉꯥꯏꯕꯅ ꯑꯩꯒꯤ ꯅꯨꯡꯉꯥꯏꯕꯅꯤ, ꯅꯪꯒꯤ ꯑꯋꯥꯕꯅ ꯑꯩꯒꯤꯁꯨ ꯑꯋꯥꯕꯅꯤ꯫ ꯅꯪꯒꯤ ꯊꯃꯣꯏꯗ ꯄꯤꯌꯨ ꯑꯩꯒꯤꯁꯨ ꯄꯤꯛꯂ ꯃꯐꯝ ꯑꯃ꯫ ꯅꯪꯅ ꯈꯖꯤꯛꯇꯪ ꯑꯣꯏꯔꯕꯁꯨ ꯑꯩꯕꯨ ꯈꯟꯕꯤꯅꯕ꯫ ꯑꯩꯒꯤ ꯊꯃꯣꯏꯁꯦ ꯉꯁꯤꯗꯤ ꯀꯅꯥꯒꯨꯝꯕ ꯑꯃꯗ ꯄꯤꯔꯗꯣꯏꯅꯤ꯫ ꯑꯗꯨꯅꯅꯦ, ꯂꯧꯅꯤꯡꯉꯗꯤꯅꯦ, ꯅꯈꯨꯠ ꯅꯁꯥ ꯆꯤꯡꯊꯣꯛꯅꯧ꯫ ꯈꯨꯕꯥꯛ ꯈꯨꯋꯣ꯫ ꯅꯨꯡꯁꯤ ꯍꯥꯏꯅ ꯍꯥꯏꯗ꯭ꯔꯤꯉꯩ ꯊꯃꯣꯏ ꯍꯥꯟꯅ ꯈꯨꯗꯨꯝ ꯆꯟꯕ꯫ ꯅꯨꯡꯁꯤ ꯍꯥꯏꯅ ꯍꯥꯏꯗ꯭ꯔꯤꯉꯩ ꯊꯃꯣꯏ ꯍꯥꯟꯅ ꯈꯨꯗꯨꯝ ꯆꯟꯕ꯫ ꯅꯪꯒꯤ ꯅꯨꯡꯁꯤꯅ ꯔꯝꯆꯠꯅ ꯂꯥꯏꯃꯟ ꯑꯣꯏꯔꯦ ꯊꯃꯣꯏꯗꯤ, ꯂꯥꯏꯃꯟ ꯑꯣꯏꯔꯦ ꯊꯃꯣꯏꯗꯤ꯫ ꯅꯨꯡꯁꯤꯕꯗ ꯈꯨꯗꯤ ꯊꯤꯔꯨꯕ ꯊꯃꯣꯏ ꯏꯄꯨꯝ ꯆꯪꯂꯦ, ꯄꯨꯛꯅꯤꯡ ꯗꯥꯛꯐꯝ ꯇꯥꯔꯦ, ꯄꯨꯛꯅꯤꯡ ꯏꯄꯨꯝ ꯆꯪꯂꯦ, ꯄꯨꯛꯅꯤꯡ ꯗꯥꯛꯐꯝ ꯇꯥꯔꯦ, ꯅꯨꯡꯁꯤꯒꯤ ꯋꯥꯈꯜ ꯉꯥꯎꯔꯦ꯫ ꯅꯪꯒꯤ ꯅꯨꯡꯉꯥꯏꯕꯅ ꯑꯩꯒꯤ ꯅꯨꯡꯉꯥꯏꯕꯅꯤ, ꯅꯪꯒꯤ ꯑꯋꯥꯕꯅ ꯑꯩꯒꯤꯁꯨ ꯑꯋꯥꯕꯅꯤ꯫ ꯅꯪꯒꯤ ꯅꯨꯡꯉꯥꯏꯕꯅ ꯑꯩꯒꯤ ꯅꯨꯡꯉꯥꯏꯕꯅꯤ, ꯅꯪꯒꯤ ꯑꯋꯥꯕꯅ ꯑꯩꯒꯤꯁꯨ ꯑꯋꯥꯕꯅꯤ꯫ ꯅꯪꯒꯤ ꯊꯃꯣꯏꯗ ꯄꯤꯌꯨ ꯑꯩꯒꯤꯁꯨ ꯄꯤꯛꯂ ꯃꯐꯝ ꯑꯃ꯫ ꯅꯪꯅ ꯈꯖꯤꯛꯇꯪ ꯑꯣꯏꯔꯕꯁꯨ ꯑꯩꯕꯨ ꯈꯟꯕꯤꯅꯕ꯫ ꯅꯨꯡꯁꯤ ꯃꯁꯛ ꯈꯪꯗ꯭ꯔꯤꯉꯩ ꯊꯃꯣꯏ ꯄꯥꯜꯂꯤ ꯈꯪꯖꯔꯝꯗꯦ꯫ ꯅꯨꯡꯁꯤ ꯃꯁꯛ ꯈꯪꯗ꯭ꯔꯤꯉꯩ ꯊꯃꯣꯏ ꯄꯥꯜꯂꯤ ꯈꯪꯖꯔꯝꯗꯦ꯫ ꯅꯨꯡꯁꯤꯕ ꯍꯩꯔꯨꯕꯗꯒꯤ ꯊꯃꯣꯏꯁꯦ ꯃꯔꯣꯟ ꯂꯣꯜꯂꯛꯂꯦ, ꯊꯃꯣꯏꯁꯦ ꯃꯔꯣꯟ ꯂꯣꯜꯂꯛꯂꯦ꯫ ꯃꯤꯠꯅ ꯎꯕ ꯐꯪꯗ꯭ꯔꯕ ꯊꯃꯣꯏꯗ ꯀꯅꯥꯏ ꯁꯛꯇꯝ ꯂꯥꯠꯂꯤ, ꯀꯔꯤ ꯀꯔꯤ ꯈꯜꯂꯤ? ꯀꯅꯥꯏ ꯁꯛꯇꯝ ꯂꯥꯠꯂꯤ, ꯀꯔꯤ ꯀꯔꯤ ꯈꯜꯂꯤ? ꯍꯥꯏꯕ ꯉꯝꯕꯔꯥ ꯍꯥꯏꯌꯨ꯫ ꯅꯪꯒꯤ ꯅꯨꯡꯉꯥꯏꯕꯅ ꯑꯩꯒꯤ ꯅꯨꯡꯉꯥꯏꯕꯅꯤ, ꯅꯪꯒꯤ ꯑꯋꯥꯕꯅ ꯑꯩꯒꯤꯁꯨ ꯑꯋꯥꯕꯅꯤ꯫ ꯅꯪꯒꯤ ꯅꯨꯡꯉꯥꯏꯕꯅ ꯑꯩꯒꯤ ꯅꯨꯡꯉꯥꯏꯕꯅꯤ, ꯅꯪꯒꯤ ꯑꯋꯥꯕꯅ ꯑꯩꯒꯤꯁꯨ ꯑꯋꯥꯕꯅꯤ꯫ ꯅꯪꯒꯤ ꯊꯃꯣꯏꯗ ꯄꯤꯌꯨ ꯑꯩꯒꯤꯁꯨ ꯄꯤꯛꯂ ꯃꯐꯝ ꯑꯃ꯫ ꯅꯪꯅ ꯈꯖꯤꯛꯇꯪ ꯑꯣꯏꯔꯕꯁꯨ ꯑꯩꯕꯨ ꯈꯪꯕꯤꯅꯕ꯫ ꯋꯥꯔꯦ, ꯋꯥꯔꯦꯗꯤ ꯋꯥꯔꯦ꯫ ꯂꯣꯛꯀ ꯊꯨꯡꯕꯅꯦ, ꯂꯣꯏ ꯐꯈ꯭ꯔꯦ꯫ ꯍꯣꯏ ꯃꯥ꯫ ꯌꯨꯝꯁꯤꯗꯕ꯫ ꯍꯜꯂꯣ꯫ ꯀꯩꯅꯣ ꯏꯆꯦꯒꯤꯁꯤꯕꯣ? ꯅꯃꯤꯡꯒ ꯂꯥꯛꯈꯣ ꯂꯥꯛꯈ꯭ꯔꯦ, ꯍꯜꯂꯣ, ꯍꯜꯂꯣ ꯍꯥꯏꯁꯤꯕꯣ? ꯅꯃꯤꯡ ꯂꯩꯐꯝ ꯇꯥꯛꯄꯤꯌꯨ꯫ ꯈꯣꯡꯖꯥꯡꯗꯩ ꯊꯕꯥ ꯀꯧꯋꯦ꯫ ꯊꯕꯥ? ꯀꯔꯤ ꯃꯊꯦꯜ ꯆꯥꯔꯦ, ꯊꯕꯥ? ꯍꯥ? ꯀꯔꯤ ꯃꯊꯦꯜ ꯆꯥꯔꯒꯦ? ꯀꯣꯕꯤ ꯉꯧꯋꯦ꯫ ꯀꯣꯕꯤ ꯑꯃ ꯆꯝꯐꯨꯠ ꯐꯨꯠꯂꯦ꯫ ꯀꯣꯕꯤ ꯑꯃ ꯁꯤꯡꯖꯨ ꯁꯨꯔꯦ꯫ ꯑꯗꯨ ꯆꯞ ꯆꯥꯔꯦ꯫ ꯀꯣꯕꯤ ꯑꯃꯒ ꯂꯣꯡꯗꯥꯎ ꯑꯃꯒ ꯍꯥꯞꯄꯝꯃꯗꯤ ꯐꯗꯧꯅꯤ꯫ ꯆꯞ ꯆꯥꯔꯦ꯫ ꯑꯗꯨ ꯀꯔꯤ ꯎꯠꯇꯧꯔꯤꯌꯦ? ꯀꯔꯤ ꯎꯠꯇꯣꯏꯅꯣ ꯈꯪꯗꯦꯗ, ꯑꯩꯁꯦ ꯇꯧꯐꯝ ꯆꯥꯐꯝ ꯈꯪꯗꯦꯗ꯫ ꯑꯗꯨꯅꯤ ꯍꯦꯛ ꯆꯥꯔꯦ, ꯃꯇꯤꯛ ꯆꯥꯏ ꯑꯗꯨꯅꯤ ꯍꯦꯛ꯫ ꯀꯔꯤꯅꯣ? ꯑꯗ ꯇꯥꯏꯌꯦ ꯑꯗꯣ꯫ ꯀꯩ ꯎꯠꯇꯣꯏꯅꯣ? ꯎꯠꯂꯣ꯫ ꯑꯣ, ꯀꯩꯅꯣꯒꯤ ꯍꯤꯒꯥꯏ ꯋꯥꯒꯤ ꯑꯃ ꯃꯇꯦꯛ ꯑꯃ ꯍꯥꯏꯔꯛꯀꯦꯀꯣ꯫ ꯑꯣ, ꯏꯆꯦ, ꯅꯣꯏꯒꯤ ꯏꯆꯧꯗꯣ ꯅꯨꯄꯤ ꯀꯣꯏꯔꯦ꯫ ꯀꯔꯤꯅꯣ, ꯏꯆꯦꯁꯤꯕꯨ ꯀꯔꯤꯝꯇ ꯍꯥꯏꯗ꯭ꯔꯕꯣ? ꯑꯩꯃ, ꯏꯕꯦꯝꯃ, ꯅꯪ ꯑꯋꯣꯏꯕꯩꯔꯣ? ꯃꯊꯪꯗ ꯍꯥꯏꯔꯣꯀꯣ꯫ ꯁꯦ, ꯑꯂꯨꯁꯦ ꯈꯔ ꯄꯨꯈꯣꯁꯦ꯫ ꯏꯃꯥ, ꯑꯗꯨꯗꯤ ꯑꯃꯨꯛꯀꯁꯨ ꯍꯥꯏꯒꯦ꯫ ꯉꯔꯥꯡꯁꯨꯅꯦ, ꯅꯨꯄꯤ ꯑꯃ ꯎꯅꯍꯧꯕꯅꯦ꯫ ꯏꯃꯥ, ꯑꯗꯨꯗꯤ ꯃꯣꯔꯣꯛꯁꯤꯁꯨ ꯄꯨꯈ꯭ꯔꯣꯁꯦ꯫ ꯀꯥꯎꯈ꯭ꯔꯦꯗ ꯑꯗꯨꯏ ꯗꯥꯏꯂꯣꯛꯇꯣ꯫ ꯅꯪꯗꯤ ꯑꯣꯜꯂꯤꯅꯤ ꯏꯕꯦꯝꯃ, ꯅꯪꯕꯨ ꯀꯔꯤ ꯈꯣꯟꯖꯦꯜ ꯇꯥꯕꯗ ꯄꯨꯡꯀꯥꯎ ꯀꯥꯎꯈ꯭ꯔꯦ꯫ ꯅꯪꯗꯤ ꯃꯤꯒꯤ ꯅꯨꯄꯥ ꯀꯣꯏꯕꯗꯣ ꯄꯥꯟꯅꯔꯨꯗꯅ ꯅꯪꯗꯤ ꯉꯁꯤꯒꯤ ꯆꯔꯥ ꯐꯥꯔꯤꯅꯤ ꯅꯪꯗꯤ꯫ ꯆꯔꯥ ꯐꯥꯔꯦ꯫ ꯑꯗꯨꯗꯤ ꯆꯔꯥ ꯅꯪꯗꯤ ꯌꯥꯝ ꯐꯥꯒꯦ ꯇꯧꯕꯅꯦ, ꯀꯥꯎꯊꯣꯛꯈ꯭ꯔꯦ꯫ ꯑꯗꯨꯗꯤ ꯅꯪꯗꯤ ꯃꯣꯏ ꯀꯣꯏꯅꯕ ꯃꯣꯏ 10ꯃꯨꯛꯀ ꯊꯤ ꯐꯪꯉꯗꯤ ꯅꯪꯗꯤ ꯅꯨꯃꯤꯠ 10ꯅꯤꯒꯤ ꯆꯥꯛ ꯏꯟꯖꯥꯡ ꯐꯪꯗꯣꯔꯤꯅꯦ꯫ ꯌꯥꯔꯅꯤ, ꯌꯥꯔꯅꯤ꯫ ꯑꯗꯨꯃꯥꯏꯅ ꯐꯪꯉꯛꯄ ꯍꯤꯟꯖꯥꯡ ꯀꯩꯀꯩ ꯆꯥꯕꯁꯦ, ꯌꯦꯟ ꯀꯩꯀꯩ ꯆꯥꯕꯁꯦ, ꯗꯥꯏꯔꯤꯌꯥ ꯇꯧꯕꯅꯤ ꯏꯕꯦꯝꯃ꯫ ꯀꯣ? ꯇꯧꯔꯨꯏꯌꯦ ꯑꯩꯈꯣꯏꯗꯤ꯫ ꯇꯧꯔꯣꯏ, ꯔꯣꯕꯣꯠꯅꯤ ꯅꯪꯗꯤ꯫ ꯇꯨꯝꯅꯕꯅꯦ꯫ ꯃꯦꯆꯤꯟꯁꯦ ꯑꯍꯟꯕꯅꯦꯕ꯫ ꯃꯦꯆꯤꯟ ꯑꯍꯟꯕ꯭ꯔꯣ? ꯑꯧ, ꯃꯦꯆꯤꯟꯁꯦ ꯑꯍꯟꯕ ꯑꯣꯜꯂꯤ꯫ ꯀꯔꯤꯒꯤꯅꯣ ꯅꯪꯅ ꯃꯤꯅ ꯅꯨꯄꯥꯅ ꯅꯨꯄꯤ ꯀꯣꯏꯔꯒ ꯅꯪꯅ ꯑꯃꯨꯛ ꯄꯥꯟꯅꯕꯤꯔꯤꯗꯨꯅ ꯀꯔꯤꯒꯤ? ꯅꯪ ꯀꯣꯏꯒꯦ ꯍꯥꯏꯔꯛꯇ꯭ꯔꯕꯣ? ꯆꯥꯕꯁꯦ ꯈꯔ ꯇꯨꯝꯗ꯭ꯔꯦ꯫ ꯁꯤ ꯉꯥꯡꯅꯔꯗꯤ ꯆꯥꯕ ꯈꯔ ꯇꯨꯝꯃꯦ꯫ ꯅꯪ ꯀꯣꯏꯒꯦ ꯍꯥꯏꯔꯛꯇ꯭ꯔꯕꯣ? ꯌꯥꯔꯛꯇꯦ꯫ ꯅꯨꯄꯤ ꯅꯪ ꯍꯧꯅꯨ꯫ ꯑꯣꯂꯤꯅꯤꯗꯧꯅ ꯁꯛ ꯐꯖꯔꯗꯤ ꯅꯨꯄꯥꯅ ꯀꯣꯏꯇꯥꯟ ꯇꯥꯟꯅꯗꯧꯕ꯫ ꯑꯩꯈꯣꯏꯗꯤ ꯀꯣꯏꯇꯥꯟ ꯇꯥꯟꯅꯗꯅ ꯂꯩꯐꯝ ꯆꯥꯐꯝ ꯈꯪꯗ꯭ꯔ ꯄꯣꯠꯅꯤꯗ ꯌꯨꯝꯗ꯫ ꯑꯩꯈꯣꯏꯗꯤ ꯀꯣꯛꯁꯨ ꯇꯥꯡꯉꯦ, ꯑꯣꯂꯤꯅꯤꯗꯤ ꯀꯣꯛꯁꯨ ꯇꯥꯡꯗꯦꯗꯣ꯫ ꯑꯣꯂꯤꯅꯤꯒꯨꯝꯕ ꯏꯃꯧ ꯑꯃ ꯊꯤꯗꯧꯔꯤꯅꯦ ꯑꯩꯁꯨ꯫ ꯅꯨꯡꯉꯥꯏꯅꯤ꯫ ꯑꯩ ꯂꯥꯛꯑꯗꯤ ꯏꯃꯨꯡꯗ ꯀ꯭ꯔꯣꯛ ꯀ꯭ꯔꯣꯛ ꯑꯣꯠꯈꯥꯏꯔꯛꯀꯅꯤꯗꯤ ꯈꯪꯗ꯭ꯔꯤ꯫ ꯀꯗꯥꯏꯗ ꯑꯣꯠꯇꯣꯏꯅꯣ? ꯎꯇꯤ ꯊꯣꯡꯕꯗ ꯑꯣꯠꯄꯅ ꯑꯣꯠꯄꯅꯤ꯫ ꯃꯤꯉꯣꯟꯗꯕꯨ ꯑꯣꯠꯅꯕ꯭ꯔꯣ? ꯅꯪꯅꯒ ꯃꯤ ꯋꯥ ꯉꯥꯡꯅ ꯆꯠꯂꯤꯗꯣ ꯐꯪꯕꯒꯥꯏ ꯃꯣꯔꯣꯛ ꯃꯦꯠꯄꯗꯅꯦ ꯍꯨ ꯍꯥꯞꯆꯤꯜꯂ ꯄꯤꯖꯔꯛꯀꯗꯧꯖꯥꯠꯅꯤ, ꯃꯤ ꯋꯥ ꯉꯥꯡꯅꯕꯒ ꯆꯠꯂꯗꯤ꯫ ꯑꯗꯨꯗꯤ ꯑꯣꯠꯀꯦ ꯍꯥꯏꯔꯒꯗꯤ ꯃꯣꯔꯣꯛ ꯃꯦꯠꯄꯗꯣ ꯊꯥꯡꯖꯤꯡ ꯃꯦꯠꯍꯜꯂ, ꯊꯥꯡꯖꯤꯡꯗꯣ ꯇꯣꯏꯅ ꯃꯦꯠꯍꯜꯂ ꯂꯣꯏꯔꯦ꯫ ꯐꯔꯦ, ꯐꯔꯦ꯫ ꯑꯗꯨꯗꯤꯅꯦ, ꯑꯃꯨꯛ ꯅꯣꯛꯅ ꯅꯣꯛꯅ ꯑꯃꯨꯛ ꯀꯥꯏꯅꯔꯁꯤꯀꯣ꯫ ꯍꯣꯏ, ꯀꯥꯏꯅꯔꯁꯤ꯫ ꯖꯥꯏ ꯍꯤꯟ꯫ ꯖꯥꯏ ꯍꯤꯟ꯫ ꯉꯁꯤꯒꯤ ꯄ꯭ꯔꯣꯒ꯭ꯔꯥꯝꯁꯤꯗꯤ ꯃꯩ ꯌꯥꯝ ꯍꯧꯔꯤ꯫ ꯉꯥꯛꯇꯕꯨ ꯐꯝꯈꯤꯒꯦ꯫ ꯑꯅꯥꯕꯒ ꯂꯣꯏ ꯀꯥꯎꯏ꯫ ꯑꯅꯥꯕ ꯄꯨꯝꯅꯃꯛ ꯂꯣꯏꯅ ꯀꯥꯎꯔꯦ꯫ ꯑꯗꯨꯅꯅꯦ, ꯅꯨꯄꯤ ꯑꯣꯏꯕꯤ ꯑꯩꯈꯣꯏꯒꯤꯅꯦ, ꯄꯥꯎꯇꯥꯛ ꯑꯝꯇꯪ ꯇꯥꯛꯀꯦ꯫ ꯃꯌꯥꯝꯗꯅꯦ, ꯑꯦꯋꯥꯔꯅꯦꯁ ꯑꯣꯏꯗꯣꯏꯅꯤ꯫ ꯃꯨꯟꯅ ꯇꯥꯁꯜꯂꯨ꯫ ꯅꯨꯄꯤ ꯑꯣꯏꯕꯤ ꯑꯩꯈꯣꯏꯗꯤꯅꯦ, ꯐꯤꯖꯦꯠ ꯆꯥꯛꯆꯥꯁꯦ ꯐꯖꯅ ꯁꯦꯠꯂꯨ꯫ ꯑꯩ ꯁꯦꯠꯂꯤꯁꯤ ꯎꯔꯦꯗꯅ, ꯂꯨꯅ ꯅꯥꯟꯅ ꯁꯦꯠꯀꯗꯧꯕꯅꯤ꯫ ꯅꯨꯄꯤꯒꯤ ꯐꯖꯕ ꯐꯖꯕ ꯍꯥꯏꯁꯦ ꯃꯥꯏꯊꯣꯡꯗꯅꯦ ꯄꯥꯎꯗꯔ ꯃꯌꯥꯝ ꯁꯪꯉꯒꯅꯦ ꯂꯤꯞꯁꯇꯤꯛ ꯑꯔꯪ ꯑꯔꯥꯛ ꯇꯩꯁꯟꯕꯗꯨ ꯅꯠꯇꯦ, ꯃꯥꯒꯤ ꯊꯃꯣꯏꯗꯨꯅꯤ ꯐꯖꯕ ꯍꯥꯏꯁꯦ꯫ ꯑꯗꯨꯅ ꯅꯨꯄꯤ ꯑꯣꯏꯕꯤ ꯑꯩꯈꯣꯏ ꯐꯖꯒꯦ ꯍꯥꯏꯇꯥꯔꯒꯗꯤꯅꯦ, ꯌꯨꯝꯗꯅꯦ ꯃꯤꯋꯥ ꯉꯥꯡꯅꯕ ꯆꯠꯂꯣꯏꯗꯧꯅꯤ꯫ ꯑꯗꯨꯒꯅꯦ, ꯌꯨꯝꯗ ꯐꯖꯅ ꯒ꯭ꯌꯥꯟ ꯇꯥꯅꯅꯦ ꯏꯄꯨꯔꯣꯏꯕꯒꯤ ꯁꯦꯕꯥ ꯇꯧꯗꯅꯅꯦ ꯐꯖꯅ ꯂꯩꯒꯗꯧꯅꯤ꯫ ꯏꯄꯨꯔꯣꯏꯕꯗꯨꯗꯣ ꯌꯨ ꯊꯛꯆꯟꯗꯅ ꯅꯤꯁꯥ ꯁꯨꯝ ꯆꯥꯁꯜꯂꯛꯑꯒꯅ ꯀꯥꯡ ꯃꯈꯥ ꯅꯝꯖꯟ ꯅꯝꯖꯟꯗꯅ ꯐꯨꯔꯣ꯫ ꯑꯩꯅ ꯑꯌꯥꯕ ꯄꯤꯔꯦ꯫ ꯃꯊꯪ ꯀꯣꯂꯔ ꯑꯃꯨꯛ ꯂꯧꯔꯦ꯫ ꯂꯧꯈꯠꯀꯦ꯫ ꯍꯜꯂꯣ꯫ ꯍꯜꯂꯣ꯫ ꯑꯣꯂꯤꯅꯤ, ꯍꯥꯏ ꯍꯥꯏ꯫ ꯑꯩꯅ ꯉꯁꯥꯏꯗꯒꯤ ꯅꯨꯄꯥ ꯉꯥꯏꯔꯤꯁꯤꯗꯤ ꯂꯥꯛꯑꯦꯗꯅ꯫ ꯅꯨꯄꯥ ꯂꯥꯛꯑꯦ, ꯅꯨꯄꯥ ꯂꯥꯛꯑꯦ꯫ ꯁꯦꯛꯁꯄꯤꯌꯔ꯫ ꯐꯣꯟ ꯇꯧꯖꯔꯛꯂꯤꯁꯤ ꯁꯦꯛꯁꯄꯤꯌꯔ꯫ ꯄꯟꯖꯥꯕꯇꯒꯤ ꯏꯀꯥꯏ ꯈꯨꯝꯖꯔꯤ꯫ ꯃꯥꯏ ꯗꯥꯔꯂꯤꯡ꯫ ꯑꯣꯂꯤꯅꯤ, ꯅꯪ ꯅꯆꯥ ꯄꯨꯔꯛꯇ꯭ꯔꯣ? ꯑꯩ ꯊꯝꯃꯝꯃꯦ꯫ ꯀꯅꯥꯅ ꯂꯧꯍꯧꯒꯦ ꯅꯪ ꯅꯆꯥ ꯅꯨꯄꯥ ꯑꯇꯣꯝꯕꯗꯨꯕꯣ? ꯑꯩꯈꯣꯏ ꯅꯨꯄꯥꯅ꯫ ꯅꯣꯏ ꯅꯨꯄꯥꯅ ꯂꯧꯍꯧꯕ꯭ꯔꯣ? ꯑꯗꯨ ꯑꯣꯂꯤꯅꯤ, ꯍꯥꯏꯁꯨ ꯍꯥꯏꯕꯅꯤ, ꯅꯪ ꯍꯥꯏꯕꯁꯤ ꯆꯨꯝꯃꯦ꯫ ꯀꯩꯗꯧꯔꯦ? ꯊꯕꯥꯛ ꯁꯨꯃꯥꯏꯅ ꯀꯣꯠ ꯀꯣꯠꯇꯅ, ꯁꯨꯃꯥꯏꯅ ꯀꯣꯠ ꯀꯣꯠꯇꯅ ꯂꯤꯠꯇꯣꯏ ꯁꯔꯨꯛꯄꯨꯗꯤ ꯅꯪ ꯂꯤꯠꯂꯤꯕ ꯑꯗꯨꯃꯥꯏꯅ ꯂꯤꯠꯍꯜꯂꯒꯗꯤ ꯅꯨꯄꯥ ꯀꯅꯥꯅ ꯃꯤꯠꯌꯦꯡ ꯀꯥꯔꯟ ꯆꯟꯗꯣꯏꯅꯣꯕ? ꯑꯁ, ꯑꯩꯅ ꯍꯥꯏꯗ ꯍꯥꯏꯍꯧꯒꯦ꯫ ꯑꯩꯁꯨ ꯁꯣꯏꯔꯕ ꯑꯣꯂꯤꯅꯤ ꯅꯪꯕꯣ? ꯑꯩꯅ ꯂꯤꯠꯂꯤꯁꯤꯅ ꯇꯨꯕ ꯂꯣꯏꯔꯕ, ꯃꯣꯏꯅ ꯂꯤꯠꯂꯤꯗꯨꯅ ꯇꯨꯕ ꯂꯣꯏꯗ꯭ꯔꯤꯕꯁꯤꯡ꯫ ꯍꯣꯏꯅꯦ, ꯑꯗꯨꯝ ꯑꯣꯏꯔꯝꯕꯁꯨ ꯌꯥꯏ꯫ ꯅꯪ ꯍꯥꯏꯁꯨ ꯆꯨꯝꯃꯤ꯫ ꯀꯩꯁꯨ ꯀꯥꯏꯗꯦ ꯍꯥꯏꯕ꯫ ꯃꯁꯤ ꯍꯣꯏꯅꯦꯕ꯫ ꯃꯌꯥꯝꯅꯅꯦ ꯈꯪꯖꯁꯅꯨ, ꯈꯪꯗꯕ ꯌꯥꯝ ꯂꯩꯔꯤ꯫ ꯍꯣꯏ, ꯑꯗꯨꯃꯁꯨ ꯂꯩꯔꯤ, ꯆꯨꯝꯃꯦ꯫ ꯑꯗꯣ ꯌꯥꯝ ꯄꯛꯆꯩꯌꯦ ꯃꯤ꯫ Thank you. ꯑꯣꯂꯤꯅꯤ, ꯅꯪ ꯇꯧꯊꯣꯔꯛꯄꯁꯦ ꯏꯄꯛꯇ ꯄꯛꯆꯩꯀꯣ꯫ ꯑꯁ, ꯑꯣꯏ ꯃꯥ, ꯀꯔꯤ ꯆꯥꯅꯤꯡꯒꯦ? ꯍꯌꯦꯡ ꯅꯣꯡꯃ ꯆꯥꯅꯤ ꯅꯪꯒꯤ ꯕꯣꯔꯥꯗꯣ ꯑꯃꯨꯛ ꯀꯟꯅ꯫ ꯐꯅꯤ꯫ ꯑꯗꯣ ꯀꯔꯤ ꯃꯊꯦꯜ ꯆꯥꯔꯒꯦ ꯉꯁꯤꯗꯤ, ꯃꯥꯏ ꯗꯥꯔꯂꯤꯡ? ꯉꯁꯤꯗꯤ ꯉꯥ ꯑꯇꯦꯛꯄ ꯆꯥꯅꯤꯡꯉꯦ ꯍꯥꯏꯗꯅ ꯉꯥ ꯑꯇꯦꯛꯄ ꯀꯣꯏꯊꯤ ꯊꯤꯔꯨꯔꯦ, ꯑꯗ ꯑꯇꯦꯛꯄ ꯈꯔ ꯊꯣꯡꯉꯦ꯫ ꯐꯔꯦꯅꯦ, ꯑꯗꯨꯗꯤ ꯃꯊꯦꯜ ꯍꯥꯎꯔꯦ, ꯑꯍꯥꯎꯕ, ꯍꯥꯎꯔꯦ꯫ ꯃꯊꯦꯜꯁꯨ ꯑꯍꯥꯎꯕ ꯑꯃ ꯆꯥꯕꯤꯔꯕꯅꯤꯅ ꯀꯔꯤ ꯎꯠꯇꯣꯔꯤ? ꯎꯠꯂꯛꯑꯒꯦ, ꯍꯧꯔꯛꯑꯒꯦꯀꯣ꯫ ꯁꯥꯃꯤꯅꯥ ꯃꯤꯅꯥ, ꯑꯦ, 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 ꯑꯣꯂꯦꯅꯤ, ꯑꯦ, ꯑꯦ, ꯁꯥꯃꯤꯅꯥ ꯃꯤꯅꯥ, ꯍꯥꯏꯒꯠꯂꯨ, ꯁꯥꯏꯗꯨ ꯈꯤꯇꯪ ꯍꯥꯏꯒꯠꯂꯨ, ꯁꯥꯃꯤꯅꯥ ꯃꯤꯅꯥ, ꯑꯦ, ꯑꯦ, ꯑꯣꯀꯥ, ꯑꯣꯀꯥ, ꯑꯣꯂꯦꯅꯤ, ꯁꯥꯃꯤꯅꯥ ꯃꯤꯅꯥ, ꯑꯦ, ꯑꯦ, ꯑꯣꯂꯦꯅꯤ, ꯑꯦ, ꯑꯦ, ꯑꯦ꯫ ꯁꯝꯂꯥꯡꯗꯣ ꯍꯥꯏꯒꯠꯇ꯭ꯔꯣ? ꯍꯥꯏꯒꯠꯂꯦ, ꯗꯥꯟꯁ ꯇꯧꯔꯤꯅꯤ ꯀꯩꯅꯣꯅꯦ꯫ ꯑꯁ, ꯊꯤ ꯐꯖꯩ ꯑꯗꯨꯒꯤ ꯃꯇꯥꯡꯗꯨꯗ꯫ ꯑꯗꯣ ꯅꯪꯅ ꯑꯗꯨꯃꯥꯏꯅ ꯍꯦꯛ ꯀꯣꯏꯔꯛꯄꯁꯦ, ꯀꯣꯏꯔꯛꯄ ꯅꯠꯇꯦ, ꯀꯦꯔꯛꯄꯁꯦ, ꯀꯦꯔꯒ ꯀꯣꯏꯔꯒ ꯂꯥꯛꯄꯁꯦ, ꯏꯆꯦ ꯕꯤꯂꯥꯗꯣ ꯌꯥꯝ ꯃꯤꯁ ꯇꯧꯔꯤꯅꯦ꯫ ꯍꯨꯃꯥꯡ ꯁꯧꯏꯗ꯫ ꯏꯆꯦ ꯊꯤꯅ ꯃꯤꯁ ꯇꯧꯔꯤ ꯏꯆꯦ ꯕꯤꯂꯥꯗꯣ ꯁꯣꯏ ꯇꯥꯗꯤ ꯇꯥꯔꯝꯒꯅꯦꯕ꯫ ꯇꯥꯕꯅꯤ, ꯇꯥꯕꯅꯤ, ꯃꯥ ꯍꯣꯔꯦꯟ ꯑꯃꯨꯛ ꯇꯥꯔꯝꯗꯣꯏꯅꯤ ꯃꯌꯨꯝꯗ꯫ ꯅꯨꯡꯁꯤꯕ ꯏꯆꯦꯅꯤ꯫ ꯍꯣꯏ, ꯑꯗꯣ ꯑꯩ ꯗꯥꯏꯂꯣꯛ ꯃꯆꯥ ꯑꯃꯇꯪ ꯇꯧꯁꯤꯜꯂꯛꯑꯝꯃꯒꯦꯀꯣ, ꯂꯦꯅꯤ꯫ ꯍꯧꯔꯁꯤ꯫ ꯉꯁꯤ ꯉꯔꯥꯡꯁꯤ ꯈꯪꯗꯦꯅꯦ, ꯁꯣꯁꯤꯌꯦꯜ ꯃꯤꯗꯤꯌꯥꯗꯁꯨ ꯚꯥꯏꯔꯦꯜ ꯆꯠꯄꯁꯦ ꯑꯗꯨꯃꯛ ꯂꯦꯞꯇꯦ꯫ ꯑꯃꯨꯛꯁꯨ ꯚꯥꯏꯔꯦꯜ ꯆꯠꯂꯤ꯫ ꯁꯤꯗ ꯑꯩꯈꯣꯏꯅ ꯇꯧꯔꯤꯁꯤ ꯌꯦꯡꯕꯁꯨ ꯅꯨꯡꯉꯥꯏ ꯍꯥꯏꯁꯨ ꯍꯥꯏꯕꯅꯤ꯫ ꯚꯥꯏꯔꯦꯜ ꯆꯠꯅꯕ ꯄꯥꯝꯕ ꯀꯥꯡꯕꯨ ꯑꯃꯁꯨ ꯑꯃꯨꯛ ꯂꯩꯇꯕ꯭ꯔꯥ ꯍꯥꯏꯁꯨ ꯂꯩꯔꯤꯕꯖꯥꯠꯅꯤꯀꯣ ꯃꯁꯦ꯫ ꯃꯌꯥ ꯆꯧꯗꯨꯔꯤ, ꯂꯥꯎ꯫ ꯚꯥꯏꯔꯦꯜ ꯑꯅꯤꯈꯛꯇꯪ ꯆꯠꯍꯟꯁꯤ꯫ ꯆꯠꯇꯅꯁꯨ ꯂꯩꯔꯦ꯫ ꯇꯥꯃꯣ ꯍꯧꯒꯠꯇꯣꯏꯔꯣ? ꯑꯦ, ꯍꯧꯒꯠꯁꯤ, ꯂꯥꯎ, ꯂꯥꯎ꯫ ꯚꯥꯏꯔꯦꯜ ꯑꯅꯤꯈꯛꯇꯪ ꯁꯠ ꯆꯠꯍꯜꯂꯒ ꯂꯣꯏꯔꯦ꯫ ꯑꯗꯨ ꯃꯌꯥ ꯆꯧꯗꯨꯔꯤꯅ ꯐꯖꯔꯤꯕ ꯁꯛꯁꯦ ꯀꯃꯥꯏꯅ ꯇꯧꯔ ꯐꯖꯔꯤꯅꯣꯕ? ꯀꯌꯥꯝ ꯀꯨꯏꯅꯒꯗꯤ ꯆꯠꯈꯤꯅꯤ? ꯇꯥꯃꯣ, ꯑꯩꯒꯤ ꯁꯛꯁꯦ ꯃꯇꯝ ꯃꯇꯝꯅ ꯑꯗꯨꯝ ꯏꯁꯣꯔꯅ ꯄꯤꯕꯤꯔꯝꯕꯗꯒꯤ ꯃꯇꯝ ꯃꯇꯝꯅ ꯄꯨꯖꯔꯛꯄ ꯍꯥꯏꯗꯨꯅꯤ꯫ ꯑꯩꯒꯤ ꯁꯛꯁꯦ ꯏꯁꯣꯔꯅ ꯄꯤꯊꯣꯛꯑꯝꯕꯒꯤ ꯑꯩ ꯌꯥꯝ ꯆꯥꯎꯊꯣꯛꯆꯩ, ꯏꯁꯣꯔꯕꯨꯗꯤ ꯏꯀꯥꯏ ꯈꯨꯝꯅꯖꯩ꯫ ꯁꯤꯒꯤ ꯍꯦꯛ ꯚꯥꯏꯔꯦꯜꯁꯤ ꯆꯠꯄꯁꯤꯗꯩꯗ ꯍꯧꯖꯤꯛꯁꯦ ꯃꯌꯥ ꯆꯧꯗꯨꯔꯤꯁꯦ ꯃꯁꯛꯁꯨ ꯐꯖꯩ, ꯑꯗꯨꯕꯨ ꯀꯅꯥ ꯀꯅꯥꯒꯨꯝꯕ ꯑꯃꯅꯗꯤ ꯚꯥꯏꯔꯦꯜꯁꯦ ꯄꯪꯆꯠꯇ ꯆꯠꯍꯟꯗꯅꯅꯦ, ꯍꯁ ꯀꯤꯡꯕꯣꯟ ꯃꯥꯟꯕ ꯚꯥꯏꯔꯦꯜꯁꯨ ꯌꯥꯎꯗꯕ ꯅꯠꯇꯦꯕ꯫ ꯃꯁꯤ ꯃꯥ ꯃꯁꯥꯅꯁꯨ ꯎꯔꯝꯒꯅꯤ, ꯃꯁꯤ ꯇꯧꯍꯩꯕ ꯅꯠꯇꯦ, ꯁꯨꯃꯥꯏꯅ ꯚꯥꯏꯔꯦꯜ ꯆꯠꯍꯟꯕꯁꯦ ꯑꯩꯈꯣꯏ ꯆꯠꯍꯟꯒꯨꯝꯁꯤ ꯃꯌꯥꯝ꯫ ꯑꯗꯨꯒꯤ ꯃꯇꯨꯡꯗꯩꯗ ꯅꯨꯃꯤꯠꯇꯨꯗꯩꯗ ꯄꯥꯕꯨꯡꯗꯨꯅ ꯊꯝꯈꯤꯕꯗꯨ ꯀꯔꯤꯕ? ꯑꯥꯔꯇꯤꯁ ꯍꯥꯏꯕ ꯑꯩꯈꯣꯏꯁꯤꯗꯤ ꯊꯤꯕ ꯍꯨꯝꯕꯒꯤ ꯂꯣꯏꯕ ꯅꯥꯏꯕ ꯅꯠꯇꯦ꯫ ꯏꯔꯣꯜꯅꯨꯡꯗ ꯂꯣꯟꯅ ꯊꯤꯕ ꯐꯪꯂꯣꯏꯗꯕ ꯃꯐꯝꯗꯨꯗ ꯊꯤꯖꯤꯜꯂꯀꯥꯟꯗꯁꯨ ꯉꯁꯤꯐꯥꯎꯗ ꯊꯤꯕ ꯐꯪꯗꯅ ꯑꯗꯨꯃꯛ ꯂꯩꯔꯤꯕꯅꯤ꯫ ꯃꯤꯌꯥꯝꯅ ꯑꯩꯈꯣꯏꯗ ꯆꯥꯡꯌꯦꯡ ꯇꯧꯔꯤ ꯍꯥꯏꯕꯁꯤ ꯑꯥꯔꯇꯤꯁ ꯑꯣꯏꯔꯤꯕ ꯑꯩꯈꯣꯏꯅ ꯀꯥꯎꯐꯝ ꯊꯣꯛꯇꯦ꯫ ꯉꯁꯤꯒꯤ ꯏꯟꯈꯠꯂꯛꯂꯤꯕ ꯑꯥꯔꯇꯤꯁꯁꯤꯡꯅ ꯍꯦꯛ ꯍꯦꯛ ꯉꯁꯤꯒꯤ ꯋꯥꯍꯩꯁꯤ ꯀꯥꯎꯊꯣꯛꯄꯒꯨꯝꯅ ꯇꯧꯕꯁꯤ ꯑꯩꯈꯣꯏ ꯂꯥꯏꯕꯛ ꯊꯤꯕꯅꯤ꯫ ꯑꯗꯨꯅ ꯑꯩꯅ ꯉꯁꯤ ꯍꯥꯏꯖꯔꯤꯕꯁꯤ, ꯑꯩꯒꯤ ꯍꯧꯔꯛꯂꯤꯕ ꯏꯆꯥꯁꯤꯡ, ꯏꯁꯨꯁꯤꯡꯗ ꯑꯥꯔꯇꯤꯁ ꯑꯩꯈꯣꯏꯅ ꯆꯦꯟꯒꯗꯕ ꯒꯨꯟ, ꯃꯤꯌꯥꯝꯅ ꯍꯦꯛ ꯅꯨꯡꯁꯤꯔꯤꯕ ꯃꯈꯩ ꯑꯩꯈꯣꯏꯁꯤ ꯑꯋꯥꯡꯕ ꯊꯥꯛ, ꯑꯩꯈꯣꯏꯅ ꯄꯥꯝꯂꯤꯕ ꯄꯥꯟꯗꯝ ꯐꯪꯒꯅꯤ ꯍꯥꯏꯕꯁꯤ ꯑꯥꯔꯇꯤꯁ ꯑꯣꯏꯕ ꯑꯩꯈꯣꯏꯅ ꯀꯥꯎꯐꯝ ꯁꯨꯡꯊꯣꯛ ꯊꯣꯛꯇꯦꯀꯣ꯫ ꯀꯌꯥꯗ ꯐꯖꯈ꯭ꯔꯕ! ꯑꯣ, ꯑꯣꯖꯥꯗꯨꯅ ꯍꯥꯏꯕꯤꯔꯝꯕ, ꯅꯣꯡꯃꯒꯤ ꯍꯧꯈꯤꯕꯗꯤ ꯃꯇꯝ ꯁꯠ ꯁꯠ ꯁꯠ, ꯆꯍꯤ ꯀꯌꯥ ꯑꯃ ꯐꯤꯂꯝ ꯀꯨꯝꯕ ꯐꯪꯂꯔꯣꯏꯗ꯭ꯔꯥ ꯍꯥꯏꯕꯒꯤ ꯄꯥꯈꯠꯆꯕꯁꯨ ꯀꯌꯥꯅꯤ꯫ ꯑꯗꯨꯕꯨ ꯃꯤꯑꯣꯏꯕꯒꯤ ꯋꯥꯈꯜ ꯄꯦꯟꯕ ꯅꯥꯏꯗꯦ, ꯄꯥꯟꯗꯝ ꯂꯣꯏꯕ ꯅꯥꯏꯗꯦ, ꯑꯥꯔꯇꯤꯁꯁꯤꯡꯒꯤ ꯉꯁꯤꯒꯤ ꯊꯧꯗꯥꯡ ꯂꯣꯏꯕ ꯅꯥꯏꯗꯦ꯫ ꯍꯧꯖꯤꯛ ꯍꯧꯖꯤꯛꯁꯨ ꯂꯩꯈꯤꯗ꯭ꯔꯕ ꯑꯃꯒꯤ ꯊꯋꯥꯏꯒꯤꯗ ꯏꯁꯩ ꯇꯧꯔꯤ꯫ ꯃꯁꯤ ꯀꯔꯤꯒꯤꯗꯃꯛꯇꯅꯣ? ꯑꯥꯔꯇꯤꯁꯁꯤꯡꯕꯨ ꯌꯣꯛꯈꯠꯂꯤꯕꯅꯤ꯫ ꯑꯃꯨꯛꯇ ꯇꯥꯗ꯭ꯔꯤꯕ, ꯑꯃꯨꯛꯇ ꯌꯦꯡꯗ꯭ꯔꯤꯕ ꯑꯩ ꯍꯧꯖꯤꯛꯇ ꯂꯥꯏꯚ ꯌꯦꯡꯖꯔꯝꯃꯤ, ꯏꯁꯩꯃꯛ ꯇꯧꯔꯤꯕ꯫ ꯀꯔꯤꯒꯤꯗꯃꯛꯇꯅꯣ? ꯑꯥꯔꯇꯤꯁꯀꯤꯗꯃꯛꯇꯅꯤ꯫ ꯑꯥꯔꯇꯤꯁꯅ ꯉꯁꯤ ꯌꯣꯛꯈꯠꯂꯤꯕ ꯃꯤꯌꯥꯝꯗ ꯄꯤꯔꯤꯕ ꯋꯥꯈꯜꯂꯣꯟ ꯃꯌꯥꯝ ꯑꯁꯤ ꯑꯩꯈꯣꯏꯅ ꯀꯥꯎꯐꯝ ꯊꯣꯛꯇꯦ꯫ ꯑꯗꯨꯕꯨ ꯍꯥꯏꯖꯅꯤꯡꯂꯤꯕꯗꯤ, ꯀꯔꯤꯒꯨꯝꯕ ꯃꯇꯝꯗ ꯑꯥꯔꯇꯤꯁꯅ ꯇꯧꯔꯛꯂꯤꯕ ꯃꯑꯣꯡꯗꯣ ꯐꯠꯇꯕꯗꯣ ꯑꯩꯈꯣꯏꯅ ꯇꯝꯕꯁꯤꯃꯗꯤ ꯇꯣꯛꯂꯁꯤꯀꯣ, ꯏꯔꯩꯆꯥ ꯃꯆꯥ ꯃꯌꯥꯝꯁꯤ꯫ ꯏꯅꯥꯎ ꯑꯣꯅꯦꯁꯇ ꯑꯩ ꯂꯣꯏꯁꯤꯜꯂꯒꯦ꯫ ꯌꯥꯝ ꯐꯖꯈ꯭ꯔꯦ, ꯃꯌꯥꯝꯗꯁꯨ ꯌꯥꯝ ꯀꯥꯟꯅꯕ ꯌꯥꯝ ꯄꯤꯕꯤꯔꯝꯃꯦ꯫ ꯑꯗꯨꯅꯤꯗꯤ ꯃꯥꯏ ꯗꯥꯔꯂꯤꯡ ꯁꯦꯛꯁꯄꯤꯌꯔ ꯍꯥꯏꯁꯤꯅꯤ꯫ Thank you, my darling. ꯊꯥꯒꯠꯆꯔꯤ꯫ Thank you. ꯃꯊꯪꯒꯤ ꯀꯣꯂꯔ ꯑꯃꯨꯛ ꯂꯧꯔꯛꯀꯦ꯫ ꯑꯗꯨꯅꯅꯦ, ꯃꯊꯪꯒꯤ ꯀꯣꯂꯔ ꯂꯧꯈꯠꯇ꯭ꯔꯤꯉꯩꯗꯅꯦ, ꯗꯥꯏꯂꯣꯛ ꯃꯊꯪ ꯃꯊꯪ ꯁꯝꯊꯔꯛꯀꯦ꯫ ꯑꯗꯣ ꯗꯥꯏꯂꯣꯛꯇꯤ ꯌꯥꯝꯅ ꯂꯩ, ꯗꯥꯏꯂꯣꯛꯁꯤ ꯎꯠꯇꯧꯁꯦ꯫ ꯇꯥꯎꯔꯦꯝ ꯏꯆꯟꯁꯦ ꯂꯨꯄꯥ 20 ꯑꯃꯒ ꯀꯥꯞꯁꯤꯟꯕꯤꯔꯦ꯫ Thank you, ꯇꯥꯎꯔꯦꯝ ꯏꯆꯟ꯫ ꯑꯅꯥ ꯑꯌꯦꯛ ꯌꯥꯎꯗꯕ ꯄꯨꯟꯁꯤ ꯅꯨꯡꯁꯥꯡꯕ ꯑꯣꯏꯌꯨꯀꯣ꯫ ꯃꯤꯒꯤ ꯑꯋꯥ ꯑꯅꯥꯗ ꯍꯦꯟꯅ ꯍꯦꯟꯅ ꯃꯇꯦꯡ ꯄꯥꯡꯕ ꯑꯣꯏꯁꯅꯨ꯫ ꯑꯗꯨꯒꯅꯦ, ꯉꯁꯤꯒꯤꯅꯦ, ꯑꯩꯈꯣꯏꯅ ꯃꯁꯤꯗ ꯅꯨꯄꯤ ꯑꯃꯨꯛ ꯑꯣꯟꯊꯣꯛ, ꯅꯨꯄꯥ ꯑꯃꯨꯛ ꯑꯣꯟꯊꯣꯛ, ꯑꯃꯃꯨꯛ ꯁꯥ, ꯑꯃꯃꯨꯛ ꯁꯥ ꯇꯧꯖꯔꯤꯁꯦ, ꯃꯁꯤꯗ ꯂꯥꯛꯄ ꯔꯦꯚꯤꯅ꯭ꯌꯨ ꯈꯔꯒꯅꯦ, ꯈꯔ ꯈꯥꯏꯒꯠ ꯈꯣꯝꯒꯠꯅꯖꯔꯒꯅꯦ, ꯂꯝꯗꯝ ꯑꯁꯤꯗ ꯑꯋꯥ ꯑꯅꯥ ꯇꯥꯔꯕꯁꯤꯡꯗ ꯃꯇꯦꯡ ꯄꯥꯡꯉꯤꯅꯤꯀꯣ ꯅꯣꯏꯁꯨ꯫ ꯌꯥꯝ ꯅꯨꯡꯉꯥꯏꯖꯈ꯭ꯔꯦ ꯅꯣꯏꯁꯨ ꯌꯥꯎꯔꯛꯄ꯫ ꯑꯗꯣ ꯅꯆꯦꯁꯦ ꯂꯣꯛ ꯂꯥꯏꯍꯧ ꯀꯟꯅ ꯇꯧꯔꯒ ꯂꯩꯔꯤꯕꯅꯤ꯫ ꯉꯁꯤꯁꯦ ꯑꯩꯁꯦ ꯁꯥꯔꯔꯣꯏꯅ ꯈꯜꯂꯝꯃꯤ꯫ ꯁꯥꯗ꯭ꯔꯗꯤꯅꯦ, ꯑꯩꯒꯤ ꯏꯃꯥ ꯏꯕꯦꯟ ꯃꯌꯥꯝ ꯑꯃꯅꯦ, ꯇꯨꯝꯐꯝ ꯂꯥꯛꯐꯝ ꯈꯪꯗꯗꯅ ꯉꯁꯤ ꯈꯧꯔꯥꯡꯅ ꯉꯥꯏꯔꯒ ꯂꯩꯔꯤꯕꯁꯤꯡꯗꯣ ꯀꯩꯅꯣ ꯇꯧꯔꯅꯦꯅ, ꯁꯥꯎꯔꯅꯦꯅꯅꯦ, ꯒꯨꯂꯤ ꯇꯞꯇꯥꯏ ꯆꯥꯁꯜꯂ ꯐꯝꯃꯤꯅꯤ꯫ ꯑꯗꯨꯅꯅꯦ, ꯍꯨꯃꯥꯡ ꯅꯥꯄꯤꯒ ꯀꯥꯡꯉꯦ, AC ꯊꯥꯖꯤꯜꯂꯁꯨ ꯌꯥꯗ꯭ꯔꯦ꯫ ꯂꯣꯛꯀꯁꯦ ꯀꯥꯡꯈꯨ ꯀꯥꯡꯈꯨꯅꯤ ꯑꯩꯅ ꯈꯨꯔꯤꯁꯦ꯫ ꯑꯌꯨꯝ ꯁꯤꯗꯕ, ꯃꯊꯪꯒꯤ ꯀꯣꯂꯔ ꯑꯃꯨꯛ ꯂꯧꯒꯦꯀꯣ꯫ ꯍꯜꯂꯣ꯫ ꯏꯆꯦꯃ ꯑꯣꯂꯤꯅꯤ, ꯀꯩꯅꯣ ꯇꯧꯕꯤꯔꯝꯃꯤꯁꯤꯕꯣ? ꯅꯆꯦꯁꯦ ꯃꯁꯛ ꯐꯖꯗ꯭ꯔꯣ? ꯐꯖꯕꯅ ꯐꯖꯕꯅ ꯌꯦꯡꯕꯒꯤ ꯄꯦꯟꯕꯁꯨ ꯅꯥꯏꯗ꯭ꯔꯦ꯫ ꯑꯗꯨꯒ ꯏꯕꯨꯡ ꯁꯦꯛꯁꯄꯤꯌꯥꯔꯒꯤ ꯍꯧꯖꯤꯛ ꯏꯕꯨꯡ ꯁꯦꯛꯁꯄꯤꯌꯥꯔꯒ ꯏꯆꯦꯃ ꯑꯣꯂꯦꯅꯤꯒ ꯁꯛꯈꯤꯕ ꯏꯁꯩꯗꯨꯗꯤ ꯑꯁ ꯑꯩꯗꯤ ꯄꯨꯛꯂꯤꯒ ꯅꯥꯕ ꯑꯃ ꯌꯥꯎꯔꯦꯍꯦ꯫ ꯅꯨꯡꯉꯥꯏꯁꯨ ꯅꯨꯡꯉꯥꯏ, ꯅꯣꯛꯅꯤꯡꯉꯦ ꯌꯥꯝꯅ꯫ ꯑꯗꯨꯅꯤ꯫ ꯏꯆꯟꯕꯨ ꯑꯗꯨ ꯈ꯭ꯋꯥꯏꯗꯒꯤ ꯅꯣꯛꯅꯤꯡꯕ ꯑꯃꯅ ꯄꯥꯎꯈꯨꯝꯗꯨ ꯌꯥꯝ ꯐꯖꯅ ꯄꯤꯈꯤꯕꯗꯣ꯫ ꯃꯣꯏꯒꯤꯗꯨꯅ ꯇꯨꯕ ꯂꯣꯏꯗꯕ, ꯑꯩꯒꯤꯗꯨꯅ ꯇꯨꯕ ꯂꯣꯏꯔꯕ ꯍꯥꯏꯕꯗꯣ ꯌꯥꯝ ꯊꯨꯅꯀꯣ꯫ ꯄ꯭ꯔꯖꯦꯟ ꯁꯣꯃꯥꯏꯅ ꯑꯁ ꯀꯨꯝꯍꯩꯗꯣ ꯂꯩꯇ꯭ꯔꯦ ꯑꯔꯣꯏꯕꯤꯅꯤ꯫ ꯑꯩꯃꯥ! ꯑꯗꯣ ꯀꯔꯤ ꯃꯊꯦꯜ ꯆꯥꯔꯒꯦ ꯏꯆꯟꯕꯣ? ꯑꯩꯈꯣꯏ ꯉꯁꯤ ꯉꯥ ꯊꯣꯡꯕ ꯆꯥꯏ꯫ ꯀꯔꯤꯅꯣ ꯉꯁꯤꯗꯤ ꯂꯤꯞꯁꯇꯤꯛ ꯁꯪꯕꯗ ꯌꯥꯗ ꯌꯥꯎꯈ꯭ꯔꯦꯕ ꯇꯧꯔꯤꯁꯦ꯫ ꯍꯥ? ꯂꯤꯞꯁꯇꯤꯛ ꯁꯪꯕꯗ ꯌꯥꯗ ꯌꯥꯎꯈ꯭ꯔꯕ ꯊꯨꯝꯃꯟꯗꯅ꯫ ꯑꯣ꯫ ꯑꯗꯣ ꯏꯆꯟ ꯀꯔꯤ ꯆꯥꯔꯦꯕ? ꯌꯥꯁꯨ ꯆꯧꯁꯨ ꯆꯧꯗꯅ ꯌꯥ ꯌꯥꯎꯔꯤ ꯀꯩꯒꯤ? ꯅꯣꯛꯑꯒꯅꯦ ꯀꯦꯕ, ꯑꯗꯨꯗ ꯂꯤꯞꯁꯇꯤꯛꯇꯣ ꯌꯥ ꯀꯥꯊꯣꯛꯑ ꯇꯩꯕꯗꯨꯗꯅꯦ ꯇꯩꯁꯪꯈ꯭ꯔꯕ ꯑꯗꯨꯝ꯫ ꯑꯣ꯫ ꯑꯗꯣ ꯀꯔꯤ ꯃꯊꯦꯜ ꯆꯥꯔꯦ ꯍꯥꯏꯕꯅꯣ? ꯑꯩ ꯇꯥꯍꯧꯗ꯭ꯔꯦ꯫ ꯉꯥ ꯊꯣꯡꯉꯦ꯫ ꯃꯊꯦꯜꯁꯨ ꯑꯍꯥꯎꯕ ꯑꯃ ꯆꯥꯔꯕꯅꯤꯅ ꯉꯁꯤꯒꯤ ꯗꯥꯏꯂꯣꯛꯁꯤꯗ ꯀꯔꯤ ꯎꯠꯄꯤꯗꯣꯏꯅꯣ? ꯉꯁꯤꯒꯤ ꯗꯥꯏꯂꯣꯛꯁꯦ ꯑꯩꯈꯣꯏ ꯏꯆꯦꯃ ꯑꯣꯂꯤꯅꯤꯒ ꯑꯣꯏꯅ ꯍꯧꯖꯤꯛ ꯈꯟꯅꯊꯕ ꯇꯥꯔꯦ꯫ ꯍꯧꯔꯁꯤꯅꯦ꯫ ꯃꯣꯏ ꯔꯥꯖꯁꯊꯥꯟꯗꯒꯤ ꯁꯦꯛꯁꯄꯤꯌꯥꯔꯅ ꯀꯩꯅꯣ ꯑꯃ ꯂꯥꯛꯑꯝꯕꯗꯨꯅ ꯔꯥꯖꯁꯊꯥꯟꯗꯒꯤ ꯁꯦꯛꯁꯄꯤꯌꯥꯔꯅ ꯐꯣꯟ ꯑꯃ ꯇꯧꯔꯝꯕꯗꯨꯅꯦꯕ꯫ ꯑꯁ, ꯑꯔꯣꯏꯕꯤꯅꯦ, ꯃꯗꯨꯁꯨ ꯌꯥꯏ, ꯃꯗꯨ ꯌꯥꯏ, ꯑꯗꯨꯒꯤ ꯏꯕꯨꯡꯗꯨꯁꯨ ꯌꯥꯏ꯫ ꯑꯗꯣ ꯃꯥꯅ ꯀꯩꯒꯤꯅꯣꯕ ꯑꯣꯂꯤꯅꯤꯁꯤ ꯌꯥꯝ ꯄꯥꯝꯃꯤꯁꯦ? ꯀꯩꯒꯤꯅꯣ ꯅꯪꯅ ꯃꯤꯠꯌꯦꯡ ꯀꯥꯔꯟ ꯀꯔꯤ ꯆꯜꯂꯨꯔꯒꯦꯕ? ꯍꯥꯏꯌꯨ, ꯍꯥꯏꯌꯨ꯫ ꯃꯁꯛ ꯃꯇꯧ ꯐꯖꯔꯤꯁꯤ ꯎꯗ꯭ꯔꯣ? ꯑꯗꯨꯅꯅꯤ ꯑꯣꯂꯤꯅꯤ ꯑꯩꯕꯨ ꯄꯥꯝꯕ ꯅꯨꯄꯥ ꯃꯌꯥꯝ ꯑꯃ ꯐꯦꯁꯕꯨꯛꯇꯁꯨ, ꯌꯨꯇ꯭ꯌꯨꯕꯇꯁꯨ ꯃꯌꯥꯝ ꯑꯃ ꯂꯩꯔꯤ꯫ 90.03 ꯔꯦꯗꯤꯑꯣ ꯇꯥꯔꯤꯕ ꯃꯁꯤꯒꯤꯅꯦ ꯈ꯭ꯋꯥꯏꯗꯒꯤ ꯅꯨꯡꯉꯥꯏꯕ ꯑꯃ ꯂꯩꯔꯤ꯫ ꯑꯩꯗꯤꯅꯦ ꯄꯥꯕꯨꯡ ꯖꯌꯟꯇ ꯀꯨꯃꯥꯔꯅꯦ, ꯁꯤꯈꯣꯡꯗꯒꯤ ꯄꯥꯕꯨꯡ ꯁꯔꯠꯅꯦ, ꯄꯥꯕꯨꯡ ꯑꯔꯤꯕꯝ ꯒ꯭ꯌꯥꯅꯁ꯭ꯌꯥꯝ ꯁꯔꯃꯅꯅꯦ ꯑꯩꯉꯣꯟꯗ ꯏꯔꯥꯡꯒ ꯇꯧꯁꯜꯂꯛꯏꯅꯦ꯫ ꯅꯣꯏ, ꯅꯪ, ꯑꯩ, ꯑꯩꯈꯣꯏ ꯑꯍꯨꯝꯅ ꯀꯣꯏꯗꯣꯏꯅꯤ, ꯃꯣꯏ ꯑꯍꯨꯝꯅ ꯍꯥꯏꯅꯤ꯫ ꯑꯩꯅ ꯈꯜꯂꯤꯁꯦ, ꯃꯣꯏ ꯑꯍꯨꯝꯁꯦ ꯑꯃꯨꯛꯇꯪ ꯀꯣꯏꯊꯠꯂꯒ ꯑꯩꯅꯅꯦ, ꯂꯣꯛꯇꯥꯛ ꯄꯥꯠꯇ ꯄꯨꯔꯒ ꯇꯤꯇꯥꯅꯤꯛꯀꯤ ꯏꯁꯩ ꯁꯛꯆꯟꯒꯦ ꯇꯧꯅꯤ, ꯇꯨꯔꯨ ꯔꯨ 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 ꯀꯥꯏꯅ ꯁꯛꯆꯟꯒꯦ ꯇꯧꯅꯤ꯫ ꯑꯍꯟꯁꯤꯡꯗꯣ ꯂꯣꯏ ꯅꯍꯥ ꯑꯣꯟꯊꯣꯛꯍꯟꯒꯦ ꯇꯧꯕ꯫ ꯅꯠꯇ꯭ꯔꯗꯤ ꯃꯣꯏꯁꯦ ꯁꯨꯝ ꯑꯍꯟ ꯑꯣꯏꯁꯟꯈꯤꯗꯣꯔꯦꯕ꯫ ꯄꯥꯕꯨꯡ ꯁꯔꯠ ꯀꯥꯏꯗꯣ ꯃꯁꯛ ꯃꯇꯧ ꯐꯖꯈ꯭ꯔꯖꯥꯠꯅꯤꯍꯦ ꯄꯥꯈꯪ ꯑꯣꯏꯔꯤꯀꯥꯟꯗ꯫ ꯄꯥꯕꯨꯡ ꯒꯅꯦꯁ꯭ꯌꯥꯝꯅꯒ ꯃꯁꯛ ꯐꯖꯩꯁꯤꯗꯤ ꯈꯪꯗ꯭ꯔꯤꯌꯦ, ꯄꯥꯕꯨꯡ ꯖꯌꯟꯇ ꯀꯨꯃꯥꯔꯅꯒ ꯐꯖꯔꯤꯁꯤꯗꯤ꯫ ꯃꯣꯏ ꯑꯍꯨꯝꯃꯛ ꯂꯣꯏ ꯋꯥꯡ ꯆꯥꯎ ꯃꯥꯟꯅꯩ, ꯁꯥꯏꯖ ꯑꯃꯠꯇꯅꯤ, ꯃꯦꯗꯤꯌꯝꯅꯤ꯫ ꯑꯗꯨ ꯑꯣꯏꯔꯝꯕꯁꯨ ꯌꯥꯏ, ꯑꯗꯨꯒꯤ ꯑꯣꯏꯔꯝꯅꯤ꯫ ꯑꯗꯣ ꯉꯁꯤꯁꯦ ꯑꯣꯂꯦꯅꯤꯁꯤ ꯀꯔꯤ ꯃꯊꯦꯜ ꯑꯣꯏꯅ ꯆꯥꯔꯒꯦ? ꯉꯁꯤꯗꯤꯅꯦ ꯆꯥꯛ ꯆꯥꯗ꯭ꯔꯤ꯫ ꯑꯗꯨ ꯁꯔꯨꯛꯄꯨꯗꯤꯅꯦ ꯈꯟꯅꯁꯤ ꯉꯥꯛꯇꯪꯁꯦ, ꯀꯥꯟꯅꯗꯦ꯫ ꯀꯔꯤꯒꯤꯅꯣ ꯂꯤꯟꯊꯣꯏ ꯅꯪꯅ ꯍꯣꯁꯄꯤꯇꯥꯜ ꯆꯠꯅꯤ ꯆꯠꯅꯤ ꯍꯥꯏꯔꯒ ꯆꯠꯇ꯭ꯔꯤꯁꯤꯅ? ꯐꯃꯨꯡꯗ ꯇꯨꯝꯗꯅ ꯂꯩꯗꯨꯅ ꯀꯩꯗꯧꯔꯦ? ꯏꯃꯥ ꯏꯄꯦꯝꯃ, ꯏꯃꯥ ꯏꯄꯦꯝꯃ, ꯑꯌꯣ, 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 ꯑꯩꯗꯣ ꯉꯝꯗ꯭ꯔꯦ, ꯉꯝꯗ꯭ꯔꯦ, ꯅꯣꯏ ꯃꯌꯥꯝ ꯊꯥꯛꯄꯗ ꯉꯝꯗ꯭ꯔꯦ꯫ ꯑꯗꯨꯗꯨꯅ ꯑꯩ ꯍꯣꯁꯄꯤꯇꯥꯜꯒ ꯑꯝꯇ ꯆꯠꯆꯅꯤꯡꯗ꯭ꯔꯦ꯫ ꯀꯔꯤꯒꯤꯅꯣ? ꯉꯥꯏꯍꯥꯛ ꯂꯩꯔꯦ ꯑꯇꯦꯛ ꯑꯀꯥꯏ, ꯉꯥꯏꯍꯥꯛ ꯂꯩꯔꯦ ꯑꯇꯦꯛ ꯑꯀꯥꯏ꯫ ꯂꯩꯁꯥꯕꯤꯒꯤ ꯄꯨꯟꯁꯤꯒꯁꯤꯕꯨ ꯀꯔꯤꯅꯦꯅ ꯈꯜꯂꯨꯔꯒꯦꯕ? ꯅꯣꯏꯅ ꯆꯠꯂꯨ ꯆꯠꯂꯨꯅ ꯍꯥꯏꯔꯤꯁꯦ꯫ ꯑꯩꯕꯨ ꯌꯣꯠꯂꯣ? ꯔꯣꯕꯣꯠꯅ ꯁꯥꯕ ꯃꯤꯔꯣꯕ? ꯅꯪꯗꯤ ꯔꯣꯕꯣꯠ ꯃꯥꯜꯂꯨꯔꯤꯅꯤ ꯑꯩꯗꯤ꯫ ꯅꯪꯗꯤ꯫ ꯑꯁ, ꯔꯣꯕꯣꯠ ꯃꯥꯜꯂꯦ꯫ ꯇꯁꯦꯡꯅ ꯔꯣꯕꯣꯠ ꯑꯣꯏꯈ꯭ꯔꯗꯤ ꯐꯗꯧꯕ꯫ ꯑꯗꯨꯗꯨꯅ ꯋꯥꯔꯦꯕ꯫ ꯑꯗꯨꯃꯥꯏꯅ ꯄꯪꯍꯥꯏ ꯍꯥꯏꯔꯒ ꯋꯥꯔꯦꯕ꯫ ꯐꯔꯦ, ꯐꯔꯦ, ꯑꯗꯨꯗꯤ꯫ ꯕꯥꯏ ꯕꯥꯏ꯫ ꯑꯣꯀꯦ, ꯒꯨꯗ ꯅꯥꯏꯠ꯫ ꯀꯥꯡ ꯍꯤꯗꯥꯛ ꯃꯣꯔꯦꯒꯤꯗꯣ꯫ ꯑꯣꯂꯤꯅꯤꯁꯨꯅꯦ, ꯅꯣꯡꯃꯗꯤ ꯑꯣꯛꯀꯤ ꯁꯤꯔꯤꯟꯗꯣ ꯑꯗꯨ ꯁꯣꯏꯗ꯭ꯔꯕꯅꯤ꯫ ꯑꯩꯁꯨ ꯀꯔꯤ ꯑꯃꯠꯇ ꯅꯥꯔꯔꯣꯏ ꯍꯟꯗꯛꯇꯒꯤꯗꯤ꯫ ꯐꯔꯦ, ꯐꯔꯦ꯫ ꯅꯥꯕ ꯐꯔꯣꯀꯣ꯫ ꯐꯔꯒꯦ, ꯐꯔꯒꯦ꯫ ꯐꯔꯦ꯫ Thank you, thank you. ꯍꯥ, ꯑꯣꯀꯦ꯫ ꯍꯜꯂꯣ꯫ ꯍꯜꯂꯣ꯫ ꯃꯤꯡ ꯂꯩꯐꯝ ꯍꯥꯏꯌꯨ꯫ ꯌꯥꯏꯔꯤꯄꯣꯛ ꯂꯣꯡꯗꯦꯝꯗꯒꯤ ꯏꯕꯦꯝꯃ, ꯏꯟꯗꯣꯝꯆꯥ ꯏꯕꯦꯝꯃ꯫ ꯀꯔꯤ? ꯏꯟꯗꯣꯝꯆꯥ ꯏꯕꯦꯝꯃꯅꯦ, ꯀꯥꯎꯔꯕꯣ? ꯏꯕꯦꯝꯍꯟ? ꯀꯔꯤ ꯃꯊꯦꯜ ꯆꯥꯔꯦ ꯏꯕꯦꯝꯍꯟ ꯉꯁꯤꯗꯤ? ꯁꯧꯒ꯭ꯔꯤ ꯑꯃ ꯀꯥꯡꯍꯧ ꯑꯃ ꯆꯥꯔꯦ꯫ ꯐꯔꯦ ꯑꯗꯨꯗꯤ꯫ ꯑꯣ, ꯑꯩ ꯍꯥꯏꯌꯨ, ꯍꯥꯏꯌꯨ, ꯀꯩꯅꯣ? ꯑꯣ, ꯑꯩꯁꯨ ꯗꯥꯏꯂꯣꯛ ꯃꯇꯦꯛ ꯑꯃ ꯇꯧꯒꯦ ꯇꯧꯕꯅꯦ, ꯅꯣꯛꯄꯗ ꯂꯩꯕꯅꯦ꯫ ꯍꯧꯔꯣ, ꯍꯧꯔꯣ꯫ ꯍꯥꯏ, ꯑꯣꯂꯤꯅꯤ, ꯅꯪꯅ ꯂꯨꯄꯥ 40ꯒꯤ ꯃꯦꯀꯞ ꯀꯦꯔꯒ ꯐꯣꯔꯁꯟꯗ ꯑꯃꯨꯛ ꯆꯦꯟ, ꯑꯗꯒꯤ ꯀꯕꯣꯇꯥꯗ ꯑꯃꯨꯛ ꯆꯦꯟ, ꯑꯇꯝꯕꯅ ꯀꯔꯤꯗ ꯆꯦꯟꯗꯣꯏꯅꯣ? ꯂꯥꯏꯐ ꯂꯩꯕ ꯄꯥꯈꯪ, ꯀ꯭ꯂꯥꯁ 5ꯇ ꯂꯩꯕ ꯄꯥꯈꯪꯁꯤꯡꯅ ꯅꯉꯣꯟꯗ ꯉꯥꯎꯖꯕ ꯄꯥꯈꯪ, ꯑꯗꯒꯤ ꯋꯥꯍꯣꯡ ꯏꯟꯗꯣꯔꯗ ꯉꯥꯎꯔꯤꯕ ꯄꯥꯈꯪꯁꯤꯡꯅ ꯐꯗꯤꯒꯣꯝ ꯃꯀꯥꯗ ꯊꯧꯔꯤ ꯌꯥꯟꯗꯨꯅ ꯁꯤꯔꯒꯦꯅ ꯀꯣꯏꯆꯦꯟ ꯆꯦꯟꯅꯔꯤꯁꯦ ꯅꯪ ꯀꯩꯝꯇ ꯈꯪꯗ꯭ꯔꯕꯣ? ꯑꯣ, ꯑꯩꯔꯣ? ꯑꯩꯗꯤ ꯃꯊꯪꯗꯤ ꯂꯩꯆꯤꯟꯗ ꯆꯦꯟꯒꯦ, ꯂꯩꯆꯤꯟꯗ ꯄꯥꯏꯔꯒ꯫ ꯂꯩꯆꯤꯟꯒꯤ ꯃꯇꯝꯁꯨ ꯌꯧꯔꯛꯑꯦ, ꯏꯪꯊꯝꯊꯥ ꯆꯪꯉꯛꯑꯦ꯫ ꯀꯣꯏꯄꯥꯏ ꯄꯥꯏꯔꯒ ꯆꯠꯀꯦ꯫ ꯁꯃꯥꯏꯅ ꯄꯥꯏꯒꯦ, ꯑꯗꯨꯒ ꯆꯠꯂꯒꯦ꯫ ꯑꯩꯕꯨ ꯆꯦꯜ ꯂꯥꯛꯄꯁꯤꯅ ꯐꯣꯔꯁꯟꯗ ꯈꯔ ꯆꯦꯜ ꯂꯥꯛ, ꯒ꯭ꯌꯥꯟ ꯃꯦꯟ ꯇꯥꯗꯦ꯫ ꯑꯩ ꯌꯨꯝ ꯄꯥꯜꯂꯔꯣꯏꯅ ꯄꯥꯟꯗ꯭ꯔꯕꯅꯤ꯫ ꯑꯩ ꯍꯟꯗꯛ ꯚꯣꯠ ꯂꯦꯞꯄꯗꯣ, ꯅꯍꯥꯟꯒꯤꯗꯣ, ꯑꯗꯨꯒꯤ ꯃꯊꯪ ꯑꯃꯨꯛ ꯂꯦꯞꯄꯛꯈꯤꯅꯤ꯫ ꯉꯁꯤꯁꯦ ꯑꯩꯅ ꯀꯩꯅꯣꯝ ꯁꯥꯒꯦ ꯈꯜꯂꯝꯕꯅꯤ, ꯍꯥꯏꯗꯣꯛꯑꯔꯣꯏꯒꯦ, ꯃꯊꯪꯒꯤꯗ ꯑꯣꯏꯅ ꯁꯥꯔꯛꯑꯒꯦ꯫ ꯐꯔꯦ, ꯑꯗꯨꯗꯤꯅꯦ, ꯗꯥꯏꯂꯣꯛ ꯑꯃ, ꯗꯥꯏꯂꯣꯛ ꯃꯔꯛ ꯃꯔꯛꯇ ꯍꯥꯞꯁꯤꯔꯥ? ꯗꯥꯏꯂꯣꯛ ꯃꯔꯛ ꯃꯔꯛꯇ ꯍꯥꯞꯄꯛꯀꯦꯀꯣ꯫ ꯌꯥꯝ ꯅꯨꯡꯉꯥꯏꯕ ꯗꯥꯏꯂꯣꯛꯅꯤ ꯁꯤꯒꯤ ꯗꯥꯏꯂꯣꯛꯁꯤꯁꯨ꯫ ꯑꯩꯈꯣꯏꯒꯤꯅꯦ, ꯂꯐꯣꯏ ꯍꯣꯏ ꯀꯥꯡꯕꯨꯗꯒꯤ ꯉꯁꯤꯗꯤ ꯑꯩ ꯂꯐꯣꯏꯒꯤ ꯃꯆꯟꯅꯨꯄꯤ ꯎꯂꯤꯡꯉꯨ, ꯎꯂꯤꯡꯉꯨ ꯀꯧꯏ꯫ ꯂꯐꯣꯏꯒꯤ ꯃꯆꯟꯅꯨꯄꯤꯅꯦꯕ ꯉꯁꯤꯗꯤ꯫ ꯑꯩꯁꯤ ꯉꯁꯤꯗꯤ ꯇꯤꯜꯂꯤ ꯂꯩꯕꯥꯛꯇ ꯀꯣꯏꯔꯨꯒꯦ꯫ ꯇꯤꯜꯂꯤ ꯂꯩꯕꯥꯛꯇ ꯀꯣꯏꯔꯨꯒꯦꯕ ꯉꯁꯤꯗꯤ꯫ ꯑꯩ ꯃꯅꯤꯄꯨꯔ ꯂꯩꯕꯥꯛ ꯑꯁꯤꯗ ꯂꯩꯅꯤꯡꯗ꯭ꯔꯦꯕ꯫ ꯃꯅꯤꯄꯨꯔ ꯂꯩꯕꯥꯛ ꯑꯁꯤꯗ ꯏꯪ ꯇꯞꯄ ꯁꯥꯟꯇꯤ ꯄꯣꯔꯛꯇ꯭ꯔꯕꯅꯤꯅ ꯑꯩꯗꯤ ꯉꯁꯤꯗꯒꯤꯗꯤ ꯗꯤꯜꯂꯤ ꯂꯩꯕꯥꯛꯇ ꯀꯣꯏꯔꯨꯔꯅꯤ꯫ ꯗꯤꯜꯂꯤ ꯂꯩꯕꯥꯛꯇ ꯆꯠꯀꯦ ꯉꯁꯤꯗꯤ꯫ ꯆꯠꯂꯦ, ꯆꯠꯂꯦ꯫ ꯏꯃꯥ, ꯏꯃꯩ, ꯉꯁꯤꯗꯤ ꯗꯤꯜꯂꯤ ꯂꯩꯕꯥꯛꯇ ꯆꯠꯄꯁꯤꯗꯤ ꯂꯩꯆꯤꯟꯗ ꯀꯣꯏꯄꯥꯏ ꯄꯥꯏꯔꯦ꯫ ꯂꯩꯆꯤꯟꯁꯤꯗꯤ ꯃꯈꯥꯗ ꯄꯥꯏ ꯂꯩꯔꯝꯃꯦꯅꯦ ꯇꯧꯔꯤꯁꯤꯗꯤ꯫ ꯄꯥꯏꯔꯦ, ꯄꯥꯏꯔꯦ꯫ ꯏꯁ, ꯑꯁꯤꯗꯒ ꯄꯣꯈꯥꯏꯔ ꯇꯥꯔꯗꯤ, ꯃꯈꯥꯗ ꯇꯥꯔꯗꯤ ꯕ꯭ꯔꯦꯁꯥꯅ ꯈꯨꯟꯅꯅꯤ ꯃꯤꯑꯣꯏꯕꯒꯤ ꯍꯛꯆꯥꯡꯁꯤ꯫ ꯆꯨꯝꯅꯗꯤ ꯈꯨꯜꯂꯣꯏ, ꯕ꯭ꯔꯦꯁꯥꯅ ꯎꯐꯨꯟ, ꯑꯩꯈꯣꯏꯒꯤ ꯂꯦꯡꯉꯣꯏ ꯄꯦꯛꯄꯗꯧꯅ ꯄꯦꯛꯑꯒ ꯈꯨꯟꯗꯧ ꯃꯥꯜꯂꯤ꯫ ꯅꯠꯇ꯭ꯔꯅꯦ ꯃꯌꯥꯝ ꯃꯊꯛꯇꯒꯤ ꯇꯥꯔꯛꯑꯗꯤ? ꯑꯗꯨꯅ ꯑꯩꯒꯤ ꯃꯤꯡ ꯎꯂꯤꯃꯨ, ꯀꯩꯅꯣꯒꯤ ꯂꯐꯣꯏꯒꯤ ꯃꯆꯟꯅꯨꯄꯤ꯫ ꯏꯁ, ꯗꯦꯜꯂꯤ ꯂꯩꯕꯥꯛ ꯌꯧꯔꯦ, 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 ꯌꯧꯔꯦ꯫ ꯌꯦꯡꯒꯦꯀꯣ, ꯌꯦꯡꯒꯦꯀꯣ, ꯗꯦꯜꯂꯤ ꯂꯩꯕꯥꯛꯁꯤ꯫ ꯗꯦꯜꯂꯤ, ꯑꯣ ꯗꯦꯜꯂꯤ, ꯗꯦꯜꯂꯤ ꯂꯩꯕꯥꯛꯁꯤ ꯐꯖꯈ꯭ꯔꯦꯗꯀꯣ꯫ ꯒꯥꯔꯤꯅ ꯄꯔꯦꯡ ꯄꯔꯦꯡ, ꯗꯨꯂꯥꯟꯅ ꯃꯊꯣꯟ ꯃꯊꯣꯟ, ꯔꯦꯜ ꯒꯥꯔꯤꯅ ꯄꯔꯦꯡ ꯄꯔꯦꯡ, ꯀꯣꯏꯆꯦꯟ ꯆꯦꯜꯂꯤ꯫ ꯃꯥꯏ ꯃꯦꯇ꯭ꯔꯣꯒꯥꯏꯁꯤꯅ ꯆꯦꯟꯕꯗꯗꯤ ꯑꯩꯗꯤ ꯃꯤꯠ ꯄꯨꯊꯍꯧꯏ꯫ ꯑꯗꯨꯒ ꯑꯦꯌꯥꯔꯄꯣꯔꯠꯇ ꯈꯥꯝꯍꯧꯔꯤꯕ ꯑꯦꯔꯣꯄ꯭ꯂꯦꯟ ꯃꯆꯨ ꯐꯖ ꯐꯖꯕꯁꯤꯡ ꯑꯁꯤꯁꯨ ꯎꯔꯤ꯫ ꯐꯖꯈ꯭ꯔꯦꯗꯀꯣ, ꯉꯁꯤꯗꯤ ꯑꯣꯂꯤ ꯃꯣꯏꯒꯤ ꯂꯥꯏꯕꯛꯁꯤ ꯑꯣꯟꯊꯣꯛꯅ ꯐꯖꯈ꯭ꯔꯦꯗꯀꯣ꯫ ꯑꯗꯨꯒ ꯑꯩꯅ ꯇꯨꯔꯕꯤꯟ ꯊꯥꯜꯂ ꯌꯦꯡꯉꯨ ꯃꯇꯝꯗ ꯏꯟꯗꯤꯌꯥ ꯒꯦꯠꯇ ꯁꯣꯅꯤꯌꯥ ꯒꯥꯟꯙꯤꯒ ꯏꯟꯗꯤꯔꯥ ꯒꯥꯟꯙꯤꯒ ꯋꯥꯔꯤ ꯁꯥꯟꯅ ꯂꯩꯔꯝꯕꯩ ꯋꯥꯅꯤꯅꯦ꯫ ꯃꯥꯏ ꯗꯤꯜꯂꯤ ꯂꯩꯕꯥꯛꯁꯦ ꯐꯖꯈ꯭ꯔꯦꯗꯀꯣ, ꯐꯖꯈ꯭ꯔꯦꯗꯀꯣ꯫ ꯏꯕꯦꯝꯃꯨ ꯅꯠꯇꯦꯅꯦꯍꯦ, ꯑꯣꯂꯤꯃꯨ ꯑꯩ ꯍꯜꯂꯛꯑꯕꯅꯤꯅ ꯃꯅꯤꯄꯨꯔ ꯂꯩꯕꯥꯛꯇ ꯑꯃꯨꯛ ꯂꯩꯔꯒꯦ꯫ ꯍꯜꯂꯣ꯫ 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 ꯃꯤꯡ ꯂꯩꯐꯝ ꯍꯥꯏꯌꯨ꯫ ꯊꯣꯛꯄꯝꯗꯒꯤ ꯔꯥꯅꯤ꯫ ꯑꯣ, ꯔꯥꯅꯤꯌꯥ? ꯍꯥꯎ, ꯏꯆꯦꯃ꯫ ꯅꯪꯅ ꯀꯔꯤꯒꯤꯅꯣ ꯂꯩꯁꯥꯔꯤꯉꯩꯗ ꯌꯥꯝ ꯁꯥꯊꯤꯗꯅ ꯌꯥꯝ ꯇꯧꯏ ꯍꯥꯏꯁꯦ ꯀꯩꯒꯤꯅꯣ? ꯅꯨꯄꯥꯈꯩꯁꯦ ꯇꯞ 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 ꯐꯨꯏꯌꯦꯅ ꯇꯧꯔꯤꯁꯦ ꯀꯔꯤꯒꯤꯅꯣ? ꯀꯔꯤꯅꯣ, ꯍꯧꯖꯤꯛꯀꯥꯟꯁꯤꯗꯤꯅꯦ ꯈꯔ ꯉꯝꯗꯕ ꯇꯧ ꯉꯝꯃꯤꯒ ꯍꯥꯏꯕꯗꯣ ꯃꯤꯅ ꯈꯔ ꯀꯤꯍꯟꯒꯗꯧꯅꯦ꯫ ꯔꯥꯅꯤ, ꯌꯥꯝ ꯐꯥꯎꯖꯤꯜꯂꯛꯀꯅꯨ ꯑꯩꯉꯣꯟꯗ ꯀꯥꯏꯗꯤ꯫ ꯏꯅꯦꯝꯕꯣꯛ ꯑꯣꯏꯗꯣꯔꯤꯅꯤ, ꯅꯆꯥꯅꯨꯄꯥꯗ ꯑꯩ ꯂꯩꯁꯜꯂꯛꯑꯗꯧꯅꯤ ꯀꯨꯏꯔꯔꯣꯏ꯫ ꯑꯗꯨꯒ ꯈꯪꯒꯗꯕ ꯈꯔ ꯑꯃꯅ, ꯐꯥꯎꯗ꯭ꯔꯗꯤ ꯌꯥꯗ꯭ꯔꯦ꯫ ꯑꯗꯨꯒ ꯈꯪꯒꯗꯕ ꯑꯃꯅ, ꯑꯩꯁꯦ ꯅꯆꯦꯃꯁꯦ ꯑꯥꯎ, ꯏꯆꯦꯃ ꯇꯥꯛꯄꯤꯌꯨ꯫ ꯀꯌꯥꯃꯨꯛ ꯁꯥꯊꯤꯒꯦꯁꯦ ꯅꯪꯒꯤ ꯅꯃꯧ ꯅꯨꯄꯤ ꯑꯣꯏꯔꯀꯥꯟꯗ ꯈꯪꯒꯅꯤ꯫ ꯏꯅꯦꯝꯕꯣꯛꯅꯒ ꯂꯝ ꯍꯦꯟ ꯌꯥꯗꯧ ꯖꯥꯠ ꯅꯠꯇꯦꯍꯦ꯫ ꯀꯣꯏ ꯐꯣꯏ ꯐꯣꯏꯔꯛꯀꯗꯧ ꯖꯥꯠꯅꯤ ꯅꯁꯝ ꯅꯅꯥꯁꯤꯡꯗꯣ꯫ ꯀꯣ, ꯔꯥꯅꯤ, ꯅꯁꯝꯗꯣ꯫ ꯑꯥꯎ, ꯏꯆꯦꯃ꯫ ꯅꯁꯝꯗꯣ ꯈꯔ ꯈꯔ ꯉꯧꯔꯤ ꯉꯧꯔꯤ ꯇꯧꯔꯤꯗꯥꯏꯅꯦ ꯄꯣꯠꯐꯝ ꯐꯝꯕꯗ? ꯑꯥꯎ꯫ ꯆꯦꯛꯁꯤꯜꯂꯨ꯫ ꯀꯩꯅꯣ, ꯍꯧꯖꯤꯛꯇꯤꯅꯦ ꯉꯧꯔꯤ ꯉꯧꯔꯤ ꯇꯧꯔꯁꯤꯅꯦ, ꯃꯨꯅꯕ ꯍꯤꯗꯥꯛ ꯌꯥꯝ ꯂꯩꯌꯦ꯫ ꯑꯁꯪꯕ ꯑꯣꯏꯅ ꯇꯩꯌꯨ꯫ ꯁꯪꯕ ꯁꯪꯗꯗꯅ ꯂꯧꯔꯤ꯫ ꯑꯁꯪꯕ ꯑꯣꯏꯅ ꯇꯩꯌꯣ, ꯍꯌꯦꯡ ꯐꯝ ꯂꯩꯔꯝꯃꯣ, ꯕꯣꯔꯥ ꯆꯥ ꯂꯥꯛꯀꯦ꯫ ꯑꯦ, ꯑꯁꯪꯕ ꯂꯩꯕ꯭ꯔꯣ? ꯂꯩꯔꯗꯤ ꯅꯪ ꯄꯨꯔꯛꯑꯣ, ꯑꯩ ꯇꯩꯒꯦꯅꯦ꯫ ꯐꯅꯤ, ꯐꯅꯤ, ꯄꯣꯔꯛꯀꯦ꯫ ꯀꯔꯤ ꯃꯊꯦꯜ ꯆꯥꯔꯒꯦ ꯉꯁꯤꯗꯤ? ꯉꯁꯤꯗꯤ ꯑꯩꯁꯨ ꯑꯍꯥꯎꯕ ꯏꯟꯖꯥꯡ ꯑꯃ ꯆꯥꯏ꯫ ꯀꯩ ꯏꯟꯖꯥꯡꯅꯣ? ꯉꯥꯀꯤꯖꯧꯒꯅꯦ, ꯍꯋꯥꯏ ꯊꯔꯥꯛ ꯑꯅꯧꯕꯒꯅꯦ, ꯇꯨꯌꯣ ꯆꯥꯔꯤꯕ꯫ ꯑꯗꯨꯗꯤ ꯌꯥꯝ ꯍꯥꯎꯕ ꯃꯊꯦꯜꯅꯤ꯫ ꯑꯗꯨ ꯀꯔꯤ ꯎꯠꯇꯣꯏꯅꯣ? ꯃꯥꯅꯤ꯫ ꯀꯔꯤ ꯎꯠꯇꯣꯏꯅꯣ? ꯀꯩꯗꯧꯁꯤ ꯍꯥꯏꯅꯣ? ꯀꯩꯅꯣꯝꯃ ꯎꯠꯂꯣ꯫ ꯏꯆꯦꯃ꯫ ꯍꯥꯎ꯫ ꯅꯪꯒꯤ ꯁꯦꯟꯗꯣꯏ ꯊꯧꯕ ꯂꯥꯛꯀꯅꯤꯁꯨ ꯍꯥꯏ, ꯑꯩꯅ ꯇꯥꯡ 35ꯗ ꯂꯥꯛꯑꯣ ꯍꯥꯏ, ꯅꯪꯅ ꯂꯥꯛꯎ ꯌꯥꯗꯦ꯫ ꯑꯗꯣ ꯍꯟꯗꯛꯃꯨꯛꯇꯤꯅꯦ ꯇꯥꯡ 45ꯗ ꯄꯤꯒꯦ ꯁꯣꯏꯗꯅ, ꯑꯗꯨꯗ ꯂꯥꯛꯎ꯫ ꯏꯆꯦꯒꯤ ꯏꯕꯦꯝꯃ, ꯑꯩ ꯁꯦꯟꯗꯣꯏꯒ ꯑꯝꯇ ꯈꯣꯝꯅꯤꯡꯉꯛꯇ꯭ꯔꯦꯗ꯫ ꯍꯧꯖꯤꯛꯁꯦ ꯀꯣꯚꯤꯗꯅ ꯀꯩꯗꯧꯔꯒꯦ ꯑꯃꯨꯛ, ꯏꯆꯦꯃ? ꯀꯣꯚꯤꯗꯅ ꯑꯃꯨꯛ, ꯂꯥꯟꯅ ꯑꯃꯨꯛ, ꯑꯩꯈꯣꯏꯕꯨ ꯀꯔꯤ ꯆꯥꯔꯒ ꯍꯤꯡꯉꯣ ꯍꯥꯏꯅꯣꯅ ꯍꯥꯏꯔꯛꯄꯗ ꯑꯩꯒꯤ ꯊꯃꯣꯏꯁꯦ ꯄꯦꯠꯊꯈ꯭ꯔꯦ꯫ ꯅꯅꯥꯎ ꯑꯣꯏꯕꯤ ꯑꯩꯗꯤ ꯌꯥꯝ ꯅꯨꯡꯁꯤꯒꯜꯂꯦꯕ ꯃꯤꯁꯦ꯫ ꯑꯩꯈꯣꯏꯗꯤꯅꯦ ꯁꯨꯛꯍꯥꯏ ꯍꯥꯏꯔꯣꯏ, ꯅꯣꯏꯅꯗꯤꯅꯦ ꯑꯩꯒꯤ ꯑꯆꯤꯟꯕ ꯀꯥꯟꯅꯈꯤꯕꯒꯤ ꯂꯧꯈꯤꯕ ꯄꯩꯁꯥꯅꯤꯅꯅꯦ, ꯅꯣꯏꯅ ꯁꯦꯟꯗꯣꯏ ꯄꯤꯌꯣꯗꯣ ꯄꯤꯒꯅꯤ꯫ ꯑꯗꯨꯅꯦ ꯑꯩꯅꯅꯦ ꯅꯍꯥꯟꯃꯨꯛꯇꯤ ꯅꯣꯏ ꯇꯥꯡ 35ꯗ ꯂꯥꯛꯎ ꯌꯥꯗ꯭ꯔꯦ, ꯍꯟꯗꯛꯃꯨꯛꯇꯤ 45ꯗ ꯄꯤꯒꯦ꯫ ꯄꯣꯠꯐꯝ ꯐꯝꯕꯤ ꯅꯣꯏ ꯃꯌꯥꯝꯅꯅꯦ ꯄꯩꯁꯥ ꯂꯧꯈꯤꯗꯅꯅꯦ, ꯃꯣꯏꯒꯤ ꯁꯤꯈꯣꯡ ꯕꯖꯥꯔꯗ ꯄꯣꯠꯐꯝ ꯐꯝꯃꯤꯕ, ꯗꯨꯀꯥꯟ ꯐꯝꯃꯤꯕ, ꯕꯣꯔꯥ ꯀꯥꯡꯍꯧ ꯌꯣꯜꯂꯤꯕꯁꯤꯡꯗꯨꯁꯨ ꯁꯦꯟꯗꯣꯏ ꯂꯧꯈ꯭ꯔꯦ꯫ ꯆꯔꯥꯡꯄꯥꯠꯇ ꯂꯛꯁꯃꯤ ꯕꯖꯥꯔꯗ ꯐꯝꯃꯤꯕꯁꯤꯡꯗꯨꯅꯁꯨ ꯑꯩꯒꯤꯁꯦ ꯄꯩꯁꯥꯁꯦ ꯂꯧꯈ꯭ꯔꯒ ꯄꯤꯌꯨ ꯌꯥꯗꯕ, ꯌꯥꯏꯔꯤꯄꯣꯛꯇꯁꯨ ꯐꯝꯃꯤꯕ ꯃꯥꯒꯤ ꯃꯃꯤꯡ ꯃꯊꯥꯒ ꯂꯣꯏ ꯄꯜꯂꯛꯀꯗꯣꯏꯅꯦ, ꯈꯣꯏꯗꯧ ꯅꯨꯡꯗꯧ ꯁꯥꯎꯒꯠꯂꯛꯇꯅ ꯄꯩꯁꯥ ꯄꯤꯅꯤ ꯈꯪꯉꯛꯇ꯭ꯔꯗꯤ ꯃꯣꯏ꯫ ꯑꯩ ꯄꯩꯁꯥ ꯈꯨꯊꯧ ꯂꯥꯛꯊꯧ ꯑꯃ ꯂꯩꯌꯦ꯫ ꯃꯤꯒꯤ ꯁꯦꯜ ꯂꯧꯔꯨꯔꯒꯅꯦ, ꯁꯤꯟꯗꯣꯛꯇꯕꯁꯦ ꯅꯨꯡꯉꯥꯏꯇꯦ, ꯃꯪꯗ ꯁꯥꯃꯨꯅꯒ ꯇꯥꯟꯗꯧ ꯃꯥꯜꯂꯤ꯫ ꯒꯨꯗ, ꯔꯥꯅꯤ, ꯒꯨꯗ꯫ ꯑꯗꯨꯅꯅꯦ, ꯑꯩꯈꯣꯏꯗꯤ ꯄꯤꯊꯣꯛꯀꯅꯤ꯫ ꯔꯥꯅꯤ, ꯒꯨꯗ, ꯒꯨꯗ ꯍꯥꯏꯁꯤꯅꯤ꯫ ꯃꯤꯒꯤ ꯄꯩꯁꯥ ꯂꯧꯔꯗꯤ ꯁꯤꯡꯗꯧꯅꯤ꯫ ꯆꯨꯝꯃꯦ꯫ ꯃꯥꯅꯤ, ꯆꯨꯝꯃꯤ꯫ ꯆꯨꯝꯃꯦ ꯅꯪ꯫ ꯃꯥꯅꯤ, ꯏꯆꯦꯃ꯫ ꯂꯣꯏꯔꯕꯣ, ꯔꯥꯅꯤ? ꯏꯆꯦꯃ, ꯀꯔꯤꯅꯣ, ꯂꯣꯏꯁꯟꯖꯔꯒꯦꯅꯦ꯫ ꯐꯔꯦ, ꯐꯔꯦ꯫ ꯔꯥꯅꯤ ꯀꯧꯒꯦ, ꯔꯥꯅꯤ꯫ ꯍꯥꯎꯅꯤ, ꯏꯆꯦꯃ꯫ ꯐꯔꯦ, ꯐꯔꯦ꯫ ꯕꯥꯏ ꯕꯥꯏ꯫ ꯕꯥꯏ ꯕꯥꯏ꯫ ꯅꯨꯡꯉꯥꯏꯔꯤꯌꯦ꯫ ꯌꯦꯡꯉꯨ, ꯃꯥꯏ ꯂꯥꯏꯔꯤꯛ ꯃꯆꯥ ꯑꯗꯨꯅ ꯌꯥꯏꯔꯤꯄꯣꯛ ꯕꯖꯥꯔꯁꯤꯗ ꯄꯣꯠꯐꯝ ꯐꯝꯖꯜꯂꯦ, ꯑꯗꯨꯒ ꯃꯥꯅ ꯑꯩꯒꯤ ꯄꯩꯁꯥ ꯂꯧꯈ꯭ꯔꯦ꯫ ꯅꯣꯡꯃꯒꯤ 200 200 ꯍꯨꯜꯂꯛꯄꯗꯣ ꯍꯨꯜꯂꯛꯇ꯭ꯔꯦ꯫ ꯂꯛꯁꯃꯤ ꯕꯖꯥꯔꯗ ꯕꯣꯔꯥ ꯌꯣꯟꯕꯤ ꯅꯣꯛꯐꯦꯠ ꯅꯣꯛꯐꯦꯠ ꯇꯧꯗꯅ ꯄꯣꯠꯐꯝꯒ ꯐꯝꯃꯤꯁꯤꯡꯗꯨꯅꯅꯦ, ꯄꯩꯁꯥ ꯂꯧꯈꯤꯕꯁꯤꯡꯁꯨ ꯑꯝꯇ ꯄꯤꯔꯛꯇ꯭ꯔꯦ꯫ ꯑꯗꯒꯤꯅꯦ, ꯀꯅꯥ ꯀꯅꯥꯅꯣ ꯌꯥꯝ ꯂꯧꯈꯤꯕꯅꯤꯗ ꯅꯆꯦꯃ ꯑꯩꯉꯣꯟꯗꯒꯤ꯫ ꯀꯦꯗ꯭ꯔꯦ ꯍꯧꯖꯤꯛꯇꯤ, ꯀꯦꯗ꯭ꯔꯦ꯫ ꯃꯦꯀꯞ ꯂꯩꯅꯕꯗꯣ ꯂꯩꯇ꯭ꯔꯦ꯫ ꯐꯨꯔꯤꯠꯀꯁꯦ ꯇꯨꯗꯧꯗꯣ ꯇꯨꯅꯕꯗꯣ ꯂꯩꯇ꯭ꯔꯦ꯫ ꯑꯗꯨꯅ ꯁꯤ ꯑꯗꯨꯝ ꯂꯤꯠꯂꯕ꯫ ꯒ꯭ꯌꯥꯟ ꯇꯥꯔꯦꯗꯅ꯫ ꯀꯩꯅꯣ ꯈꯪꯗꯦꯃꯤ꯫ ꯏꯃꯥ, ꯆꯥꯟ! ꯆꯥꯟ, ꯑꯁ, "ꯑꯥꯏ ꯂꯚ ꯌꯨ" ꯍꯥꯏꯒꯦ ꯇꯧꯅꯤ, ꯌꯥꯔꯣꯏꯗꯣꯔꯤ꯫ ꯅꯨꯄꯥ ꯌꯥꯝ ꯂꯩ꯫ ꯀꯣꯟꯅ ꯍꯥꯏꯔꯛꯑꯒꯦ꯫ ꯍꯥꯏ, ꯍꯥꯏ꯫ ꯏꯃꯥ, ꯍꯜꯂꯣ꯫ "ꯑꯥꯏ ꯂꯚ ꯌꯨ"ꯀ ꯍꯥꯏꯖꯜꯂꯛꯑꯦ ꯍꯦꯛꯇ꯫ ꯏꯁ, ꯀꯩꯅꯣ ꯌꯥꯝ ꯉꯟꯅ ꯇꯥꯔꯝꯃꯤ꯫ ꯀꯃꯥꯏꯅ ꯇꯧꯔꯤꯅꯣ ꯈꯪꯗꯦ, ꯌꯥꯝ ꯊꯨꯖꯜꯂꯛꯄꯁꯤꯗꯕ꯫ ꯇꯥꯃꯣꯆꯥꯟ꯫ ꯍꯥꯏꯕꯒ ꯅꯪꯍꯧꯗꯦꯕꯅꯦ꯫ ꯇꯥꯃꯣꯆꯥꯟ꯫ ꯍꯥꯎ, ꯀꯔꯤ ꯍꯥꯏꯒꯦ? ꯇꯥꯃꯣꯆꯥꯟ, ꯑꯩ ꯂꯨꯍꯣꯡꯅꯤꯡꯉꯤ꯫ ꯀꯩꯗꯧꯔꯒꯦ ꯍꯥꯏꯁꯤꯕꯣ? ꯀꯩꯅꯣ, ꯆꯍꯤꯁꯤ ꯈꯪꯗ꯭ꯔꯣ? ꯑꯩꯒꯤ ꯏꯆꯥꯗꯨꯅ ꯍꯌꯦꯡ ꯑꯩꯉꯣꯟꯗ ꯏꯕꯣꯛ ꯀꯧꯔꯅꯤꯅꯦ ꯅꯪꯕꯣ, ꯇꯥꯃꯣꯆꯥꯟ꯫ ꯑꯃ, ꯀꯃꯥꯏꯅ ꯇꯧꯁꯤꯒꯦ ꯑꯗꯨꯗꯤ? ꯑꯗꯩ ꯌꯨꯝ ꯄꯥꯟꯕ ꯃꯇꯝ ꯆꯞ ꯆꯥꯔꯦ, ꯆꯍꯤ 40 ꯍꯦꯟꯖꯜꯂꯛꯀꯗꯧꯔꯦ꯫ ꯑꯗꯨꯗꯤ ꯀꯃꯥꯏꯅ ꯇꯧꯅꯤ ꯇꯧꯔꯤꯁꯤꯗꯤ? ꯑꯩ ꯍꯌꯦꯡꯃꯛꯅꯦ ꯍꯦꯛꯇ ꯂꯥꯛꯑꯒꯦ꯫ ꯉꯁꯤꯗꯤ ꯈꯔ ꯊꯦꯡꯉꯦ꯫ ꯑꯃꯝꯕꯗ ꯇꯧꯕ ꯊꯕꯛꯁꯦ ꯃꯤꯅꯅꯦ ꯐꯖꯅ ꯉꯥꯡꯅꯔꯣꯏꯕ꯫ ꯆꯨꯝꯃꯤ꯫ ꯍꯌꯦꯡ ꯐꯖꯅ ꯂꯥꯛꯑꯒꯦꯕ, ꯌꯥꯝ ꯉꯟꯅꯀꯣ꯫ ꯑꯃꯝꯕꯗ ꯅꯨꯄꯤ ꯆꯦꯟꯒꯅꯨ, ꯅꯣꯡꯉꯥꯜꯂꯛꯄꯗ ꯃꯦꯀꯞ ꯀꯣꯛꯊꯔꯛꯄꯗ ꯈꯪꯅꯤ꯫ ꯑꯗꯨ ꯁꯔꯨꯛꯄꯨꯗꯤꯅꯦ, ꯍꯧꯖꯤꯛꯇꯤ ꯏꯔꯥꯡꯁꯨ ꯐꯠꯇꯦꯕꯀꯣ꯫ ꯇꯨꯝ ꯍꯧꯒꯠꯂꯛꯄꯗ ꯑꯣꯏꯅ ꯆꯦꯜꯂꯣ꯫ ꯃꯥꯅꯦ, ꯍꯌꯦꯡ ꯇꯨꯝ ꯍꯧꯒꯠꯂꯛꯄꯗꯅꯦ꯫ ꯑꯗꯣ ꯇꯥꯃꯣꯆꯥꯟ꯫ ꯅꯨꯄꯤꯒꯤ ꯐꯖꯕꯁꯦ, ꯅꯨꯄꯤꯒꯤ ꯐꯖꯕꯁꯦ ꯑꯩꯈꯣꯏꯒꯤ ꯇꯨꯝ ꯍꯧꯒꯠꯂꯛꯄꯗ ꯌꯦꯡꯉꯣꯅ ꯍꯥꯏꯌꯦꯕꯀꯣ꯫ ꯔꯥꯏꯠ꯫ ꯑꯗꯣ ꯑꯣꯂꯤꯅꯤꯒꯤꯅꯦ ꯐꯖꯕꯁꯨꯅꯦ ꯇꯨꯝ ꯍꯧꯒꯠꯂꯛꯄꯗ ꯄꯨꯝꯅꯃꯛꯅ ꯂꯣꯏ ꯈꯪꯉꯅꯤ ꯍꯥꯏꯇꯥꯔꯦ꯫ ꯑꯩꯒꯤ ꯁꯛꯇꯤ ꯃꯦꯀꯞ ꯇꯧꯔꯗꯤ ꯐꯖꯕꯅꯤ, ꯃꯦꯀꯞ ꯇꯧꯗ꯭ꯔꯗꯤ ꯌꯤꯅꯤ꯫ ꯑꯁ, ꯃꯦꯀꯞ ꯇꯧꯗ꯭ꯔꯁꯨ ꯑꯗꯨꯝ ꯐꯖꯔꯕꯅꯤꯗ꯫ ꯑꯩꯅ ꯐꯖꯔꯦ, ꯑꯗꯨꯝ ꯐꯖꯔꯕꯅꯤ꯫ ꯌꯥꯝ ꯃꯨꯟꯅ ꯌꯦꯡꯉꯕꯅꯦ ꯑꯩꯅ꯫ ꯀꯩꯅꯕꯨ ꯃꯌꯦꯛ ꯃꯥꯡꯉꯤꯔꯣ, ꯇꯥꯆꯥꯟ? ꯑꯗꯨꯅꯦ ꯍꯥꯏꯁꯦ꯫ ꯑꯩꯅ ꯂꯣꯏ ꯌꯥꯔꯕꯅꯦ꯫ ꯑꯩꯅ ꯏꯃꯥꯗꯁꯨ ꯍꯥꯏꯔꯦ, ꯂꯣꯏ ꯍꯥꯏ ꯂꯣꯏꯔꯕꯅꯦ꯫ ꯅꯣꯏ ꯁꯥꯏꯗꯗꯤ? ꯍꯌꯦꯡ ꯅꯃꯧ ꯅꯨꯄꯤ ꯂꯥꯛꯑꯅꯦꯅ꯫ ꯅꯣꯏ ꯁꯥꯏꯗꯗꯤ? ꯑꯩꯈꯣꯏ ꯁꯥꯏꯗꯗꯤ ꯍꯥꯏꯔꯗꯦ꯫ ꯅꯣꯏ ꯁꯥꯏꯗꯤ ꯍꯌꯦꯡ ꯑꯩꯒꯤ ꯃꯥ ꯊꯕꯛ ꯆꯠꯊꯣꯛꯄꯅꯤꯅꯅꯦ, ꯍꯥꯏꯔꯔꯣꯏꯒꯦ ꯃꯥꯗꯤ꯫ ꯃꯥ ꯌꯨꯝꯗꯁꯨ ꯂꯩꯇꯦ꯫ ꯍꯜꯂꯛꯑꯀꯥꯟꯗ ꯑꯩ ꯁꯝꯁꯦ ꯐꯣꯏꯍꯟꯒꯦ ꯁꯤꯅꯤꯅꯦ ꯇꯥꯆꯥꯟꯅ ꯈꯜꯂꯤꯁꯦ꯫ ꯑꯁ, ꯍꯜꯂꯛꯑꯀꯥꯟꯗ ꯍꯦꯛꯇ ꯕꯣꯛꯁꯤꯡꯒꯤ ꯑꯦꯔꯦꯅꯥ ꯑꯃ ꯁꯥꯔꯒ ꯔꯦꯗꯤꯗ ꯊꯝꯃꯕꯅꯤ꯫ ꯅꯣꯏ ꯅꯨꯄꯤꯗꯣ ꯃꯁꯥ ꯃꯎ ꯐꯕ꯭ꯔꯣ, ꯀꯃꯥꯏꯅ ꯇꯧꯒꯦ? ꯑꯁ, ꯑꯗꯨꯒꯤ ꯋꯥꯗꯤ ꯀꯔꯤꯅꯣꯅꯦ? ꯑꯩꯗꯤꯅꯦ, ꯄꯨꯔꯥ ꯂꯣꯏꯔꯦ꯫ ꯑꯩꯅ ꯉꯝꯗꯧꯗ ꯈꯇꯪ ꯀꯟꯕ ꯁꯥꯏ, ꯑꯩꯅ ꯉꯝꯃꯣꯏꯗꯧꯕ ꯑꯣꯏꯔ ꯇꯥꯔꯒꯗꯤ ꯑꯩꯗꯤ ꯑꯁ, ꯍꯥꯟꯅ ꯃꯥꯁꯦ ꯇꯥꯏꯀꯣꯟꯗꯣꯁꯨ ꯁꯥꯟꯅꯔꯝꯕꯅꯤ꯫ ꯏꯁ, ꯑꯣꯏꯃꯥ, ꯑꯩ ꯉꯝꯃꯔꯣꯏ, ꯉꯝꯃꯔꯣꯏ꯫ ꯇꯥꯆꯥꯟ, ꯅꯪ ꯇꯥꯆꯥꯟ, ꯑꯩ ꯅꯪꯉꯣꯟꯗ ꯑꯇꯣꯝꯕꯤꯒ ꯑꯣꯏ ꯉꯝꯃꯔꯣꯏ꯫ ꯑꯦ, ꯐꯗꯣꯏꯅꯤꯅꯦ꯫ ꯑꯗꯨ ꯑꯣꯏꯔꯒꯅ ꯆꯦꯟꯁꯦ ꯍꯥꯏꯔꯒꯅ ꯅꯣꯏ ꯁꯥꯏꯗꯣ ꯇꯥꯟꯊꯣꯛꯈ꯭ꯔꯣ, ꯑꯩ ꯂꯥꯛꯑꯒꯦ ꯍꯣꯔꯦꯟ꯫ ꯑꯣꯂꯤꯅꯤꯅ ꯕꯣꯛꯁꯤꯡ ꯁꯥꯟꯅꯍꯜꯂꯅꯤ, ꯑꯃꯅ ꯇꯥꯏꯀꯣꯟꯗꯣ ꯁꯥꯟꯅꯍꯜꯂꯅꯤ꯫ ꯐꯔꯦ, ꯑꯩꯒꯤ ꯅꯨꯄꯥꯗ ꯁꯣꯛꯇꯅꯕ ꯁꯥꯟꯅ ꯊꯣꯛꯀꯦ, ꯀꯩꯗꯧꯖꯔꯨꯅꯤꯒꯦ? ꯑꯗꯨꯅꯦꯕ꯫ ꯀꯔꯤ ꯃꯊꯦꯜ ꯆꯥꯔꯒꯦ? ꯉꯁꯤꯁꯦ ꯍꯥꯎꯇꯦꯗ꯫ ꯆꯤꯀꯟ ꯊꯣꯡꯕ ꯑꯃꯅꯦ, ꯏꯔꯣꯟꯕ ꯑꯃꯅꯦ, ꯑꯗꯨꯒ ꯑꯩꯈꯣꯏꯒꯤ ꯇꯣꯔꯣꯕꯣꯠꯇꯣ꯫ ꯑꯗꯨꯗꯣ ꯀꯩꯅꯣ ꯇꯧꯕ, ꯆꯝꯐꯨꯠ ꯍꯥꯏꯇꯥꯔꯦ꯫ ꯆꯝꯐꯨꯠ꯫ ꯆꯝꯐꯨꯠ ꯆꯥꯔꯦ꯫ ꯑꯣꯀꯦ꯫ ꯑꯗꯨꯗꯤ ꯇꯥꯆꯥꯟ ꯆꯝꯅ ꯐꯨꯠꯄ ꯆꯝꯐꯨꯠ꯫ ꯀꯔꯤ ꯎꯠꯇꯣꯏꯅꯣ ꯇꯥꯆꯥꯟ? ꯑꯗꯨ ꯈꯪꯗꯦꯅꯦ ꯇꯧꯔꯤꯁꯦ꯫ ꯉꯁꯤꯁꯦ ꯋꯥꯔꯤ ꯁꯥꯟꯅꯕ ꯁꯨꯝ ꯀꯅꯥꯅ ꯉꯝꯒꯦ ꯌꯦꯡꯅꯁꯦꯅ ꯐꯣꯟ ꯇꯧꯁꯤꯟꯕꯗ ꯐꯪꯈ꯭ꯔꯦ꯫ ꯑꯗꯣ ꯑꯩ ꯁꯨꯃꯥꯏꯅ ꯇꯧꯁꯤꯜꯂꯛꯑꯒꯦ꯫ ꯑꯣꯂꯤꯅꯤ꯫ ꯍꯥꯎ꯫ ꯅꯨꯡꯁꯤꯅꯕꯗ ꯀꯥꯏꯅꯕ ꯊꯨꯡꯅꯕ ꯍꯥꯏꯕꯁꯤꯗꯤ ꯂꯥꯏꯕꯛꯀꯤ ꯋꯥꯅꯤ꯫ ꯆꯨꯝꯃꯤ꯫ ꯑꯗꯨꯕꯨ ꯊꯃꯣꯏꯒꯤ ꯑꯣꯏꯕ ꯑꯁꯦꯡꯕ ꯅꯨꯡꯁꯤꯕꯗꯨꯗꯤ ꯑꯗꯨꯃꯛ ꯂꯩꯅꯤ꯫ ꯅꯪꯅ ꯑꯩꯒꯤ ꯃꯤꯠꯃꯥꯡꯗ ꯄꯤ ꯇꯥꯔꯛꯀꯦ ꯇꯧꯕꯗꯣ ꯑꯩ ꯈꯥꯡꯗꯨꯅ ꯂꯩꯕ ꯉꯝꯗꯦ꯫ ꯑꯩ ꯈꯥꯡꯗꯨꯅ ꯂꯩꯕ ꯉꯝꯗꯦ꯫ ꯇꯥꯆꯥꯟ, ꯇꯥꯆꯥꯟ, ꯑꯩꯒꯤ ꯊꯃꯣꯏꯁꯤ ꯇꯥꯆꯥꯟꯅ ꯄꯨꯝꯅꯃꯛ ꯊꯋꯥꯏ ꯍꯛꯆꯥꯡ ꯂꯣꯏꯅ ꯀꯠꯊꯣꯛꯈ꯭ꯔꯕꯅꯤ꯫ ꯑꯩꯒꯤ ꯅꯨꯡꯁꯤꯕꯗꯤ ꯃꯄꯥꯟ ꯊꯣꯡꯒꯤꯗꯨ ꯅꯠꯇꯦ, ꯊꯃꯣꯏꯅꯨꯡꯒꯤ ꯑꯁꯦꯡꯕ ꯅꯨꯡꯁꯤꯕꯅꯤ, ꯇꯥꯆꯥꯟ꯫ ꯑꯗꯣ ꯑꯩꯒꯤ ꯏꯃꯥꯅꯦ, ꯂꯩꯈꯤꯗ꯭ꯔꯕ ꯃꯇꯝꯗꯅꯦ, ꯑꯩꯗꯤ ꯑꯁꯨꯝꯅꯅꯦ, ꯏꯃꯥꯕꯨ ꯇꯦꯡꯊꯥꯔꯒꯅꯦ, ꯁꯣꯏꯗꯅ ꯑꯩꯕꯨ ꯏꯃꯥꯕꯨ ꯁꯣꯟꯒꯅꯤ꯫ ꯏꯃꯥ, ꯅꯆꯥ ꯂꯥꯛꯂꯦ, ꯏꯃꯥ꯫ ꯃꯃꯜ ꯌꯥꯝꯂꯕ ꯏꯃꯥꯒꯤ ꯈꯣꯝꯂꯥꯡ ꯂꯃꯟꯕꯨ ꯂꯩ ꯃꯅꯥ ꯈꯔꯁꯤꯅ ꯁꯤꯡꯉꯨ ꯍꯥꯏꯔꯤꯕ꯭ꯔꯅꯦ, ꯏꯃꯥ? ꯏꯃꯥ꯫ ꯏꯃꯥ꯫ ꯅꯆꯥꯕꯨ ꯊꯥꯗꯣꯛꯇꯨꯅ ꯆꯠꯂꯕ꯭ꯔꯣ, ꯏꯃꯥ? ꯇꯥꯆꯥꯟ꯫ ꯍꯨ ꯁꯪꯒꯣꯝ ꯐꯤꯂꯝꯗꯒꯤ ꯑꯇꯦꯛ ꯑꯃ ꯇꯧꯖꯔꯛꯀꯦ꯫ ꯇꯥꯆꯥꯟꯅ ꯀꯞꯄꯛꯄꯗꯨꯗ ꯑꯩ ꯅꯥꯇꯣꯟꯗ ꯃꯍꯤ ꯆꯦꯜꯂꯛꯏ꯫ ꯇꯥꯆꯥꯟ, ꯅꯪ ꯀꯞꯄꯛꯀꯅꯨ꯫ ꯑꯩꯅ ꯊꯃꯣꯏ ꯁꯦꯡꯅ ꯅꯨꯡꯁꯤꯔꯨꯕ ꯑꯗꯨꯗꯤ ꯌꯥꯝ ꯐꯖꯅ ꯆꯦꯜꯂꯦꯍꯦ꯫ ꯌꯥꯝ ꯐꯖꯅ ꯅꯥꯇꯣꯟꯗꯒꯤ ꯃꯍꯤ ꯆꯦꯜꯂꯗꯤ꯫ ꯑꯩ ꯀꯞꯅꯤꯡꯉꯛꯀꯦ ꯇꯧꯏ, ꯇꯥꯆꯥꯟ꯫ ꯃꯥꯂꯦꯝ ꯏꯃꯥꯅ ꯂꯨꯝꯕ꯭ꯔꯥ? ꯄꯂꯦꯝ ꯏꯃꯥꯅ ꯃꯔꯨꯝꯃꯤ꯫ ꯅꯣꯡꯗꯣꯟ ꯃꯥꯅ ꯋꯥꯡꯕ꯭ꯔꯥ? ꯄꯥꯟꯊꯧ ꯏꯄꯥꯅ ꯃꯋꯥꯡꯉꯤ꯫ ꯅꯪꯒꯤ ꯅꯨꯡꯁꯤ ꯆꯤꯔꯣꯟ ꯇꯥꯔꯒ ꯄꯨꯟꯁꯤꯁꯦ ꯂꯩꯀꯥ ꯇꯥꯗꯣꯏ ꯁꯔꯨꯛ, ꯄꯂꯦꯝ ꯏꯃꯥꯒꯤ ꯅꯨꯡꯁꯤ ꯅꯥꯎꯁꯨꯝ ꯏꯁꯩ ꯁꯥꯔꯒ ꯄꯨꯟꯁꯤꯁꯦ ꯃꯀꯥ ꯂꯥꯝꯅ ꯍꯤꯡꯖꯒꯦ꯫ ꯄꯨꯟꯁꯤꯁꯦ ꯃꯀꯥ ꯂꯥꯝꯅ ꯍꯤꯡꯖꯒꯦ꯫ ꯑꯣ ꯈꯣꯡꯖꯣꯝ꯫ ꯅꯪꯒꯨꯝꯅ ꯅꯨꯡꯁꯤꯕ ꯃꯐꯝ ꯑꯁꯤꯕꯨ ꯀꯗꯥꯏꯗ ꯑꯃꯨꯛ ꯂꯩꯔꯝꯈꯤꯗꯒꯦ? ꯑꯩ ꯈꯪꯉꯤ꯫ ꯉꯁꯤ ꯈꯣꯡꯖꯣꯝꯒꯤ ꯋꯥꯍꯣꯡ ꯔꯦꯗꯤꯑꯣ ꯄ꯭ꯔꯣꯒ꯭ꯔꯥꯝ ꯇꯧꯕꯤꯔꯤꯕꯤ ꯃꯁꯛ ꯐꯖꯈ꯭ꯔꯕꯤ, ꯅꯪ ꯃꯁꯛ ꯈꯪꯉꯤ꯫ ꯅꯪ ꯑꯣꯜꯂꯤꯅꯤ ꯁꯦꯟꯗꯣꯏ ꯈꯣꯝꯕꯤ ꯐ꯭ꯔꯣꯖꯟ ꯇ꯭ꯔꯦꯛꯇꯔꯗ ꯀꯣꯏꯆꯦꯟ ꯀꯣꯏꯆꯦꯟ ꯆꯦꯟꯕ, ꯑꯩꯕꯨ ꯊꯥꯗꯣꯛꯇꯨꯅ ꯅꯨꯄꯥ ꯑꯃꯗ ꯑꯃꯨꯛ ꯆꯦꯟꯕ, ꯉꯥꯏꯍꯥꯛ ꯂꯩꯔꯒ ꯑꯃꯨꯛ ꯑꯣꯛꯇꯣ ꯔꯤꯛꯁꯣꯗ ꯑꯃꯨꯛ ꯆꯦꯟꯕ, ꯑꯗꯨꯗꯨ ꯅꯠꯇ꯭ꯔ ꯅꯪ? ꯑꯗꯨꯒ ꯉꯁꯤꯒꯤ ꯂꯥꯏꯚ ꯆꯥꯠꯇ ꯌꯥꯎꯕꯤꯔꯤꯕ, ꯌꯥꯎꯕꯤꯔꯤꯕꯤ ꯄꯨꯝꯅꯃꯛꯄꯨꯁꯨ ꯆꯥꯟ ꯈꯔꯤꯕꯝꯅ ꯂꯣꯏꯅ ꯃꯁꯛ ꯈꯪꯉꯤ꯫ ꯄꯨꯝꯅꯃꯛ ꯑꯩꯒꯤ ꯗꯥꯏꯂꯣꯛꯁꯦ ꯇꯥꯔꯒ ꯀꯞꯄꯤꯔꯤꯕ ꯉꯥꯛꯇꯅꯤ꯫ ꯐꯩ, ꯐꯩ꯫ ꯀꯞꯄꯤꯌꯨ, ꯀꯞꯄꯤꯌꯨ꯫ ꯃꯍꯥꯁꯣꯏ꯫ ꯄꯦꯟꯅ ꯀꯞꯄꯤꯌꯨ꯫ ꯃꯍꯥꯁꯣꯏ꯫ ꯄꯦꯟꯅ ꯀꯞꯄꯤꯌꯨ꯫ ꯃꯍꯥꯁꯣꯏ, ꯅꯪ ꯀꯅꯥꯅꯣ, ꯃꯍꯥꯁꯣꯏ? ꯑꯩꯁꯦ, ꯑꯩꯁꯦ, ꯑꯩꯁꯦ ꯈꯪꯕꯤꯗ꯭ꯔꯕꯣ? ꯑꯣꯂꯦꯟ, ꯑꯩꯁꯦ ꯈꯪꯕꯤꯗ꯭ꯔꯕꯣ? ꯃꯇꯝ ꯑꯃꯒꯤ ꯅꯪꯒꯤ, ꯅꯪꯒ ꯌꯥꯝꯅ ꯇꯣꯏꯅ ꯑꯦꯛꯇꯤꯡ ꯇꯧꯃꯤꯟꯅꯔꯝꯕ, ꯂꯤꯗꯤꯁꯤꯒꯤ ꯒꯨꯂꯥꯝ ꯍꯥꯏꯔꯤꯕ ꯐꯤꯂꯝ ꯑꯗꯨꯗ ꯀꯣ-ꯑꯦꯛ ꯇꯧꯃꯤꯟꯅꯔꯝꯕ ꯑꯩꯕꯨ ꯈꯪꯕꯤꯔꯝꯗꯕꯁꯦ ꯑꯩ ꯋꯥꯈꯜ ꯌꯥꯝꯅ ꯅꯨꯡꯉꯥꯏꯇꯦ꯫ ꯃꯍꯥꯁꯣꯏ, ꯃꯍꯥꯁꯣꯏ ꯍꯥꯏꯗꯅ ꯑꯗꯨꯝ ꯍꯥꯏꯕꯤꯔꯛꯄꯁꯤ ꯅꯨꯡꯉꯥꯏꯇꯦ꯫ ꯀꯅꯥꯅꯣ ꯅꯪꯕꯨ, ꯃꯍꯥꯁꯣꯏ? ꯑꯩꯅ ꯁꯨꯝ ꯊꯃꯣꯏꯁꯤꯗ ꯆꯤꯡꯅꯔꯤꯁꯦ ꯀꯅꯥꯅꯣ ꯑꯝꯇ ꯍꯥꯏꯔꯛꯎꯅꯦ, ꯃꯍꯥꯁꯣꯏ ꯅꯪꯕꯣ꯫ ꯑꯩꯕꯨ ꯃꯁꯛ ꯈꯪꯕꯤꯔꯝꯗꯕꯁꯦ ꯑꯩ ꯌꯥꯝꯅ ꯅꯨꯡꯉꯥꯏꯇꯦ꯫ ꯑꯩꯁꯦ ꯍꯧꯖꯤꯛ ꯍꯧꯖꯤꯛꯅꯦ ꯒꯣꯀꯨꯟꯒ ꯑꯦꯛ ꯇꯧꯃꯤꯟꯅꯔꯤꯕ, ꯒꯣꯀꯨꯟꯒꯤ ꯈꯣꯟꯖꯦꯜ ꯁꯥꯕꯤꯔꯤꯕ ꯆꯥꯟ ꯈꯔꯤꯕꯝꯅꯦ꯫ ꯅꯠꯇꯦ꯫ ꯅꯣ, ꯅꯣ꯫ ꯑꯩꯒꯤ ꯆꯥꯟ ꯈꯔꯤꯕꯝꯗꯤ ꯖꯔꯃꯟꯒꯤ ꯍꯤꯇꯂꯔꯅ ꯃꯔꯣꯏ ꯊꯣꯡꯕꯗ ꯍꯥꯞꯇꯣꯛꯈ꯭ꯔꯦ꯫ ꯑꯗꯨꯒ ꯅꯪꯅ ꯑꯗꯨꯗꯤ, ꯑꯗꯨꯗꯤ ꯕꯣꯔꯤꯅꯤꯍꯦ꯫ ꯕꯣꯔꯤ꯫ ꯕꯣꯔꯤꯅꯤ, ꯕꯣꯔꯤ꯫ ꯑꯗꯨꯅꯤ꯫ ꯁꯦꯔꯥꯟ ꯇꯨꯔꯥꯟ ꯍꯥꯏꯒꯅꯨ꯫ ꯃꯔꯣꯏ ꯅꯥꯀꯨꯞꯄꯤ ꯊꯣꯡꯕꯗ ꯕꯣꯔꯤꯗꯤ ꯌꯥꯎꯊꯣꯛꯈ꯭ꯔꯦ꯫ ꯑꯗꯨꯒꯗꯤ ꯑꯩꯒꯤ ꯕꯣꯔꯤꯅꯤ ꯑꯩꯅ ꯉꯥꯏꯔꯤꯁꯤꯗꯤ, ꯆꯥꯟ ꯅꯠꯇꯦ꯫ ꯑꯣ ꯅꯣ꯫ ꯕꯣꯔꯤꯅꯤ ꯀꯥꯎꯅꯨꯀꯣ, ꯁꯦꯔꯥꯟ ꯇꯨꯔꯥꯟ ꯍꯥꯏꯖꯤꯜꯂꯛꯀꯅꯨ꯫ Thank you, sir. ꯀꯩꯅꯣꯅꯦ, ꯑꯩ ꯉꯁꯤ ꯀꯀꯥ ꯖꯌꯟꯇꯗꯣ, ꯑꯩ ꯑꯗꯨꯗ ꯀꯀꯥ ꯖꯌꯟꯇꯁꯦ ꯊꯋꯥꯏ ꯌꯥꯝ ꯌꯥꯎꯖꯕꯅꯦ꯫ ꯑꯩꯈꯣꯏꯒꯤ ꯏꯄꯨ ꯊꯪꯒꯥꯜ ꯖꯦꯅꯔꯦꯜꯅ ꯑꯩꯈꯣꯏꯒꯤ ꯊꯧꯔꯤ ꯌꯥꯜꯂꯝꯗꯥꯏꯗ ꯑꯩꯈꯣꯏꯒꯤ ꯍꯥꯏꯔꯝꯕ ꯋꯥꯍꯩ ꯍꯥꯏꯇꯥꯔꯦ, ꯃꯇꯦꯛ ꯑꯃ ꯂꯥꯁ ꯑꯣꯏꯅ ꯏꯔꯣꯏ ꯂꯣꯏꯅ ꯇꯦꯟꯇꯛꯅ ꯑꯩ ꯑꯝꯇ ꯍꯥꯏꯖꯔꯛꯀꯦ꯫ ꯑꯩ ꯀꯀꯥ ꯖꯌꯟꯇꯁꯨ ꯇꯥꯅꯕꯀꯣ꯫ ꯍꯦ ꯏꯃꯥ, ꯄꯣꯛꯅꯐꯝ ꯂꯝꯗꯝ ꯅꯨꯡꯁꯤꯕꯤ, ꯅꯪꯒꯤ ꯅꯔꯥꯕ, ꯅꯪꯒꯤ ꯅꯔꯝꯗꯝ, ꯅꯆꯥ ꯊꯪꯒꯥꯜ ꯑꯩꯅ ꯉꯥꯛꯄ ꯉꯝꯂꯝꯗꯔꯦ꯫ ꯋꯥꯔꯧꯒꯅꯨꯀꯣ ꯍꯦ ꯏꯃꯥ꯫ ꯑꯗꯨꯕꯨ ꯄꯣꯛꯂꯕꯗꯤ ꯁꯤꯒꯗꯕ ꯂꯩꯔꯕ ꯃꯤꯑꯣꯏꯕꯒꯤ ꯃꯄꯣꯛꯅꯤ꯫ ꯃꯔꯩꯄꯥꯛ ꯃꯔꯝꯗꯝꯒꯤꯗꯃꯛꯇ ꯊꯋꯥꯏꯅ ꯄꯣꯟꯊꯥ ꯑꯣꯏꯕ ꯉꯝꯕ ꯃꯤꯑꯣꯏ ꯑꯗꯨꯗꯤ ꯆꯪꯗꯅ ꯁꯔꯒ ꯀꯥꯕꯒ ꯄꯥꯡꯈꯛꯅꯤ ꯍꯥꯏꯕ ꯋꯥꯍꯩ ꯑꯁꯤꯃꯇꯪꯗꯤ ꯏꯆꯥꯁꯤꯡ ꯏꯁꯨꯁꯤꯡꯒꯤ ꯃꯐꯝꯗ ꯊꯝꯖꯔꯝꯒꯦꯀꯣ꯫ ꯍꯦ ꯏꯃꯥ, ꯍꯦ ꯏꯃꯥ꯫ Thank you, ꯊꯥꯒꯠꯆꯔꯤ꯫ Thank you, ꯆꯥꯟ꯫ ꯌꯥꯝ ꯐꯖꯈ꯭ꯔꯦ꯫ ꯗꯥꯏꯂꯣꯛ ꯌꯥꯝ ꯐꯖꯕ ꯑꯃ ꯎꯠꯄꯤꯔꯝꯃꯦ꯫ Thank you. ꯊꯥꯒꯠꯆꯔꯤ ꯄꯨꯝꯅꯃꯛꯁꯨ꯫ ꯑꯩꯁꯤ ꯍꯦꯛ ꯍꯦꯛ ꯀꯥꯎꯒꯟꯕ꯫ ꯁꯅꯥꯁꯦ ꯑꯅꯤ ꯑꯅꯤ ꯁꯤꯔꯛꯀꯗꯧꯁꯦ ꯅꯥꯝꯃ ꯈꯛꯇꯪ ꯁꯤꯜ ꯂꯩꯔꯝꯃꯤ꯫ ꯅꯥꯝꯃꯗꯨꯅ ꯀꯗꯥꯏꯗ, ꯃꯦꯟꯗꯣꯟꯁꯤꯅ ꯀꯗꯥꯏ ꯊꯝꯃꯝꯕꯅꯣ ꯈꯪꯗ꯭ꯔꯦ꯫ ꯑꯩꯒꯤ ꯅꯥꯁꯦ, ꯁꯤꯒꯤ ꯅꯥꯁꯦ ꯍꯨꯠꯄꯗ ꯂꯣꯏꯔꯦ꯫ ꯑꯗꯨꯅꯅꯦ, ꯅꯥꯗꯣ, ꯁꯅꯥꯁꯦ ꯅꯥꯝꯃ ꯈꯛꯇꯪ ꯁꯤꯜ ꯂꯩꯔꯝꯃꯦ꯫ ꯍꯦꯛꯇ ꯀꯥꯎꯕ꯫ ꯉꯁꯤꯁꯨꯅꯦ, ꯃꯤꯠꯁꯤꯗ ꯑꯥꯏꯕ꯭ꯔꯨꯅ ꯊꯤꯟꯖꯟꯗꯅꯅꯦ, ꯍꯛꯆꯥꯡꯁꯦ ꯅꯨꯡꯉꯥꯏꯇ ꯅꯨꯡꯉꯥꯏꯇ ꯑꯥꯏꯕ꯭ꯔꯨ ꯁꯪꯕꯗꯨꯗ ꯃꯤꯠꯁꯤꯗ ꯊꯤꯟꯖꯟꯗꯅ ꯒ꯭ꯌꯥꯟ ꯃꯦꯟ ꯇꯥꯕ ꯅꯠꯇꯦꯗ꯫ ꯏꯁꯩ ꯑꯃ ꯁꯛꯇꯣꯛꯀꯦ ꯉꯁꯤꯗꯤ, ꯀꯩꯗꯧꯖꯔꯨꯅꯤꯒꯦ? ꯇꯥꯍꯧꯔꯦꯍꯦ꯫ ꯀꯅꯥꯒꯤꯅꯣ? ꯇꯥꯍꯧꯔꯦꯍꯦ, ꯀꯅꯥꯒꯤꯅꯣ? ꯇꯥꯍꯧꯔꯦꯍꯦ, ꯀꯅꯥꯒꯤꯅꯣ? ꯁꯝꯖꯤꯒꯤ ꯒꯨꯂꯥꯞ, ꯁꯝꯖꯤꯒꯤ ꯒꯨꯂꯥꯞ꯫ ꯁꯤꯗꯤ ꯌꯥꯝ ꯂꯥꯡꯃꯟꯕ꯭ꯔꯥ? ꯌꯥꯝ ꯂꯥꯡꯃꯜꯂꯦ ꯁꯤꯗꯤ꯫ ꯑꯩ ꯀꯩꯅꯣ ꯇꯧꯔꯛꯇꯧ ꯃꯥꯜꯂꯦ ꯁꯤꯗꯤ꯫ ꯐꯨꯔꯛꯇꯧ ꯃꯥꯜꯂꯤ꯫ ꯂꯥꯡꯉꯛꯀꯦꯗ ꯍꯟꯗꯛꯁꯨ ꯑꯗꯨꯝ꯫ ꯇꯥꯍꯧꯔꯦꯍꯦ꯫ ꯍꯨꯗꯨꯅ ꯌꯦꯡꯂꯤꯕ ꯃꯤꯠꯇꯨꯅ ꯀꯔꯤꯒꯤ ꯑꯃꯨꯛ ꯅꯤꯡꯍꯟꯅꯔꯤ? ꯂꯧꯖꯈ꯭ꯔꯣ ꯑꯩꯒꯤ ꯊꯃꯣꯏꯁꯦ, ꯊꯃꯣꯏ ꯍꯨꯔꯥꯟꯕꯤ ꯅꯪꯅ꯫ ꯍꯨꯗꯨꯅ ꯌꯦꯡꯂꯤꯕ ꯃꯤꯠꯇꯨꯅ ꯀꯔꯤꯒꯤ ꯑꯃꯨꯛ ꯅꯤꯡꯍꯟꯅꯔꯤ? ꯂꯧꯖꯈ꯭ꯔꯣ ꯑꯩꯒꯤ ꯊꯃꯣꯏꯁꯦ, ꯊꯃꯣꯏ ꯍꯨꯔꯥꯟꯕꯤ ꯅꯪꯅ꯫ ꯍꯨꯗꯨꯅ ꯌꯦꯡꯂꯤꯕ ꯀꯔꯤꯒꯤ ꯑꯃꯨꯛ ꯂꯧꯖꯈ꯭ꯔꯣ ꯑꯩꯒꯤ꯫ ꯊꯥꯕꯜ ꯐꯥꯔꯕ ꯑꯍꯤꯡꯗ ꯅꯪꯅ ꯅꯤꯡꯉꯝꯗꯅ ꯀꯞꯈꯤꯕ ꯃꯤꯁꯤ ꯃꯤꯔꯥꯎꯈꯣꯟ ꯇꯥꯗ꯭ꯔꯕ ꯑꯍꯤꯡ ꯃꯃꯩꯗ ꯆꯪꯈꯤꯕ ꯅꯨꯡꯉꯥꯏꯈ꯭ꯔꯁꯨ ꯅꯪ ꯑꯩ ꯅꯨꯃꯤꯠꯇꯣ, ꯅꯨꯡꯉꯥꯏꯈ꯭ꯔꯁꯨ ꯅꯪ ꯑꯩ ꯅꯨꯃꯤꯠꯇꯣ꯫ ꯏꯁꯩ ꯌꯥꯝ ꯁꯛꯑꯔꯣꯏ ꯉꯁꯤꯗꯤ, ꯌꯥꯝ ꯋꯥꯏ꯫ ꯑꯗꯨꯅꯅꯦ, ꯃꯊꯪꯒꯤ ꯀꯣꯂꯔ ꯂꯧꯈꯠꯂꯒꯦꯀꯣ꯫ ꯏꯁꯩ ꯌꯥꯝ ꯀꯣꯟꯅ ꯁꯛꯀꯦ, ꯂꯣꯏꯔꯛꯄꯗ ꯑꯔꯥꯡꯕꯝ ꯁꯛꯂꯝꯒꯦ꯫ ꯍꯜꯂꯣ꯫ ꯍꯜꯂꯣ꯫ ꯅꯃꯤꯡꯒ ꯂꯩꯐꯝꯒ ꯇꯥꯛꯄꯤꯌꯨꯕ, ꯏꯆꯦꯝꯁꯤ꯫ ꯅꯣꯡꯄꯣꯛ ꯂꯣꯏꯔꯣꯟꯗꯒꯤ ꯏꯃꯥꯅꯦ, ꯏꯃꯥ ꯖꯥꯃꯤꯅꯤ꯫ ꯖꯥꯃꯤꯅꯤꯌꯥ? ꯍꯥꯎ꯫ ꯏꯁ, ꯀꯔꯤ ꯃꯊꯦꯜ ꯆꯥꯔꯒꯦ, ꯖꯥꯃꯤꯅꯤꯌꯥ? ꯉꯁꯤꯗꯤ ꯄꯣꯡ ꯍꯋꯥꯏ ꯀꯥꯡꯁꯣꯏ ꯊꯣꯡꯉꯦ꯫ ꯄꯣꯡ ꯍꯋꯥꯏ, ꯌꯥꯝ ꯄꯣꯡꯕꯤꯗꯨꯔꯣ? ꯑꯥꯎ꯫ ꯑꯗꯨꯗꯤ ꯀꯔꯤ ꯎꯠꯇꯧꯔꯤ? ꯑꯩꯁꯦ ꯀꯩꯅꯣꯒꯤ, 500 ꯆꯠꯄꯤ ꯆꯠꯇꯕꯒꯤ ꯑꯃ ꯍꯥꯏꯔꯛꯑꯒꯦ꯫ ꯀꯔꯤ? 500 ꯆꯠꯄꯤ ꯆꯠꯂꯔꯣꯏ ꯍꯥꯏꯕꯗꯣ, ꯑꯗꯨꯒꯤ ꯗꯥꯏꯂꯣꯛ ꯇꯧꯔꯛꯀꯦ꯫ ꯑꯣꯀꯦ, ꯇꯧꯔꯣ꯫ ꯑꯣ, ꯏꯆꯦ, ꯏꯆꯦ, ꯅꯣꯏꯕꯨ ꯄꯩꯁꯥꯒ ꯂꯩꯅ ꯄꯥꯏꯅꯗ꯭ꯔꯕ꯭ꯔꯣ? ꯂꯨꯄꯥ 500 ꯆꯠꯄꯤꯁꯤ ꯆꯠꯂꯔꯣꯏꯅ ꯍꯥꯏꯅꯔꯤꯁꯦ ꯇꯥꯗ꯭ꯔꯣ? ꯕꯦꯡꯗ ꯐꯪꯉꯤ ꯄꯔꯦꯡ ꯂꯦꯡꯗꯅ ꯍꯌꯦꯡ ꯀꯥꯏꯕꯗ ꯀꯩꯅꯣ ꯇꯧꯔ ꯂꯩꯇꯕ꯭ꯔꯥ? ꯄꯩꯁꯥ ꯑꯃ ꯄꯥꯏꯗ꯭ꯔꯕ ꯍꯥꯏꯕ? ꯑꯁ, ꯀꯗꯥꯏꯗꯒꯤ ꯄꯩꯁꯥꯅꯣꯗ ꯏꯕꯦꯝꯃ? ꯏꯆꯦꯗꯤ ꯄꯩꯁꯥ ꯑꯝꯇ ꯄꯥꯏꯗꯦ꯫ ꯕꯦꯡꯗꯒ ꯑꯝꯇ ꯂꯩꯇꯦ꯫ ꯍꯣꯏ, ꯏꯆꯦ, ꯅꯪꯕꯨꯅꯦ, ꯑꯍꯥꯟꯕꯒꯤ ꯑꯃꯨꯛꯁꯨ ꯀꯩꯅꯣ ꯇꯧꯕꯗ ꯕꯣꯔꯥ ꯕꯣꯔꯥ ꯍꯥꯏꯗꯣꯛꯇꯅ ꯇꯨꯔꯦꯟꯒꯁꯦ 500 ꯆꯠꯄꯤ ꯉꯥꯛꯇ ꯉꯥꯏꯈꯤꯕꯗꯣ꯫ ꯅꯪ ꯇꯥꯗ꯭ꯔꯣ ꯅꯪ ꯑꯗꯣ? ꯑꯗꯨ ꯑꯣꯂꯦꯅꯤ ꯍꯣꯏꯁꯨ ꯄꯩꯁꯥ ꯁꯦꯟꯗꯣꯏ ꯈꯣꯝꯃꯤꯁꯦ꯫ ꯑꯗꯨ ꯀꯩꯅꯣ, ꯑꯝꯇ ꯊꯧꯔꯨꯔꯅꯨ ꯍꯥꯏꯁꯦ꯫ ꯄꯩꯁꯥ 500 ꯆꯠꯄꯤ ꯆꯠꯂꯔꯣꯏꯌꯦ꯫ ꯑꯗꯨꯅ ꯑꯝꯇ ꯍꯌꯦꯡ ꯃꯦꯟ ꯃꯥꯟ ꯇꯥꯔꯀꯥꯟꯗ ꯊꯧꯔꯣꯅ ꯍꯥꯏꯔꯁꯦꯕ ꯑꯣꯂꯦꯅꯤꯗꯨꯁꯨ꯫ ꯑꯗꯨꯅ ꯍꯧꯖꯤꯛ ꯄꯩꯁꯥ 500 ꯆꯠꯄꯤꯁꯦ ꯑꯃꯠꯇ ꯆꯠꯅꯔꯔꯣꯏꯅ ꯍꯥꯏꯁꯦ ꯅꯨꯡꯉꯥꯏꯇꯦꯕ꯫ ꯑꯗꯨꯅ ꯄꯩꯁꯥꯒꯁꯦ ꯑꯝꯇ ꯊꯝꯃꯔꯣꯏꯁꯤꯀꯣ꯫ ꯊꯕꯛꯀ ꯑꯝꯇ ꯁꯨꯔꯔꯣꯏꯁꯤ꯫ ꯑꯣꯂꯦꯅꯤ, ꯅꯪꯕꯨ ꯄꯩꯁꯥ ꯁꯦꯟꯗꯣꯏ ꯊꯧꯈꯤꯗ꯭ꯔꯣ? ꯊꯧꯗꯣꯏꯅꯤ, ꯊꯧꯗꯣꯏꯅꯤ꯫ ꯍꯜꯂꯣ? ꯊꯧꯗꯣꯏꯅꯤ꯫ ꯑꯣ, ꯄꯩꯁꯥ ꯁꯦꯟꯗꯣꯏꯒ ꯊꯧꯔꯅꯨꯀꯣ꯫ ꯀꯩꯒꯤꯅꯣ? ꯃꯤ 500 ꯆꯠꯄꯤꯗꯤ ꯆꯠꯂꯔꯣꯏꯅ ꯃꯤ ꯁꯣꯁꯤꯌꯦꯜ ꯃꯦꯗꯤꯌꯥꯗꯒ ꯊꯥꯗꯣꯛꯏꯗꯣ ꯅꯪ ꯇꯥꯗ꯭ꯔꯣ? ꯆꯠꯅꯤꯡꯉ ꯆꯠꯁꯅꯨ, ꯆꯠꯅꯤꯡꯗ ꯇꯣꯛꯁꯅꯨ꯫ ꯑꯆꯠꯄ ꯄꯩꯁꯥ ꯈꯣꯝꯅꯤ ꯑꯗꯨꯝ, ꯀꯔꯤꯝ ꯈꯜꯂꯨꯅꯨ꯫ ꯍꯣꯏ, ꯑꯗꯨꯕꯨꯗꯤ ꯍꯌꯦꯡ ꯀꯩꯅꯣ ꯇꯧꯗ꯭ꯔꯒ ꯕꯦꯡꯗ ꯍꯦꯛ ꯆꯠꯂꯒ ꯀꯥꯏꯊꯣꯛꯑ ꯂꯣꯏꯔꯒ꯫ ꯐꯔꯦ, ꯐꯔꯦ, ꯂꯣꯏꯔꯕꯣ? ꯍꯣꯏ, ꯍꯣꯏ, ꯏꯃꯥꯁꯦ ꯐꯣꯟ ꯐꯪꯗꯕꯁꯨ ꯀꯨꯏꯔꯦꯕ, ꯑꯗꯨꯗ ꯇꯧꯔꯛꯏꯅꯦ꯫ Thank you, thank you. Phone ꯑꯃꯗꯣ ꯌꯥꯗꯗꯅ ꯁꯤꯗ ꯑꯃꯨꯛ ꯇꯧꯔꯛꯏꯅꯦ꯫ ꯌꯥꯝ ꯐꯩ, ꯌꯥꯝ ꯐꯩ꯫ ꯍꯣꯏ, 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 ꯊꯝꯃꯒꯦ, ꯊꯝꯃꯒꯦ꯫ ꯐꯔꯦ, ꯐꯔꯦ, ꯏꯃꯥ꯫ ꯍꯣꯏ꯫ ꯉꯁꯤꯗꯤ ꯊꯧꯔꯝꯁꯦ ꯈꯤꯇꯪ ꯇꯦꯟꯖꯟꯖꯒꯦ, ꯋꯥꯔꯧꯕꯤꯔꯣꯏ꯫ ꯉꯁꯤꯒꯤ ꯂꯥꯏꯚ ꯆꯦꯠꯇ ꯂꯩꯕꯤꯔꯤꯕꯁꯤꯡꯅ ꯑꯃꯗꯤ 90.0 ꯋꯥꯍꯣꯡ ꯔꯦꯗꯤꯑꯣ ꯇꯥꯕꯤꯔꯤꯕꯁꯤꯡꯅ, ꯂꯥꯟꯊꯣꯛꯆꯔꯤꯕ ꯊꯧꯔꯝ ꯑꯁꯤꯒꯤ ꯃꯈꯥ ꯇꯥꯔꯛꯄꯗ ꯁꯨꯃꯥꯡ ꯀꯨꯝꯍꯩ, ꯁꯨꯃꯥꯡ ꯂꯤꯂꯥ ꯑꯃ ꯇꯥꯃꯤꯟꯅꯁꯤ꯫ ꯑꯔꯣꯏꯕ ꯀꯣꯂꯔ ꯂꯧꯈꯠꯆꯔꯤ꯫ ꯂꯣꯏꯔꯛꯄꯗ ꯋꯥꯔꯁꯨ ꯋꯥꯅ ꯃꯌꯥꯝ ꯂꯥꯡꯕ ꯌꯥꯕ ꯏꯁꯩ ꯑꯃ ꯈꯨꯗꯣꯜ ꯇꯝꯖꯔꯝꯒꯦ꯫ ꯍꯜꯂꯣ꯫ ꯍꯜꯂꯣ꯫ ꯃꯤꯡ ꯂꯩꯐꯝ ꯇꯥꯛꯄꯤꯌꯨ꯫ ꯁꯥꯔ, ꯑꯩ ꯌꯥꯝꯕꯨꯈꯣꯡꯗꯒꯤ ꯏꯕꯦꯝꯍꯜꯅꯦ꯫ ꯑꯩ ꯀꯩꯅꯣꯝꯇ ꯁꯦꯡꯗꯣꯛꯆꯒꯦ ꯇꯧꯕꯅꯦ꯫ ꯁꯦꯡꯗꯣꯛꯆꯒꯦꯕ? ꯍꯣꯏ꯫ ꯀꯔꯤꯅꯣ ꯑꯃꯨꯛ ꯁꯦꯡꯗꯣꯛꯆꯕ ꯁꯦꯡꯗꯣꯛꯅꯤꯡꯉꯤ? ꯍꯥꯏꯗꯤ ꯀꯩꯅꯣ ꯇꯧꯕꯅꯤꯗ, ꯃꯃꯥꯡꯗ ꯑꯩꯅ, ꯃꯃꯥꯡ ꯅꯤꯡꯊꯧꯀꯥꯕꯗ ꯏꯁꯩ ꯁꯛꯅꯁꯤ ꯄ꯭ꯔꯣꯒ꯭ꯔꯥꯝ ꯌꯥꯎꯕꯗ ꯑꯩꯒꯤ ꯀꯔꯤ ꯁꯥꯔꯅ ꯐꯣꯟ ꯀꯛꯊꯠꯄꯤꯈꯤꯕꯗꯣ꯫ ꯀꯔꯤ? ꯑꯩꯅ ꯈꯤꯇꯪ, ꯃꯃꯥꯡ ꯅꯤꯡꯊꯧꯀꯥꯕꯗꯅꯦ, ꯏꯁꯩ ꯁꯛꯅꯁꯤ ꯄ꯭ꯔꯣꯒ꯭ꯔꯥꯝ ꯌꯥꯎꯕꯗ ꯑꯩꯅ ꯏꯁꯩ ꯁꯛꯄ ꯍꯧꯔꯀꯥꯟꯗ ꯐꯣꯟꯁꯦ ꯀꯛꯈꯤꯕ ꯁꯥꯔꯅ꯫ ꯐꯣꯟ ꯀꯛꯈꯤꯑꯕ? ꯐꯣꯟꯗꯤ ꯀꯛꯄ ꯑꯣꯏꯔꯝꯃꯣꯏꯌꯦ, ꯃꯦꯗꯥꯝ꯫ ꯇꯠꯈꯤꯕ ꯑꯣꯏꯔꯝꯒꯅꯤꯌꯦ꯫ ꯐꯣꯟ ꯀꯛꯄ ꯌꯥꯗꯦ꯫ ꯑꯩꯁꯨ ꯈꯪꯗ꯭ꯔꯕ꯫ ꯑꯗꯣ ꯑꯩꯅ ꯈꯟꯕꯅ ꯑꯃꯨꯛ ꯑꯩꯅ ꯔꯦꯗꯤꯑꯣꯒꯤ ꯃꯈꯣꯟ ꯇꯥꯕꯗꯨꯗ ꯁꯥꯔꯅ ꯀꯧꯕ ꯇꯥꯗꯕꯒꯤꯔ ꯀꯔꯤ ꯃꯔꯝꯒꯤꯅꯣ ꯈꯪꯍꯧꯗ꯭ꯔꯕ꯫ ꯐꯣꯟ ꯇꯠꯄ ꯑꯣꯏꯔꯝꯒꯅꯤꯀꯣ, ꯀꯛꯄ ꯑꯣꯏꯔꯝꯃꯣꯏ꯫ ꯑꯗꯣ ꯀꯩ ꯎꯠꯅꯤꯡꯉꯤꯅꯣ ꯉꯁꯤꯁꯤꯕꯣ? ꯑꯩ ꯁꯣꯏꯔ ꯖꯥꯠꯂꯥꯅ ꯑꯩ ꯁꯨꯝ ꯏꯀꯥꯏꯖꯕ ꯍꯥꯏꯇꯥꯔꯦ꯫ ꯏꯀꯥꯏꯔꯨꯅꯨ, ꯏꯀꯥꯏꯔꯨꯅꯨ, ꯀꯩꯁꯨ ꯈꯜꯂꯨꯅꯨ꯫ ꯀꯔꯤ ꯎꯠꯇꯣꯏꯅꯣ? ꯏꯁꯩ ꯑꯝꯇꯪ ꯇꯞ ꯇꯞ ꯁꯨꯝ ꯁꯛꯆꯔꯛꯀꯦ꯫ ꯍꯧꯕꯤꯔꯣ, ꯍꯧꯕꯤꯔꯣ꯫ ꯂꯣꯏꯕꯤ ꯆꯤꯡꯂꯣꯟ ꯂꯥꯛꯂꯦ ꯑꯩꯍꯥꯛꯇꯤ, ꯂꯩꯍꯧꯔꯦ ꯊꯃꯣꯏꯗꯤ ꯆꯤꯡꯂꯣꯟꯗꯨꯒꯤ ꯋꯥꯡꯃꯗ꯫ ꯂꯣꯏꯕꯤ ꯆꯤꯡꯂꯣꯟ ꯂꯥꯛꯂꯦ ꯑꯩꯍꯥꯛꯇꯤ, ꯅꯤꯡꯁꯤꯡꯕꯅ ꯑꯋꯥ ꯅꯨꯡꯉꯥꯏ ꯑꯣꯏꯔꯕ, ꯅꯤꯡꯁꯤꯡꯕꯅ ꯑꯋꯥ ꯅꯨꯡꯉꯥꯏ ꯑꯣꯏꯔꯕ, ꯇꯦꯜꯂꯕ ꯄꯨꯟꯁꯤꯒꯤ ꯌꯦꯛꯈ꯭ꯔꯕ ꯁꯛꯇꯝꯗꯣ, ꯇꯦꯜꯂꯕ ꯄꯨꯟꯁꯤꯒꯤ ꯌꯦꯛꯈ꯭ꯔꯕ ꯁꯛꯇꯝꯗꯣ, ꯋꯥꯡꯃ ꯋꯥꯡꯃꯒꯤ ꯊꯃꯣꯏ ꯑꯅꯤꯁꯦ, ꯋꯥꯡꯃ ꯋꯥꯡꯃꯒꯤ ꯊꯃꯣꯏ ꯑꯅꯤꯁꯦ, ꯄꯨꯟꯈꯔꯦ ꯄꯨꯟꯁꯤꯒꯤ ꯀꯥꯏꯅ ꯊꯧꯔꯤꯅ, ꯄꯨꯟꯈꯔꯦ ꯄꯨꯟꯁꯤꯒꯤ ꯀꯥꯏꯅ ꯊꯧꯔꯤꯅ꯫ ꯂꯣꯏꯕꯤ ꯆꯤꯡꯂꯣꯟ ꯂꯥꯛꯂꯦ ꯑꯩꯍꯥꯛꯇꯤ, ꯂꯩꯍꯧꯔꯦ ꯊꯃꯣꯏꯗꯤ ꯆꯤꯡꯂꯣꯟꯗꯨꯒꯤ ꯋꯥꯡꯃꯗ꯫ ꯂꯣꯏꯕꯤ ꯆꯤꯡꯂꯣꯟ ꯂꯥꯛꯂꯦ ꯑꯩꯍꯥꯛꯇꯤ, ꯅꯤꯡꯁꯤꯡꯕꯅ ꯑꯋꯥ ꯅꯨꯡꯉꯥꯏ ꯑꯣꯏꯔꯕ, ꯅꯤꯡꯁꯤꯡꯕꯅ ꯑꯋꯥ ꯅꯨꯡꯉꯥꯏ ꯑꯣꯏꯔꯕ, ꯇꯦꯜꯂꯕ ꯄꯨꯟꯁꯤꯒꯤ ꯌꯦꯛꯈ꯭ꯔꯕ ꯁꯛꯇꯝꯗꯣ, ꯃꯇꯝꯗꯣ, ꯇꯦꯜꯂꯕ ꯄꯨꯟꯁꯤꯒꯤ ꯌꯦꯛꯈ꯭ꯔꯕ ꯁꯛꯇꯝꯗꯣ, ꯋꯥꯡꯃ ꯋꯥꯡꯃꯒꯤ ꯊꯃꯣꯏ ꯑꯅꯤꯁꯦ ꯄꯨꯟꯈꯔꯦ ꯄꯨꯟꯁꯤꯒꯤ ꯀꯥꯏꯅ ꯊꯧꯔꯤꯅ꯫ ꯂꯣꯏꯕꯤ ꯁꯤꯡꯂꯣ ꯂꯥꯟꯅ ꯂꯥꯛꯂꯦ ꯑꯩꯍꯥꯛꯇꯤ꯫ ꯊꯨꯡꯅꯕꯇꯅ ꯄꯟꯊꯨꯡꯂ ꯅꯨꯡꯁꯤꯔꯨꯕꯒꯤ ꯀꯥꯏꯅꯕ ꯀꯌꯥꯗꯤ ꯅꯨꯡꯁꯤꯅꯗꯦ ꯍꯥꯏꯁꯤꯔꯥ, ꯂꯥꯟꯅ ꯂꯧꯈꯤꯕ ꯇꯥꯔꯕꯁꯨ ꯋꯥꯈꯜꯅ, ꯂꯥꯟꯅ ꯂꯧꯈꯤꯕ ꯇꯥꯔꯕꯁꯨ ꯋꯥꯈꯜꯅ ꯀꯥꯎꯉꯝꯗꯅ ꯈꯜꯂꯤ ꯑꯍꯤꯡ ꯅꯨꯡꯊꯤꯜꯗ, ꯀꯥꯎꯉꯝꯗꯅ ꯈꯜꯂꯤ ꯑꯍꯤꯡ ꯅꯨꯡꯊꯤꯜꯗ꯫ ꯂꯣꯏꯕꯤ ꯁꯤꯡꯂꯣ ꯂꯥꯟꯅ ꯂꯥꯛꯂꯦ ꯑꯩꯍꯥꯛꯇꯤ, ꯂꯩꯍꯧꯔꯦ ꯊꯃꯣꯏꯗꯤ ꯁꯤꯡꯂꯣꯟꯗꯨꯒꯤ ꯋꯥꯡꯃꯗ꯫ ꯂꯣꯏꯕꯤ ꯁꯤꯡꯂꯣ ꯂꯥꯟꯅ ꯂꯥꯛꯂꯦ ꯑꯩꯍꯥꯛꯇꯤ꯫ ꯂꯣꯏꯁꯟꯖꯔꯦ ꯁꯥꯔ꯫ ꯑꯩ ꯃꯃꯥꯡꯒꯤ ꯅꯨꯡꯉꯥꯏꯇꯕꯗ ꯁꯨꯝ ꯈꯜꯂꯒ ꯋꯥꯈꯜꯁꯦ ꯅꯨꯡꯉꯥꯏꯇꯕ ꯐꯣꯟ ꯇꯧꯖꯔꯛꯄ꯫ ꯀꯩꯁꯨ ꯈꯟꯕꯤꯔꯨꯅꯨ ꯃꯦꯗꯥꯝ꯫ ꯑꯗꯨꯝ ꯌꯥꯎꯏ, ꯏꯟꯇꯔꯅꯦꯠꯀꯤ ꯈꯨꯠꯊꯥꯡꯗ ꯂꯥꯟꯊꯣꯛꯆꯕ ꯊꯧꯔꯝ ꯑꯃ ꯑꯣꯏꯕꯅꯤꯅ ꯑꯗꯨꯝ ꯇꯠꯄꯁꯨ ꯑꯗꯨꯝ ꯌꯥꯎꯏ, ꯀꯩꯁꯨ ꯈꯟꯖꯟꯕꯤꯔꯨꯅꯨ꯫ ꯌꯥꯝ ꯅꯨꯡꯉꯥꯏꯖꯩ, ꯉꯁꯤ ꯏꯁꯩ ꯌꯥꯝ ꯐꯖꯕ ꯑꯃ ꯈꯨꯗꯣꯜ ꯇꯝꯕꯤꯔꯝꯗꯨꯅ ꯌꯥꯝ ꯐꯖꯅ ꯈꯨꯗꯣꯜ ꯇꯝꯕꯤꯔꯝꯈ꯭ꯔꯦ꯫ ꯊꯥꯒꯠꯆꯔꯤ꯫ ꯌꯥꯝ ꯅꯨꯡꯉꯥꯏꯖꯔꯦ, ꯃꯤꯁ ꯑꯣꯂꯤꯅꯤ꯫ ꯊꯝꯖꯔꯦ, ꯊꯝꯖꯔꯦ꯫ ꯍꯣꯏ, ꯍꯣꯏ꯫ ꯉꯁꯤꯗꯤꯅꯦ, ꯅꯨꯄꯤ ꯊꯤꯕ꯭ꯔꯥ ꯊꯤꯍꯧꯗ, ꯌꯨꯝ ꯄꯥꯟꯕ꯭ꯔꯥ ꯄꯥꯜꯍꯧꯗ, ꯁꯤꯗꯤ ꯁꯛꯇꯣꯛꯀꯦ꯫ ꯐꯖꯕ ꯅꯨꯄꯤ ꯈꯜꯂꯤꯉꯩ, ꯌꯨꯝꯕꯥꯟ ꯐꯕꯤ ꯊꯤꯔꯤꯉꯩ, ꯔꯥꯁꯤ ꯂꯩꯕꯤ ꯌꯦꯡꯂꯤꯉꯩ, ꯄꯨꯛꯆꯦꯜ ꯇꯞꯄꯤ ꯉꯥꯏꯔꯤꯉꯩ, ꯍꯣ ꯐꯖꯕ ꯅꯨꯄꯤ ꯈꯜꯂꯤꯉꯩ, ꯌꯨꯝꯕꯥꯟ ꯐꯕꯤ ꯊꯤꯔꯤꯉꯩ, ꯔꯥꯁꯤ ꯂꯩꯕꯤ ꯌꯦꯡꯂꯤꯉꯩ, ꯄꯨꯛꯆꯦꯜ ꯇꯞꯄꯤ ꯉꯥꯏꯔꯤꯉꯩ, ꯍꯣ ꯆꯤꯔꯥꯏꯗꯤ ꯑꯇꯤꯌꯥ ꯌꯧꯔꯝꯂꯦ꯫ ꯍꯣ ꯍꯣ ꯍꯣ, ꯃꯥꯏ ꯇꯥꯕꯗ ꯃꯄꯥ ꯈꯪꯗꯔꯦ꯫ ꯍꯣ ꯆꯤꯔꯥꯏꯗꯤ ꯑꯇꯤꯌꯥ ꯌꯧꯔꯝꯂꯦ꯫ ꯍꯥ ꯍꯥ ꯍꯥ, ꯃꯥꯏ ꯇꯥꯕꯗ ꯃꯄꯥ ꯈꯪꯗꯔꯦ꯫ ꯑꯩꯒꯤ ꯂꯋꯥꯏꯁꯤꯕꯨ ꯌꯥꯝ ꯇꯥꯡꯉꯖꯥꯠꯂꯣ? ꯇꯥꯡꯗꯦꯅꯦ ꯁꯤꯗꯤ꯫ ꯁꯤꯗꯤ ꯌꯥꯝ ꯇꯥꯡꯁꯨ ꯇꯥꯡꯗꯅ꯫ ꯁꯤꯗꯤ ꯌꯥꯝ ꯇꯥꯡꯗꯦꯀꯣ꯫ ꯀꯣꯚꯔ꯫ ꯑꯩꯅ ꯄꯤꯛꯂꯤꯉꯩ ꯂꯛꯅꯕꯤꯈꯤ ꯑꯩꯈꯣꯏ ꯂꯩꯀꯥꯏꯗ ꯆꯥꯎꯕꯗ ꯄꯥꯈꯪ ꯁꯥꯔꯤ ꯆꯤꯔꯥꯏꯗ꯫ ꯅꯨꯄꯤ ꯊꯤꯕ ꯈꯪꯗꯕ꯫ ꯑꯩꯅ ꯄꯤꯛꯂꯤꯉꯩ ꯂꯛꯅꯕꯤꯈꯤ ꯑꯩꯈꯣꯏ ꯂꯩꯀꯥꯏꯗ ꯇꯣꯝꯕꯥꯜꯗ ꯄꯥꯈꯪ ꯁꯥꯔꯤ ꯀꯣꯛꯇꯥꯡꯕ꯫ ꯅꯨꯄꯤ ꯊꯤꯔꯣ ꯄꯨꯛ ꯆꯥꯎꯕ꯫ ꯉꯁꯤꯅ ꯑꯩꯉꯣꯟꯗ ꯂꯛꯅꯕꯤꯔꯔꯦ꯫ ꯗꯥ ꯑꯣꯂꯤꯅꯤ ꯆꯤꯔꯥꯏꯇ ꯄꯨꯛ ꯆꯥꯎꯕ꯫ ꯉꯁꯤꯅ ꯑꯩꯉꯣꯟꯗ ꯄꯤꯔꯤ ꯃꯤꯡꯊꯣꯜ꯫ ꯃꯤꯡꯁꯦꯟ ꯌꯦꯡꯂꯨ ꯈꯨꯗꯤꯡ ꯂꯩꯐꯝ ꯈꯪꯗꯔꯦ꯫ ꯑꯣ ꯆꯤꯔꯥꯏꯗꯤ ꯑꯇꯤꯌꯥ ꯌꯧꯔꯝꯂꯦ꯫ ꯃꯥꯏ ꯇꯥꯕꯗ ꯃꯄꯥ ꯈꯪꯗꯔꯦ꯫ ꯑꯣ ꯆꯤꯔꯥꯏꯗꯤ ꯑꯇꯤꯌꯥ ꯌꯧꯔꯝꯂꯦ꯫ ꯃꯥꯏ ꯇꯥꯕꯗ ꯃꯄꯥ ꯈꯪꯗꯔꯦ꯫ ꯉꯁꯤꯗꯤ ꯀꯥꯔꯛꯀꯦ ꯈꯟꯗꯨꯅ ꯂꯤꯠꯆꯔꯨꯏ ꯄꯥꯝꯖꯔꯨꯏ ꯑꯉꯥꯡꯕ ꯃꯆꯨꯗꯣ꯫ ꯐꯖꯔꯦ ꯄꯛꯆꯔꯦ ꯈꯟꯗꯨꯅ ꯊꯣꯛꯆꯔꯨꯏ ꯊꯦꯡꯅꯔꯨꯏ ꯂꯩꯀꯥꯏꯒꯤ ꯏꯅꯦ ꯏꯇꯩꯃ꯫ ꯅꯣꯛꯐꯦꯠ ꯇꯧꯗꯨꯅ ꯀꯧꯔꯛꯄꯗꯨꯗ ꯍꯔꯥꯎꯖꯩ ꯐꯖꯩ ꯍꯥꯏꯔꯛꯂꯅꯤ ꯈꯟ ꯅꯣꯛꯂꯝꯕ ꯃꯥꯏꯊꯣꯡ ꯉꯥꯛꯁꯪ ꯉꯥꯡꯁꯤꯜꯂꯤ꯫ ꯆꯍꯤꯒ ꯆꯥꯟꯅꯗꯦ ꯐꯨꯔꯤꯠ ꯃꯆꯨꯗꯣ꯫ ꯆꯩꯔꯛꯄꯗꯣ ꯏꯅꯦꯅ ꯑꯉꯥꯡ ꯁꯥꯔꯅꯨ꯫ ꯉꯥꯡꯂꯛꯄꯗꯣ ꯏꯇꯩꯃꯅ ꯅꯨꯄꯤ ꯊꯤꯖꯜꯂꯣ꯫ ꯉꯁꯤꯅ ꯑꯩꯉꯣꯟꯗ ꯂꯛꯅꯕꯤꯔꯔꯦ꯫ ꯗꯥ ꯑꯣꯜꯂꯦ ꯆꯤꯔꯥꯏꯇꯥ ꯄꯨꯛ ꯆꯥꯎꯕ꯫ ꯉꯁꯤꯅ ꯑꯩꯉꯣꯟꯗ ꯄꯤꯔꯤ ꯃꯤꯡꯊꯣꯟ꯫ ꯃꯤꯡꯁꯦꯟ ꯌꯦꯡꯂꯨ ꯈꯨꯗꯤꯡ ꯂꯩꯐꯝ ꯈꯪꯗꯔꯦ꯫ ꯆꯤꯔꯥꯏꯗꯤ ꯑꯇꯤꯌꯥ ꯌꯧꯔꯝꯂꯦ꯫ ꯑꯣ ꯍꯣ ꯍꯣ, ꯃꯥꯏ ꯇꯥꯕꯗ ꯃꯄꯥ ꯈꯪꯗꯔꯦ꯫ ꯑꯣ ꯆꯤꯔꯥꯏꯗꯤ ꯑꯇꯤꯌꯥ ꯌꯧꯔꯝꯂꯦ꯫ ꯍꯣ ꯍꯣ ꯍꯣ, ꯃꯥꯏ ꯇꯥꯕꯗ ꯃꯄꯥ ꯈꯪꯗꯔꯦ꯫ ꯋꯥꯔꯦꯍꯦ, ꯋꯥꯔꯦ꯫ ꯀꯩꯅꯣ, ꯁꯣꯔ ꯁꯥꯡꯒ ꯂꯣꯏ ꯇꯠꯇꯣꯔꯦ, ꯂꯣꯛ ꯊꯨꯡꯕꯒ ꯂꯣꯏ ꯐꯈ꯭ꯔꯦ꯫ ꯀꯔꯤꯅꯣ ꯉꯁꯤꯒꯤ ꯏꯟꯇꯔꯇꯦꯟꯃꯦꯟ ꯄ꯭ꯔꯣꯒ꯭ꯔꯥꯝꯁꯤꯗ? ꯀꯔꯤꯅꯣ? ꯈꯅꯥꯎꯒ ꯂꯣꯏ ꯁꯤ ꯂꯣꯏꯔꯦꯗꯅ ꯁꯦ, ꯀꯩ ꯁꯥꯔꯦ? ꯍꯌꯦꯡ ꯑꯃꯨꯛ ꯐꯖꯈꯤꯖꯅꯤ, ꯀꯔꯤꯝ ꯈꯜꯂꯨꯅꯨ꯫ ꯌꯥꯝ ꯅꯨꯡꯉꯥꯏꯈ꯭ꯔꯦ꯫ ꯁꯤꯒꯤ ꯇꯣꯉꯥꯟ ꯇꯣꯉꯥꯟꯕ ꯄ꯭ꯂꯦꯠꯐꯣꯝ ꯅꯤꯄꯥꯟꯗ ꯂꯥꯟꯊꯣꯛꯆꯔꯤꯕ ꯊꯧꯔꯝ ꯑꯁꯤꯕꯨ ꯁꯔꯨꯛ ꯌꯥꯕꯤꯗꯨꯅ ꯊꯧꯔꯝ ꯑꯁꯤꯕꯨ ꯍꯦꯟꯅ ꯃꯄꯨꯡ ꯐꯥꯍꯟꯕꯤꯔꯤꯕ, ꯑꯃꯗꯤ ꯌꯥꯝ ꯅꯨꯡꯉꯥꯏꯖꯕ ꯑꯃꯅ ꯌꯨꯇ꯭ꯌꯨꯕꯇ ꯂꯩꯕꯤꯔꯤꯕ ꯃꯤꯌꯥꯝ, ꯐꯦꯁꯕꯨꯛꯇ ꯂꯩꯕꯤꯔꯤꯕ ꯃꯌꯥꯝ, ꯃꯌꯥꯝ ꯄꯨꯝꯅꯃꯛꯄꯨ ꯍꯥꯏꯅꯤꯡꯉꯥꯏ ꯂꯩꯇꯅ ꯊꯥꯒꯠꯆꯔꯤ꯫ ꯑꯗꯣ ꯉꯁꯤꯒꯤꯗꯤ ꯂꯥꯟꯊꯣꯛꯆꯔꯤꯕ ꯊꯧꯔꯝ ꯑꯁꯤꯒꯤ ꯃꯈꯥ ꯇꯥꯔꯛꯄꯗ ꯁꯨꯃꯥꯡ ꯀꯨꯝꯍꯩ ꯄꯨꯡ 11ꯒ ꯃꯤꯅꯤꯠ 40ꯗ ꯂꯦꯠ ꯅꯥꯏꯠ ꯁ꯭ꯇꯣꯔꯤ ꯃꯌꯥꯝꯗ ꯁꯣꯏꯗꯅ ꯊꯥꯖꯔꯛꯀꯦ꯫ ꯉꯁꯤꯒꯤ ꯏꯟꯁꯄꯦꯛꯇꯔ ꯇꯌꯥꯏ ꯄꯨꯡ 12:30 ꯆꯞ ꯆꯥꯅ ꯍꯧꯒꯅꯤ꯫ ꯅꯆꯦ ꯑꯣꯜꯂꯤꯅꯤꯅ ꯋꯥꯁꯛꯇꯅ ꯍꯥꯏꯔꯤꯁꯤꯅꯤ꯫ ꯍꯣꯔꯦꯟ ꯂꯣꯏꯅ ꯇꯥꯒꯗꯧꯅꯤ꯫ ꯉꯁꯤꯒꯤ ꯏꯟꯁꯄꯦꯛꯇꯔ ꯇꯌꯥꯏ ꯑꯅꯧꯕ ꯇꯥꯡꯀꯛꯀ ꯇꯥꯔꯝꯗ꯭ꯔꯕ ꯃꯤ ꯈꯨꯗꯤꯡꯃꯛ ꯅꯆꯦ ꯑꯣꯜꯂꯤꯅꯤ꯫ ꯑꯩꯅ ꯁꯝ ꯁꯅꯥꯁꯨ ꯅꯥꯝ ꯌꯥꯎꯗꯦꯗꯅ ꯁꯦ ꯑꯩꯅ ꯁꯤꯔꯤꯁꯦ꯫ ꯁꯅꯥ ꯅꯥꯝꯃꯁꯤꯒ ꯁꯤꯖꯤꯜꯂꯛꯑꯒ ꯁꯨꯃꯥꯏꯅ ꯀꯣꯏꯂꯩ ꯂꯩꯔꯒꯅꯦ ꯇꯝꯅꯒꯗꯧꯅꯤ꯫ ꯑꯗꯣ ꯍꯧꯖꯤꯛꯀꯤꯗꯤꯅꯦ, ꯊꯧꯔꯝꯁꯦ ꯂꯣꯏꯁꯤꯟꯕꯒꯤ ꯑꯌꯥꯕ ꯂꯧꯖꯔꯒꯦꯀꯣ꯫ ꯑꯗꯨꯅ ꯃꯌꯥꯝ ꯄꯨꯝꯅꯃꯛꯄꯨꯅꯦ, ꯑꯣꯜꯂꯤꯅꯤ ꯁꯥꯐꯝ ꯑꯩꯅꯅꯦ, ꯃꯌꯥꯝ ꯄꯨꯝꯅꯃꯛꯄꯨꯅꯦ ꯈꯨꯔꯨꯝꯖꯔꯤ꯫ ꯋꯥꯡꯖꯤꯡ ꯕꯖꯥꯔ ꯑꯔꯤꯕ ꯄꯣꯠꯐꯝꯗ ꯍꯣꯇꯦꯜ ꯐꯝꯅꯕ ꯅꯨꯄꯤ ꯑꯍꯨꯝ ꯄꯥꯝꯖꯩ꯫ ꯆꯍꯤ 20ꯗꯒꯤꯅ 50 ꯐꯥꯎꯕꯒꯤ ꯃꯅꯨꯡꯗ ꯂꯩꯕ ꯃꯤꯑꯣꯏꯅ ꯍꯦꯟꯅ ꯄꯥꯝꯖꯩ꯫ ꯆꯤꯀꯟ ꯆꯧ, ꯁꯃꯣꯁꯥ, ꯆꯥꯛ ꯏꯟꯁꯥꯡ ꯊꯣꯡꯕ ꯍꯩꯕ ꯃꯤꯑꯣꯏꯁꯤꯡꯅ ꯍꯦꯟꯅ ꯄꯥꯝꯖꯩ꯫ ꯊꯥꯒꯤ ꯇꯣꯂꯣꯞ 8,000ꯗꯒꯤꯅ 9 ꯐꯥꯎꯕ, ꯍꯦꯟꯅ ꯊꯕꯛ ꯐꯖꯅ ꯇꯧꯕꯤꯔꯕꯗꯤ 12,000 ꯐꯥꯎꯕ ꯁꯥꯖꯒꯅꯤ꯫ ꯑꯀꯨꯞꯄ ꯃꯔꯣꯜꯒꯤꯗꯃꯛ 8413965262, ꯑꯃꯨꯛꯇꯪ ꯍꯟꯅ 8413965262꯫ ꯖꯨꯝꯕꯥ ꯐꯤꯠꯅꯦꯁ ꯁꯦꯟꯇꯔ, ꯈꯣꯡꯖꯣꯝ ꯕꯖꯥꯔ, ꯂꯥꯡꯉꯊꯦꯜ ꯔꯣꯗ꯫ ꯖꯨꯝꯕꯥ ꯐꯤꯠꯅꯦꯁ ꯁꯦꯟꯇꯔ ꯑꯁꯤꯗ ꯑꯗꯣꯝ ꯑꯗꯣꯝꯒꯤ ꯍꯛꯆꯥꯡꯕꯨ ꯐꯅ ꯊꯝꯅꯕꯒꯤꯗꯃꯛ ꯃꯐꯝ ꯑꯁꯤꯗ ꯍꯛꯆꯥꯡ ꯁꯥꯖꯦꯜ ꯇꯧꯕ ꯂꯥꯛꯄꯤꯌꯨ꯫ ꯂꯣꯏꯅꯅ ꯅꯧꯅ ꯍꯥꯡꯗꯣꯛꯆꯔꯤꯕ ꯖꯨꯝꯕꯥ ꯐꯤꯠꯅꯦꯁ ꯁꯦꯟꯇꯔ ꯑꯁꯤ ꯂꯥꯛꯂꯤꯕ ꯑꯣꯛꯇꯣꯕꯔꯒꯤ ꯇꯥꯡ 6, ꯌꯥꯏꯐꯔꯕ ꯅꯤꯡꯊꯧꯀꯥꯕ ꯅꯨꯃꯤꯠ, ꯏꯪ 2025 ꯑꯁꯤꯗꯒꯤ ꯍꯧꯖꯔꯒꯅꯤ꯫ ꯑꯦꯗꯃꯤꯁꯟ ꯐꯤꯅ 1,000, ꯊꯥꯒꯤ ꯐꯤꯅ ꯂꯨꯄꯥ 700 ꯑꯣꯏꯖꯒꯅꯤ꯫ ꯈꯨꯗꯣꯡꯆꯥꯕ ꯑꯃꯅ ꯑꯦꯗꯃꯤꯁꯟ ꯐꯤ ꯑꯃꯗꯤ ꯊꯥ ꯑꯃꯒꯤ ꯐꯤꯗ ꯑꯣꯐꯔ ꯄꯤꯖꯔꯒ 1,500 ꯑꯣꯏꯖꯒꯅꯤ꯫ ꯑꯀꯨꯞꯄ ꯃꯔꯣꯜꯒꯤꯗꯃꯛ ꯀꯣꯜ ꯇꯧꯕꯤꯌꯨ 9366847648꯫ ꯑꯃꯨꯛꯇꯪ ꯍꯟꯅ, 9366847648꯫ ꯏꯪ 2010ꯒꯤ ꯁ꯭ꯇꯦꯠ ꯑꯦꯋꯥꯔꯗꯤ ꯑꯃꯗꯤ ꯏꯪ 2019ꯒꯤ ꯗꯣꯛꯇꯔ ꯑꯝꯕꯦꯗꯀꯔ ꯅꯦꯁꯅꯦꯜ ꯑꯦꯋꯥꯔꯗꯤ ꯐꯪꯈ꯭ꯔꯕ ꯏꯕꯦꯝ ꯁꯅꯥ Embroidery Wool Knitting cum Vocational Training Centre, Kwakeithel ꯉꯥꯅꯄꯤꯊꯣꯡꯅ ꯑꯈꯟꯅꯕ ꯁꯨꯐꯝ ꯅꯣꯝꯐꯝ ꯈꯪꯗ꯭ꯔꯕ ꯅꯨꯄꯤꯁꯤꯡꯒꯤꯗꯃꯛ ꯆꯠꯂꯤꯕ ꯆꯍꯤ ꯏꯪ 2025ꯒꯤ ꯐꯦꯕ꯭ꯔꯨꯋꯥꯔꯤ ꯊꯥꯗꯒꯤ ꯍꯧꯗꯨꯅ ꯊꯥ 3ꯒꯤ ꯑꯃꯗꯤ ꯂꯣꯡ ꯇꯥꯔꯝ ꯇ꯭ꯔꯦꯅꯤꯡꯒꯤ ꯑꯣꯏꯕ ꯑꯦꯝꯕ꯭ꯔꯣꯏꯗꯔꯤ, ꯋꯨꯜ ꯅꯤꯇꯤꯡ, ꯇꯦꯂꯔꯤꯡ, ꯂꯣꯏꯅꯅ ꯀꯥꯡꯈꯜ ꯇꯨꯕꯒꯤ ꯇ꯭ꯔꯦꯅꯤꯡ ꯑꯃ ꯍꯥꯟꯅꯒꯨꯝꯅ ꯆꯍꯤ ꯑꯁꯤꯒꯤꯁꯨ ꯍꯧꯖꯔꯒꯅꯤ꯫ ꯑꯔꯥꯞꯄ ꯃꯤꯑꯣꯏꯁꯤꯡꯒꯤꯗꯃꯛ ꯍꯣꯁꯇꯦꯜꯒꯤ ꯈꯨꯗꯣꯡꯆꯥꯕ ꯄꯤꯖꯔꯤ꯫ ꯆꯠꯂꯤꯕ ꯊꯥ ꯑꯁꯤꯗ ꯌꯥꯎꯕ ꯅꯪꯗ꯭ꯔꯕꯁꯨ, ꯃꯔꯛꯇ ꯑꯅꯧꯕ ꯕꯦꯆ ꯑꯃ ꯁꯦꯝꯗꯨꯅ ꯇꯝꯕꯒꯤ ꯈꯨꯗꯣꯡꯆꯥꯕ ꯄꯤꯖꯔꯤ꯫ ꯇ꯭ꯔꯦꯅꯤꯡ ꯂꯣꯏꯔꯕꯁꯤꯡꯅ ꯑꯦꯝꯕ꯭ꯔꯣꯏꯗꯔꯤ ꯁꯦꯟꯇꯔ ꯑꯁꯤꯗ ꯊꯕꯛ ꯇꯧꯕꯒꯤ ꯈꯨꯗꯣꯡꯆꯥꯕꯁꯨ ꯄꯤꯖꯔꯤ꯫ ꯄꯥꯝꯕꯤꯕꯁꯤꯡꯅ ꯀꯣꯜ ꯇꯧꯕꯤꯌꯨ, 7005438121, ꯂꯣꯏꯅꯅ 9233835693꯫ ꯑꯀꯛꯅꯕ ꯁꯤꯠ ꯃꯁꯤꯡ ꯈꯔ ꯈꯛꯇꯅꯤ꯫ ꯈꯨꯗꯣꯡꯆꯥꯕꯁꯤ ꯂꯧꯕꯤꯌꯨ꯫ ꯂꯦꯡꯁꯤꯟꯕꯤꯔꯣ, ꯂꯦꯡꯁꯤꯟꯕꯤꯔꯣ꯫ ꯏꯕꯦꯝ ꯁꯅꯥ Tailoring House, Embroidery, Wool Knitting. ꯍꯧꯖꯤꯛ ꯁꯩꯁꯛꯄ ꯑꯃ ꯀꯧꯊꯣꯛꯆꯒꯦ꯫ ꯃꯌꯥꯝ ꯀꯅꯥ ꯄꯥꯝꯕꯤꯕꯒꯦ? ꯌꯦꯁ, ꯃꯤꯁꯇꯔ, ꯌꯦꯁ, ꯃꯥꯂꯦꯝꯉꯥꯟꯕ꯫ Good evening, everyone. ꯃꯌꯥꯝ ꯄꯨꯝꯅꯃꯛꯄꯨ ꯇꯔꯥꯝꯅ ꯑꯣꯛꯆꯔꯤ꯫ ꯉꯁꯤ ꯏꯔꯩꯀꯥꯏ ꯑꯁꯤꯒꯤ ꯃꯧꯁꯤꯡ ꯑꯃꯗꯤ ꯂꯩꯁꯥꯕꯤꯁꯤꯡ ꯄꯨꯟꯅ ꯆꯥꯛꯆꯥꯅꯕꯒ ꯃꯔꯤ ꯂꯩꯅꯅ ꯄꯥꯡꯊꯣꯛꯂꯤꯕ ꯏꯁꯩ ꯅꯣꯡꯃꯥꯏꯒꯤ ꯊꯧꯔꯝ ꯑꯁꯤꯗ ꯑꯩꯒꯤ ꯏꯁꯩ ꯁꯛꯆꯕꯒꯤ ꯇꯥꯟꯖꯥ ꯊꯝꯖꯒꯦ꯫ ꯑꯍꯥꯟꯕ ꯑꯣꯏꯅ ꯃꯌꯥꯝ ꯄꯨꯟꯅ ꯇꯥꯃꯤꯟꯅꯕ ꯌꯥꯕ ꯏꯁꯩꯁꯤꯡ ꯈꯨꯗꯣꯜ ꯇꯝꯖꯕꯒꯤ ꯇꯥꯟꯖꯥ ꯊꯝꯖꯒꯦ꯫ ꯁꯤꯃꯥꯏꯅ꯫ ꯂꯝ ꯌꯧꯕꯤ ꯐꯖꯕꯤ ꯅꯤꯡꯊꯤꯕꯤ, ꯅꯪꯒꯤ ꯑꯣꯏꯈꯔꯦ ꯑꯩꯁꯦ, ꯅꯪꯉꯣꯟꯗ ꯉꯥꯎꯔꯦ꯫ ꯋꯥꯍꯥꯎ, ꯅꯪꯒꯤ ꯑꯣꯏꯈꯔꯦ꯫ ꯅꯉꯣꯟꯗ ꯉꯥꯎꯔꯦ, ꯅꯪꯒꯤ ꯑꯣꯏꯈꯔꯦ ꯑꯩꯁꯦ, ꯅꯉꯣꯟꯗ ꯉꯥꯎꯔꯦ꯫ One, two, three, ꯌꯥꯝ ꯍꯧꯕ ꯈꯨꯕꯥꯛ ꯈꯨꯕꯤ, ꯄ꯭ꯂꯤꯖ꯫ ꯑꯣ ꯄꯨꯝꯊꯍꯜꯂꯦ ꯑꯩꯁꯦ ꯊꯃꯣꯏꯅ ꯐꯥꯎꯔꯛꯄ ꯅꯪꯒꯤ ꯅꯨꯡꯁꯤꯕꯅ꯫ ꯑꯣ ꯄꯨꯝꯊꯍꯜꯂꯦ ꯊꯃꯣꯏꯁꯦ ꯅꯪꯒꯤ ꯅꯨꯡꯁꯤꯕꯅ꯫ ꯄꯨꯛꯅꯤꯡꯁꯨ ꯋꯥꯈꯜꯁꯨ ꯍꯛꯆꯥꯡꯁꯨ ꯊꯃꯣꯏꯁꯨ ꯄꯨꯟꯁꯤ ꯃꯥꯏꯀꯩ ꯃꯥꯏꯀꯩ ꯈꯨꯗꯤꯡ ꯅꯪꯒꯤ ꯅꯨꯡꯁꯤ ꯁꯛꯇꯝꯅ ꯊꯜꯂꯦ꯫ ꯑꯣ ꯃꯤꯠꯅ ꯎꯔꯨꯕꯗꯒꯤ ꯊꯃꯣꯏꯗ, ꯃꯤꯠꯅ ꯎꯔꯨꯕꯗꯒꯤ ꯊꯃꯣꯏꯗ ꯐꯥꯎꯔꯛꯄ ꯅꯨꯡꯁꯤꯕꯅ ꯉꯥꯎꯍꯟꯕꯤꯔꯦ ꯑꯩꯁꯦ, ꯉꯥꯎꯍꯜꯂꯦ ꯅꯪꯅ, ꯉꯥꯎꯍꯟꯕꯤꯔꯦ ꯑꯩꯁꯦ, ꯑꯣ ꯉꯥꯎꯍꯜꯂꯦ ꯅꯪꯅ꯫ ꯄꯨꯝꯊꯍꯜꯂꯦ ꯑꯩꯁꯦ ꯊꯃꯣꯏꯗ ꯐꯥꯎꯔꯛꯄ ꯅꯪꯒꯤ ꯅꯨꯡꯁꯤꯕꯅ꯫ ꯄꯨꯝꯊꯍꯜꯂꯦ ꯊꯃꯣꯏꯁꯦ ꯅꯪꯒꯤ ꯅꯨꯡꯁꯤꯕꯅ꯫ ꯉꯁꯤꯒꯤ ꯑꯣꯔꯀꯦꯁꯇ꯭ꯔꯥ ꯁꯉꯥꯏꯒꯤꯗꯃꯛꯇ ꯑꯍꯧꯕ ꯈꯨꯕꯥꯛ ꯑꯃ ꯈꯨꯕꯤꯌꯨ, please. Thank you so much. Thank you. ꯊꯋꯥꯏꯁꯤꯁꯨ, ꯍꯛꯆꯥꯡꯁꯤꯁꯨ, ꯋꯥꯈꯜꯁꯤꯁꯨ, ꯑꯣ ꯁꯤꯡꯂꯤ ꯅꯥꯎꯔꯤ ꯃꯤꯍꯨꯟ ꯊꯥꯍꯨꯟ ꯄꯨꯛꯅꯤꯡ ꯋꯥꯈꯜ꯫ ꯊꯋꯥꯏꯁꯤꯁꯨ, ꯍꯛꯆꯥꯡꯁꯤꯁꯨ, ꯋꯥꯈꯜꯁꯤꯁꯨ, ꯑꯣ ꯁꯤꯡꯂꯤ ꯅꯥꯎꯔꯤ ꯃꯤꯍꯨꯟ ꯊꯥꯍꯨꯟ ꯄꯨꯛꯅꯤꯡ ꯋꯥꯈꯜ꯫ ꯊꯋꯥꯏ ꯃꯉꯥ ꯃꯤꯒ ꯊꯥꯅ ꯇꯔꯨꯛꯃꯛꯁꯨ ꯂꯝ ꯌꯧꯕꯤ ꯐꯖꯕꯤ ꯅꯤꯡꯊꯤꯕꯤ ꯁꯛꯍꯦꯟꯕꯤ ꯅꯪꯒꯤ ꯑꯣꯏꯈꯔꯦ, ꯅꯪꯉꯣꯟꯗ ꯉꯥꯎꯔꯦ, ꯅꯪꯒꯤ ꯑꯣꯏꯈꯔꯦ, ꯅꯪꯉꯣꯟꯗ ꯄꯨꯝꯊꯟ ꯊꯜꯂꯦ ꯑꯩꯁꯦ ꯊꯃꯣꯏꯗ ꯐꯥꯎꯔꯛꯄ ꯅꯪꯒꯤ ꯅꯨꯡꯁꯤꯕꯅ꯫ ꯄꯨꯝꯊꯟ ꯊꯜꯂꯦ ꯊꯃꯣꯏꯁꯦ ꯅꯪꯒꯤ ꯅꯨꯡꯁꯤꯕꯅ꯫ ꯑꯆꯤꯛꯄ ꯂꯝꯍꯥꯡꯗ ꯆꯤꯡꯌꯥꯒꯤ ꯂꯩꯀꯣꯜꯗ ꯄꯨꯕꯤꯔꯦ ꯑꯩꯕꯨ꯫ ꯀꯅꯥ ꯈꯪꯍꯟꯗꯅ, ꯑꯣ, ꯀꯅꯥ ꯎꯍꯟꯗꯅ꯫ ꯑꯆꯤꯛꯄ ꯂꯝꯍꯥꯡꯗ ꯆꯤꯡꯌꯥꯒꯤ ꯂꯩꯀꯣꯜꯗ ꯄꯨꯕꯤꯔꯦ ꯑꯩꯕꯨ꯫ ꯀꯅꯥ ꯎꯍꯟꯗꯅ, ꯑꯣ, ꯀꯅꯥ ꯎꯍꯟꯗꯅ꯫ ꯋꯥꯈꯜ ꯉꯥꯎꯔꯤ ꯅꯨꯡꯉꯥꯏꯕꯒꯤ ꯃꯪꯗ, ꯄꯨꯛꯅꯤꯡꯅ ꯂꯨꯞꯂꯤ ꯅꯪꯒꯤ ꯅꯨꯡꯁꯤ ꯃꯪꯂꯥꯟꯗ꯫ ꯋꯥꯈꯜ ꯉꯥꯎꯔꯤ ꯅꯨꯡꯉꯥꯏꯕꯒꯤ ꯃꯪꯗ, ꯄꯨꯛꯅꯤꯡꯅ ꯂꯨꯞꯂꯤ ꯅꯪꯒꯤ ꯅꯨꯡꯁꯤ ꯃꯪꯂꯥꯟꯗ꯫ ꯃꯁꯤꯕꯨ ꯀꯧꯕꯔꯥ ꯊꯃꯣꯏꯒꯤ ꯅꯨꯡꯁꯤꯕ? ꯃꯁꯤꯕꯨ ꯀꯧꯕꯔꯥ ꯑꯁꯦꯡꯕ ꯅꯨꯡꯁꯤꯕ? ꯃꯁꯤꯕꯨ ꯀꯧꯕꯔꯥ ꯊꯃꯣꯏꯒꯤ ꯅꯨꯡꯁꯤꯕ? ꯑꯣ, ꯄꯨꯝꯊꯟ ꯊꯜꯂꯦ ꯑꯩꯁꯦ ꯊꯃꯣꯏ꯫ ꯄꯨꯝꯊꯟ ꯊꯜꯂꯦ ꯊꯃꯣꯏꯁꯦ ꯅꯪꯒꯤ ꯅꯨꯡꯁꯤꯕꯅ꯫ ꯄꯨꯛꯅꯤꯡꯁꯨ, ꯋꯥꯈꯜꯁꯨ, ꯍꯛꯆꯥꯡꯁꯨ, ꯊꯃꯣꯏꯁꯨ, ꯄꯨꯟꯁꯤ ꯃꯥꯏꯀꯩ, ꯃꯥꯏꯀꯩ ꯈꯨꯗꯤꯡ ꯅꯪꯒꯤ ꯅꯨꯡꯁꯤ ꯁꯛꯇꯝꯅ ꯊꯜꯂꯦ꯫ ꯑꯣ, ꯃꯤꯠꯅ ꯎꯔꯨꯕꯗꯒꯤ ꯊꯃꯣꯏꯅ ꯐꯥꯎꯔꯛꯄ ꯅꯨꯡꯁꯤꯕꯅ꯫ ꯉꯥꯎꯍꯟꯕꯤꯔꯦ ꯑꯩꯁꯦ, ꯑꯣ, ꯉꯥꯎꯍꯜꯂꯦ ꯅꯪꯅ꯫ ꯉꯥꯎꯍꯟꯕꯤꯔꯦ ꯑꯩꯁꯦ, ꯑꯣ, ꯉꯥꯎꯍꯜꯂꯦ ꯅꯪꯅ꯫ ꯉꯥꯎꯍꯟꯕꯤꯔꯦ ꯑꯩꯁꯦ, ꯑꯣ, ꯉꯥꯎꯍꯜꯂꯦ ꯅꯪꯅ꯫ ꯄꯨꯝꯊꯟ ꯊꯜꯂꯦ ꯑꯩꯁꯦ ꯊꯃꯣꯏꯗ ꯐꯥꯎꯔꯛꯄ ꯅꯪꯒꯤ ꯅꯨꯡꯁꯤꯕꯅ꯫ ꯄꯨꯝꯊꯟ ꯊꯜꯂꯦ ꯊꯃꯣꯏꯁꯦ ꯅꯪꯒꯤ ꯅꯨꯡꯁꯤꯕꯅ꯫ ꯄꯨꯝꯊꯟ ꯊꯜꯂꯦ ꯊꯃꯣꯏꯁꯦ ꯅꯪꯒꯤ ꯅꯨꯡꯁꯤꯕꯅ꯫ ꯄꯨꯝꯊꯟ ꯊꯜꯂꯦ ꯑꯩꯁꯦ ꯊꯃꯣꯏꯗ ꯐꯥꯎꯔꯛꯄ ꯅꯪꯒꯤ ꯅꯨꯡꯁꯤꯕꯅ꯫ ꯄꯨꯝꯊꯟ ꯊꯜꯂꯦ ꯊꯃꯣꯏꯁꯦ ꯅꯪꯒꯤ ꯅꯨꯡꯁꯤꯕꯅ꯫ ꯄꯨꯝꯊꯟ ꯊꯜꯂꯦ ꯊꯃꯣꯏ꯫ ꯍꯣꯏ! ꯀꯅꯥꯅꯣ ꯁꯤ ꯅꯨꯄꯥꯁꯦ? ꯍꯨꯏ! ꯁꯤ ꯀꯅꯥ ꯂꯣꯏꯗꯣ, ꯍꯥ? ꯀꯅꯥ ꯂꯣꯏꯗꯣ? ꯌꯥꯎꯔꯤꯀꯣ? ꯌꯥꯎꯔꯤ꯫ ꯌꯥꯎꯔꯤ ꯍꯥꯏꯁꯦ, ꯌꯥꯎꯔꯤ ꯍꯥꯏ, ꯀꯅꯥ ꯂꯣꯏꯗꯣ? ꯍꯣꯏ, ꯅꯪ ꯌꯥꯝ ꯐꯥꯎꯔꯨꯀꯣ꯫ ꯄꯨꯡꯊꯪ ꯊꯜꯂꯦ꯫ ꯄ꯭ꯂꯤꯖ, ꯃꯌꯥꯝ ꯄꯨꯝꯅꯃꯛ, ꯃꯌꯥꯝ ꯀꯩꯅꯣꯝꯇ ꯍꯥꯏꯖꯒꯦ, ꯃꯌꯥꯝ ꯂꯥꯡꯕꯤꯒꯅꯨ, ꯄ꯭ꯂꯤꯖ, ꯑꯩꯒꯤ ꯃꯥꯏꯀꯩꯗꯒꯤ ꯔꯤꯀ꯭ꯋꯦꯁꯅꯦ, ꯇꯥꯕꯤꯌꯨ ꯃꯌꯥꯝ꯫ ꯉꯁꯤ ꯃꯥꯅ ꯌꯨ ꯊꯛꯑꯒ ꯀꯥꯈꯠꯂꯒ ꯃꯥ ꯅꯨꯡꯉꯥꯏꯕꯗꯒꯤ ꯁꯦꯔꯥꯟ ꯇꯨꯔꯥꯟ ꯇꯧꯔꯁꯨ ꯃꯉꯣꯟꯗ ꯐꯨꯕ ꯆꯩꯕ ꯑꯝꯇ ꯇꯧꯕꯤꯒꯅꯨ ꯃꯉꯣꯟꯗ꯫ ꯑꯗꯣ ꯑꯩꯒꯤꯗꯃꯛꯇꯗꯤ ꯏꯁꯩꯁꯤ ꯃꯇꯥꯡ ꯂꯣꯏꯁꯤꯟꯖꯒꯦ, ꯃꯊꯪ ꯁꯛꯆꯒꯦ꯫ Thank you. ꯅꯨꯡꯁꯤꯕꯁꯦ ꯑꯁꯨꯝ ꯍꯦꯟꯖꯤꯜꯂꯛꯂꯦ ꯅꯪꯒ ꯇꯣꯏꯅ ꯎꯅꯕꯁꯤꯗ꯫ ꯍꯧꯖꯤꯛ ꯂꯥꯟꯊꯣꯛꯇꯨꯅ ꯇꯥꯍꯟꯖꯔꯤꯕ ꯁꯨꯃꯥꯡ ꯀꯨꯝꯍꯩ ꯁꯨꯃꯥꯡ ꯂꯤꯂꯥ ꯁꯉꯥꯏ ꯑꯥꯔꯇꯤꯁ ꯑꯦꯁꯣꯁꯤꯌꯦꯁꯟꯅ ꯁꯥꯟꯅꯕ ꯅꯩꯔꯦꯍꯦ꯫ ꯈꯨꯗꯣꯜ ꯇꯝꯖꯔꯤ, ꯇꯥꯃꯤꯟꯅꯁꯤ꯫ ꯏꯕꯥꯅꯤꯅ ꯁꯣꯝꯗ ꯋꯥꯈꯜ ꯅꯨꯡꯉꯥꯏꯔꯤꯉꯩꯗ ꯄꯤꯛꯅꯤꯛ ꯂꯥꯛꯏꯕ ꯃꯌꯥꯝꯁꯤꯅ ꯏꯕꯥꯅꯤ ꯎꯔꯒ ꯅꯣꯛꯑꯝꯃꯅꯤ꯫ ꯅꯣꯛꯀꯦ ꯅꯣꯛꯆꯁꯅꯨ, ꯀꯩꯗꯧꯔꯒꯦ? ꯃꯈꯣꯏꯒ ꯑꯩꯈꯣꯏꯒ ꯋꯥꯈꯜ ꯈꯦꯠꯅꯩ꯫ ꯃꯈꯣꯏꯅ ꯆꯥꯛ ꯆꯥꯕ ꯂꯥꯛꯆꯕꯅꯤ, ꯑꯩꯈꯣꯏ ꯑꯅꯤꯅ ꯃꯐꯝꯁꯤꯒꯤ ꯐꯖꯕꯁꯤ ꯌꯦꯡꯕ ꯂꯥꯛꯄꯅꯤ꯫ ꯑꯗꯨꯅ ꯋꯥꯈꯜ ꯈꯦꯠꯅꯕꯅꯤꯅ ꯃꯣꯏꯅ ꯅꯣꯛꯄ ꯇꯥꯕ꯫ ꯑꯇꯩ ꯂꯩꯔꯤ꯫ ꯀꯩꯅꯣ? ꯌꯨ ꯉꯥꯎꯕ ꯀꯥꯡꯕꯨ ꯈꯔ ꯂꯩꯍꯧꯏꯗꯅ꯫ ꯑꯁ, ꯃꯤ ꯌꯥꯝ ꯀꯔꯦꯝꯅꯕꯗꯣ꯫ ꯁꯣꯝꯗ ꯑꯃꯨꯛ ꯂꯥꯛꯑꯒ ꯅꯪꯉꯣꯟꯗ ꯑꯃꯨꯛ ꯀꯔꯦꯝꯅꯔꯗꯤ ꯑꯩꯗꯤ ꯍꯩꯅꯔꯣꯏꯍꯦ꯫ ꯑꯁ, ꯅꯪꯕꯨ ꯑꯩꯒꯤ ꯍꯦꯔꯣ ꯅꯠꯇ꯭ꯔꯣ? ꯀꯔꯟ ꯇꯥꯕ ꯌꯨ ꯉꯥꯎꯕꯁꯤꯡꯗꯣ ꯅꯪꯅ ꯐꯨꯒꯥꯏꯔ ꯂꯣꯏꯔꯦ ꯀꯩꯅꯣ ꯑꯗꯨꯕꯣ꯫ ꯅꯪ ꯍꯥꯏꯁꯤꯗꯤ ꯃꯇꯥꯡ ꯆꯥꯗꯅ ꯍꯦꯔꯣꯁꯤ ꯌꯥꯝ ꯊꯧꯅꯥ ꯐꯕ, ꯑꯗꯨꯒ ꯂꯥꯁ ꯁꯤꯟꯁꯤꯗ ꯕꯦꯠꯁꯤꯡꯗꯨꯅ ꯍꯦꯔꯣꯗꯣ ꯐꯨꯒꯥꯏꯔ ꯊꯅꯝꯃꯗꯤ ꯅꯪꯗꯤ ꯀꯃꯥꯏꯅ ꯇꯧꯗꯣꯏꯅꯣ? ꯑꯗꯨꯒꯤ ꯋꯥ ꯅꯠꯇꯦ꯫ ꯉꯥꯏꯈꯣꯁꯦ, ꯅꯪꯅ ꯉꯁꯥꯏ ꯑꯁꯣꯝꯗ ꯂꯩ ꯍꯦꯛꯀꯅꯤ ꯆꯠꯈ꯭ꯔꯒ ꯇꯦꯂꯤꯐꯣꯟ ꯇꯧꯁꯤꯟꯅ ꯆꯠꯈꯤꯗꯣ ꯀꯅꯥꯗꯅꯣ? ꯏꯃꯥꯟꯅꯕꯗꯅꯤ꯫ ꯐꯣꯟ ꯇꯧꯔꯤꯗꯣ ꯀꯅꯥꯗꯅꯣ? ꯑꯁ, ꯏꯃꯥꯟꯅꯕꯗꯅꯤꯅꯦ꯫ ꯑꯁꯦꯡꯕ ꯍꯥꯏꯌꯣ, ꯀꯅꯥꯗꯅꯣꯕ? ꯏꯃꯥꯟꯅꯕꯗꯅꯦ꯫ ꯑꯣꯏꯔꯝꯃꯣꯏ ꯀꯩꯁꯨ, ꯀꯅꯥꯗꯅꯣꯕ? ꯏꯃꯥꯟꯅꯕꯗꯅꯦꯕ꯫ ꯅꯃꯥꯟꯅꯕꯅ ꯑꯣꯏꯔꯝꯗꯗꯅ ꯑꯩꯅ ꯑꯇꯣꯞꯄ ꯁꯥꯏ ꯑꯣꯏꯔꯝꯅꯤꯀꯣ꯫ ꯑꯁ, ꯇꯝꯐꯥ, ꯅꯪꯒꯤ ꯑꯗꯨꯒꯨꯝꯕ ꯋꯥꯗꯣ ꯀꯌꯥꯝ ꯀꯨꯏꯅ ꯍꯥꯏꯈꯤꯒꯦ ꯍꯥꯏꯅꯣ? ꯅꯪ ꯑꯩ ꯅꯨꯡꯁꯤꯅꯔꯤꯁꯦ ꯆꯍꯤ 5 ꯄꯔꯥ ꯍꯦꯜꯂꯝꯃꯦ꯫ ꯁꯤꯗ ꯅꯣꯡꯃꯇ ꯅꯪꯅ ꯑꯩꯒꯤ ꯑꯁꯣꯏꯕ ꯀꯔꯤ ꯊꯦꯡꯅꯕ ꯌꯥꯎꯈ꯭ꯔꯦ? ꯊꯦꯡꯅꯕꯕꯨꯗꯤ ꯌꯥꯎꯗꯤꯌꯦ, ꯑꯁꯣꯏꯕꯕꯨꯗꯤ ꯌꯥꯎꯗꯦꯕ꯫ ꯑꯗꯨꯗ ꯁꯨꯝ ꯅꯪꯁꯤ ꯃꯤꯒꯤ ꯑꯣꯏꯈꯤꯒꯗ꯭ꯔꯥ ꯍꯥꯏꯗꯨꯅ ꯁꯨꯝ ꯄꯥꯈꯠꯆꯔꯤꯕ꯫ ꯑꯗꯨꯗꯤ ꯄꯥꯈꯠꯄꯗꯣ ꯀꯣꯛꯅꯕ ꯂꯥꯏꯔꯕ ꯑꯩꯒꯤ ꯁꯪꯒꯥꯏꯗ ꯋꯥꯆꯤꯡ ꯃꯦꯆꯤꯟ ꯑꯣꯏꯅ ꯆꯠꯂꯁꯤꯗꯅ꯫ ꯍꯣꯏ ꯏꯕꯨꯡꯉꯣ, ꯁꯨꯝ ꯄ꯭ꯔꯦꯁꯔ ꯀꯨꯀꯔꯒꯨꯝꯅ ꯈꯟꯕꯗꯤ ꯌꯥꯝ ꯂꯥꯟꯒꯅꯤ꯫ ꯌꯦꯡꯉꯨꯅꯦ, ꯑꯩꯈꯣꯏꯅꯤ ꯍꯧꯖꯤꯛ ꯇꯧꯔꯤꯕ ꯃꯑꯣꯡ ꯃꯇꯧꯁꯤꯗꯕꯨ ꯑꯩꯈꯣꯏꯅꯤꯁꯤꯕꯨ ꯀꯅꯥꯅ ꯂꯥꯏꯔꯩ ꯈꯟꯒꯗꯧꯔꯤꯕꯅꯣ? ꯍꯧꯖꯤꯛꯀꯤ ꯃꯇꯝꯁꯤꯗꯤ ꯏꯕꯨꯡꯉꯣ, ꯁꯤ ꯉꯥꯛꯇꯅꯤ꯫ ꯑꯗꯨ ꯉꯥꯏꯈꯣꯅꯦ꯫ ꯑꯗꯨꯒꯅꯦ, ꯑꯃꯔꯣꯝꯗ ꯑꯩꯈꯣꯏꯅꯤꯒꯤ ꯅꯨꯡꯁꯤꯅꯕꯁꯤꯗꯤꯅꯦ, ꯄꯤꯁꯛ ꯄꯤꯛꯂꯤꯕ, ꯀꯦꯖꯤ ꯇꯝꯂꯤꯕ ꯑꯄꯤꯛꯄ ꯑꯉꯥꯡꯒꯨꯝꯕꯅꯤ꯫ ꯀꯔꯤꯕ? ꯏꯕꯥꯅꯤꯒꯤ ꯅꯨꯡꯁꯤꯅꯕꯁꯤꯕꯨ ꯀꯦꯖꯤ ꯈꯛꯇ ꯉꯥꯏꯔꯤꯕ ꯑꯉꯥꯡꯒꯨꯝꯕꯅꯦꯕ? ꯍꯣꯏ꯫ ꯑꯩꯗꯤ ꯑꯩꯈꯣꯏꯅꯤ ꯅꯨꯡꯁꯤꯅꯕꯁꯦ ꯑꯦꯝ.ꯑꯦ. ꯌꯧꯔꯕꯣꯏ ꯅꯤꯡꯉꯨꯔꯕꯅꯦ꯫ ꯑꯁ, ꯂꯩꯗꯅ, ꯂꯣꯏꯔꯦ꯫ ꯍꯧꯖꯤꯛꯀꯥꯟ ꯑꯉꯥꯡꯁꯤꯡꯗꯤ ꯆꯍꯤ 14, 15ꯕꯨ ꯌꯧꯔꯕ ꯅꯨꯡꯁꯤꯅꯕꯒꯤ ꯀ꯭ꯂꯥꯁꯁꯤꯗꯤ ꯕꯤ.ꯑꯦ., ꯑꯦꯝ.ꯑꯦ. ꯌꯧꯅꯔꯦꯗꯅ꯫ ꯑꯗꯨ, ꯀꯩꯗꯧꯔꯒꯦ? ꯑꯁ, ꯑꯩꯅ ꯍꯥꯏꯗꯨꯅꯦꯅꯦ, ꯌꯨ ꯉꯥꯎꯕꯁꯤꯡꯅ ꯁꯣꯝꯗ ꯑꯃꯨꯛ ꯂꯥꯛꯑꯦꯗ꯫ ꯑꯁ! ꯑꯁꯣꯝ ꯂꯥꯛꯏꯁꯤꯔꯣ? ꯀꯥꯗꯦ ꯑꯣꯏꯕ꯫ ꯅꯥꯀꯟ ꯂꯩꯁꯤ ꯂꯩꯌꯣ꯫ ꯑꯁꯣꯝ ꯅꯥꯀꯟ ꯂꯩꯔꯨꯁꯤ ꯂꯥꯛꯑꯣꯕ꯫ ꯑꯁ, ꯆꯠꯂꯣ꯫ ꯁꯣꯏꯄꯨꯝꯅ ꯃꯔꯤꯕ ꯉꯥꯔꯤꯅ ꯆꯥꯎꯝꯕ꯫ ꯁꯣꯏꯄꯨꯝꯅ ꯃꯔꯤꯕ ꯉꯥꯔꯤꯅ ꯆꯥꯎꯝꯕ꯫ ꯁꯣꯏꯄꯨꯝꯅ ꯃꯔꯤꯕ ꯉꯥꯔꯤꯅ ꯆꯥꯎꯝꯕ꯫ ꯄꯨꯛꯅ ꯆꯤꯟꯅꯕ, ꯍꯥꯟꯅ ꯄꯨꯛ ꯊꯟꯕ꯫ ꯄꯨꯛꯅ ꯆꯤꯟꯅꯕ, ꯍꯥꯟꯅ ꯄꯨꯛ ꯊꯟꯕ꯫ ꯊꯛꯈꯣ, ꯊꯛꯈꯣ, ꯅꯊꯤꯕꯣꯡ ꯌꯨꯗꯣ꯫ ꯊꯛꯀꯦ, ꯊꯛꯀꯦ, ꯏꯊꯤꯕꯣꯡ ꯌꯨꯁꯦ꯫ ꯅꯩꯔꯦ꯫ ꯏꯇꯥꯎꯕꯤ, ꯍꯧꯖꯤꯛꯀꯤꯗꯨ ꯅꯠꯇꯕ ꯌꯥꯝ ꯏꯪꯕ ꯅꯨꯡꯁꯤꯕ ꯏꯁꯩ ꯑꯃ ꯍꯧꯔꯛꯀꯦ꯫ ꯌꯥꯝ ꯏꯪꯕ, ꯌꯥꯝ ꯅꯨꯡꯁꯤꯕ꯫ ꯌꯥꯝ ꯅꯨꯡꯁꯤꯕ꯫ ꯏꯇꯥꯎꯕꯤ, ꯍꯧꯔꯣ, ꯑꯩ ꯃꯈꯥ ꯁꯝꯊꯔꯛꯀꯦ꯫ ꯖ꯭ꯋꯥꯏ, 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 ꯖ꯭ꯋꯥꯏ꯫ ꯏꯇꯥꯎꯕꯤ, ꯑꯦ ꯉꯥꯛꯇꯅꯤꯅꯦ꯫ ꯑꯦ ꯁꯦꯔꯤꯁꯅꯤ꯫ ꯏꯇꯥꯎꯕꯤ, ꯏꯁꯩ ꯇꯥꯕꯗ ꯏꯁꯥꯁꯦ ꯈꯪꯅꯤꯡ ꯅꯤꯡꯁꯤꯡꯂꯛꯄ ꯋꯥꯅꯤꯗ꯫ ꯏꯇꯥꯎꯕꯤ, ꯀꯝꯄꯣꯔ ꯄꯥꯝꯃꯤ꯫ ꯑꯦ, ꯏꯇꯥꯎꯕꯤ, ꯕ꯭ꯂꯥꯡꯀꯦꯠ ꯂꯥꯛꯈꯤꯅꯤ꯫ ꯏꯇꯥꯎꯕꯤ, ꯃꯈꯥ ꯁꯝꯊꯕꯤꯔꯣ꯫ ꯏꯇꯥꯎꯕꯤ, ꯏꯁꯩ ꯃꯈꯥ ꯍꯧꯔꯛꯀꯦ꯫ ꯀꯩꯗꯧꯔꯦ? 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 ꯍꯥ? ꯀꯩꯗꯧꯔꯦ? ꯀꯩꯅꯣ, ꯏꯁꯤꯡ ꯈꯔ ꯂꯧꯔꯣ, ꯌꯥꯗ꯭ꯔꯦ꯫ ꯀꯔꯥꯏ ꯏꯁꯤꯡꯅꯣꯗ? ꯏꯕꯥꯅꯤ ꯊꯛꯄꯒꯤ ꯑꯔꯦꯝꯕ ꯈꯔ ꯂꯩ, ꯑꯗꯣ ꯃꯗꯨꯅ ꯏꯁꯤꯡꯒꯤ ꯃꯍꯨꯠꯇ ꯀꯣꯛꯇ ꯍꯩꯁꯤ꯫ ꯈꯪꯗꯦ, ꯅꯪ ꯊꯣꯛ ꯇꯧꯔꯣ꯫ ꯑꯁ, ꯌꯥꯗꯦ, ꯁꯤꯗꯤ꯫ ꯁꯤꯔꯤ ꯁꯛꯀꯦ ꯇꯧꯏ, ꯍꯟꯗꯣꯔꯛꯀꯦ ꯇꯧꯏ꯫ ꯍꯩ, ꯇꯧꯕꯤ꯫ ꯍꯩ, ꯂꯩꯁꯥꯕꯤ ꯑꯅꯤ ꯂꯥꯛꯏꯅꯦꯍꯦ꯫ ꯍꯩ, ꯅꯪ ꯀꯣꯛꯇꯣ ꯀꯣꯟ ꯉꯥꯎꯔꯣ꯫ ꯂꯩꯁꯥꯕꯤ꯫ ꯆꯥꯟꯁ ꯃꯥꯡꯍꯟ ꯌꯥꯄꯣꯟꯇꯦꯍꯦ꯫ ꯂꯩꯁꯥꯕꯤ ꯀꯧꯔꯣ, ꯑꯗꯨꯗꯤ ꯂꯩꯁꯥꯕꯤ꯫ ꯑꯩ ꯅꯨꯄꯥ ꯌꯥꯎꯔꯛꯄ꯭ꯔꯥ ꯌꯦꯡꯒꯦ꯫ ꯀꯩꯅꯣ ꯅꯨꯄꯥ ꯌꯥꯎꯗꯕꯕꯣ? ꯍꯥ? ꯅꯨꯄꯥ ꯌꯥꯎꯔ ꯂꯝ ꯍꯦꯜꯂ ꯌꯥꯝ ꯐꯥꯎꯔ ꯊꯣꯛ ꯀꯥꯞꯊꯣꯛ ꯂꯣꯏꯔꯦ ꯀꯩꯅꯣ꯫ ꯅꯣꯏ ꯇꯥꯕ꯭ꯔꯥ? ꯅꯣꯏ ꯇꯥꯕ꯭ꯔꯥ? ꯀꯩꯕꯣ? ꯅꯣꯏ ꯇꯥꯕ꯭ꯔꯥ? ꯑꯩ ꯅꯣꯏꯗ ꯀꯧꯋꯦ꯫ ꯏꯇꯥꯎꯕꯤ, ꯅꯪꯒꯤꯗꯣ ꯅꯨꯄꯤꯉꯩꯅ ꯌꯥꯝ ꯅꯨꯡꯁꯤꯅ ꯌꯥꯅꯤ, ꯑꯩ ꯈꯪꯉꯦ꯫ ꯃꯣꯏ ꯁꯣꯏ ꯂꯥꯛꯑꯅꯤ ꯅꯪ꯫ ꯇꯥꯗꯦꯅꯦ꯫ ꯏꯆꯥꯅ ꯏꯕꯦꯝꯃ ꯅꯨꯡꯁꯤꯕꯤ, ꯀꯔꯤ ꯂꯝꯗ ꯀꯥꯞꯊꯣꯛꯄꯤꯔꯕꯅꯣ? ꯋꯥꯡꯂꯦꯟ ꯃꯤꯀꯨꯞꯇ ꯀꯥꯞꯁꯤꯟꯕꯤꯔꯛꯈꯣ꯫ ꯍꯩꯔꯥꯡ ꯆꯥꯃꯤꯟꯅꯈꯤꯁꯤ, ꯂꯩꯔꯥꯡ ꯆꯤꯟꯃꯤꯟꯅꯈꯤꯁꯦ꯫ ꯄꯥꯝꯕꯦꯜ ꯐꯩꯔꯥ ꯑꯝꯗ ꯇꯣꯡꯃꯤꯟꯅ ꯅꯨꯡꯁꯤ ꯋꯥꯔꯤ ꯁꯥꯃꯤꯟꯅꯈꯤꯁꯤ, ꯀꯩꯗꯧꯔꯒꯦ? ꯑꯩ, ꯃꯣꯏ ꯃꯩꯇꯩꯔꯣꯟ ꯈꯪꯗ ꯃꯥꯜꯂꯦꯅꯦ꯫ ꯑꯩꯈꯣꯏꯅ ꯃꯩꯇꯩ ꯏꯔꯣꯟ ꯏꯌꯦꯛ ꯃꯌꯥꯝꯁꯦ ꯌꯥꯝ ꯆꯥꯎꯈꯠꯅꯕ ꯌꯥꯝ ꯀꯟꯅ ꯍꯣꯠꯅꯔꯦ, ꯃꯣꯏ ꯀꯔꯤꯝ ꯈꯪꯉꯝꯗꯕꯩ ꯋꯥꯅꯤ꯫ ꯑꯃꯨꯛ ꯀꯧꯁꯤꯜꯂꯦ, ꯏꯇꯥꯎꯕꯤ꯫ ꯍꯥꯏ, ꯃꯩꯇꯩꯔꯣꯟ ꯈꯪꯗꯕꯤꯁꯦ꯫ ꯍꯥꯏ, ꯁꯣꯝ ꯂꯥꯎ, ꯁꯣꯝ ꯂꯥꯎ꯫ ꯑꯦ, ꯂꯝꯍꯥꯡꯅꯤꯀꯣ꯫ ꯑꯦ, ꯁꯣꯝ ꯂꯥꯎ, ꯁꯣꯝ ꯂꯥꯎ꯫ ꯑꯦ, ꯂꯥꯛꯑꯦ ꯍꯥꯏꯗ꯭ꯔꯣ, ꯑꯩ ꯂꯥꯛꯀꯅꯤ ꯍꯥꯏꯗ꯭ꯔꯣ? ꯂꯥꯛꯑꯣꯅꯦ, ꯂꯥꯛꯑꯣꯅꯦ꯫ ꯍꯥꯏ, ꯅꯕꯨꯡꯁꯤ ꯌꯥꯝ ꯆꯝꯖꯈ꯭ꯔꯃꯛꯇꯅꯤ, ꯆꯝꯐꯨꯠꯀꯨꯝꯕ ꯁꯤꯡ ꯊꯥꯛꯄꯗ꯫ ꯆꯝꯈ꯭ꯔꯖꯥꯠꯅꯤꯗ꯫ ꯌꯥꯝ ꯆꯝꯖꯈ꯭ꯔꯃꯛꯇꯅꯤ꯫ ꯈꯤꯇꯪꯗꯤ ꯄꯥꯏꯔꯨꯔꯦꯀꯣ꯫ ꯈꯤꯇꯪ ꯁꯣꯏꯔꯦ ꯑꯗꯣ꯫ ꯀꯩꯅꯣ, ꯏꯆꯟ ꯑꯅꯤꯗꯤ ꯀꯔꯤ ꯀꯔꯤ ꯀꯣꯂꯦꯖ ꯁꯥꯇ꯭ꯔꯤꯅꯣ? ꯍꯥꯌꯔ ꯑꯦꯀꯥꯗꯃꯤꯒꯤ ꯁꯥꯇ꯭ꯔꯤꯅꯦ꯫ ꯀꯩꯕ, ꯀꯩꯕ, ꯍꯥꯌꯔ ꯑꯦꯀꯥꯗꯃꯤꯕ? ꯀꯩꯕ? ꯍꯥꯌꯔ ꯑꯦꯀꯥꯗꯃꯤ ꯍꯥꯏꯕ꯫ ꯑꯣ, ꯍꯥꯌꯔ ꯑꯦꯀꯥꯗꯃꯤ꯫ ꯍꯧꯖꯤꯛ ꯄꯨꯡ 12 ꯔꯣꯝ ꯇꯥꯗ ꯉꯥꯏꯔꯤ, ꯁ꯭ꯀꯨꯜ ꯀꯣꯂꯦꯖ ꯁꯨꯇꯤ ꯊꯥꯕ ꯃꯇꯝꯁꯨ ꯅꯠꯇꯦ꯫ ꯅꯣꯏꯗꯤ ꯀꯥꯏ ꯆꯠꯂꯨꯏꯕ? ꯍꯥ? ꯌꯨꯅꯤꯐꯣꯔꯝꯁꯤ ꯁꯦꯠꯆꯜꯂꯒ ꯅꯣꯏꯗꯤ ꯃꯤ ꯆꯥꯛ ꯆꯥꯅꯐꯝ, ꯄꯤꯛꯅꯤꯛ ꯇꯧꯐꯝ ꯇꯨꯔꯦꯟ ꯃꯄꯥꯟꯁꯤ ꯅꯣꯏ ꯀꯩꯗꯧ ꯂꯥꯛꯏꯅꯣ? ꯍꯥ? ꯅꯣꯏ ꯏꯔꯥꯡ ꯇꯧ ꯂꯥꯛꯏꯔꯣ? ꯅꯠꯇ꯭ꯔꯣ? ꯍꯥ? ꯍꯥꯏꯌꯣ, ꯍꯥꯏꯌꯣ꯫ ꯀꯥꯏ ꯆꯧꯕ? ꯆꯨꯝꯅ ꯂꯝ ꯌꯦꯡꯉꯨꯁꯦ ꯍꯥꯏꯗꯨꯅ ꯂꯥꯛꯄꯅꯦ꯫ ꯂꯝ ꯌꯦꯡ ꯂꯥꯛꯑꯦ꯫ ꯂꯩꯁꯥꯕꯤ, ꯅꯣꯏꯅ ꯂꯝ ꯌꯦꯡ ꯂꯥꯛꯏꯕ? ꯅꯣꯏ ꯂꯝ ꯂꯩꯗꯣꯏꯔꯣ? ꯌꯦꯡꯉꯕꯣ? ꯐꯖꯕ꯭ꯔꯣ? ꯅꯣꯏꯅ ꯌꯦꯡꯕꯗ ꯐꯖꯕ ꯃꯌꯥꯝꯁꯤꯡꯒꯤ ꯃꯔꯛꯇꯨꯗ ꯑꯩꯈꯣꯏꯗꯨꯅ ꯐꯖꯕꯒ ꯌꯥꯎꯕ꯭ꯔꯣ? ꯌꯨꯅꯤꯐꯣꯔꯝꯗꯨꯒ ꯃꯤ ꯄꯤꯛꯅꯤꯛ ꯃꯐꯝꯁꯤꯗ ꯀꯣꯂꯦꯖ ꯀꯥꯔꯤꯅꯤꯅ꯫ ꯍꯣꯏ, ꯇꯨꯔꯦꯟ ꯄꯥꯟ ꯀꯣꯂꯦꯖ ꯀꯥꯕꯤ ꯁꯥ꯫ ꯐꯖꯕ꯭ꯔꯣ? ꯁꯨꯃꯥꯏꯅ ꯊꯦꯡꯅ ꯆꯦꯟꯕ꯭ꯔꯣ? ꯖꯒꯣꯏꯒꯤ ꯇꯥꯏꯞꯇ꯫ ꯍꯩꯠ! ꯅꯣꯏ ꯅꯃꯥ ꯅꯄꯥꯁꯤꯡꯗꯨꯗꯤ ꯀꯣꯂꯦꯖ ꯆꯠꯈ꯭ꯔꯤꯅꯦ ꯈꯜꯂꯝꯅꯤꯅꯦ, ꯍꯥ? ꯍꯣꯏ, ꯅꯣꯏ ꯁꯤꯅ ꯇꯥꯛꯏꯗꯤ ꯅꯣꯏ ꯏꯔꯥꯡ ꯄꯥꯝꯃꯦ ꯍꯥꯏ ꯅꯠꯇ꯭ꯔꯣ? ꯅꯣꯏ ꯅꯨꯄꯥ ꯑꯩꯈꯣꯏꯗꯤ ꯏꯔꯥꯡꯒꯤ ꯕꯥꯇꯣꯟ ꯇꯧ ꯂꯥꯛꯏ ꯅꯠꯇ꯭ꯔꯣ? ꯍꯥ? ꯑꯣ, ꯑꯗꯨꯗꯤ ꯅꯣꯏꯁꯦ ꯂꯥꯛꯑꯣ, ꯑꯩ ꯅꯪꯒꯟ ꯑꯃ ꯂꯥꯛꯑꯣ꯫ ꯅꯩꯔꯦ꯫ ꯃꯗꯨ ꯍꯥꯏꯕꯤꯒꯅꯨ, ꯑꯩꯈꯣꯏꯕꯨ ꯅꯆꯜꯃꯛꯅꯤ ꯈꯟꯕꯤꯌꯨ꯫ ꯍꯥꯏꯗꯤ ꯌꯥꯔꯣꯏꯅ꯫ ꯅꯣꯏ ꯁꯤ ꯂꯥꯛꯏꯁꯤ ꯏꯔꯥꯡ ꯄꯥꯝ ꯂꯥꯛꯏ ꯅꯠꯇ꯭ꯔꯣ? ꯑꯩꯉꯣꯟꯗꯁꯨ ꯅꯝ꯫ ꯍꯣꯏ, ꯍꯣꯏ꯫ ꯅꯣꯏꯒꯨꯝꯕꯤ ꯏꯔꯥꯡꯅ ꯐꯨꯡꯒꯠꯂꯕꯤ ꯃꯌꯥꯝꯁꯦ ꯂꯩꯕꯗꯤ ꯂꯩꯕꯥꯛꯁꯤ ꯏꯔꯥꯡ ꯍꯧꯔꯦꯅ꯫ ꯂꯩꯕꯥꯛ ꯏꯔꯥꯡ ꯅꯝꯊꯅꯕ ꯂꯥꯏꯅ ꯑꯩꯈꯣꯏꯁꯦ ꯐꯨꯔꯤꯠ ꯂꯤꯠꯇꯈꯩ ꯊꯥꯔꯛꯏꯅꯤ꯫ ꯑꯩꯁꯤꯅ ꯇꯥꯕ ꯅꯣꯏ ꯏꯔꯥꯡ ꯄꯥꯝꯃꯦ ꯍꯥꯏ ꯅꯠꯇ꯭ꯔꯣ? ꯍꯥ? ꯏꯔꯥꯡ ꯄꯥꯝꯕ ꯅꯣꯏꯗꯤ ꯏꯔꯥꯡ ꯄꯥꯝꯕ ꯑꯩꯈꯣꯏ ꯂꯝꯕꯥ ꯇꯧ ꯇꯥꯕ꯫ ꯍꯣꯏ! ꯅꯨꯄꯤ ꯅꯣꯏꯅ ꯏꯪꯅ ꯇꯞꯅ ꯂꯩꯖꯔꯗꯕꯨ ꯅꯨꯄꯥ ꯑꯩꯈꯣꯏꯅ ꯀꯩꯗꯧ ꯉꯝꯗꯣꯏꯅꯣꯅꯦ, ꯍꯥ? Yes, right. ꯀꯣꯏꯄꯥꯏ ꯄꯥꯏꯕ ꯎꯆꯦꯛꯇꯤ ꯅꯥꯎꯔꯤꯅ ꯄꯥꯟꯕꯅꯤꯅꯦ ꯍꯦ꯫ ꯅꯨꯄꯤ ꯅꯣꯏꯅ ꯀꯣꯂꯦꯖ ꯁꯨꯇꯤ ꯁ꯭ꯀꯨꯜ ꯆꯠꯄꯩ ꯇꯥꯏꯞꯇ ꯅꯣꯏꯅ ꯃꯤ ꯄꯤꯛꯅꯤꯛ ꯆꯠꯐꯝ ꯇꯨꯔꯦꯟ ꯄꯥꯟꯒꯨꯝꯕ, ꯔꯦꯁꯇꯨꯔꯦꯟꯒꯨꯝꯕ ꯑꯆꯤꯛꯄ ꯃꯐꯝ ꯊꯤꯔꯗꯤ ꯅꯣꯏ ꯑꯄꯥꯝꯕ ꯑꯩꯈꯣꯏ ꯄꯤ ꯇꯥꯕ꯫ ꯑꯩ ꯂꯥꯎ꯫ ꯅꯪꯒꯟ ꯑꯃꯨꯛ ꯂꯥꯎ꯫ ꯑꯃꯁꯤꯅ ꯑꯩ ꯇꯥꯔꯦꯅꯦ꯫ ꯑꯩ ꯂꯥꯎ, ꯂꯥꯎ, ꯍꯥꯏ꯫ ꯅꯣꯏꯕꯨ ꯍꯧꯖꯤꯛ ꯐꯤꯂꯝꯒꯤ ꯇꯥꯏꯞꯇ ꯍꯦꯔꯣꯅ ꯑꯃꯨꯛ ꯀꯟꯕ ꯂꯥꯛꯈꯤꯗꯣꯏꯔꯣ? ꯍꯥ? ꯑꯩ ꯂꯥꯎ, ꯆꯠꯁꯤꯔꯣ? ꯑꯝꯇ ꯉꯥꯏꯕꯤꯈꯣ꯫ ꯑꯩ, ꯐꯤꯂꯝ ꯇꯥꯏꯞꯇ ꯍꯦꯔꯣ ꯊꯣꯔꯛꯏꯅꯦ꯫ ꯑꯩꯋꯥ꯫ ꯑꯩ, ꯍꯦꯔꯣ ꯊꯣꯔꯛꯑꯦ꯫ ꯖꯪ, ꯖꯪ, ꯖꯪ꯫ ꯇꯨꯡ, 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 ꯇꯨꯡ꯫ ꯅꯠꯇꯦ, ꯃꯣꯏꯕꯨ ꯂꯥꯛꯈ꯭ꯔꯕ꯭ꯔꯣ? ꯍꯥ? ꯅꯠꯇꯦ, ꯑꯩꯈꯣꯏꯗꯤ ꯆꯨꯝꯅ ꯂꯝ ꯌꯦꯡꯉꯨꯁꯦ ꯍꯥꯏꯗꯨꯅ ꯂꯥꯛꯄꯅꯦ꯫ ꯑꯣ, ꯌꯥꯔꯦ, ꯌꯥꯔꯦ꯫ ꯆꯠꯂꯣ, ꯆꯠꯂꯣ꯫ ꯑꯩꯈꯣꯏ ꯉꯥꯡꯅꯕꯤꯒꯦ꯫ ꯑꯩ ꯊꯥꯖꯧ꯫ ꯀꯩꯅꯣ ꯇꯧꯕꯤꯔꯤꯁꯤꯕꯣ? ꯑꯩꯈꯣꯏ ꯇꯧꯔꯤꯁꯤꯔꯣ? ꯀꯩꯅꯣꯅꯤ꯫ ꯑꯩ, ꯅꯪ ꯌꯥꯝ ꯐꯕ꯭ꯔꯣ? ꯍꯥ? ꯅꯪ ꯌꯥꯝ ꯃꯁꯤ ꯁꯤꯒꯦ ꯇꯧꯖꯩꯅꯦ꯫ ꯂꯥꯛꯑꯣ꯫ ꯆꯠꯁꯤ ꯂꯥꯛꯑꯣ ꯁꯦ꯫ ꯍꯣꯏ, ꯆꯠꯄ ꯌꯥꯔꯣꯏ꯫ ꯅꯣꯏ ꯑꯩꯁꯦ ꯀꯅꯥꯅꯣ ꯈꯪꯕ꯭ꯔꯣ? ꯍꯥ? ꯑꯩꯁꯦ ꯀꯃꯥꯟꯗꯣ ꯍꯦꯛ ꯃꯊꯪꯗ ꯂꯩꯕ ꯅꯨꯄꯥꯅꯤ꯫ ꯃꯇꯝ ꯑꯃꯗ ꯑꯩꯅ ꯄꯥꯏꯔꯝꯃꯤ ꯐꯝꯁꯦ ꯃꯣꯏ ꯅꯍꯥꯔꯣꯟ ꯑꯁꯥꯕꯁꯤꯡꯅ ꯄꯥꯏꯔꯝꯕꯅꯤ꯫ ꯍꯧꯖꯤꯛꯇꯤ ꯑꯩꯅ ꯑꯃꯨꯛ ꯄꯥꯏꯔꯦ꯫ Yes, yes. ꯂꯝꯗꯝꯁꯤꯗ ꯂꯩꯔꯤꯕ ꯑꯆꯧ ꯑꯁꯥꯡ ꯃꯌꯥꯝꯁꯤꯅ ꯑꯩꯈꯣꯏꯗ ꯂꯥꯏꯁꯦꯟꯁ ꯒꯟ ꯑꯃ ꯄꯤꯁꯜꯂꯒ, ꯁꯦ ꯅꯪꯗꯤ ꯎꯔꯝꯈꯤꯔꯣꯏ ꯅꯃꯥ ꯄꯣꯛꯄꯗꯩ꯫ ꯁꯤ ꯎꯔꯝꯃꯣ, ꯁꯤ ꯄꯤꯔ ꯑꯩꯈꯣꯏꯗ ꯅꯣꯏ ꯃꯤ ꯍꯥꯠꯅꯤꯡꯕ ꯍꯥꯠꯂꯨꯔꯣ, ꯐꯨꯅꯤꯡꯕ ꯐꯨꯔꯨꯔꯣ, ꯅꯣꯏꯅ ꯇꯧꯖꯔꯨꯕ ꯊꯕꯛ ꯈꯨꯗꯤꯡꯃꯛꯇ ꯃꯥꯏ ꯄꯥꯛꯆꯔꯣꯅ ꯑꯩꯈꯣꯏꯁꯦ ꯊꯥꯗꯣꯔꯛꯑꯕꯅꯤ꯫ ꯑꯩ ꯅꯪ ꯈꯪꯗ꯭ꯔꯣ? ꯍꯥ? ꯂꯥꯏꯁꯦꯟꯁ ꯒꯟ ꯄꯥꯏꯔꯗꯤ ꯁꯤ ꯁꯦꯅꯤꯡ ꯈꯔ ꯂꯩꯔꯝꯃꯅꯤ ꯁꯤ ꯅꯪ ꯈꯪꯗ꯭ꯔꯣ? ꯅꯪ ꯅꯥꯇꯣꯟ ꯀꯥꯞꯁꯤꯜꯂꯣ꯫ ꯀꯥꯞꯁꯤꯜꯂꯣꯅꯦ ꯍꯦ! 500 ꯆꯞꯄꯤ ꯑꯃꯃꯝꯁꯤꯅ ꯀꯨꯏꯅ ꯑꯃ ꯇꯟꯗ꯭ꯔꯣ? ꯅꯪ ꯀꯥꯞꯊꯣꯛꯎꯔꯣ ꯅꯪ, ꯍꯥ? ꯃꯤ ꯍꯥꯠꯄꯒꯁꯦ ꯀꯩꯁꯨ ꯂꯩꯕ ꯖꯥꯠ ꯅꯠꯇꯦꯀꯣ꯫ ꯄꯥꯝꯗꯕ ꯃꯤ ꯅꯨꯡꯁꯤꯗꯕꯁꯤꯡꯅ ꯅꯣꯡꯃꯩꯁꯦ ꯊꯣꯛ ꯊꯣꯛ ꯀꯥꯞꯄ ꯍꯥꯠꯇꯣꯛꯑꯦꯗꯅ, ꯊꯥ ꯑꯃꯅꯤ ꯖꯦꯜꯗ ꯂꯩꯔꯨꯔꯦꯗꯅ, ꯒꯥꯟꯙꯤꯅ ꯃꯇꯣꯟꯗ ꯑꯗꯨꯝ ꯂꯧꯊꯣꯛ ꯂꯥꯛꯇꯣꯏꯅꯤ꯫ ꯁꯤꯁꯇ ꯏꯁꯨ ꯑꯃ ꯁꯨꯔꯒ꯫ Yes, yes. ꯋꯥꯔꯧꯕꯤꯕ ꯌꯥꯗꯦ꯫ ꯑꯩꯈꯣꯏ ꯌꯧꯖꯈ꯭ꯔꯒꯦ꯫ ꯆꯠꯄ ꯌꯥꯔꯣꯏ꯫ ꯃꯇꯝꯁꯤ ꯋꯥ ꯈꯪꯗꯕ ꯅꯣꯏꯗ ꯑꯩ ꯋꯥ ꯇꯥ ꯇꯥꯕ꯫ ꯏꯆꯝ ꯆꯝꯖꯕꯤ, ꯏꯆꯝ ꯆꯝꯖꯕꯤ ꯅꯉꯣꯟꯗ ꯑꯩꯈꯣꯏ ꯀꯩꯁꯨ ꯂꯥꯛꯅꯒꯦ ꯈꯟꯗꯦ꯫ ꯑꯅꯤꯗꯣ ꯏꯔꯥꯡꯅ ꯐꯨꯒꯠꯂꯕꯤ ꯉꯥꯛꯇꯅꯤ꯫ ꯏꯔꯥꯡ ꯄꯥꯝꯕꯤ ꯏꯔꯥꯡꯅ ꯐꯨꯒꯠꯂ ꯃꯣꯏꯗꯤ ꯏꯔꯥꯡ ꯄꯥꯝꯕ ꯑꯩꯈꯣꯏ ꯂꯝꯕꯥ ꯇꯧ ꯇꯥꯕ꯫ Yes. ꯍꯥꯏ, ꯅꯠꯇ꯭ꯔꯣ? ꯅꯪꯅ ꯐꯔꯦꯅꯦ, ꯅꯪꯅ ꯁꯤ ꯅꯪ ꯍꯦꯔꯣꯅꯦ ꯈꯜꯂꯣꯅꯦ꯫ ꯍꯧꯖꯤꯛꯀꯥꯟꯁꯤꯗꯤ ꯌꯣꯁꯦ ꯃꯅꯝ ꯅꯝꯊꯤꯕ ꯑꯩꯈꯣꯏꯅ ꯍꯦꯔꯣ ꯍꯥꯏꯁꯦ꯫ ꯅꯣꯏꯒꯨꯝꯕ ꯅꯨꯄꯤ ꯃꯌꯥꯝꯁꯤꯅ ꯍꯦꯔꯣ ꯑꯣꯏ ꯌꯥꯕꯖꯥꯠ ꯅꯠꯇꯦ꯫ ꯇꯥꯕ? ꯁꯦ, ꯅꯪꯅ ꯍꯦꯔꯣ ꯑꯣꯏꯔꯦ ꯈꯜꯂꯁꯤꯅꯦ꯫ ꯅꯪ ꯑꯩꯒ ꯐꯨꯅꯔꯅꯤ꯫ ꯑꯗꯩꯗꯤ ꯅꯪ ꯑꯩ ꯐꯨꯅꯔꯤꯉꯩꯗ ꯑꯩꯈꯣꯏ ꯏꯇꯥꯎꯕꯤꯒ ꯅꯣꯏ ꯁꯥꯏꯒ ꯑꯃꯨꯛ ꯐꯨꯅꯈ꯭ꯔꯅꯤ꯫ ꯑꯗꯨ ꯅꯣꯏ ꯁꯥꯏ ꯅꯨꯄꯤꯅꯤꯅ ꯑꯩꯈꯣꯏ ꯏꯇꯥꯎꯕꯤꯅ ꯊꯤꯟꯖꯤꯟꯈ꯭ꯔ ꯊꯤꯟꯊꯈ꯭ꯔꯅꯤ꯫ ꯑꯗꯩꯗꯤ ꯅꯪ ꯑꯩ ꯐꯨꯅꯔꯤꯉꯩꯗ ꯑꯩꯈꯣꯏ ꯏꯇꯥꯎꯕꯤ ꯅꯉꯣꯟꯗ ꯑꯃꯨꯛ ꯐꯨꯖꯜꯂꯛꯑꯅꯤ꯫ Yes. ꯑꯗꯩꯗꯤ ꯂꯥꯁꯇ ꯍꯦꯔꯣ, ꯍꯦꯔꯣ ꯇꯨꯅꯤ꯫ ꯍꯦꯔꯣꯔ ꯍꯦꯔꯣ ꯅꯠꯇꯕ꯭ꯔꯥ ꯆꯥꯡꯌꯦꯡꯅꯤꯡꯉꯦꯅ꯫ ꯍꯩ, ꯅꯪ ꯌꯥꯝ ꯐꯥꯎꯕ꯭ꯔꯣ? ꯍꯥ? ꯅꯪ ꯌꯥꯝ ꯐꯥꯎꯕ꯭ꯔꯣ? ꯀꯩꯗꯣ? ꯅꯪ ꯅꯀꯣꯛ ꯅꯅꯥꯀꯣꯡꯗꯣ ꯀꯥꯞꯁꯜꯂꯛꯎꯔꯣ? ꯀꯩ ꯇꯧꯔꯤꯁꯤꯕꯣ? ꯃꯔꯝ ꯆꯥꯗꯅ ꯈꯨꯠꯂꯥꯏ ꯁꯤꯖꯤꯟꯅꯔꯕꯗꯤ ꯑꯩ ꯂꯩ ꯍꯥꯏꯕꯁꯦ ꯅꯈꯣꯏ ꯅꯤꯡꯁꯤꯡꯉꯨ꯫ ꯑꯩꯗꯣ ꯑꯩꯈꯣꯏ ꯄꯥꯔꯇꯤꯅꯤꯅꯦ꯫ ꯑꯩꯈꯣꯏꯕꯨ ꯑꯥꯏꯟ ꯀꯥꯏꯅ ꯅꯣꯡꯃꯩ ꯁꯤꯖꯤꯟꯅꯩꯌꯦꯅ ꯑꯩꯈꯣꯏ ꯄꯨꯂꯤꯁ ꯀꯃꯥꯟꯗꯣ ꯀꯣꯏꯇꯥꯟ ꯇꯥꯟꯅꯅꯤ꯫ ꯄꯨꯂꯤꯁ ꯀꯃꯥꯟꯗꯣꯅ ꯀꯣꯏꯇꯥꯟ ꯇꯥꯟꯅꯕꯗ ꯑꯩꯈꯣꯏ ꯀꯣꯏꯆꯦꯟ ꯆꯦꯟꯕꯩ ꯃꯍꯨꯠꯇ ꯑꯣꯟꯁꯤꯜꯂ ꯁꯔꯦꯟꯗꯔ ꯇꯧꯊꯣꯛꯀꯅꯤ꯫ Yes, yes. ꯁꯔꯀꯥꯔꯒ ꯁꯔꯦꯟꯗꯔ ꯇꯧꯔꯒ ꯁꯨ ꯁꯥꯏꯟ ꯇꯧꯅꯕ ꯃꯌꯥꯝ ꯑꯃ ꯄꯨꯂꯤꯁ ꯀꯃꯥꯟꯗꯣꯅ ꯐꯥꯗ꯭ꯔꯦꯅ ꯌꯥꯝ ꯏꯪ ꯆꯤꯛꯅ ꯌꯥꯝ ꯅꯨꯡꯉꯥꯏꯅ ꯁꯦꯟ ꯈꯥꯏꯔꯒ ꯃꯤꯍꯥꯠ ꯃꯤꯄꯨꯟ ꯇꯧꯔꯤꯁꯦ ꯅꯪ ꯈꯪꯗ꯭ꯔꯣ? ꯌꯥꯔꯗꯤ ꯑꯩꯈꯣꯏ ꯅꯣꯡꯃꯩ ꯄꯥꯏꯅ ꯀꯃꯥꯟꯗꯣ ꯑꯃ ꯇꯥꯛꯄꯤꯌꯨꯕ꯫ ꯑꯩꯈꯣꯏ ꯀꯃꯥꯟꯗꯣ ꯇꯥꯛꯑꯒ ꯑꯩꯈꯣꯏ ꯐꯥꯍꯜꯂꯒ ꯁꯔꯀꯥꯔꯒ ꯁꯨ ꯁꯥꯏꯟ ꯇꯧꯅꯔꯒ ꯌꯥꯝ ꯏꯪꯅ ꯆꯤꯛꯅ ꯑꯩꯈꯣꯏ ꯌꯥꯝꯅ ꯏꯪꯅ ꯆꯤꯛꯅ ꯃꯤ ꯑꯝꯇ ꯍꯥꯠꯆꯒꯦꯕ꯫ ꯑꯗꯨꯗ ꯃꯤ ꯎꯁꯤꯠꯇꯕ ꯅꯈꯣꯏ ꯂꯥꯏ ꯂꯩ ꯍꯥꯏꯕꯁꯤ ꯅꯤꯡꯁꯤꯡꯉꯨꯀꯅꯣ꯫ ꯂꯥꯏ ꯂꯥꯏ ꯍꯥꯏꯗꯣ ꯑꯩꯈꯣꯏ ꯚꯥꯏ ꯃꯃꯥꯟꯅꯕꯅꯤꯅꯦ꯫ ꯂꯥꯏꯁꯦ ꯄꯩꯁꯥ ꯈꯔ ꯑꯗꯨꯝ ꯀꯠꯂ ꯑꯗꯨꯝ ꯂꯣꯏꯁꯤꯟꯅ ꯌꯥꯕꯅꯤ꯫ Yes, yes. ꯂꯥꯏ ꯍꯥꯏꯔ ꯊꯥꯏꯅ ꯅꯤꯡꯁꯤꯡꯉꯦ ꯑꯩꯅ꯫ ꯊꯥꯏꯅꯩꯗꯣ? ꯑꯥꯎ, ꯂꯥꯏꯅꯤꯡꯊꯧ ꯂꯥꯏꯔꯦꯝꯕꯤ ꯃꯅꯥꯏꯖꯥꯎ꯫ ꯑꯥꯎ꯫ ꯌꯥꯌꯥ ꯂꯥꯎꯔꯁꯦ꯫ ꯂꯥꯎꯔꯁꯦ꯫ ꯌꯨꯑꯣ ꯇꯥꯍꯜꯂꯁꯦ꯫ ꯇꯥꯍꯜꯂꯁꯦ꯫ ꯂꯥꯏꯅꯤꯡꯊꯧ ꯂꯥꯏꯔꯦꯝꯕꯤ ꯃꯅꯥꯏꯖꯥ꯫ ꯑꯥꯎ꯫ ꯑꯉꯥꯡꯕ ꯂꯤꯛꯂꯤ ꯁꯠꯇꯣꯛꯑꯣ꯫ ꯑꯣ, ꯁꯠꯇꯣꯛꯑꯦ꯫ ꯂꯥꯏꯅꯤꯡꯊꯧ ꯂꯥꯏꯔꯦꯝꯕꯤ ꯃꯅꯥꯏꯖꯥ꯫ ꯑꯥꯎ꯫ ꯃꯈꯨꯝ ꯂꯩꯊꯣꯛꯑꯣ꯫ ꯑꯣ, ꯂꯩꯊꯣꯛꯑꯦ꯫ ꯃꯥꯏ ꯃꯥꯏ ꯗꯤꯁꯄꯣ ꯒ꯭ꯂꯥꯁꯇ ꯍꯩꯖꯤꯜꯂꯣ꯫ ꯑꯣ, ꯍꯩꯖꯤꯜꯂꯦ꯫ ꯂꯥꯏꯅꯤꯡꯊꯧ ꯂꯥꯏꯔꯦꯝꯕꯤ ꯃꯅꯥꯏꯖꯥ꯫ ꯑꯥꯎ꯫ ꯃꯤꯅꯔꯦꯜ ꯋꯥꯇꯔ ꯌꯥꯟꯁꯤꯜꯂꯣ꯫ ꯑꯣ, ꯌꯥꯟꯁꯤꯜꯂꯦ꯫ ꯂꯥꯏꯅꯤꯡꯊꯧ ꯂꯥꯏꯔꯦꯝꯕꯤ ꯃꯅꯥꯏꯖꯥꯎ꯫ ꯑꯥꯎ꯫ ꯃꯥꯏ ꯃꯥꯏ ꯈꯅꯥꯎꯗ ꯍꯩꯖꯤꯜꯂꯣ꯫ ꯑꯣ, ꯍꯩꯖꯤꯜꯂꯦ꯫ ꯉꯥꯎꯈꯥꯏꯁꯦ, ꯉꯥꯎꯈꯥꯏꯁꯦ꯫ ꯉꯥꯎꯈꯥꯏꯁꯦ, ꯉꯥꯎꯈꯥꯏꯁꯦ꯫ ꯉꯥꯎꯊꯣꯛꯁꯦ, ꯉꯥꯎꯊꯣꯛꯁꯦ꯫ ꯀꯥꯞꯈꯥꯏꯁꯦ, ꯀꯥꯞꯈꯥꯏꯁꯦ꯫ ꯀꯩꯅꯣ ꯅꯨꯡꯉꯥꯏꯇꯕ ꯋꯥꯈꯜ ꯈꯜ ꯂꯩꯗꯨꯕꯣ? ꯆꯠꯁꯤ ꯂꯥꯛꯑꯣ꯫ ꯆꯝꯐꯥ! ꯀꯩꯗꯧꯔꯒꯦ? ꯑꯩꯈꯣꯏꯅ ꯃꯤ ꯑꯣꯏꯅ ꯍꯤꯡꯅꯔꯤꯕꯁꯤꯕꯨ ꯃꯤꯅ ꯏꯀꯥꯏ ꯈꯨꯝꯅꯅꯕ ꯅꯠꯇ꯭ꯔꯥ? ꯈꯪꯕ? ꯃꯤꯅ ꯎꯁꯤꯠꯇꯅ ꯈꯜꯂꯒ ꯑꯩꯅ ꯀꯃꯥꯏ ꯈꯥꯡ ꯂꯩꯗꯣꯏꯅꯣ? ꯑꯗꯣ ꯑꯩꯈꯣꯏ ꯂꯥꯟꯗꯤ ꯂꯥꯟꯗꯦꯗꯅ꯫ ꯅꯨꯄꯤ ꯃꯆꯥꯁꯤꯡꯗꯨꯒꯤ ꯃꯇꯦꯡ ꯑꯩꯈꯣꯏꯅ ꯆꯨꯝꯅ ꯁꯨꯝ ꯄꯥꯡꯉꯨꯕ ꯈꯛꯇꯅꯤ꯫ ꯂꯥꯛꯑꯣ, ꯆꯠꯁꯤ ꯂꯥꯛꯑꯣꯁꯦ꯫ ꯆꯠꯁꯤ ꯂꯥꯛꯑꯣꯕ꯫ ꯇꯝꯐꯥ, ꯅꯪ ꯍꯥꯏꯗꯣ ꯃꯌꯥꯝꯒꯤ ꯑꯣꯏꯅꯗꯤ ꯌꯥꯅꯤꯡꯉꯤ꯫ ꯑꯩꯒꯤ ꯑꯣꯏꯅꯗꯤ ꯉꯁꯤꯗꯤ ꯈ꯭ꯋꯥꯏꯗꯒꯤ ꯊꯃꯣꯏ ꯁꯣꯛꯄ ꯅꯨꯃꯤꯠꯅꯤ꯫ ꯅꯣꯡꯃꯗꯤ ꯃꯈꯣꯏꯁꯨꯅꯦ ꯁꯣꯏꯗꯅ ꯂꯩꯈꯥ ꯇꯥꯒꯅꯤ꯫ ꯅꯣꯡꯃꯗ ꯀꯩꯗꯧꯅꯣ? ꯕꯕꯥ! ꯅꯨꯃꯤꯠ ꯊꯥꯁꯤꯅ ꯂꯩꯔꯤ ꯃꯈꯩ ꯅꯣꯡꯃꯗ ꯂꯣꯏꯕ ꯁꯨꯡꯅꯥꯏ ꯅꯥꯏꯔꯣꯏ꯫ ꯑꯩꯈꯣꯏ ꯅꯣꯏꯁꯦ ꯀꯌꯥꯝ ꯀꯨꯏꯔꯦ? ꯅꯨꯃꯤꯠ ꯊꯥꯁꯤꯅ ꯂꯩꯔꯤ ꯃꯈꯩ ꯅꯣꯡꯃꯗ ꯂꯣꯏꯕ ꯁꯨꯡꯅꯥꯏ ꯅꯥꯏꯔꯣꯏ꯫ ꯅꯣꯡꯃꯇ ꯁꯛꯇꯤ ꯂꯩꯕ ꯀꯌꯥ ꯂꯩꯈꯥ ꯇꯥꯈ꯭ꯔꯦ ꯍꯥꯏꯕ ꯀꯅꯥ ꯌꯥꯎꯈ꯭ꯔꯒꯦ? ꯊꯧꯕ, ꯄꯨꯝꯅꯃꯛꯁꯤꯗ ꯑꯩꯈꯣꯏ ꯀꯔꯤ ꯎꯄꯥꯏ ꯂꯩꯒꯦ? ꯃꯈꯣꯏꯒ ꯑꯩꯈꯣꯏꯒ ꯑꯣꯟꯁꯤꯟꯅꯕ ꯉꯝꯕꯒꯤ ꯁꯛꯇꯤꯁꯨ ꯂꯩꯕ ꯅꯠꯇꯦ꯫ ꯁꯛꯇꯤ, ꯁꯛꯇꯤ ꯊꯤꯕ ꯇꯥꯕꯅꯤ꯫ ꯁꯛꯇꯤ ꯑꯃ ꯐꯪꯅꯕ ꯍꯣꯠꯅꯕꯗ ꯑꯩꯈꯣꯏ ꯑꯔꯥꯟꯕ ꯎꯄꯥꯏ ꯀꯌꯥ ꯁꯤꯖꯤꯟꯅꯕ ꯇꯥꯕꯅꯤ꯫ ꯑꯔꯥꯟꯕ ꯎꯄꯥꯏ? ꯀꯩꯅꯣ ꯅꯪꯅ ꯉꯥꯡꯉꯤꯕꯗꯨꯕꯣ? ꯅꯣꯡꯃꯇ ꯑꯔꯥꯟꯕ ꯇꯧꯁꯤ ꯌꯥꯗꯕ ꯅꯪꯅ ꯍꯥꯏꯌꯣ꯫ ꯀꯩꯅꯣ ꯅꯪꯅ ꯍꯥꯏꯔꯤꯕꯗꯨꯕꯣ? ꯇꯝꯐꯥ, ꯅꯠꯇ꯭ꯔꯕꯗꯤ ꯑꯩꯈꯣꯏ ꯆꯠꯅꯐꯝ ꯈꯪꯗꯅ ꯄꯨꯟꯁꯤꯁꯦ ꯂꯩꯈꯥ ꯇꯥꯈ꯭ꯔꯦ꯫ ꯊꯧꯕ! ꯅꯪꯁꯨ ꯑꯃꯨꯛꯇ ꯈꯜꯂꯣ꯫ ꯉꯁꯤ ꯐꯠꯇ꯭ꯔꯕ ꯃꯈꯣꯏꯅ ꯑꯩꯈꯣꯏꯕꯨ ꯑꯁꯨꯛ ꯊꯤꯅ ꯏꯀꯥꯏꯕ ꯄꯤꯔꯤꯕꯗꯣ ꯀꯔꯤꯒꯤꯅꯣ ꯈꯪꯕ꯭ꯔꯥ? ꯁꯛꯇꯤ! ꯁꯛꯇꯤꯅ! ꯃꯈꯨꯠꯇ ꯄꯩꯁꯥ, ꯅꯣꯡꯃꯩ ꯄꯥꯏꯔꯤꯕꯅꯤꯅ ꯃꯈꯣꯏꯒꯤ ꯁꯛꯇꯤꯗꯣ ꯎꯠꯊꯣꯛꯂꯤꯕ꯫ ꯃꯤ ꯍꯥꯠꯂꯕꯁꯨ ꯄꯩꯁꯥꯅ ꯃꯈꯣꯏꯕꯨ ꯀꯟꯕ ꯉꯝꯒꯅꯤ ꯍꯥꯏꯕ ꯋꯥꯈꯜꯁꯦ ꯃꯈꯣꯏꯒꯤ ꯋꯥꯈꯜꯅꯤ꯫ ꯊꯧꯕ! ꯑꯗꯨꯅ ꯃꯈꯣꯏꯒꯨꯝꯕ ꯐꯠꯇꯕ ꯀꯌꯥꯁꯤꯒꯤ ꯂꯝꯕꯥ ꯇꯧꯅꯕ ꯑꯩ ꯁꯛꯇꯤ ꯄꯥꯏꯗꯕ ꯌꯥꯗꯦ, ꯇꯝꯐꯥ꯫ ꯀꯔꯤ ꯁꯛꯇꯤ ꯄꯥꯏꯕ? ꯀꯩꯅꯣ ꯅꯪ ꯉꯥꯡꯉꯤꯗꯨꯕꯣ? ꯍꯥ? ꯀꯩꯅꯣ ꯅꯪ ꯉꯥꯡꯉꯤꯗꯨꯕꯣ? ꯇꯝꯐꯥ, ꯅꯉꯣꯟꯗ ꯃꯇꯝ ꯀꯌꯥꯒꯤ ꯃꯃꯥꯡꯗꯒꯤ ꯅꯨꯡꯁꯤ ꯍꯥꯏꯗꯨꯅ ꯄ꯭ꯔꯄꯣꯁ ꯇꯧꯔꯤꯕ ꯅꯤꯄꯥꯗꯣ ꯈꯨꯃꯟ ꯍꯥꯏꯕ ꯅꯠꯇ꯭ꯔꯣ? ꯃꯥꯅꯦ, ꯈꯨꯃꯟ ꯍꯥꯏꯕꯅꯦ꯫ ꯃꯥꯅ ꯊꯕꯛ ꯇꯧꯔꯤꯕꯁꯤ ꯏꯖꯨꯀꯦꯁꯟ ꯗꯤꯄꯥꯔꯠꯃꯦꯟꯠꯅꯤ ꯅꯠꯇ꯭ꯔꯥ? ꯃꯥꯅꯦ, ꯑꯦꯗꯤꯁꯅꯦꯜ ꯗꯥꯏꯔꯦꯛꯇꯔꯅꯦ꯫ ꯀꯩꯗꯧꯔꯒꯦ? ꯑꯗꯨꯗꯤ ꯃꯥ ꯀꯔꯣꯔꯄꯇꯤ ꯃꯆꯥ꯫ ꯑꯪ, ꯀꯔꯣꯔꯄꯇꯤ ꯂꯨꯈꯣꯏꯒꯤ ꯃꯆꯥꯅꯨꯄꯥꯅꯤ꯫ ꯇꯝꯐꯥ꯫ ꯀꯩꯗꯧꯔꯒꯦ ꯇꯧꯔꯤꯕ? ꯑꯗꯨꯗꯤ ꯅꯪ ꯈꯨꯃꯟ ꯍꯥꯏꯕꯗꯣ ꯅꯪ ꯌꯥꯔꯣ, ꯇꯝꯐꯥ? ꯇꯧꯕ! ꯅꯪꯅ ꯉꯥꯡꯂꯤꯕ ꯀꯩꯅꯣ? ꯍꯥ? ꯅꯪꯅ ꯉꯥꯡꯂꯤꯕꯗꯨ ꯀꯩꯅꯣ? ꯇꯝꯐꯥ! ꯅꯪꯕꯨ ꯉꯥꯎꯔꯕ꯭ꯔꯣ? ꯅꯪ ꯑꯃ ꯅꯨꯡꯉꯥꯏ ꯌꯥꯏꯐꯕ ꯏꯃꯨꯡꯗ ꯂꯩꯈ꯭ꯔꯕꯗꯤ ꯑꯩꯒꯤ ꯃꯇꯦꯡ ꯅꯪꯅ ꯈꯔꯇꯁꯨ ꯄꯥꯡꯉꯛꯄ ꯌꯥꯏꯗꯅ꯫ ꯇꯧꯕ! ꯅꯪꯕꯨ ꯉꯥꯎꯔꯕ꯭ꯔꯣ? ꯍꯥ? ꯅꯪꯒꯤ ꯅꯨꯡꯁꯤꯕꯕꯨ ꯃꯤꯉꯣꯟꯗ ꯁꯤꯟꯅꯊꯣꯛꯀꯦ ꯈꯜꯂꯤꯕ ꯀꯔꯤꯒꯤꯅꯣ? ꯅꯪꯒꯤ ꯋꯥꯈꯜ ꯑꯗꯨꯕꯨ ꯀꯔꯤꯅꯣ? ꯇꯝꯐꯥ, ꯑꯩꯅ ꯅꯪꯕꯨ ꯊꯃꯣꯏ ꯁꯦꯡꯅ ꯅꯨꯡꯁꯤꯕꯒꯤꯅꯦ ꯑꯩꯒꯤ ꯑꯋꯥꯕꯁꯦ ꯅꯪꯉꯣꯟꯗ ꯍꯥꯏꯔꯤꯁꯦ꯫ ꯊꯃꯣꯏ ꯁꯦꯡꯅ ꯅꯨꯡꯁꯤꯔꯒꯕꯨ ꯃꯤꯉꯣꯟꯗ ꯄꯤꯊꯣꯛꯄ ꯍꯧꯅꯕ꯭ꯔꯣ? ꯊꯃꯣꯏꯗ ꯅꯨꯡꯁꯤꯕꯗꯤ ꯀꯅꯥꯅꯁꯨ ꯄꯥꯞꯅꯤ ꯍꯥꯏꯔꯣꯏ꯫ ꯃꯗꯨꯗꯤ ꯅꯝꯊꯥꯛꯅꯤ, ꯑꯣꯏꯗꯕꯅꯤ꯫ ꯅꯪꯅ ꯑꯩꯕꯨ ꯊꯃꯣꯏ ꯁꯦꯡꯅ ꯅꯨꯡꯁꯤꯗꯗꯅ ꯅꯪꯅ ꯃꯤꯉꯣꯟꯗ ꯁꯤꯟꯅꯒꯦ ꯍꯥꯏꯕ ꯑꯣꯏꯔꯝꯒꯅꯤ꯫ ꯑꯩ ꯅꯪꯕꯨ ꯊꯃꯣꯏ ꯁꯦꯡꯅ ꯅꯨꯡꯁꯤ꯫ ꯑꯩ ꯅꯪꯕꯨ ꯊꯥꯗꯣꯛꯄ ꯉꯝꯃꯣꯏ꯫ ꯇꯝꯐꯥ꯫ ꯅꯪꯅ ꯍꯥꯏꯕꯗ ꯑꯩ ꯌꯥꯕ ꯉꯝꯃꯣꯏ꯫ ꯇꯝꯐꯥ, ꯃꯇꯝꯁꯦ ꯆꯨꯝꯅ ꯆꯠꯄ ꯌꯥꯕꯒꯤ ꯃꯇꯝꯗꯣ ꯍꯧꯖꯤꯛ ꯅꯠꯇ꯭ꯔꯦ꯫ ꯇꯧꯕ꯫ ꯅꯠꯇ꯭ꯔꯕꯗꯤ ꯑꯩꯈꯣꯏ ꯆꯠꯐꯝ ꯈꯪꯗꯅ ꯄꯨꯟꯁꯤꯁꯦ ꯂꯩꯈꯥ ꯇꯥꯈ꯭ꯔꯦ꯫ ꯑꯩ ꯁꯥꯇ꯭ꯔ ꯑꯃ ꯑꯣꯏꯅ ꯄꯨꯟꯁꯤ ꯀꯌꯥ ꯂꯦꯜꯂꯨꯔꯦ꯫ ꯃꯤꯒꯤ ꯃꯤꯅꯥꯏ ꯑꯣꯏꯅ ꯄꯨꯟꯁꯤꯁꯦ ꯀꯌꯥ ꯂꯦꯜꯂꯤ꯫ ꯃꯤꯡꯆꯠ ꯄꯨꯔꯛꯄꯗꯤ ꯂꯥꯏꯔꯗꯅ ꯃꯤꯒꯤ ꯈꯣꯡꯌꯥꯒꯤ ꯎꯐꯨꯜ ꯑꯣꯏꯅ ꯄꯨꯟꯁꯤꯁꯦ ꯂꯦꯜꯂꯤ꯫ ꯇꯝꯐꯥ, ꯅꯪ ꯑꯃ ꯅꯨꯡꯉꯥꯏ ꯌꯥꯏꯐꯕ ꯏꯃꯨꯡꯗ ꯂꯩꯈꯤꯕꯗ ꯑꯩꯅ ꯅꯉꯣꯟꯗꯒꯤ ꯀꯔꯤꯒꯨꯝꯕ ꯄꯣꯠꯁꯛ ꯑꯃꯗꯤ ꯃꯆꯦꯠ ꯑꯃ ꯐꯥꯎꯕ ꯅꯉꯣꯟꯗ ꯅꯤꯡꯉꯔꯣꯏ꯫ ꯑꯩꯅ ꯄꯥꯝꯕꯗꯤ ꯁꯛꯇꯤꯁꯤꯡꯒꯤ ꯃꯔꯛꯇ ꯑꯩꯒꯤꯁꯨ ꯁꯛꯇꯤ ꯑꯃ, ꯑꯩꯒꯤ ꯁꯛꯇꯤ ꯑꯃ ꯂꯩꯔꯦ ꯍꯥꯏꯕꯗꯣ, ꯃꯗꯨꯒꯤ ꯑꯄꯥꯝꯕꯗꯨꯅꯦ ꯑꯩꯅ ꯄꯥꯝꯃꯤꯁꯦ꯫ ꯃꯗꯨꯗꯤ ꯇꯥꯅꯤ, ꯂꯧꯉꯝꯕꯅꯤ꯫ ꯅꯪꯅ ꯍꯥꯏꯔꯤꯕꯗꯣ ꯑꯩ ꯌꯥꯕ ꯁꯨꯡꯉꯝ ꯉꯝꯃꯣꯏ꯫ ꯇꯝꯐꯥ! ꯑꯩ ꯌꯥꯕ ꯉꯝꯃꯣꯏ꯫ ꯇꯝꯐꯥ, ꯑꯩꯅ ꯍꯥꯏꯁꯦ ꯑꯝꯇ ꯌꯥꯕꯤꯌꯨ, ꯄ꯭ꯂꯤꯖ꯫ ꯑꯩ ꯉꯝꯃꯣꯏ꯫ ꯑꯩ ꯉꯝꯃꯣꯏ꯫ ꯇꯝꯐꯥ! ꯇꯝꯐꯥ! ꯑꯩꯅ ꯈꯜꯂꯤꯁꯤ ꯆꯨꯝꯃꯤꯅ꯫ ꯆꯨꯝꯃꯦ꯫ ꯃꯁꯤꯒꯤ ꯋꯥꯈꯜ ꯅꯠꯇꯅ ꯂꯥꯏꯔꯕ ꯑꯩꯈꯣꯏꯒꯤ ꯎꯄꯥꯏ ꯀꯔꯤꯁꯨ ꯂꯩꯇꯦ꯫ ꯇꯝꯐꯥꯕꯨ ꯑꯩꯒꯤ ꯈꯨꯠꯂꯥꯏ ꯑꯣꯏꯅ ꯁꯤꯖꯤꯟꯅꯗꯨꯅ ꯏꯅꯥꯛ ꯈꯨꯟꯕ ꯈꯨꯃꯟꯒꯤ ꯃꯅꯥꯛꯇ ꯊꯥꯖꯤꯟꯗꯨꯅ, ꯃꯥꯕꯨ ꯅꯨꯡꯁꯤꯕ ꯁꯥꯍꯟꯗꯨꯅ, ꯃꯥꯒꯤ ꯃꯔꯟ ꯃꯊꯨꯝ ꯄꯨꯝꯕ ꯑꯩꯒꯤ ꯈꯨꯠꯇ꯫ ꯌꯥꯏ, ꯌꯥꯏ, ꯌꯥꯏ꯫ ꯌꯥꯏꯕ, ꯌꯥꯏꯕ꯫ ꯌꯥꯏ, ꯊꯝꯃꯣ, ꯀꯩꯗꯧꯔꯒꯦ? ꯊꯝꯃꯣ, ꯌꯥꯔꯦꯕ, ꯊꯝꯃꯣꯕ꯫ ꯊꯝꯃꯣ, ꯊꯝꯃꯣ꯫ ꯑꯁ, ꯅꯨꯄꯤ ꯀꯣꯏꯕꯁꯤ ꯅꯨꯡꯉꯥꯏꯅꯦ꯫ ꯅꯨꯄꯤ ꯂꯩꯔꯒ ꯅꯨꯄꯤ ꯑꯃꯨꯛ ꯀꯣꯏꯕꯁꯤ ꯅꯨꯡꯉꯥꯏꯅꯦ꯫ ꯈ꯭ꯋꯥꯏꯗꯒꯤ ꯅꯨꯡꯉꯥꯏꯔꯕꯗꯤ ꯑꯩꯅ ꯀꯣꯏꯔꯤꯕ ꯅꯨꯄꯤꯗꯨꯒꯤ ꯃꯕꯨꯡ ꯃꯧꯄ꯭ꯋꯥꯗꯨꯅ ꯑꯩꯁꯦ ꯅꯨꯄꯤ ꯊꯤꯔꯦ ꯈꯪꯕ ꯅꯨꯃꯤꯠꯇ ꯃꯈꯣꯏꯅ ꯄꯨꯜꯂꯞ ꯐꯨꯕꯗꯨꯁꯨ ꯕꯤꯠ ꯃꯑꯣꯡ ꯑꯃꯅꯤ ꯑꯗꯨꯁꯨ꯫ ꯊꯤ ꯅꯨꯡꯉꯥꯏꯍꯦ꯫ ꯌꯨꯝꯗ ꯑꯩ ꯏꯆꯥ ꯂꯩꯍꯧꯔꯤ, ꯅꯨꯄꯤ ꯂꯩꯍꯧꯔꯤ, ꯑꯩꯉꯣꯟꯗ ꯀꯩꯝꯇ ꯅꯤꯡꯁꯤꯡꯗꯦ꯫ ꯊꯤ ꯅꯨꯡꯉꯥꯏꯀꯣ꯫ ꯀꯥꯟꯗꯦ, ꯑꯩꯈꯣꯏ ꯁꯥꯔꯁꯨ ꯂꯥꯛꯇ꯭ꯔꯤ ꯃꯥꯜꯂꯦ꯫ ꯅꯨꯄꯤ ꯃꯥꯗꯨꯗ ꯐꯣꯟ ꯇꯧꯕꯤꯒꯦ ꯑꯝꯇ꯫ ꯍꯜꯂꯣ, ꯍꯜꯂꯣ, ꯅꯪ ꯀꯥꯏ ꯂꯩꯒꯦ? ꯅꯪ ꯀꯥꯏ ꯂꯩꯒꯦꯕ? ꯀꯔꯤ? ꯀꯣꯂꯦꯖ ꯀꯥꯔꯤꯌꯦ? ꯇꯝꯃꯣ, ꯇꯝꯃꯣ꯫ ꯅꯪ ꯂꯥꯏꯔꯤꯛ ꯀꯟꯅ ꯇꯝꯃꯨꯀꯣ꯫ ꯅꯪꯅ ꯊꯕꯛ ꯇꯧꯔ ꯅꯪꯅ ꯑꯩ ꯊꯥꯛꯇꯣꯏꯅꯤ꯫ ꯆꯨꯝꯃꯦ, ꯊꯥꯛꯇꯣꯏꯅꯦꯕ꯫ ꯍꯌꯦꯡ ꯎꯅꯁꯦ ꯍꯥꯏꯔꯦꯅꯦ ꯑꯩꯅ, ꯀꯩꯗꯧꯔꯒꯦ? ꯀꯩꯕ? ꯑꯩꯕꯣ? ꯅꯨꯄꯤ ꯊꯤꯔꯦꯕ? ꯏꯁ, ꯀꯅꯥ ꯍꯥꯏꯕ? ꯑꯦ, ꯊꯤꯗꯦ꯫ ꯑꯁꯦꯡꯕ ꯑꯩ ꯅꯨꯄꯤ ꯊꯤꯗꯦ꯫ ꯑꯩ ꯑꯁꯦꯡꯕ ꯑꯩ ꯄ꯭ꯌꯣꯔ ꯄꯥꯈꯪꯅ ꯊꯤꯗꯦꯕ꯫ ꯀꯩꯕ? ꯍꯌꯦꯡ ꯎꯅꯁꯦ? ꯌꯥꯔꯦ, ꯌꯥꯔꯦ꯫ ꯊꯝꯃꯣ, ꯊꯝꯃꯣ꯫ ꯀꯔꯤ? ꯑꯁ, ꯃꯤ ꯂꯩꯇ꯭ꯔꯣ? ꯌꯥꯔꯦ, ꯌꯥꯔꯦ, ꯊꯝꯃꯣꯅꯦ, ꯊꯝꯃꯣꯅꯦ꯫ ꯊꯝꯃꯣꯕ, ꯅꯥꯀꯣꯡꯗ ꯊꯝꯃꯣꯕ꯫ I love you. ꯑꯁ, ꯅꯨꯡꯉꯥꯏꯀꯣ, ꯅꯨꯄꯤ ꯀꯣꯏꯁꯦ ꯅꯨꯡꯉꯥꯏꯀꯣ꯫ ꯃꯁꯨ ꯅꯨꯡꯉꯥꯏꯕꯗꯨꯗꯤ ꯀꯥꯏ ꯂꯧꯅꯤ? ꯑꯁ, ꯁꯤꯗ ꯌꯨꯝꯒꯤ ꯅꯨꯄꯤꯅꯦ꯫ ꯁꯤꯗ ꯀꯃꯥꯏꯅ ꯇꯧꯁꯤꯗ? ꯑꯩ ꯅꯨꯄꯤꯅꯦ ꯁꯤꯗ ꯌꯨꯝ꯫ ꯁꯤ ꯁꯥꯎꯗ ꯌꯥꯔꯣꯏ꯫ ꯁꯤ ꯈꯔ ꯁꯥꯎꯗ ꯌꯥꯔꯣꯏ꯫ ꯈꯔ ꯁꯥꯎꯒꯦ꯫ ꯀꯩꯗꯧꯔꯦ? ꯀꯩꯗꯧꯔꯦ? ꯀꯩꯗꯧꯔꯒꯦ? ꯑꯩ ꯑꯣꯐꯤꯁ ꯇꯧꯕꯗ ꯉꯥꯏꯔꯤ꯫ ꯑꯩ ꯑꯣꯐꯤꯁ ꯀꯌꯥ ꯆꯪꯗ꯭ꯔꯤꯕ꯫ ꯍꯦꯛꯇ ꯐꯣꯟ ꯇꯧꯈꯠꯂꯛꯏ꯫ ꯅꯪ ꯄꯥꯝꯃꯤꯁꯦ ꯀꯩꯅꯣ? ꯅꯪ ꯄꯥꯝꯃꯤꯁꯦ ꯀꯩꯅꯣ? ꯀꯔꯤ? ꯑꯩꯕꯣ? ꯑꯩ ꯅꯨꯄꯤ ꯀꯣꯏꯕ? ꯑꯩ ꯅꯨꯄꯤ ꯀꯣꯏꯕ? ꯀꯅꯥ ꯍꯥꯏꯔꯤꯕ? ꯍꯥ? ꯀꯅꯥ ꯍꯥꯏꯅꯣ? ꯍꯦ, ꯅꯪ ꯉꯥꯡꯅꯨꯀꯣ ꯅꯪ꯫ ꯍꯦ, ꯅꯄꯥ, ꯅꯪ ꯅꯄꯥ, ꯅꯪ ꯅꯄꯥ ꯅꯨꯄꯤ ꯅꯪ ꯐꯨꯏ ꯅꯪ꯫ ꯍꯦ, ꯅꯪ ꯉꯥꯡꯅꯨ꯫ ꯑꯗꯨꯃꯥꯏꯅ ꯉꯥꯡꯅꯨꯕ꯫ ꯑꯗꯨꯃꯥꯏꯅ ꯉꯥꯡꯅꯨꯃꯤ꯫ ꯅꯠꯇꯦ꯫ ꯊꯕꯛꯁꯦ ꯅꯪ ꯇꯧꯔꯒꯦꯔꯣ? ꯊꯕꯛꯁꯦ ꯅꯪ ꯇꯧꯔꯒꯦꯔꯣ? ꯏꯆꯥꯗꯨꯒ ꯑꯩꯒ ꯅꯪ ꯊꯥꯒꯦꯔꯣ? ꯍꯥ? ꯅꯪ ꯊꯥꯒꯦꯔꯣ? ꯌꯥꯔꯦ, ꯇꯣ ꯊꯝꯃꯣ꯫ ꯑꯁ, ꯁꯤꯁꯨ ꯉꯔꯥꯡ ꯆꯦꯟꯁꯦ ꯍꯥꯏꯅꯕꯅꯤꯅꯦ ꯇꯧꯔꯤꯁꯦ꯫ ꯁꯤꯗ ꯀꯃꯥꯏ ꯈꯨꯝꯗꯣꯔꯤꯕ ꯁꯤꯅ? ꯃꯁꯤꯃꯗꯤ ꯑꯩ ꯒꯧꯍꯥꯇꯤꯗ ꯂꯥꯌꯦꯡꯕ ꯆꯠꯂꯤ ꯈꯨꯝ ꯇꯥꯔꯦ꯫ ꯍꯜꯂꯣ, ꯑꯩ ꯒꯧꯍꯥꯇꯤ ꯂꯩꯌꯦ꯫ ꯑꯩ ꯒꯧꯍꯥꯇꯤ ꯂꯩ ꯍꯥꯏꯔꯅ ꯑꯩꯈꯣꯏ ꯃꯥꯃꯤ ꯃꯆꯥ ꯈꯣꯡꯒꯨꯂꯥꯏ ꯆꯨꯕꯗ ꯅꯥꯗꯅ ꯑꯩ ꯒꯧꯍꯥꯇꯤ ꯄꯨꯕ꯫ ꯑꯩ ꯍꯧꯖꯤꯛ ꯂꯩꯔꯤꯁꯦ ꯒꯧꯍꯥꯇꯤꯒꯤ ꯑꯩꯈꯣꯏ ꯗꯣꯛꯇꯔ ꯃꯅꯨꯡꯗꯅꯦ꯫ ꯑꯁꯦꯡꯕꯅꯦ, ꯒꯧꯍꯥꯇꯤꯒꯤ ꯗꯣꯛꯇꯔ ꯃꯅꯨꯡꯗꯅꯦ ꯅꯉꯣꯟꯗ ꯍꯥꯏꯔꯦꯅ꯫ ꯑꯦ, ꯊꯝꯃꯣ, ꯊꯝꯃꯣ꯫ ꯊꯝꯃꯣꯅꯦ, ꯑꯩ ꯗꯣꯛꯇꯔ ꯊꯣꯛꯂꯛꯑꯦ, ꯊꯝꯃꯣꯅꯦ꯫ ꯊꯝꯃꯣ꯫ ꯀꯅꯥ ꯗꯣꯛꯇꯔ ꯑꯩꯗꯤ? ꯑꯩꯈꯣꯏ ꯁꯥꯔ ꯍꯥꯏꯒꯦ ꯇꯧꯕꯅꯤꯗ꯫ ꯅꯪ ꯒꯧꯍꯥꯇꯤꯗ ꯂꯩꯔꯤꯕ? ꯁꯥꯔ ꯁꯨꯝ ꯉꯝꯅ ꯉꯝꯅ ꯈꯨꯝꯕꯩꯗꯨꯅꯤ꯫ ꯀꯅꯥꯗ ꯅꯪ ꯍꯥꯏꯗꯣ? ꯅꯨꯄꯤ ꯀꯣꯏꯔꯤ ꯑꯣꯏꯔꯤꯅꯤꯅꯦ? ꯀꯣꯏꯗꯦꯗ꯫ ꯅꯪ ꯑꯩꯅ ꯑꯗꯨꯃꯥꯏꯅ ꯇꯧꯅꯨꯅꯦ ꯀꯌꯥꯔꯛ ꯍꯟꯅ ꯍꯥꯏꯔꯕ ꯅꯠꯇ꯭ꯔꯣ? ꯍꯥ? ꯅꯥꯁꯨ ꯅꯣꯏ ꯅꯨꯄꯤ ꯂꯥꯛꯑ ꯁꯤꯗ ꯀꯅꯥꯅꯣ ꯅꯨꯄꯤ ꯑꯃꯒ ꯈꯟꯅꯔꯔꯦ? ꯃꯗꯨ ꯐꯖꯕ꯭ꯔꯥ ꯍꯥꯏꯃꯤ? ꯏꯄꯨ ꯅꯪꯕꯨ ꯅꯃꯤꯡꯗꯨꯒ ꯅꯪ ꯇꯧꯊꯣꯔꯛꯏꯁꯤ ꯌꯥꯝ ꯆꯥꯟꯅꯗꯦꯅꯦ, ꯍꯥ? ꯅꯪꯅ ꯇꯧꯔꯤ ꯊꯕꯛꯁꯤ ꯄꯤꯑꯣꯟꯅꯤꯅꯦ, ꯅꯠꯇ꯭ꯔꯣ? ꯃꯥꯅꯤ, ꯁꯥꯔ꯫ ꯅꯪꯒꯤ ꯐꯪꯉꯤ ꯇꯣꯂꯣꯞꯇꯨꯅ ꯅꯪ ꯅꯨꯄꯤ ꯂꯣꯜꯂꯒ ꯅꯪ ꯊꯥꯛ ꯉꯝꯗꯣꯔꯤꯕ꯭ꯔꯣ? ꯉꯝꯃꯣꯏ꯫ ꯅꯀꯣꯛꯇꯨ ꯍꯌꯦꯡ ꯆꯤꯛꯂꯛꯀꯅꯤꯅꯦ ꯅꯪ꯫ ꯑꯩꯅ ꯍꯥꯏꯁꯤ ꯅꯪ ꯐꯅꯕꯅꯤ, ꯍꯥ? ꯃꯥꯅꯤ꯫ ꯍꯌꯦꯡ ꯅꯪ ꯑꯩꯕꯨ ꯅꯨꯡꯁꯤꯔꯛꯀꯅꯤ ꯅꯣꯡꯃꯗꯤꯀꯣ꯫ ꯆꯨꯝꯃꯤ, ꯆꯨꯝꯃꯤ꯫ ꯑꯩ ꯅꯪꯉꯣꯟꯗ ꯆꯩꯅꯤꯡꯕ ꯅꯠꯇꯦ꯫ ꯍꯣꯏ꯫ ꯑꯗꯣ ꯄꯨꯡ ꯀꯌꯥ ꯇꯥꯔꯦ ꯅꯣꯏꯅ ꯑꯣꯐꯤꯁ ꯀꯥꯔꯤꯁꯦ? ꯍꯥ? ꯄꯨꯡ ꯀꯌꯥꯗ ꯑꯣꯐꯤꯁ ꯀꯥꯒꯗꯕꯅꯣ? ꯁꯥꯔ, ꯍꯧꯖꯤꯛ ꯄꯨꯡ 12:30 ꯇꯥꯔꯦ꯫ ꯍꯣꯏ, ꯁꯥꯔ꯫ ꯅꯪ ꯑꯣꯐꯤꯁ ꯀꯥꯔꯛꯏꯁꯤ ꯅꯠꯇ꯭ꯔꯥ? ꯍꯣꯏ, ꯁꯥꯔ꯫ ꯑꯗꯣ ꯑꯣꯐꯤꯁꯇꯨ ꯆꯪꯉꯛꯇꯦ, ꯁꯥꯏꯟꯁꯨ ꯇꯧꯔꯗꯤ ꯀꯅꯥꯝ ꯂꯥꯛꯇꯦ, ꯐꯥꯏꯟ ꯑꯩꯅ ꯄꯨ ꯂꯥꯛꯑꯦ꯫ ꯍꯥ? ꯁꯤꯗ ꯅꯪ ꯅꯨꯄꯤ ꯀꯣꯏ ꯂꯩꯔꯦ꯫ ꯇꯧꯅꯨ, ꯇꯧꯅꯨ꯫ ꯅꯨꯄꯤ ꯑꯉꯥꯡ ꯀꯣꯏꯅꯨꯀꯣ꯫ ꯑꯁ, ꯅꯩꯔꯦꯍꯦ꯫ ꯑꯗꯨꯃꯛ ꯎꯁꯤꯠ ꯊꯑꯣꯏꯗꯕ ꯋꯥꯉꯥꯡ ꯁꯉꯥꯡꯗꯣ ꯑꯗꯨꯒꯨꯝꯕ ꯇꯧꯅꯨ ꯍꯥꯏꯕꯅꯤ꯫ ꯁꯥꯔ, ꯁꯣꯏꯕꯅꯤ, ꯁꯥꯔ꯫ ꯗꯤꯁꯤꯄ꯭ꯂꯤꯟ ꯃꯁꯛ ꯈꯪꯅꯁꯤ꯫ ꯆꯨꯝꯃꯤ, ꯁꯥꯔ꯫ ꯑꯣꯐꯤꯁ ꯍꯥꯏꯕꯗꯣ ꯁꯤꯅꯤ꯫ ꯃꯥꯅꯤ, ꯈꯪꯕ꯭ꯔꯥ? ꯃꯥꯅꯤ, ꯁꯥꯔ꯫ ꯑꯣꯐꯤꯁꯇꯗꯤ ꯊꯛꯁꯤ ꯈꯥꯁꯤ ꯅꯥꯏꯅꯒꯗꯕ꯫ ꯆꯨꯝꯃꯤ, ꯁꯥꯔ꯫ ꯅꯪꯅ ꯑꯩꯕꯨ ꯔꯦꯁꯄꯦꯛ ꯇꯧꯕꯤꯒꯗꯕ꯫ ꯈꯪꯕ꯭ꯔꯥ? ꯆꯨꯝꯃꯤ, ꯁꯥꯔ꯫ ꯑꯔꯥꯛꯄ ꯃꯤꯅꯁꯨ ꯅꯪꯅ ꯑꯩꯕꯨ ꯔꯦꯁꯄꯦꯛ ꯇꯧꯔꯒꯗꯤ ꯑꯩꯕꯨꯁꯨ ꯏꯀꯥꯏ ꯈꯨꯝꯅꯕꯤꯔꯛꯀꯅꯤ꯫ ꯆꯨꯝꯃꯤꯀꯣ? ꯆꯨꯝꯃꯤ, ꯁꯥꯔ꯫ ꯑꯩꯅ ꯉꯁꯤ ꯑꯩꯒꯤ ꯏꯊꯛ ꯊꯣꯡꯕꯁꯤꯡꯗ ꯑꯩꯅ ꯔꯦꯁꯄꯦꯛ ꯇꯧꯔꯤ, ꯏꯀꯥꯏ ꯈꯨꯝꯅꯔꯤ꯫ ꯑꯩꯈꯣꯏ ꯈꯨꯠ ꯁꯣꯛꯅꯕ ꯀꯔꯤꯝ ꯀꯥꯏꯗꯦ꯫ ꯑꯣꯐꯤꯁꯇꯗꯤ ꯊꯛꯁꯤ ꯈꯥꯁꯤ ꯍꯥꯏꯕꯗꯨ ꯈꯪꯅꯁꯤꯀꯣ꯫ ꯍꯣꯏ, ꯅꯩꯔꯦ꯫ ꯁꯥꯔ, ꯍꯦꯛꯇ ꯁꯣꯏꯈꯤ, ꯁꯥꯔ꯫ ꯁ꯭ꯇꯨꯄꯤꯗ! ꯅꯪ ꯑꯩ ꯎꯁꯤꯠꯇꯕ ꯃꯥꯜꯂꯤ꯫ ꯀꯩꯅꯣ ꯑꯗꯨꯒꯤ ꯋꯥꯍꯩ ꯋꯥꯇꯥꯗꯣ? ꯍꯧꯖꯤꯛꯀꯥꯟꯒꯤ ꯅꯣꯏꯒꯤ ꯅꯩꯔꯦꯍꯦ ꯄꯣꯠꯇꯤ ꯀꯥꯞꯄꯤ ꯀꯔꯤ ꯍꯥꯏꯅꯣ? ꯑꯩꯈꯣꯏꯗꯤ ꯇꯥꯕ ꯍꯩꯅꯗꯦ꯫ ꯋꯥꯟꯊꯣꯛ ꯌꯥꯝ ꯌꯥꯝꯃꯤ ꯀꯣ꯫ ꯃꯇꯝ ꯆꯥꯅ ꯑꯣꯐꯤꯁ ꯀꯥꯎ꯫ ꯅꯩꯗꯦꯍꯦ, ꯗꯦꯍꯦ, ꯗꯦꯍꯦ꯫ ꯁ꯭ꯇꯨꯄꯤꯗ, ꯅꯪ ꯑꯩꯅ ꯍꯥꯏꯕ ꯂꯝ ꯍꯦꯜꯂꯗꯤꯅꯦ, ꯅꯪ ꯌꯥꯝ ꯉꯥꯎꯁꯤꯟꯅꯩꯀꯣ꯫ ꯅꯪ ꯅꯨꯄꯤ ꯑꯉꯥꯡ ꯂꯩꯔꯝꯃꯨ꯫ ꯋꯥꯈꯜ ꯇꯥꯎ ꯀꯣ꯫ ꯃꯣꯔꯅꯤꯡ, ꯁꯥꯔ꯫ ꯏꯕꯨꯡꯉꯣ, ꯀꯩꯅꯣ ꯑꯣꯐꯤꯁꯁꯤ ꯄꯨꯡ ꯀꯌꯥꯗ ꯀꯥꯟꯅꯒꯦ? ꯁꯥꯔ꯫ ꯅꯣꯏꯅ ꯀꯨꯝꯕꯅ ꯀꯌꯥꯗ ꯀꯨꯝꯗꯣꯏꯕ? ꯍꯥ? ꯑꯦ, ꯐꯨꯔꯤꯠꯇꯨ ꯒꯨꯗꯥꯝ ꯄꯥꯟꯁꯤꯜꯂꯨ꯫ ꯏꯁꯩ ꯁꯛꯐꯝꯗ ꯑꯗꯨꯅ꯫ ꯑꯩ ꯃꯅꯤꯄꯨꯔꯒꯤ ꯏꯁꯩ ꯁꯛꯄ ꯑꯐꯥꯎꯕ ꯑꯃꯅꯤ, ꯅꯪꯕꯨ ꯌꯥꯝꯅ ꯏꯀꯥꯏ ꯈꯨꯝꯅꯩ ꯀꯣ꯫ ꯑꯣꯐꯤꯁꯇꯗꯤ ꯅꯪꯒꯤ ꯏꯁꯩ ꯁꯛꯄꯗꯨꯅ ꯏꯁꯩ ꯁꯛꯐꯝꯗ, ꯂꯝꯕꯤꯗ, ꯂꯝꯍꯥꯡꯗ ꯑꯩꯈꯣꯏ ꯏꯀꯥꯏ ꯈꯨꯝꯅꯕꯒꯤ ꯑꯩꯈꯣꯏ ꯎꯠꯅꯕ꯫ ꯑꯗꯨꯒ ꯁꯤꯗꯅ ꯑꯣꯐꯤꯁꯇ ꯑꯩꯅ ꯅꯈꯣꯏꯒꯤ ꯅꯊꯛꯇ ꯂꯩꯔꯕꯅꯤꯅ ꯑꯩꯕꯨꯁꯨ ꯅꯣꯏꯅ ꯏꯀꯥꯏ ꯈꯨꯝꯅꯕꯤꯒꯗꯕꯅꯤꯀꯣ꯫ ꯃꯇꯝ ꯆꯥ ꯆꯥꯅ ꯑꯣꯐꯤꯁ ꯀꯥꯁꯤ꯫ ꯒꯨꯗꯥꯝ ꯂꯣꯏ ꯄꯥꯟꯁꯤꯜꯂꯣ꯫ ꯌꯥꯝ ꯊꯨꯅ ꯆꯪꯉꯣ꯫ ꯑꯩ ꯄꯥꯜꯂꯦ, ꯑꯩ ꯄꯥꯜꯂꯦ꯫ ꯃꯥꯃ꯫ ꯀꯩꯅꯣ ꯃꯥꯃ ꯍꯥꯏꯗꯤ? ꯍꯥ? ꯏꯄꯨ, ꯏꯄꯨ ꯍꯥꯏꯁꯦ ꯑꯩꯅ ꯑꯣꯐꯤꯁꯇ ꯑꯍꯥꯟꯕ ꯖꯣꯏꯟ ꯇꯧꯕ ꯂꯥꯛꯄ ꯃꯇꯝꯗꯨꯗ ꯄꯤꯌꯣꯟ ꯏꯄꯨ, ꯄꯤꯌꯣꯟ ꯏꯄꯨꯅ ꯀꯧꯕꯗ ꯌꯥꯝ ꯋꯥꯈꯜ ꯇꯥꯕ, ꯒ꯭ꯌꯥꯟ ꯃꯦꯟ ꯇꯥꯕ ꯃꯤ ꯑꯣꯏꯕꯣꯏ ꯅꯤꯡꯉꯨꯔꯦ꯫ ꯅꯪꯗꯤ ꯄꯨꯔꯥ ꯌꯣꯒꯤ ꯏꯄꯨ ꯑꯣꯏ ꯂꯩꯔꯝꯃꯦꯅ ꯇꯧꯔꯦ꯫ ꯑꯩ ꯀꯩ ꯑꯣꯏꯕ? ꯏꯄꯨ, ꯀꯩꯅꯣ? ꯅꯪꯒꯤ ꯏꯄꯨ ꯑꯣꯏꯔꯝꯗ꯭ꯔꯦꯅꯦ꯫ ꯑꯩ ꯀꯔꯤ ꯑꯣꯏꯔꯤꯕ? ꯎꯄꯨ ꯑꯣꯏ ꯂꯩꯔꯝꯃꯦ ꯅꯪꯗꯤ꯫ ꯏꯕꯣ, ꯑꯗꯨꯕꯨ ꯁꯣ ꯍꯥꯡꯗꯣꯛꯇ꯭ꯔꯤꯅꯤ꯫ ꯅꯪ ꯉꯥꯡ ꯉꯝꯄꯣꯠꯇꯦ꯫ ꯏꯄꯨ, ꯏꯀꯥꯏꯗ꯭ꯔꯣ ꯏꯄꯨꯕꯣ? ꯀꯩꯗꯧꯔꯒꯦ ꯃꯤ? ꯅꯠꯇꯦ, ꯁꯥꯔꯅ ꯏꯄꯨꯗ ꯅꯨꯄꯤ ꯀꯣꯏ, ꯐꯣꯟꯗ ꯄꯩꯁꯥ ꯃꯥꯡꯍꯜꯂꯤ, ꯑꯣꯐꯤꯁ ꯀꯥꯅꯤ ꯈꯪꯗꯦ, ꯀꯨꯝꯅꯤ ꯈꯪꯗꯦꯅ ꯉꯥꯡꯕꯗꯤ ꯏꯀꯥꯏꯗ꯭ꯔꯣ? ꯑꯩꯈꯣꯏ ꯑꯣꯏꯗꯤ ꯁꯤꯕꯤꯈ꯭ꯔꯅꯤ, ꯑꯣꯐꯤꯁꯀ ꯑꯃ ꯀꯥꯖꯔꯔꯣꯏ, ꯏꯀꯥꯏꯖꯩ꯫ ꯃꯥꯅ ꯅꯨꯄꯤ ꯀꯣꯏꯕ ꯐꯪꯗꯕ, ꯑꯗꯨ ꯆꯥꯛꯇ꯭ꯔꯤꯉꯥꯏꯁꯤ ꯋꯥꯔꯤ ꯃꯃꯜ ꯂꯧꯔꯣ, ꯂꯧꯔꯣ, ꯏꯄꯨ, ꯂꯧꯔꯣ꯫ ꯅꯠꯇꯦ, ꯏꯀꯥꯏꯌꯨ ꯍꯥꯏꯕꯅꯤꯗ, ꯏꯀꯥꯏꯐꯝ ꯊꯣꯛꯇ꯭ꯔꯣ ꯑꯗꯨꯕꯣ? ꯏꯄꯨꯅ ꯇꯧꯔꯤꯗꯣ ꯆꯨꯝꯕ꯭ꯔꯕ? ꯏꯄꯨ ꯅꯨꯄꯤ ꯊꯤꯔꯦ, ꯏꯆꯥ ꯂꯩꯔꯦ, ꯑꯩꯈꯣꯏ ꯍꯧꯖꯤꯛ ꯅꯨꯄꯤ ꯀꯣꯏꯗꯣ ꯌꯥꯕ꯭ꯔꯣ? ꯅꯪꯁꯨ ꯀꯣꯏꯗꯨꯗꯤ꯫ ꯑꯩ ꯀꯥꯏ ꯀꯣꯏꯔꯤꯕ? ꯅꯪꯁꯨ ꯅꯨꯄꯤ ꯂꯩꯔꯦ, ꯅꯪ ꯅꯨꯄꯤ ꯃꯌꯥꯝ ꯀꯣꯏꯗꯨ ꯅꯪ꯫ ꯑꯩ ꯀꯥꯏ ꯀꯣꯏꯒꯦ? ꯗꯃꯥ ꯀꯣꯏꯅ꯫ ꯑꯩ ꯅꯨꯄꯤ ꯂꯩꯔꯦ, ꯑꯩ ꯏꯆꯥ ꯂꯩꯔꯦ, ꯑꯗꯩ ꯅꯨꯄꯤ ꯀꯣꯏꯗꯦ꯫ ꯑꯩ ꯀꯩꯗꯧꯔꯒꯦ? ꯗꯃꯥ ꯀꯣꯏꯅ꯫ ꯑꯩ ꯀꯥꯏ ꯀꯣꯏꯔꯤꯒꯦ? ꯑꯋꯥꯡ ꯄꯣꯠꯁꯪꯕꯝꯗꯩ ꯀꯣꯏ, ꯅꯤꯡꯊꯧꯈꯣꯡꯗꯩ ꯀꯣꯏ, ꯇꯦꯔꯥꯗꯩ ꯀꯣꯏ, ꯃꯌꯥꯝ ꯀꯣꯏꯁꯤꯅ ꯀꯩꯗꯧꯔꯒꯦ? ꯁꯦꯔꯥꯟ ꯇꯨꯔꯥꯟ ꯏꯄꯨ ꯅꯪ ꯁꯦꯔꯥꯟ ꯇꯨꯔꯥꯟ꯫ ꯑꯁꯤꯃꯁꯨ, ꯑꯁꯤꯃ ꯅꯪ ꯋꯥꯊꯤ ꯉꯥꯡꯅꯨ ꯑꯗꯨꯃꯥꯏꯅ꯫ ꯅꯪ ꯋꯥꯊꯤꯗꯤ ꯀꯩꯅꯣ? ꯅꯪ ꯅꯣꯏ ꯅꯨꯄꯤ ꯍꯥꯏꯗꯣꯛꯎꯔꯣ? ꯀꯩ ꯍꯥꯏꯗꯣꯛꯄ? ꯀꯩ ꯍꯥꯏꯗꯣꯛꯄ? ꯅꯣꯏ ꯅꯨꯄꯤ ꯍꯥꯏꯗꯣꯛꯎꯔꯣ ꯅꯪ? ꯍꯥꯏꯗꯣꯛ ꯀꯩꯅꯣꯅꯦ? ꯑꯁ, ꯏꯄꯨ ꯅꯪ ꯋꯥ ꯉꯥꯡꯅ ꯉꯝꯄꯣꯠꯇꯦꯗꯅ꯫ ꯅꯪꯅꯅꯦ, ꯅꯪꯅ ꯑꯣꯐꯤꯁꯇ ꯊꯕꯛ ꯇꯧꯔꯤꯁꯦ ꯈꯪꯕ꯭ꯔꯥ? ꯊꯕꯛ ꯇꯧ, ꯏꯕꯥꯅꯤ ꯄꯨꯟꯅ ꯇꯧꯃꯤꯟꯅꯔꯤꯅꯤ꯫ ꯑꯗꯨꯕꯨ ꯁꯤꯡꯕꯗꯤ ꯅꯉꯣꯟꯗ ꯍꯦꯜꯂꯦ ꯑꯩꯅ꯫ ꯍꯦ, ꯃꯥꯁꯇꯔ ꯔꯣꯟ! ꯍꯦ, ꯃꯥꯁꯇꯔ ꯔꯣꯟ! ꯑꯩꯈꯣꯏꯅ ꯇꯧꯔꯤꯁꯤꯗꯤꯀꯣ, ꯑꯩꯈꯣꯏ ꯔꯦꯒꯨꯂꯔ ꯍꯥꯏꯗꯣ ꯈꯪꯕ꯭ꯔꯥ ꯅꯪ? ꯍꯥ, ꯅꯪꯅ ꯀꯟꯇ꯭ꯔꯦꯛ ꯍꯥꯏꯗꯣ꯫ ꯏꯄꯨ! ꯑꯗꯨꯀꯣ, ꯅꯪ ꯐꯪꯉꯤꯗꯣ ꯁꯨꯝ ꯂꯨꯄꯥ 5000, ꯑꯩꯈꯣꯏ ꯐꯪꯉꯤꯗꯣ 15000꯫ ꯏꯄꯨ! ꯅꯨꯄꯤ ꯀꯣꯏꯗꯤ ꯀꯥꯏ꯫ ꯍꯦ, ꯒꯙꯥ! ꯅꯪꯒꯤ ꯇꯣꯂꯣꯞ ꯂꯨꯄꯥ 2500ꯅꯤ ꯃꯤ ꯑꯃ ꯂꯧꯔ ꯅꯪ ꯒ꯭ꯌꯥꯟ ꯇꯥꯒꯗꯕꯅꯦ꯫ ꯑꯩ ꯇꯣꯂꯣꯞ ꯇꯪꯈꯥꯏ ꯃꯤ ꯂꯧꯋꯦꯕ꯫ ꯇꯪꯈꯥꯏ ꯑꯃꯗꯤ ꯏꯕꯨꯡꯉꯣ ꯃꯤ ꯑꯃ ꯂꯧꯔ ꯅꯪ ꯈꯪꯉꯨ꯫ ꯏꯄꯨ ꯀꯩꯅꯣ ꯅꯪ ꯉꯥꯡꯉꯤꯗꯨꯕꯣ? ꯑꯁꯨꯝ ꯑꯩ ꯍꯥꯏꯁꯦ꯫ ꯑꯗꯨꯒꯨꯝꯕꯗꯤ ꯉꯥꯡꯒꯅꯨ꯫ ꯀꯩꯒꯤ? ꯏꯕꯨꯡ ꯑꯣꯐꯤꯁꯇꯒꯤ ꯐꯪꯉꯤꯕ ꯇꯣꯂꯣꯞꯁꯦ ꯑꯩ ꯅꯨꯄꯤꯗ ꯆꯥꯡ ꯅꯥꯏꯅ ꯄꯤꯁꯟꯖꯔꯤ꯫ ꯄꯤꯁꯜꯂꯤ꯫ ꯁꯤ ꯅꯠꯇꯕ ꯑꯩ ꯊꯕꯛ ꯁꯦꯔꯥꯟ ꯇꯨꯔꯥꯟ ꯇꯧꯗꯦ, ꯅꯨꯄꯤ ꯀꯣꯏꯗꯦ꯫ ꯀꯣꯏꯗꯦ꯫ ꯑꯩ ꯌꯥꯝ ꯆꯝꯅ ꯑꯩ ꯅꯨꯄꯤꯒ ꯅꯨꯡꯁꯤꯅ ꯂꯩꯖꯔꯤ꯫ ꯃꯁꯤꯗ ꯏꯄꯨꯅ ꯊꯨꯒꯥꯏꯅꯤꯡꯉꯤꯁꯦ ꯀꯩꯒꯤꯅꯣ ꯁꯤꯅꯤ? ꯑꯗ ꯅꯪ ꯅꯨꯄꯤ ꯀꯣꯏꯗꯦ, ꯌꯥꯝ ꯆꯝꯅ ꯂꯩꯖꯔꯤ, ꯑꯗꯨ ꯅꯪ ꯇꯣꯂꯣꯞ ꯂꯨꯄꯥ 5000 ꯐꯪꯕꯗꯣ 2500 ꯑꯃꯗꯤ ꯃꯤ ꯑꯃ ꯂꯧꯔꯦ, ꯅꯪ ꯈꯪꯒꯗꯕ꯫ ꯏꯄꯨ, ꯑꯩ ꯁꯣꯏ ꯁꯥꯎꯒꯠꯂꯛꯀꯅꯤ꯫ ꯁꯥꯎꯔꯦ ꯀꯩꯅꯣ? ꯏꯄꯨ, ꯑꯩ ꯃꯊꯥ ꯌꯥꯝ ꯁꯥꯔꯤ, ꯀꯩꯗꯧꯔꯒꯦ? ꯀꯩꯒꯤ? ꯍꯧꯖꯤꯛꯇꯤ ꯃꯅꯤꯄꯨꯔꯒꯤ ꯃꯐꯝꯗ ꯏꯁꯩ ꯇꯧꯕꯒꯤ ꯆꯥꯡꯁꯨ ꯍꯟꯊꯈ꯭ꯔꯦ꯫ ꯑꯗꯣ ꯍꯧꯖꯤꯛ ꯊꯕꯛꯁꯤꯁꯨ ꯀꯟꯇ꯭ꯔꯦꯛꯅꯤ ꯇꯧꯔꯤꯁꯦ꯫ ꯇꯣꯂꯣꯞꯁꯨ ꯄꯤꯛꯏ꯫ ꯑꯗꯨ ꯍꯧꯖꯤꯛ ꯍꯥꯟꯅꯗꯤ ꯏꯁꯩꯗꯣ ꯆꯠꯇ꯭ꯔꯁꯨ ꯄꯩꯁꯥ ꯐꯪꯕꯒꯤ ꯂꯝꯕꯤꯗꯣ ꯌꯥꯝ ꯐꯖꯅ ꯂꯩꯔꯝꯃꯦ꯫ ꯆꯨꯝꯃꯤ, ꯆꯨꯝꯃꯤ, ꯆꯨꯝꯃꯤ꯫ ꯁꯪꯀ꯭ꯔꯤꯇꯣꯟ, ꯂꯨꯍꯣꯡꯕ, ꯐꯤꯔꯣꯏ ꯏꯁꯩꯒ ꯃꯌꯥꯝ ꯁꯛ ꯆꯠꯇꯅ꯫ ꯍꯧꯖꯤꯛꯇꯤ ꯁꯪꯀ꯭ꯔꯤꯇꯣꯟꯗꯨꯁꯨ ꯐꯝꯁꯛ ꯌꯥꯔꯣꯏ, ꯂꯦꯞꯁꯛ ꯇꯧꯒꯗꯧꯅꯦꯅ ꯊꯤꯡꯖꯤꯟꯈꯤꯕꯗꯒꯤ ꯑꯁ ꯃꯊꯥ ꯌꯥꯝ ꯁꯥꯔꯦ, ꯄꯩꯁꯥ ꯌꯥꯝ ꯑꯁ, ꯅꯨꯡꯉꯥꯏꯇꯦ꯫ ꯑꯗꯣ ꯅꯪ ꯑꯋꯥꯕꯁꯦ ꯑꯩ ꯌꯦꯡꯕ ꯅꯨꯡꯉꯥꯏꯇ꯭ꯔꯦ꯫ ꯅꯪꯒꯤ ꯐꯣꯇꯣ ꯄꯥꯁꯄꯣꯔꯠ ꯂꯩꯕ꯭ꯔꯥ? Photo passport? ꯂꯩ, ꯀꯩꯒꯤꯅꯣ? ꯑꯗꯨ ꯀꯂꯔꯅꯤꯀꯣ? ꯀꯂꯔꯅꯤ꯫ ꯑꯗꯨ ꯑꯅꯤ ꯄꯨꯔꯛꯑꯣ꯫ ꯑꯅꯤ꯫ ꯑꯗꯨꯒ ꯅꯪꯒꯤ ꯏꯪꯈꯣꯜ ꯄꯇꯥ ꯑꯃ ꯍꯥꯞꯄꯣ꯫ ꯄꯇꯥ ꯑꯃ꯫ ꯑꯗꯨꯒ ꯅꯪ 10 ꯄꯥꯁ ꯇꯧꯈꯤꯕꯒꯤ ꯅꯪ ꯖꯦꯔꯣꯛꯁ ꯑꯃꯒ ꯍꯥꯞꯄꯣ꯫ ꯑꯗꯨꯅ ꯑꯩꯉꯣꯟꯗ ꯌꯥꯝ ꯊꯨꯅ ꯂꯥꯛꯑꯣ꯫ ꯐꯣꯇꯣ ꯑꯅꯤ ꯑꯃꯅꯦ꯫ ꯄꯇꯥ ꯖꯦꯔꯣꯛꯁ ꯑꯃꯅꯦ꯫ 10 ꯄꯥꯁ ꯇꯧꯕꯒꯤ ꯁꯥꯔꯇꯤꯐꯤꯀꯦꯠ ꯑꯃꯅꯦ꯫ ꯖꯦꯔꯣꯛꯁ ꯇꯧꯔꯒ꯫ ꯑꯗꯨ ꯀꯩꯗꯧꯗꯣꯏꯕ ꯑꯗꯨꯒ? ꯅꯪꯒꯤ ꯑꯩꯅ ꯑꯣꯛꯇꯣ ꯑꯃ ꯂꯣꯟ ꯂꯧꯕꯤꯒꯦꯕ꯫ ꯊꯧꯔꯣꯕ꯫ ꯏꯄꯨ, ꯅꯪ ꯎꯁꯤꯠꯇ꯭ꯔꯦ꯫ ꯀꯩꯅꯣ ꯏꯄꯨ ꯉꯥꯡꯉꯤꯗꯨꯕꯣ? ꯅꯣꯏ ꯏꯁꯩ ꯐꯝꯁꯛ ꯑꯩꯁꯦ ꯃꯅꯤꯄꯨꯔꯒꯤ ꯁꯪꯔꯥꯏꯕ ꯁꯩꯁꯛꯄꯝꯅꯤꯅꯦ ꯏꯄꯨ, ꯅꯪ ꯉꯥꯡꯉꯤꯗꯣ ꯀꯩꯅꯣꯅꯦ? ꯑꯗꯨ ꯅꯪ ꯀꯅꯥꯝ ꯀꯧꯕꯤꯗ꯭ꯔꯦ ꯍꯥꯏꯗꯤ ꯑꯗꯨ ꯊꯣꯡ ꯐꯗ꯭ꯔꯣ? ꯑꯁ, ꯏꯄꯨ꯫ ꯊꯣꯡ ꯐꯗ꯭ꯔꯣ, ꯅꯪ ꯐꯠꯇ꯭ꯔꯣ? ꯅꯨꯡꯉꯥꯏ꯫ ꯏꯄꯨ, ꯅꯪ ꯀꯩꯅꯣ ꯅꯪ ꯉꯥꯡꯉꯤꯁꯦ? ꯀꯩꯅꯣ, ꯀꯩꯅꯣ? ꯅꯨꯄꯤ ꯀꯣꯏ ꯃꯔꯝꯗ ꯋꯥꯔꯤ ꯁꯥꯟꯅ, ꯅꯪ ꯁꯦꯔꯥꯟ ꯇꯨꯔꯥꯟ ꯅꯨꯄꯤ ꯀꯣꯏꯗꯣ ꯐꯠꯇꯦ ꯁꯥꯔꯅ ꯍꯥꯏꯗꯣ ꯏꯜꯂꯨ ꯍꯥꯏꯔꯒ ꯅꯪꯅ ꯑꯩꯉꯣꯟꯗ ꯑꯣꯟꯈꯠꯂꯒ ꯇꯧꯔꯤꯁꯦ ꯀꯩꯅꯣ ꯅꯪ? ꯑꯗꯨ ꯅꯪ ꯇꯥꯛꯏ ꯀꯩꯅꯣ? ꯅꯪ ꯑꯩ ꯏꯄꯥꯔꯣ? ꯍꯥ? ꯉꯝꯄꯣꯠꯇꯦ, ꯌꯥꯔꯦ꯫ ꯌꯥꯔꯦ, ꯌꯥꯔꯦ, ꯆꯣ, ꯆꯣ, ꯆꯣ꯫ ꯌꯥꯔꯦ, ꯑꯩ ꯁꯣꯏ ꯇꯧꯔꯒꯦ꯫ ꯌꯥꯔꯦ, ꯆꯣ꯫ ꯃꯥ ꯑꯩꯉꯣꯟꯗ ꯇꯥꯛꯀꯅꯤ ꯁꯥꯔꯤ꯫ ꯃꯥ ꯅꯨꯄꯤ ꯀꯣꯏꯗꯕꯁꯨ ꯁꯥꯔꯤꯅꯦ꯫ ꯅꯨꯄꯤꯗ ꯃꯥꯅ ꯑꯩꯉꯣꯟꯗ ꯀꯣꯏꯔꯤꯃꯤꯁꯦ꯫ ꯃꯥꯅ ꯅꯨꯄꯤ ꯀꯣꯏ ꯍꯥꯏ ꯄ꯭ꯔꯃꯥꯟꯕꯨ ꯑꯩꯅ ꯑꯩꯒꯤ ꯐꯣꯟ ꯍꯦꯟꯁꯦꯠꯇꯒꯤ ꯃꯉꯣꯟꯗ ꯑꯩꯅ ꯃꯦꯁꯦꯖ ꯊꯥꯖꯤꯜꯂꯤ, "I love you, ꯅꯨꯡꯁꯤꯕ"꯫ ꯃꯥꯅꯁꯨ ꯍꯜꯂꯛꯏ ꯄꯣꯠꯅꯤꯅꯦ, "I love you, ꯅꯨꯡꯁꯤꯕꯤ"꯫ ꯑꯩ ꯄꯥꯏꯔꯤ ꯍꯦꯟꯁꯦꯠ ꯐꯣꯟ ꯃꯉꯥꯅꯤ꯫ ꯑꯩ ꯄꯩꯁꯥ ꯑꯩ ꯑꯝꯇ ꯍꯥꯞꯄꯣꯠꯇꯦ, ꯃꯥ ꯂꯣꯏ ꯍꯥꯞꯄꯤꯅꯤ꯫ ꯁꯤꯗ ꯃꯥ ꯅꯨꯄꯤ ꯀꯣꯏꯗꯦꯅꯦ꯫ ꯍꯧꯖꯤꯛꯁꯦ ꯃꯥ ꯃꯅꯨꯡ ꯐꯝꯃꯤꯁꯦ ꯀꯌꯥꯝ ꯀꯨꯏꯅ ꯐꯝꯕ ꯉꯝꯕ꯭ꯔꯥ ꯌꯦꯡꯒꯦꯕ꯫ ꯃꯄꯥꯟꯗ ꯃꯁꯤ ꯄꯥꯏꯊꯣꯛꯍꯜꯂꯛꯀꯦꯕ ꯁꯤ꯫ ꯅꯨꯄꯤ ꯀꯣꯏꯗꯕ ꯁꯥꯔꯤ꯫ ꯇꯧꯒꯦ ꯂꯥꯛꯅꯒꯦꯕ꯫ TAMO, ꯇꯥꯃꯣ, NUNGI, ꯅꯨꯡꯁꯤꯕꯤ, BI, ꯅꯨꯡꯁꯤꯕꯤ꯫ ꯑꯩ ꯃꯄꯥꯟ ꯊꯣꯛꯄ ꯌꯥꯝꯅ ꯇꯜꯂꯦ꯫ ꯏꯔꯦꯟꯒꯤ, ꯏꯔꯦꯟꯒꯤ 110ꯗꯪ ꯀꯥꯞꯄꯤꯔꯛꯎꯕ꯫ ꯅꯪꯅ ꯎꯅꯁꯤ ꯍꯥꯏꯕꯗꯣ ꯃꯥꯏꯁꯦ ꯎꯔꯤꯡ ꯉꯥꯛꯇ ꯉꯥꯏꯔꯦ꯫ ꯀꯣꯟꯅ ꯐꯖꯅ ꯎꯅꯔꯁꯤ꯫ I love you, ꯅꯨꯡꯁꯤꯕ꯫ ꯀꯌꯥꯝ ꯀꯨꯏ ꯐꯝꯕ ꯉꯝꯕ꯭ꯔꯥ ꯌꯦꯡꯁꯤ꯫ ꯅꯨꯄꯤ ꯀꯣꯏꯗꯕ ꯁꯥꯔꯤ꯫ ꯌꯧꯔꯦ꯫ ꯑꯁ, ꯂꯥꯛꯏꯅꯦ꯫ ꯂꯥꯛꯏꯅꯦ꯫ ꯏꯄꯨꯗꯣ ꯁ꯭ꯋꯥꯏ ꯂꯩꯖꯥꯠꯂꯥ? ꯍꯧꯖꯤꯛ ꯃꯥ ꯂꯩꯔꯝꯃꯗꯤ ꯅꯨꯄꯤ ꯀꯣꯏ ꯍꯥꯏꯔꯛꯀꯗꯕꯅꯦ ꯑꯩꯉꯣꯟꯗ꯫ ꯏꯄꯨꯗꯨꯕꯨ꯫ ꯑꯁ꯫ ꯇꯥꯃꯣ ꯅꯨꯡꯁꯤꯕ, ꯑꯩ ꯃꯄꯥꯟ ꯊꯣꯛꯄ ꯇꯜꯂꯦ꯫ ꯀꯔꯤꯅꯣꯅꯦ ꯍꯥꯏꯁꯦ? ꯑꯣ, ꯁꯣꯔꯣꯛ ꯗꯨꯀꯥꯟ ꯊꯣꯛꯄ ꯇꯜꯂꯦ, ꯃꯄꯥꯟ ꯊꯣꯛꯄ ꯇꯜꯂꯦ꯫ ꯇꯥꯃꯣ, ꯑꯩ ꯃꯄꯥꯟ ꯊꯣꯛꯄ ꯇꯜꯂꯦ꯫ ꯏꯌꯥꯔꯁꯦꯜꯒꯤ ꯂꯨꯄꯥ 110 ꯈꯛꯇ ꯀꯥꯞꯄꯤꯔꯛꯎ꯫ ꯑꯁ꯫ ꯍꯜꯂꯣ, ꯇꯥ ꯁꯅꯥ, ꯀꯥꯏ ꯂꯩꯒꯦ? ꯗꯨꯀꯥꯟꯗ ꯂꯩꯔꯗꯤ ꯑꯩꯅ ꯍꯦꯛ ꯄꯩꯁꯥ ꯍꯥꯞꯄꯤꯌꯣꯅ ꯍꯥꯏꯕ ꯏꯌꯥꯔꯁꯦꯜ ꯅꯝꯕꯔꯗꯣ꯫ ꯅꯝꯕꯔ ꯀꯥꯎꯔꯦꯕ? 9856691319꯫ ꯑꯗꯨꯏ ꯅꯝꯕꯔꯗꯨꯗ ꯂꯨꯄꯥ 110 ꯈꯛꯇ ꯀꯥꯞꯄꯤꯈꯣ꯫ ꯍꯣꯏ, ꯌꯥꯔꯦ, ꯌꯥꯔꯦ꯫ ꯄꯩꯁꯥꯗꯤ ꯍꯣꯔꯦꯟ ꯑꯣꯐꯤꯁ ꯍꯜꯂ ꯄꯤꯔꯒꯦ꯫ ꯌꯥꯔꯦ, ꯌꯥꯔꯦ꯫ ꯏꯁꯟꯕꯤꯔꯣ, ꯏꯁꯟꯕꯤꯔꯣ꯫ ꯐꯔꯦ, ꯐꯔꯦ꯫ ꯀꯔꯤ, ꯀꯅꯥꯝ ꯂꯩꯇꯦ ꯃꯦꯁꯦꯖ ꯈꯤꯡꯉꯤꯁꯤꯅ ꯑꯗꯨꯝ ꯇꯧꯔꯤꯁꯦ? ꯀꯔꯤꯅꯣ ꯇꯧꯔꯤ? ꯅꯍꯥꯟꯈꯩꯗꯤ ꯄꯩꯁꯥ ꯐꯪꯉꯦ ꯈꯣꯠꯂꯦꯅ ꯃꯦꯁꯦꯖ ꯊꯥꯔꯛꯄꯅꯤ꯫ ꯉꯁꯤꯅ ꯀꯔꯤꯝ ꯍꯥꯏꯔꯛꯇ꯭ꯔꯤꯁꯤꯅ ꯀꯩꯗꯧꯔꯖꯥꯠꯅꯣ ꯇꯧꯔꯤꯁꯦ? ꯑꯩ ꯍꯦꯛꯇ ꯍꯪꯉꯒꯦ꯫ ꯐꯣꯟ ꯄꯩꯁꯥ ꯍꯥꯞꯄꯣꯅ ꯗꯨꯀꯥꯟ ꯐꯝꯕꯗ ꯍꯥꯏꯈ꯭ꯔꯕꯅꯤ꯫ ꯄꯩꯁꯥꯗꯨ ꯐꯪꯉꯤ ꯐꯪꯗꯦ, ꯈꯤꯇꯪ ꯊꯨꯅ ꯍꯥꯏꯔꯛꯎ꯫ ꯀꯔꯤꯅꯣꯅꯦ ꯇꯧꯔꯤꯁꯦ? ꯀꯅꯥꯝꯇꯁꯨ ꯂꯩꯇꯦ꯫ ꯀꯔꯤꯅꯣ ꯃꯦꯁꯦꯖ ꯁ꯭ꯋꯥꯏ ꯈꯤꯡꯉꯤꯁꯦ? ꯀꯔꯤꯅꯣ? ꯍꯜꯂꯛꯄꯅꯦ, ꯍꯜꯂꯛꯇ꯭ꯔꯤꯁꯤꯕꯨ꯫ ꯐꯣꯟ ꯇꯧꯁꯜꯂꯒꯦ, ꯃꯁꯤ ꯅꯠꯇ꯭ꯔꯗꯤ ꯌꯥꯔꯣꯏ꯫ ꯆꯠꯇꯦꯅꯦ ꯁꯤꯁꯨ ꯇꯧꯔꯤꯁꯦ꯫ ꯁꯤꯁꯨ ꯆꯠꯇꯦ ꯅꯦꯠꯋꯥꯛꯁꯦ꯫ ꯀꯗꯥꯏꯗꯅꯣ ꯈꯤꯡꯉꯤꯗꯣ? ꯏꯕꯣ, ꯅꯍꯥꯟꯈꯩ ꯑꯩꯉꯣꯟꯗ ꯐꯣꯟ ꯄꯩꯁꯥ ꯂꯧꯊꯣꯛꯏꯁꯦ꯫ ꯍꯥ? ꯏꯕꯣ, ꯄꯪꯉꯗꯤ ꯑꯗꯨꯝ ꯈꯔ ꯇꯤꯡ ꯇꯥꯕ꯫ ꯏꯄꯨ! ꯏꯄꯨ ꯇꯧꯏꯁꯦ ꯀꯩꯅꯣ? ꯑꯩꯗꯣ ꯀꯩꯗꯧꯔꯒꯦ? ꯁꯤ ꯏꯄꯨ ꯃꯤꯅ ꯃꯤ ꯑꯃꯗ ꯇꯧꯕ ꯌꯥꯕ ꯊꯕꯛꯂ ꯏꯄꯨꯁꯦ? ꯃꯥꯅꯤ ꯀꯩꯅꯣ꯫ ꯅꯠꯇꯦ, ꯑꯩꯁꯦ ꯐꯥꯒꯤꯔꯕ ꯏꯄꯨꯅ ꯇꯧꯔꯤꯁꯦ? ꯐꯥꯒꯤ ꯅꯠꯇꯦ, ꯅꯪꯁꯦ ꯑꯄꯪꯕ ꯇꯧꯔꯤꯅꯦ ꯀꯩꯅꯣ꯫ ꯐꯩ, ꯐꯩ꯫ ꯏꯄꯨꯅ ꯑꯩꯉꯣꯟꯗꯒꯤ ꯂꯧꯔꯤꯕ ꯄꯩꯁꯥ ꯃꯌꯥꯝꯁꯦ ꯏꯄꯨꯒꯤ ꯇꯣꯂꯣꯞꯇꯒꯤ ꯆꯞ ꯆꯥꯅ ꯀꯛꯍꯟꯒꯅꯤ ꯁꯥꯔ꯫ ꯏꯕꯨꯡꯉꯣ, ꯑꯗꯨ ꯍꯥꯏꯅꯨ, ꯑꯗꯨ ꯍꯥꯏꯅꯨ, ꯃꯗꯨꯅ ꯀꯩꯁꯨ ꯉꯝꯄꯣꯟꯇꯦ ꯈꯪꯕ꯭ꯔꯥ? ꯏꯄꯨ꯫ ꯅꯠꯇꯦ, ꯑꯩꯅ ꯁꯦꯟꯗꯣꯟ ꯍꯥꯟꯅ ꯍꯥꯏꯔꯦꯅ꯫ ꯅꯪ ꯐꯪꯉꯤ ꯂꯨꯄꯥ 5000ꯗꯅꯤ ꯅꯪ ꯐꯪꯉꯤꯁꯦ꯫ 2500 ꯑꯃ ꯃꯤ ꯑꯃ ꯂꯧꯔꯦ ꯍꯥꯏꯗꯣ, 2500ꯗꯤꯕꯨ ꯑꯩ ꯂꯧꯔꯤꯅꯤ ꯏꯕꯨꯡꯉꯣ ꯅꯪ꯫ ꯏꯄꯨ, ꯏꯄꯨꯅ ꯁꯦꯔꯥꯟ ꯇꯨꯔꯥꯟ ꯌꯥꯝ ꯉꯥꯡꯉꯤꯁꯦ ꯀꯩꯒꯤꯅꯣꯕ? ꯀꯩ ꯉꯥꯡꯉꯦ ꯀꯩꯅꯣ? ꯀꯩꯝꯇ ꯇꯧꯗꯕ ꯅꯨꯄꯤ ꯀꯣꯏꯗꯕ ꯑꯩꯕꯨ ꯏꯄꯨꯅ ꯅꯨꯄꯤ ꯀꯣꯏꯕ ꯇꯥꯍꯟꯅꯕ ꯀꯟꯅ ꯁꯤꯜꯂꯤꯁꯦ ꯀꯩꯒꯤꯅꯣ? ꯍꯦ! ꯅꯪꯕꯣ! ꯏꯄꯨ ꯀꯩꯅꯣ? ꯅꯪ ꯅꯨꯄꯤ ꯀꯣꯏꯗꯦꯕ? ꯑꯩ ꯅꯨꯄꯤ ꯀꯣꯏꯗꯦ꯫ ꯅꯪ ꯅꯨꯄꯤ ꯀꯣꯏꯗꯦꯕ? ꯀꯅꯥ ꯀꯣꯏꯒꯦ? ꯅꯪ ꯅꯨꯄꯤ ꯀꯣꯏꯗꯦꯕ? ꯀꯅꯥ ꯀꯣꯏꯗꯦ? ꯅꯪ ꯑꯩ ꯀꯣꯏꯔꯤꯁꯤꯗꯤ꯫ ꯑꯁ! ꯏꯄꯨ! ꯀꯩꯅꯣ? ꯏꯄꯨ, ꯏꯄꯨꯁꯦ ꯎꯁꯤꯠꯇ꯭ꯔꯤꯔꯥ? ꯀꯩ ꯎꯁꯤꯠꯇ꯭ꯔꯤ ꯀꯩꯅꯣ? ꯏꯄꯨꯅ ꯇꯧꯔꯤꯁꯦ ꯑꯩꯁꯦ ꯀꯩꯝ ꯎꯁꯤꯠꯇ꯭ꯔꯕꯕ? ꯐꯩ, ꯐꯩ, ꯏꯄꯨ꯫ ꯀꯩꯗꯧꯗꯣꯏꯕ? ꯑꯩ ꯀꯅꯥꯅꯣꯗꯣ ꯏꯄꯨ ꯌꯦꯡꯉꯣ ꯅꯪ꯫ ꯀꯩꯗꯧꯗꯣꯏꯕ? ꯏꯄꯨꯕꯨ ꯂꯦꯝꯕ ꯊꯥꯔꯣꯏ꯫ ꯏꯄꯨꯕꯨ ꯑꯩꯅ ꯑꯦꯛꯁꯄ꯭ꯂꯦꯅꯦꯁꯟ ꯀꯣꯜ ꯇꯧꯍꯟꯕ ꯉꯝꯗ꯭ꯔꯕ ꯁꯥꯔꯗ ꯍꯥꯏꯔꯒ ꯑꯩ ꯃꯥꯂꯦꯝ ꯑꯣꯏꯕ ꯅꯠꯇꯦ꯫ ꯑꯦ, ꯍꯣ! ꯍꯦ! ꯍꯦ, ꯍꯣ! ꯑꯩ ꯋꯥꯒꯤ ꯃꯅꯨꯡ ꯇꯥꯎ꯫ ꯑꯩ ꯋꯥꯒꯤ ꯃꯅꯨꯡ ꯇꯥꯎ꯫ ꯅꯪꯅ ꯑꯩꯕꯨ ꯅꯨꯡꯁꯤꯕ ꯇꯝꯕꯤꯔꯝꯂꯒ ꯅꯪ ꯆꯠꯈꯤꯕ ꯌꯥꯔꯣꯏ꯫ ꯑꯩꯕꯨ ꯈꯨꯖꯤꯡ ꯄꯥꯜꯂꯣꯏꯗꯅ ꯄꯨꯕꯤꯔꯣ ꯀꯩꯗꯧꯕ? ꯆꯠꯂꯣ! ꯏꯁ, ꯏꯁ, ꯑꯩꯕꯨ ꯇꯣꯂꯣꯞ ꯊꯤꯡꯒꯤ ꯊꯕꯛ ꯊꯥꯗꯣꯛꯀꯅꯤ ꯀꯥꯏ꯫ ꯏꯁ, ꯃꯥ ꯉꯝꯕ꯭ꯔꯥ ꯌꯦꯡꯒꯦꯅꯦ꯫ ꯊꯥꯗꯣꯛꯂꯣ! ꯑꯩ ꯊꯕꯛ ꯊꯥꯗꯣꯛꯂꯣ! ꯑꯩ ꯇꯣꯂꯣꯞ ꯊꯤꯡꯉꯣ! ꯅꯪ ꯉꯝꯕ꯭ꯔꯥ ꯌꯦꯡꯉꯣ! ꯃꯥꯅ ꯄꯪꯉꯤ ꯄꯪꯖꯔꯒ ꯑꯩꯉꯣꯟꯗ ꯃꯥꯅ ꯊꯞ ꯇꯧꯔꯝꯃꯤ꯫ ꯑꯩꯒꯤ ꯃꯤꯡꯁꯦ ꯏꯄꯨ, ꯏꯄꯨ, ꯏꯄꯨ! ꯏꯄꯨ ꯈꯪꯉꯦꯅ? ꯊꯕꯛ ꯊꯤꯡꯉꯨ ꯌꯥꯏ! ꯊꯕꯛ ꯊꯤꯡꯉꯨ ꯌꯥꯏ ꯍꯥꯏꯁꯤꯅꯤ! ꯇꯣꯂꯣꯞ ꯊꯤꯡꯉꯨ! ꯍꯦ, ꯏꯆꯥꯅꯨꯄꯥ ꯂꯥꯛꯇ꯭ꯔꯣ? ꯍꯦ, ꯑꯩꯅ ꯂꯧꯗ꯭ꯔꯕꯁꯨ ꯑꯩꯈꯣꯏꯗꯤ ꯅꯨꯡꯁꯤꯅꯔꯕꯅꯤꯅ ꯅꯪꯒꯤ ꯅꯆꯥꯅꯨꯄꯥꯗꯣ ꯑꯩ ꯏꯆꯥꯅꯨꯄꯥ ꯇꯥꯔꯦꯗꯅ꯫ ꯄꯨꯕꯤꯔꯣ ꯌꯥꯗ꯭ꯔꯣ? ꯀꯩꯅꯣꯝ ꯂꯩꯕꯤꯅꯤꯗꯅ꯫ ꯑꯦꯔꯥ! ꯁꯤꯒꯨꯝꯕ ꯇꯥꯟꯖꯥꯁꯤꯗ ꯏꯆꯥꯅꯨꯄꯥ ꯀꯃꯣ ꯄꯨꯕ ꯂꯥꯛꯄ ꯌꯥꯕ ꯖꯒꯥ ꯅꯠꯇꯦꯕ ꯁꯤ꯫ ꯀꯩꯒꯤ? ꯀꯩꯅꯣ ꯏꯆꯥꯅꯨꯄꯥ ꯀꯃꯣ ꯍꯪꯀꯠꯂꯛꯏ? ꯀꯩꯗꯧꯔꯒꯦ? ꯉꯥꯏꯈꯣ꯫ ꯀꯔꯤꯕ ꯅꯪꯒꯤ ꯃꯤꯡꯗꯣ? ꯀꯩꯕ? ꯏꯄꯨ ꯍꯥꯏꯕ ꯅꯠꯇ꯭ꯔꯣ? ꯍꯥ? ꯀꯔꯤꯒꯤꯅꯣ ꯅꯪꯅ ꯑꯩꯉꯣꯟꯗ ꯁꯗꯥꯅꯟꯗ ꯀꯧꯏ ꯀꯥꯏꯅ ꯈꯇꯛ ꯇꯧꯔꯤꯗꯤ? ꯁꯗꯥꯅꯟꯗꯗꯤ ꯍꯥꯏꯔꯝꯃꯣꯏꯗ ꯑꯩꯗꯤ꯫ ꯑꯩ ꯑꯁꯦꯡꯕ ꯑꯩꯗꯤ ꯑꯩꯒꯤ ꯁꯥꯔꯇꯤꯐꯤꯀꯦꯠ ꯃꯤꯡꯗ ꯑꯩ ꯁꯗꯥꯅꯟꯗꯗꯤ ꯄꯟꯗꯦ, ꯑꯩꯗꯤ ꯄꯀꯥ ꯍꯥꯏꯅ ꯀꯧꯕꯅꯤ꯫ ꯄꯀꯥ ꯍꯥꯏꯕ, ꯐꯔꯦ, ꯆꯨꯝꯃꯤ꯫ ꯁꯗꯥꯅꯟꯗ ꯃꯤ ꯀꯂꯥ ꯐꯥꯎꯗꯅ ꯅꯨꯡꯁꯤꯅꯩ ꯀꯩꯅꯣ ꯇꯧꯗꯣꯏꯅꯣ꯫ ꯀꯔꯤꯒꯤꯅꯣꯕ ꯅꯪꯅ ꯑꯩꯉꯣꯟꯗ ꯄꯀꯥ ꯀꯥꯏꯅ ꯆꯂꯥꯛ ꯇꯧꯔꯤꯁꯤ ꯀꯩꯒꯤꯅꯣ ꯍꯥꯏꯕ? ꯆꯂꯥꯛ ꯇꯧꯕ ꯅꯠꯇꯦ, ꯑꯩ ꯃꯤꯌꯥꯝꯅ ꯑꯩꯁꯦꯀꯣ, ꯑꯩꯈꯣꯏꯒꯤ ꯄꯀꯥ ꯄꯀꯥ ꯍꯥꯏꯅ ꯈꯪꯅꯕꯅꯦꯕ꯫ ꯀꯔꯤꯃꯠꯇ ꯃꯤꯌꯥꯝ ꯅꯨꯡꯁꯤꯕꯗꯁꯨ ꯏꯄꯨ ꯏꯄꯨ ꯈꯪꯅꯕꯅꯦ꯫ ꯅꯪ ꯐꯩꯗ ꯄꯨꯔꯥ ꯒ꯭ꯌꯥꯟ ꯑꯃ ꯇꯥꯗꯦ ꯁꯤꯗꯤ꯫ ꯑꯣꯏꯗꯕ ꯉꯥꯡꯅꯨ꯫ ꯀꯌꯥꯗꯅꯣ ꯌꯦꯡꯉꯨ ꯁꯤ꯫ ꯑꯁꯦꯡꯕ ꯑꯩꯅ ꯉꯥꯡꯉꯤꯁꯦ ꯑꯗꯨꯒꯤ꯫ ꯀꯃꯥꯏꯅ ꯁꯦꯡꯗꯣꯏꯕ? ꯑꯁꯦꯡꯕ ꯑꯩꯅ ꯉꯥꯡꯉꯤꯁꯦ꯫ ꯑꯗꯨ ꯑꯣꯏꯔꯒꯅ ꯑꯦꯗꯨꯀꯦꯁꯟ ꯗꯤꯄꯥꯔꯠꯃꯦꯟꯁꯤꯗ ꯅꯪꯅ ꯊꯕꯛ ꯇꯧꯏ ꯍꯥꯏꯕꯗꯨ ꯑꯩꯉꯣꯟꯗ ꯈꯪꯍꯟꯗ꯭ꯔꯤꯁꯤꯅ ꯀꯔꯤꯒꯤ? ꯑꯁ, ꯑꯗꯨꯗꯤ ꯁꯨꯝ ꯄꯤꯌꯣꯟ ꯃꯆꯥ ꯑꯃ ꯑꯣꯏꯕꯗꯨ ꯏꯀꯥꯏꯅ ꯍꯥꯏꯗꯣꯛꯇꯕ ꯋꯥꯅꯤ, ꯅꯪ ꯂꯥꯟ ꯂꯧꯔꯦ, ꯅꯪ ꯇꯜꯂꯤ, ꯇꯨꯀꯠꯆꯩ꯫ ꯏꯀꯥꯏꯔꯤꯕ? ꯑꯁꯦꯡꯕꯅꯦ꯫ ꯀꯩꯗꯧꯕꯩ ꯏꯀꯥꯏꯗꯣꯏꯕ? ꯅꯪꯅ ꯇꯣꯂꯣꯞ ꯆꯥꯕꯅꯤ, ꯑꯩꯅ ꯆꯥꯗꯕꯅꯤ꯫ ꯁ꯭ꯇꯦꯟꯗꯔꯁꯤ ꯅꯪꯅ ꯍꯦꯟꯐꯝ ꯊꯣꯛꯇ꯭ꯔꯣ? ꯃꯁꯤꯗꯕꯨ ꯅꯪꯅ ꯑꯩꯉꯣꯟꯗ ꯀꯔꯤꯒꯤ ꯏꯀꯥꯏꯐꯝ ꯊꯣꯛꯄꯒꯦ ꯍꯥꯏꯕ? ꯑꯩ ꯇꯁꯦꯡꯅ ꯏꯀꯥꯏꯅ ꯍꯥꯏꯗꯣꯛꯇꯕꯅꯦ, ꯅꯉꯣꯟꯗ ꯍꯥꯏꯔꯛꯀꯦ, ꯅꯪ ꯑꯁ, ꯅꯪꯅ ꯏꯀꯥꯏ, ꯑꯩꯒꯤ ꯊꯃꯣꯏ ꯌꯥꯝ ꯀꯥꯏꯔꯦꯕꯁꯤ꯫ ꯀꯔꯤ ꯀꯥꯏꯅꯣ? ꯌꯥꯝ ꯁꯣꯛꯏꯕꯁꯤ꯫ ꯀꯔꯤ ꯁꯣꯛꯑꯒꯦ ꯅꯪꯕꯣ? ꯅꯪ ꯅꯨꯄꯤ ꯁꯣꯏ ꯊꯤꯔꯝꯃꯅꯤ꯫ ꯀꯔꯤ? ꯑꯩꯕꯣ? ꯑꯩꯕꯣ? ꯍꯣꯏ꯫ ꯑꯦ, ꯑꯩ ꯅꯪ ꯀꯣꯏꯔꯤꯁꯦ ꯅꯨꯄꯤ ꯊꯤꯕꯩ ꯀꯣꯏꯔꯤꯃꯤꯅꯦ꯫ ꯀꯔꯤ? ꯑꯩꯅ ꯁꯨꯃꯥꯏꯅ ꯍꯥꯏꯔꯗꯤ ꯅꯪ ꯁꯥꯎꯅꯤꯅꯤ꯫ ꯅꯪ ꯁꯥꯎꯅꯤꯅ, ꯍꯥ? ꯅꯪ ꯁꯥꯎꯅꯤꯅ꯫ ꯑꯩ ꯄꯤꯌꯣꯔ ꯄꯥꯈꯪꯅꯤ ꯍꯥꯏꯔꯦ, ꯅꯉꯣꯟꯗ ꯀꯩꯝ ꯇꯧꯗꯦ꯫ ꯄꯤꯌꯣꯔ ꯄꯥꯈꯪꯅꯤ ꯍꯥꯏꯔꯦ ꯅꯪ꯫ ꯑꯩ ꯊꯥꯖꯗꯦꯀꯣ꯫ ꯀꯩꯒꯤ? ꯑꯩ ꯁꯨꯡꯊꯥ ꯊꯥꯖꯗꯦ, ꯅꯪ ꯅꯨꯄꯤ ꯁꯣꯏ ꯊꯤꯔꯝꯃꯅꯤ ꯍꯥꯏꯁꯤꯅꯦ ꯅꯪ꯫ ꯅꯨꯄꯤ ꯊꯤꯗꯦ, ꯄꯤꯌꯣꯔ ꯄꯥꯈꯪꯅꯤ ꯍꯥꯏꯔꯦ, ꯅꯪ ꯀꯩꯗꯧꯔꯦ ꯚꯥꯏ? ꯑꯩ ꯄꯤꯌꯣꯔꯒꯤ ꯃꯋꯥ ꯁꯨꯡꯂꯧ ꯂꯧꯗꯦ꯫ ꯀꯩꯅꯣ? ꯉꯥꯏꯈꯣꯁꯦ꯫ ꯀꯩꯗꯧꯔꯒꯦ? ꯅꯪꯒꯤ ꯐꯣꯟꯗꯣ ꯑꯝꯇ ꯄꯤꯔꯛꯑꯣ꯫ ꯌꯥꯔꯦ, ꯌꯥꯔꯦ, ꯁꯤ ꯐꯣꯟꯁꯤ ꯌꯥꯎꯗ꯭ꯔꯦ꯫ ꯑꯝꯇ ꯄꯤꯔꯛꯑꯣꯕ꯫ ꯃꯩ ꯌꯥꯎꯗ꯭ꯔꯦ, ꯃꯩ ꯌꯥꯎꯗ꯭ꯔꯦ, ꯁꯦ, ꯃꯩ ꯌꯥꯎꯗ꯭ꯔꯦ, ꯑꯃꯨꯛꯇ ꯄꯩꯁꯥ ꯄꯤꯔꯛꯑꯣ꯫ ꯌꯥꯎꯗ꯭ꯔꯦ, ꯃꯩ ꯌꯥꯎꯗ꯭ꯔꯦ, ꯌꯥꯔꯦ, ꯌꯥꯔꯦ꯫ ꯁꯤ ꯌꯥꯔꯦ, ꯁꯤ ꯑꯝꯇ ꯌꯥꯔꯦ, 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 ꯌꯥꯔꯦ꯫ ꯁꯤ ꯑꯝꯇ ꯌꯥꯔꯦ, ꯌꯥꯔꯦ, ꯌꯥꯔꯦ꯫ ꯑꯁ, ꯑꯝꯇ ꯄꯤꯔꯛꯑꯣ ꯍꯥꯏꯕꯅꯦ, ꯑꯃꯨꯛꯇ ꯄꯤꯔꯛꯑꯣ꯫ ꯑꯁ꯫ ꯍꯥꯏꯗꯤ ꯍꯧ꯫ ꯍꯥꯏꯗꯤ ꯍꯧꯅꯨ꯫ ꯑꯁ꯫ ꯍꯥꯏꯗꯤ ꯍꯧꯅꯨ꯫ ꯉꯥꯏꯈꯣ! ꯀꯩꯅꯣ ꯁꯤꯕꯣ? ꯍꯥꯏꯗꯤ ꯍꯧꯅꯨ꯫ ꯑꯃꯨꯛꯇ ꯉꯥꯏꯈꯣꯕ꯫ ꯇꯧꯔꯣꯏꯌꯦ, ꯇꯧꯔꯣꯏꯌꯦ, ꯇꯧꯔꯣꯏꯌꯦꯕ, ꯇꯧꯔꯣꯏꯌꯦꯕ꯫ ꯑꯁ, ꯂꯥꯜꯂꯦ꯫ ꯀꯩꯅꯣ ꯇꯧꯔꯤꯁꯤꯗꯤ? ꯀꯩꯗꯧꯔꯒꯦ? ꯑꯩꯒꯤ ꯃꯤꯡ ꯂꯥꯡꯂꯦꯟ ꯍꯥꯏꯅ ꯊꯣꯛꯄꯒꯤ ꯃꯍꯨꯠꯇ ꯁꯗꯥꯅꯟꯗ ꯍꯥꯏ ꯊꯣꯛꯏꯁꯤ ꯀꯩꯒꯤꯅꯣ? ꯂꯥꯡꯂꯦꯟ꯫ ꯅꯪꯒꯤꯁꯤ, ꯅꯪꯒꯤ ꯅꯨꯄꯤꯅ ꯂꯥꯡꯂꯦꯟ, ꯑꯩ ꯅꯪꯕꯨ ꯊꯃꯣꯏ ꯁꯦꯡꯅ ꯅꯨꯡꯁꯤ꯫ ꯅꯪꯒꯤ ꯅꯨꯡꯁꯤꯕꯒꯤ ꯃꯩꯔꯥꯅ ꯀꯟꯃꯟꯈꯤꯕꯅ ꯅꯪꯒꯤ ꯅꯃꯤꯡ ꯂꯥꯡꯂꯦꯟ ꯐꯥꯎꯕ ꯑꯩ ꯃꯣꯕꯥꯏꯜ ꯐꯣꯟꯗ ꯁꯦꯚ ꯇꯧꯕ ꯉꯝꯖꯗꯦ꯫ ꯑꯗꯨꯅ ꯑꯩ ꯁꯗꯥꯅꯟꯗ ꯇꯧꯕ ꯅꯉꯣꯟꯗ ꯆꯥꯝꯃꯔꯛ ꯍꯥꯏꯔꯤꯕ꯫ ꯀꯩꯅꯣ? ꯀꯌꯥꯗ ꯃꯥꯅ ꯇꯨꯃꯤꯟꯅ ꯌꯦꯡꯉꯨꯅꯦ ꯁꯤ꯫ ꯅꯪꯒꯤꯁꯤ, ꯅꯪꯒꯤ ꯅꯨꯄꯤꯅ ꯄꯥꯏꯔꯤꯉꯩꯗ ꯑꯩꯅ ꯑꯩꯒꯤ ꯔꯤꯡꯁꯤ ꯍꯦꯛ ꯂꯥꯛꯄꯗ ꯁꯗꯥꯅꯟꯗ ꯍꯥꯏꯅ ꯇꯧꯔꯕꯗꯤ ꯈꯪꯉꯔꯣꯏ꯫ ꯂꯥꯡꯂꯦꯟ ꯍꯥꯏꯅ ꯊꯣꯛꯂꯛꯑꯕꯗꯤ ꯄꯥꯏꯕ ꯌꯥꯔꯔꯣꯏꯗꯅ ꯅꯪ ꯑꯩꯒꯤ ꯃꯤꯡꯁꯤ ꯁꯗꯥꯅꯟꯗ ꯍꯥꯏꯅ ꯊꯣꯟꯖꯤꯜꯂꯤꯅꯦꯕ꯫ ꯅꯪ ꯌꯥꯝ ꯈꯪꯉꯦ, ꯑꯩ ꯒ꯭ꯌꯥꯟ ꯇꯥꯗꯦ, ꯅꯪ ꯄꯪꯈꯪ ꯈꯪꯉꯦ, ꯒ꯭ꯌꯥꯟ ꯀꯌꯥꯗꯅꯣ ꯌꯦꯡꯉꯨ ꯁꯤ꯫ ꯀꯅꯥ ꯀꯅꯥꯒꯤ ꯃꯤꯡ ꯌꯥꯎꯁꯅꯣ? ꯐꯥꯎꯔꯅꯨ ꯀꯩꯗꯧꯔꯦ? ꯌꯥꯔꯦ, ꯌꯥꯔꯦ, ꯀꯩꯗꯧꯔꯦ? ꯃꯥ ꯈꯪꯉꯦ, ꯇꯨꯀꯠꯆꯩ꯫ ꯀꯥꯏꯀꯨ꯫ ꯑꯁ꯫ ꯑꯐꯥꯎ꯫ ꯑꯁ꯫ ꯁꯨꯔꯤ ꯁꯦꯟꯖꯝ꯫ ꯑꯁ꯫ ꯑꯟꯊꯥ ꯏꯕꯣꯝꯕꯤ꯫ ꯑꯁ꯫ ꯀꯩꯅꯣ ꯃꯥ ꯀꯣꯟꯅꯦ꯫ ꯃꯥ, ꯀꯩꯅꯣ? ꯀꯔꯤꯅꯣ ꯌꯥꯎꯔꯤ ꯃꯌꯥꯝꯁꯤꯕꯣ? ꯀꯩꯅꯣ, ꯃꯤ ꯃꯃꯤꯡꯅ ꯀꯩꯗꯧꯔꯤ? ꯃꯤ ꯏꯃꯥꯟꯅꯕ ꯉꯥꯛꯇꯅꯤ ꯅꯪꯒꯤ ꯕꯦꯒꯇ꯫ ꯀꯔꯤ? ꯏꯃꯥꯟꯅꯕ ꯉꯥꯛꯇꯅꯤ ꯅꯪꯕꯣ꯫ ꯑꯟꯊꯥꯏꯕ ꯃꯤꯁꯤꯅ ꯀꯅꯥꯅꯣ? ꯑꯁ, ꯑꯗꯨ ꯃꯥ ꯈꯪꯗ꯭ꯔꯤꯕ꯭ꯔꯣ? ꯃꯥꯏꯕꯗꯨꯅꯦ, ꯃꯥꯏꯕꯗꯣ꯫ ꯀꯩꯅꯣꯅꯦ, ꯄꯨꯛꯁꯨ ꯃꯥꯏꯕꯗꯣ꯫ ꯑꯣ, ꯀꯩꯀꯨꯒꯤ ꯐꯣꯟ ꯅꯝꯕꯔꯁꯤ ꯆꯨꯝꯃꯤꯀꯣ? ꯆꯨꯝꯃꯦ, ꯆꯨꯝꯃꯦ, ꯇꯧꯔꯅꯨ, ꯇꯧꯔꯅꯨ, ꯇꯧꯔꯅꯨ꯫ ꯑꯣ꯫ ꯇꯧꯔꯅꯨ, ꯃꯤ ꯁꯨꯇꯤꯡ ꯇꯧꯔꯝꯒꯅꯤ, ꯇꯧꯕꯤꯔꯨꯅꯨ꯫ ꯑꯁ, ꯇꯧꯔꯨꯅꯨ ꯀꯥꯏ, ꯇꯧꯅꯤ ꯀꯥꯏ ꯄꯥꯈꯠꯂꯤꯁꯤ꯫ ꯇꯧꯔꯒꯦ꯫ ꯍꯦ, ꯇꯧꯔꯨꯅꯨ꯫ ꯍꯦ, ꯇꯧꯔꯨꯅꯨ꯫ ꯍꯦ, ꯇꯧꯔꯨꯅꯨ, ꯃꯤ ꯁꯨꯇꯤꯡ ꯇꯧꯔꯝꯒꯅꯤ, ꯃꯤ꯫ ꯉꯥꯏꯈꯣꯀꯣ, ꯑꯁ, ꯆꯠꯂꯦ꯫ ꯌꯥꯝꯕꯨꯡ ꯀꯩꯀꯨ ꯅꯠꯇ꯭ꯔꯣ ꯁꯤꯕꯣ? ꯍꯥ? ꯇꯧꯔꯨꯅꯨ, ꯃꯤ ꯁꯥꯎꯔꯛꯀꯅꯤ, ꯃꯤ ꯅꯪꯕꯣ꯫ ꯀꯩ ꯅꯠꯇꯦ? ꯁꯨꯇꯤꯡ ꯇꯧꯔꯝꯒꯅꯦꯕ꯫ ꯑꯁ꯫ ꯀꯅꯥ ꯑꯣꯏꯔꯕꯅꯣ? ꯑꯁ꯫ ꯀꯔꯤ? ꯀꯔꯤ? ꯑꯅꯤꯇꯥꯅꯦꯕ? ꯀꯩꯀꯨ ꯁꯥꯟꯅꯔꯦ, ꯀꯩꯀꯨ ꯁꯥꯟꯅꯔꯦ, ꯀꯩꯀꯨ ꯁꯥꯟꯅꯕꯤꯔꯦ꯫ ꯀꯩꯀꯨ ꯁꯥꯟꯅꯕꯤꯔꯦ꯫ ꯊꯝꯃꯣ, ꯊꯝꯃꯣ, ꯍꯣꯏ, ꯍꯣꯏ꯫ ꯊꯝꯃꯣ꯫ ꯑꯅꯤꯇꯥ ꯍꯥꯏꯁꯤꯕꯣ? ꯑꯣ, ꯑꯩ ꯀꯅꯥꯅꯣꯕ? ꯑꯩꯕꯨꯗꯤ ꯐꯣꯟ ꯃꯄꯨꯁꯤꯒ ꯅꯨꯡꯁꯤꯅꯕꯤꯅꯦ꯫ ꯀꯩꯀꯨ ꯁꯥꯟꯅꯔꯦ, ꯀꯩꯀꯨ ꯁꯥꯟꯅꯔꯦ꯫ ꯍꯣꯏ꯫ ꯀꯩꯀꯨ, ꯊꯝꯃꯣ꯫ ꯀꯔꯤ? ꯀꯩꯀꯨ! ꯀꯩꯀꯨ! ꯅꯪꯁꯨ ꯐꯣꯟ ꯃꯄꯨꯁꯤꯒ ꯅꯨꯡꯁꯤꯅꯩ ꯍꯥꯏꯕ? ꯀꯩꯀꯨ! ꯀꯔꯤ? ꯑꯦ, ꯅꯪ ꯈꯛꯇ ꯅꯪ ꯑꯩ ꯎꯁꯤꯠꯇꯕ ꯃꯥꯜꯂꯤꯀꯣ? ꯍꯩ, ꯉꯁꯤ ꯅꯪ ꯑꯩꯒ ꯎꯅꯒꯗꯕꯅꯤ, ꯈꯨꯃꯟ ꯂꯝꯄꯥꯛꯇ ꯎꯅꯁꯤ꯫ ꯅꯪꯅꯦ ꯅꯁꯝ ꯅꯅꯥꯃꯔꯤꯗꯣ ꯂꯣꯏ ꯐꯣꯏꯒꯗꯧꯔꯤꯕꯅꯤ, ꯅꯀꯣꯛꯀ ꯀꯥꯏꯒꯗꯧꯔꯤꯕꯅꯤ ꯅꯪ꯫ ꯍꯧꯖꯤꯛ ꯇꯥꯕꯤꯈ꯭ꯔꯦ ꯁꯨꯃꯥꯡ ꯀꯨꯝꯍꯩ ꯁꯨꯃꯥꯡ ꯂꯤꯂꯥ, ꯁꯉꯥꯏ ꯑꯥꯔꯇꯤꯁ ꯑꯦꯁꯣꯁꯤꯌꯦꯁꯟꯒꯤ ꯅꯩꯔꯦꯍꯦ꯫ ꯊꯧꯔꯝ ꯂꯥꯟꯊꯣꯛꯇꯨꯅ ꯇꯥꯍꯟꯖꯔꯤꯕ ꯑꯁꯤ 90.0 ꯋꯥꯍꯣꯡ ꯔꯦꯗꯤꯑꯣꯒꯤ ꯊꯧꯔꯝ ꯄꯔꯦꯡꯁꯤꯡꯅꯤ꯫